ꯂꯩꯅꯦꯕ꯫ ꯁ꯭ꯋꯥꯏꯁꯤꯗ ꯄꯨꯔꯥ ꯈꯥꯝꯗꯦꯛꯀꯅꯦꯕ, ꯁ꯭ꯋꯥꯏ ꯉꯛꯁꯝ ꯃꯔꯤꯁꯦ꯫ ꯃꯔꯥꯏꯕꯛꯁꯤꯗꯅꯅꯦ, ꯀꯩꯅꯣꯝꯅ ꯊꯣꯡꯈꯤꯕꯒꯤꯀꯣ, ꯀꯨꯠꯁꯜꯂꯒ ꯁꯤꯗ ꯂꯩꯕ ꯃꯣꯏꯒꯤꯁꯦ꯫ ꯑꯗꯩꯗꯤ ꯃꯣꯏꯁꯦ ꯐꯨꯈ꯭ꯔꯦ, ꯈꯟꯅꯈ꯭ꯔꯦ ꯍꯥꯏꯕꯗꯤ ꯃꯣꯏ ꯈꯪꯉꯦꯕ ꯂꯩꯔꯝꯃꯤꯕ ꯐꯤꯕꯝꯗꯨꯅꯀꯣ꯫ ꯍꯣꯏ, ꯍꯣꯏ꯫ Omcom Media is not affiliated with any crowdfunding campaigns discussed on this podcast. These campaigns are run by individual campaigners, and viewers participate at their own risk. Every action taken is the viewer's sole responsibility. Epom Media will not be held accountable for any consequences. Our platform focuses on social discussion and promoting a crime-free society. We do not endorse or participate in crowdfunding activities. By watching, you acknowledge and agree to these terms. ꯃꯌꯥꯝꯕꯨ ꯈꯨꯔꯨꯝꯖꯔꯤ and a very good evening. ꯏꯄꯣꯝ ꯃꯤꯗꯤꯌꯥꯅ ꯃꯌꯥꯝꯒꯤꯗꯃꯛ ꯁꯤꯔꯤꯁ ꯅꯥꯏꯅ ꯑꯦꯕ꯭ꯔꯤ ꯋꯦꯅꯁꯗꯦ ꯑꯃꯗꯤ ꯁꯦꯇꯔꯗꯦꯗ ꯄꯨꯊꯣꯛꯆꯔꯤꯕ ꯀ꯭ꯔꯥꯏꯝ ꯗꯥꯏꯔꯤꯁ 65ꯁꯨꯕ ꯑꯦꯄꯤꯁꯣꯗ ꯌꯦꯡꯕꯤꯔꯕꯁꯤꯡꯕꯨ ꯁꯨꯔꯖ ꯈꯣꯡꯕꯥꯟ ꯇꯥꯕꯝꯅ ꯇꯔꯥꯝꯅ ꯑꯣꯛꯆꯕꯒ ꯂꯣꯏꯅꯅ ꯏꯀꯥꯏ ꯈꯨꯝꯅꯕ ꯎꯠꯆꯔꯤ꯫ ꯉꯁꯤ ꯃꯤꯌꯥꯝꯒꯤꯗꯃꯛꯇ ꯑꯩꯈꯣꯏꯅ ꯄꯨꯗꯨꯅ ꯂꯥꯛꯆꯔꯤꯕ ꯀ꯭ꯔꯥꯏꯝ ꯗꯥꯏꯔꯤꯁ 65ꯁꯨꯕ ꯑꯦꯄꯤꯁꯣꯗ ꯍꯥꯏꯕꯁꯤ ꯑꯗꯨꯛꯀꯤ ꯃꯇꯤꯛ ꯃꯌꯥꯝꯒꯤ ꯑꯩꯈꯣꯏꯒꯤ ꯁꯄꯣꯔꯠ, ꯃꯌꯥꯝꯒꯤ ꯑꯩꯈꯣꯏꯒꯤ ꯁ꯭ꯄꯤꯔꯤꯠꯇꯨꯅ ꯑꯩꯈꯣꯏꯅ ꯑꯗꯨꯛ ꯌꯧꯅ, ꯍꯥꯏꯕꯗꯤ ꯑꯦꯄꯤꯁꯣꯗꯁꯤ 65 ꯌꯧꯕ ꯉꯝꯖꯕꯅꯤ ꯍꯥꯏꯅ ꯊꯝꯖꯒꯦ꯫ ꯃꯌꯥꯝꯕꯨ ꯍꯟꯅ ꯍꯟꯅ ꯊꯥꯒꯠꯆꯔꯤ꯫ ꯂꯣꯏꯅꯅ ꯏꯄꯣꯝ ꯃꯤꯗꯤꯌꯥꯅ ꯃꯌꯥꯝꯒꯤꯗꯃꯛꯇ ꯑꯩꯈꯣꯏꯅ ꯃꯇꯝ ꯃꯇꯝꯒꯤ ꯑꯣꯏꯕ ꯑꯦꯄꯤꯁꯣꯗ ꯀꯌꯥ ꯑꯃ, ꯃꯌꯥꯝꯒꯤ ꯀꯥꯟꯅꯔꯕ ꯑꯩꯈꯣꯏꯒꯤ ꯀꯝꯄꯤꯇꯤꯁꯟꯁ ꯀꯌꯥ ꯑꯃ ꯄꯨꯗꯨꯅ ꯂꯥꯛꯆꯒꯦ꯫ ꯑꯗꯨꯒ ꯏꯄꯣꯝ ꯃꯤꯗꯤꯌꯥꯅ ꯑꯩꯈꯣꯏ ꯃꯌꯥꯝꯒꯤꯗꯃꯛꯇ ꯀ꯭ꯔꯥꯏꯝ ꯗꯥꯏꯔꯤꯁ ꯍꯥꯏꯅ ꯄꯨꯊꯣꯛꯆꯔꯤꯕ ꯑꯩꯈꯣꯏꯒꯤ ꯃꯣꯇꯣ, ꯍꯥꯏꯕꯗꯤ ꯃꯅꯤꯄꯨꯔꯗꯒꯤ, ꯑꯩꯈꯣꯏꯒꯤ ꯁ꯭ꯇꯦꯠꯁꯤꯗꯒꯤ ꯀ꯭ꯔꯥꯏꯝꯁꯤ ꯃꯤꯇꯤꯒꯦꯠ ꯇꯧꯍꯟꯕ ꯑꯃꯗꯤ ꯑꯩꯈꯣꯏꯅ ꯀ꯭ꯔꯥꯏꯝꯁꯤꯡꯁꯤ ꯍꯟꯊꯍꯟꯕ, ꯀ꯭ꯔꯥꯏꯝꯁꯤ ꯑꯦꯕ꯭ꯔꯤ ꯅꯨꯛ ꯑꯦꯟ ꯀꯣꯔꯅꯔꯗ ꯃꯦꯁꯦꯖ ꯑꯃꯗꯤ ꯑꯦꯖꯨꯀꯦꯠ ꯇꯧꯔꯒ ꯃꯌꯥꯝꯁꯤ ꯑꯩꯈꯣꯏ ꯒ꯭ꯌꯥꯟ ꯇꯥꯃꯤꯟꯅꯔꯒ ꯑꯐꯕ ꯋꯥꯈꯜꯂꯣꯟꯗ ꯀ꯭ꯔꯥꯏꯝ ꯗꯥꯏꯔꯤꯁꯅ ꯄ꯭ꯂꯦꯠꯐꯣꯝ ꯑꯁꯤꯗꯒꯤ ꯃꯌꯥꯝꯁꯤ ꯑꯐꯕ, ꯅꯨꯡꯉꯥꯏ ꯌꯥꯏꯐꯕ, ꯇꯤꯟꯖꯪ ꯀꯥꯏꯖꯪꯗꯕ ꯑꯩꯈꯣꯏꯒꯤ ꯁꯣꯁꯥꯏꯇꯤ ꯑꯃ ꯑꯣꯏꯃꯤꯟꯅꯁꯤ ꯍꯥꯏꯅ ꯑꯃꯨꯛꯀꯁꯨ ꯅꯤꯡꯁꯤꯡꯖꯒꯦ꯫ ꯑꯗꯨꯒ ꯉꯁꯤꯒꯤ ꯀ꯭ꯔꯥꯏꯝ ꯗꯥꯏꯔꯤꯁꯀꯤ 65ꯁꯨꯕ ꯑꯦꯄꯤꯁꯣꯗ, ꯍꯥꯏꯕꯗꯤ 65ꯁꯨꯕ ꯑꯦꯄꯤꯁꯣꯗꯁꯤꯗꯁꯨ ꯑꯩꯈꯣꯏꯅ ꯗꯤꯁꯀ꯭ꯂꯦꯃꯔꯁꯤ ꯑꯗꯨꯃꯛ ꯊꯝꯖꯔꯛꯀꯦ, ꯍꯥꯏꯕꯗꯤ 18 ꯌꯔꯁ ꯕꯤꯂꯣ, ꯍꯥꯏꯕꯗꯤ ꯃꯥꯏꯅꯔꯁꯤꯡꯅ ꯑꯦꯚꯣꯏꯗ ꯇꯧꯍꯟꯃꯤꯟꯅꯁꯤ꯫ ꯂꯣꯏꯅꯅ ꯑꯩꯈꯣꯏꯒꯤ ꯀ꯭ꯔꯥꯏꯝ ꯗꯥꯏꯔꯤꯁ ꯍꯥꯏꯕꯁꯤ ꯃꯌꯥꯝꯒꯤꯗꯃꯛꯇ ꯑꯩꯈꯣꯏꯅ ꯁꯦꯝꯖꯔꯤꯕ ꯄ꯭ꯂꯦꯠꯐꯣꯝꯁꯤ ꯃꯌꯥꯝꯁꯤ ꯑꯋꯦꯔꯅꯦꯁ ꯑꯃꯗꯤ ꯑꯦꯖꯨꯀꯦꯁꯟ ꯀꯌꯥ ꯑꯃ ꯄꯤꯅꯕꯒꯤꯗꯃꯛꯀꯤ ꯄꯥꯟꯗꯝꯗ ꯑꯩꯈꯣꯏꯅ ꯊꯝꯖꯕꯅꯤ ꯍꯥꯏꯕꯁꯤꯃ ꯃꯌꯥꯝꯗ ꯅꯤꯡꯁꯤꯡꯖꯔꯤ꯫ ꯂꯣꯏꯅꯅ ꯂꯤꯒꯦꯜ ꯄ꯭ꯂꯦꯠꯐꯣꯝ ꯅꯠꯆꯗꯦ ꯍꯥꯏꯕꯁꯤꯃꯁꯨ ꯃꯌꯥꯝꯗ ꯑꯃꯨꯛꯇꯪ ꯍꯟꯅ ꯅꯤꯡꯁꯤꯡꯖꯔꯤ, ꯋꯥꯔꯧꯕꯤꯔꯣꯏ꯫ ꯂꯣꯏꯅꯅ ꯀ꯭ꯔꯥꯏꯝ ꯗꯥꯏꯔꯤꯁꯀꯤ ꯑꯩꯈꯣꯏꯒꯤ ꯃꯇꯦꯡ ꯂꯩꯔꯕ ꯚ꯭ꯌꯨꯋꯔꯁ ꯀꯌꯥ ꯑꯃꯅ ꯁꯄꯣꯔꯠ ꯇꯧꯕꯗꯒꯤ ꯀ꯭ꯔꯥꯏꯝ ꯗꯥꯏꯔꯤꯁ ꯉꯁꯤꯗꯤ 65ꯁꯨꯕ ꯑꯦꯄꯤꯁꯣꯗ ꯌꯧꯁꯤꯟꯖꯔꯦ꯫ ꯑꯦꯕ꯭ꯔꯤ ꯋꯦꯅꯁꯗꯦ ꯑꯃꯗꯤ ꯁꯦꯇꯔꯗꯦꯗ ꯏꯄꯣꯝ ꯃꯦꯗꯤꯌꯥꯅ ꯃꯌꯥꯝꯒꯤꯗꯃꯛꯇ ꯅꯨꯡꯉꯥꯏꯔꯕ ꯇꯣꯄꯤꯛ ꯀꯌꯥ ꯑꯃ ꯄꯨꯗꯨꯅ ꯂꯥꯛꯆꯒꯦ꯫ ꯂꯣꯏꯅꯅ ꯉꯁꯤꯒꯤ 65ꯁꯨꯕ ꯑꯦꯄꯤꯁꯣꯗꯁꯤꯗꯁꯨ ꯑꯩꯈꯣꯏꯒꯤ ꯆꯥꯎꯅ ꯁ꯭ꯄꯣꯟꯁꯔ ꯑꯗꯨꯝ ꯁꯤꯔꯤꯁ ꯅꯥꯏꯅ ꯇꯧꯕꯤꯔꯛꯂꯤꯕ ꯃꯌꯥꯝꯗ ꯑꯃꯨꯛꯇꯪꯒ ꯅꯤꯡꯁꯤꯡꯖꯒꯦ, ꯂꯩꯔꯦꯟ ꯖ꯭ꯋꯦꯂꯔꯁ꯫ ꯂꯩꯔꯦꯟ ꯖ꯭ꯋꯦꯂꯔꯁꯁꯤ ꯃꯌꯥꯝꯒꯤꯗꯃꯛꯇ ꯑꯩꯈꯣꯏꯒꯤ ꯑꯍꯥꯟꯕ ꯑꯥꯎꯠꯂꯦꯠ ꯁꯒꯣꯜꯕꯟ ꯅꯤꯄꯥ ꯀꯩꯊꯦꯜꯗ ꯃꯌꯥꯝꯒꯤꯗꯃꯛꯇ ꯁꯦꯕꯥ ꯇꯧꯗꯨꯅ ꯂꯩꯖꯔꯦ꯫ ꯑꯅꯤꯁꯨꯕꯗ ꯀ꯭ꯋꯥꯀꯩꯊꯦꯜ ꯁꯦꯒꯥ ꯔꯣꯗ ꯊꯧꯗꯥ ꯚꯥꯕꯣꯛ ꯂꯩꯀꯥꯏꯗ ꯂꯩꯕ ꯑꯅꯤꯁꯨꯕ ꯑꯥꯎꯠꯂꯦꯠꯁꯤꯗ ꯃꯐꯝꯁꯤ ꯑꯩꯈꯣꯏꯒꯤ ꯃꯌꯥꯝꯅ ꯆꯥꯟꯅꯕ ꯃꯐꯝ ꯑꯃ ꯌꯦꯡꯕꯤꯔꯒ ꯂꯩꯔꯦꯟ ꯖ꯭ꯋꯦꯂꯔꯁꯀꯤ ꯑꯩꯈꯣꯏꯒꯤ ꯇ꯭ꯔꯦꯗꯤꯁꯅꯦꯜꯂꯤ ꯗꯤꯖꯥꯏꯟ ꯑꯣꯏꯔꯕ ꯃꯅꯤꯄꯨꯔꯒꯤ ꯑꯩꯈꯣꯏꯒꯤ ꯀꯨꯝꯍꯩ ꯍꯔꯥꯎꯕ, ꯑꯩꯈꯣꯏꯒꯤ ꯇ꯭ꯔꯦꯗꯤꯁꯅꯦꯜꯒꯤ ꯔꯤꯆꯨꯋꯦꯜꯁ ꯀꯌꯥ ꯑꯃꯗꯁꯨ ꯆꯥꯟꯅꯔꯕ ꯌꯥꯝꯅ ꯑꯦꯂꯤꯒꯦꯟꯠ ꯑꯣꯏꯔꯕ ꯑꯩꯈꯣꯏꯒꯤ ꯗꯤꯖꯥꯏꯟ ꯀꯌꯥ ꯑꯃ ꯃꯌꯥꯝꯒꯤꯗꯃꯛꯇ ꯄꯨꯊꯣꯛꯇꯨꯅ ꯁꯦꯕꯥ ꯇꯧꯖꯔꯤ꯫ ꯑꯗꯨꯒ ꯂꯣꯏꯅꯅ ꯃꯌꯥꯝꯒꯤꯗꯃꯛꯇꯁꯨ ꯌꯥꯝꯅ 100% ꯒ꯭ꯌꯥꯔꯦꯟꯇꯤꯗ ꯑꯣꯏꯔꯕ ꯑꯩꯈꯣꯏꯒꯤ ꯁꯅꯥꯁꯤ ꯌꯥꯝꯅ ꯃꯒꯨꯟ ꯂꯩꯔꯕ ꯉꯥꯛꯇꯅꯤ ꯍꯥꯏꯕꯁꯤꯃ ꯃꯌꯥꯝꯗ ꯅꯤꯡꯁꯤꯡꯖꯔꯤ꯫ ꯂꯣꯏꯅꯅ ꯃꯌꯥꯝꯅ ꯏꯁꯥ ꯏꯁꯥꯒꯤ ꯑꯄꯥꯝꯕ ꯗꯤꯖꯥꯏꯟ, ꯏꯁꯥ ꯏꯁꯥꯒꯤ ꯆꯥꯟꯅꯕ ꯐꯤꯖꯦꯠ ꯂꯩꯇꯦꯡꯗꯨꯒ ꯆꯥꯟꯅꯕ ꯗꯤꯖꯥꯏꯟ ꯀꯌꯥ ꯑꯃ ꯑꯩꯈꯣꯏꯒꯤ ꯂꯩꯔꯦꯟ ꯖ꯭ꯋꯦꯂꯔꯁꯇ ꯂꯦꯡꯁꯤꯟꯕꯤꯔꯒ ꯑꯄꯥꯝꯕ ꯈꯟꯕꯤꯔꯒ ꯑꯩꯒꯤ ꯂꯥꯏꯐ ꯁ꯭ꯇꯥꯏꯜꯁꯤ, ꯏꯁꯥ ꯏꯁꯥꯒꯤ ꯂꯥꯏꯐ ꯁ꯭ꯇꯥꯏꯜꯁꯤ ꯑꯞꯒ꯭ꯔꯦꯗ ꯇꯧꯔꯒ ꯌꯥꯝꯅ ꯑꯦꯂꯤꯒꯦꯟꯠ ꯑꯣꯏꯅ ꯂꯩꯕꯤꯅꯕꯒꯤꯗꯃꯛꯇ ꯃꯌꯥꯝꯗ ꯑꯩꯈꯣꯏ ꯆꯥꯎꯅꯁꯨ ꯁ꯭ꯄꯣꯟꯁꯔ ꯇꯧꯕꯤꯔꯛꯂꯤꯕ ꯂꯩꯔꯦꯟ ꯖ꯭ꯋꯦꯂꯔꯁꯄꯨ ꯃꯌꯥꯝꯅ ꯅꯨꯡꯁꯤꯕꯤꯌꯨ ꯍꯥꯏꯅ ꯊꯝꯖꯒꯦ꯫ ꯉꯁꯤꯗꯤ ꯏꯄꯣꯝ ꯃꯦꯗꯤꯌꯥꯅ ꯃꯌꯥꯝꯒꯤꯗꯃꯛꯇ ꯀ꯭ꯔꯥꯏꯝ ꯗꯥꯏꯔꯤꯁ ꯍꯥꯏꯅ ꯑꯦꯕ꯭ꯔꯤ ꯋꯦꯅꯁꯗꯦ ꯑꯃꯗꯤ ꯁꯦꯇꯔꯗꯦ ꯄꯨꯊꯣꯛꯇꯨꯅ ꯂꯥꯛꯆꯔꯤꯕ 65ꯁꯨꯕ ꯑꯦꯄꯤꯁꯣꯗ ꯌꯧꯍꯟꯕꯤꯕꯒꯤꯗꯃꯛꯇꯁꯨ ꯃꯌꯥꯝꯕꯨ ꯍꯟꯅ ꯊꯥꯒꯠꯆꯔꯤ꯫ ꯂꯣꯏꯅꯅ ꯏꯄꯣꯝ ꯃꯦꯗꯤꯌꯥꯅ ꯃꯇꯝ ꯄꯨꯝꯕꯗ ꯃꯌꯥꯝꯕꯨ ꯑꯩꯈꯣꯏꯅ ꯀꯥꯎꯖꯗꯦ ꯑꯃꯗꯤ ꯏꯄꯣꯝ ꯃꯦꯗꯤꯌꯥꯅ ꯄꯨꯊꯣꯛꯆꯔꯤꯕ ꯀ꯭ꯔꯥꯏꯝ ꯗꯥꯏꯔꯤꯁꯤ ꯃꯌꯥꯝꯅ ꯁꯛꯁꯦꯁꯐꯨꯜ ꯑꯣꯏꯍꯟꯕꯤꯕꯒ ꯂꯣꯏꯅꯅ, ꯍꯥꯏꯕꯗꯤ ꯑꯩꯈꯣꯏꯒꯤ ꯀ꯭ꯔꯥꯏꯝ ꯗꯥꯏꯔꯤꯁꯤ ꯍꯦꯟꯅ ꯄꯥꯛ ꯁꯟꯅ ꯑꯦꯕ꯭ꯔꯤ ꯅꯨꯛ ꯑꯦꯟ ꯀꯣꯔꯅꯔꯗ ꯌꯧꯍꯟꯃꯤꯟꯅꯁꯤ ꯍꯥꯏꯕꯁꯤꯃ ꯊꯝꯖꯒꯦ꯫ ꯍꯥꯏꯕꯗꯤ ꯑꯍꯦꯟꯕ ꯁꯕꯁꯀ꯭ꯔꯥꯏꯕꯔ, ꯑꯍꯦꯟꯕ ꯚ꯭ꯌꯨꯋꯔꯁ ꯀꯌꯥ ꯑꯃ ꯍꯦꯟꯅ ꯄꯨꯊꯣꯛꯑꯒ ꯃꯌꯥꯝꯗ ꯍꯦꯟꯅ ꯃꯤꯠ ꯅꯥꯀꯣꯡ ꯑꯣꯏꯍꯟꯕꯤꯔꯒ ꯒ꯭ꯌꯥꯟ ꯇꯥꯃꯤꯟꯅꯕ ꯑꯃꯗꯤ ꯑꯩꯈꯣꯏꯒꯤ ꯀ꯭ꯔꯥꯏꯝ ꯗꯥꯏꯔꯤꯁꯤꯅ ꯁꯥꯐꯨ ꯑꯆꯧꯕ ꯑꯃ ꯄꯤꯔꯒ ꯃꯅꯤꯄꯨꯔ ꯁꯣꯁꯥꯏꯇꯤꯗꯒꯤ ꯑꯩꯈꯣꯏ ꯀ꯭ꯔꯥꯏꯝꯁꯤ ꯃꯤꯇꯤꯒꯦꯠ ꯑꯣꯏꯃꯤꯟꯅꯁꯤ꯫ ꯑꯅꯧꯕ ꯆꯍꯤꯅ ꯂꯥꯛꯄꯁꯤꯗ ꯑꯅꯧꯕ ꯋꯥꯈꯜꯂꯣꯟꯗ ꯀ꯭ꯔꯥꯏꯝ ꯌꯥꯝꯅ ꯍꯟꯊꯕ ꯃꯐꯝ ꯑꯃ ꯑꯣꯏꯃꯤꯟꯅꯁꯤ ꯍꯥꯏꯕꯁꯤꯃ ꯑꯍꯥꯟꯕꯃꯛꯇꯗ ꯊꯝꯖꯒꯦ꯫ ꯏꯄꯣꯝ ꯃꯦꯗꯤꯌꯥꯅ ꯃꯌꯥꯝꯒꯤꯗꯃꯛꯇ ꯁꯤꯔꯤꯁ ꯅꯥꯏꯅ ꯑꯗꯨꯃꯛ ꯄꯨꯊꯣꯛꯆꯔꯤꯕ ꯀ꯭ꯔꯥꯏꯝ ꯗꯥꯏꯔꯤꯁꯤ ꯉꯁꯤꯗꯤ ꯌꯥꯝꯅ ꯅꯨꯡꯉꯥꯏꯕ ꯄꯥꯎ ꯑꯃ ꯍꯥꯏꯖꯕ ꯇꯥꯔꯦ, ꯍꯥꯏꯕꯗꯤ ꯀ꯭ꯔꯥꯏꯝ ꯗꯥꯏꯔꯤꯁꯤ ꯑꯩꯈꯣꯏꯒꯤ ꯁ꯭ꯄꯣꯇꯤꯐꯥꯏꯒꯤ ꯊ꯭ꯔꯨꯗꯁꯨ ꯌꯦꯡꯕ ꯐꯪꯕꯤꯔꯒꯅꯤ ꯍꯥꯏꯕꯁꯤꯃ ꯃꯌꯥꯝꯗ ꯅꯨꯡꯉꯥꯏꯕ ꯄꯥꯎꯁꯤꯃꯁꯨ ꯄꯥꯎꯗꯝꯖꯔꯤ꯫ ꯂꯣꯏꯅꯅ ꯃꯌꯥꯝꯒꯤꯗꯃꯛꯇ ꯑꯩꯈꯣꯏꯒꯤ ꯉꯁꯤꯒꯤ ꯀ꯭ꯔꯥꯏꯝ ꯗꯥꯏꯔꯤꯁꯀꯤ 65ꯁꯨꯕ ꯑꯦꯄꯤꯁꯣꯗꯀꯤꯗꯃꯛꯇꯁꯨ ꯁ꯭ꯇꯨꯗꯤꯑꯣꯗ ꯃꯌꯥꯝꯒꯤ ꯏꯆꯦ ꯔꯣꯕꯤꯇꯥ ꯂꯩꯃ, ꯑꯣꯖꯥ ꯔꯣꯕꯤꯇꯥ ꯂꯩꯃꯁꯨ ꯂꯦꯡꯁꯤꯟꯗꯨꯅ ꯂꯩꯕꯤꯔꯦ꯫ ꯃꯌꯥꯝ, ꯏꯆꯦ ꯔꯣꯕꯤꯇꯥ ꯂꯩꯃꯅ ꯉꯁꯤꯒꯤꯗꯃꯛꯇ ꯊꯝꯕꯤꯔꯤꯕ ꯇꯣꯄꯤꯛ ꯑꯁꯤ ꯌꯥꯝꯅ ꯑꯩꯈꯣꯏꯒꯤ ꯌꯥꯝꯅ ꯁ꯭ꯇ꯭ꯔꯦꯟꯖ ꯑꯣꯏꯕ, ꯍꯥꯏꯕꯗꯤ ꯇꯣꯄꯤꯛꯁꯦ ꯃꯌꯥꯝꯗ ꯌꯥꯝꯅ ꯈꯟꯖꯥꯟꯅꯕ ꯇꯣꯄꯤꯛꯅꯤ꯫ ꯃꯌꯥꯝꯁꯤ ꯀꯔꯝꯕ ꯃꯑꯣꯡꯗ ꯀ꯭ꯔꯥꯏꯝ ꯂꯥꯛꯄꯅꯣ ꯍꯥꯏꯕꯗꯨꯃ ꯇꯥꯃꯤꯟꯅꯁꯤ꯫ ꯑꯣꯖꯥꯒꯤ ꯉꯁꯤꯒꯤ ꯇꯣꯄꯤꯛ ꯄꯥꯡꯈꯣꯛꯂꯥ ꯃꯔꯛꯇ ꯍꯥꯏꯅ ꯊꯝꯕꯤꯔꯤ꯫ ꯄꯥꯡꯈꯣꯛꯂꯥ ꯃꯔꯛꯇ ꯍꯥꯏꯕꯁꯤꯗ ꯀꯔꯝꯕ ꯑꯩꯈꯣꯏꯒꯤ ꯀ꯭ꯔꯥꯏꯝ ꯔꯤꯂꯦꯠ ꯇꯧꯕꯅꯣ ꯍꯥꯏꯕꯗꯨꯃꯁꯨ ꯃꯌꯥꯝ ꯈꯪꯃꯤꯟꯅꯁꯤ꯫ ꯑꯍꯥꯟꯕꯃꯛꯇꯗ ꯑꯣꯖꯥꯕꯨ ꯇꯔꯥꯝꯅ ꯑꯣꯛꯆꯔꯤ꯫ ꯑꯍꯥꯟꯕꯃꯛꯇꯗ ꯑꯩꯅꯁꯨ ꯏꯄꯣꯝ ꯃꯦꯗꯤꯌꯥꯒꯤ ꯁꯕꯁꯀ꯭ꯔꯥꯏꯕꯔꯁꯤꯡ ꯑꯗꯨꯒ ꯀ꯭ꯔꯥꯏꯝ ꯗꯥꯏꯔꯤꯁꯀꯤ ꯚ꯭ꯌꯨꯋꯔꯁꯤꯡꯕꯨꯁꯨ ꯑꯩ ꯏꯀꯣꯛ ꯅꯣꯟꯅ ꯈꯨꯔꯨꯝꯖꯔꯤ꯫ ꯑꯗꯨꯒ ꯁꯨꯔꯖꯄꯨꯁꯨ ꯑꯩꯒꯤ ꯃꯥꯏꯀꯩꯗꯒꯤ ꯇꯔꯥꯝꯅ ꯑꯣꯛꯆꯔꯤ꯫ ꯊꯥꯒꯠꯆꯔꯤ꯫ ꯑꯗꯨꯒ ꯏꯄꯣꯝ ꯃꯦꯗꯤꯌꯥꯕꯨꯁꯨ ꯑꯩ ꯊꯥꯒꯠꯆꯔꯤ꯫ ꯑꯗꯣ ꯀꯩꯅꯣꯁꯦ, ꯉꯁꯤꯒꯤ ꯋꯥꯔꯤꯁꯦ ꯑꯩꯈꯣꯏꯒꯤ ꯀꯩꯅꯣꯅꯦ, ꯌꯥꯝ ꯇꯝꯊꯤꯕ ꯃꯤꯍꯥꯠ ꯑꯃꯈꯛꯅꯤꯀꯣ꯫ ꯍꯣꯏ꯫ ꯃꯇꯝꯗꯨꯗ ꯑꯩꯈꯣꯏꯅ ꯉꯁꯤꯗꯒꯤꯅ ꯆꯍꯤ 10ꯒꯤ ꯃꯃꯥꯡꯗ ꯊꯣꯛꯈꯤꯕ ꯃꯤꯍꯥꯠꯅꯤꯀꯣ꯫ ꯑꯗꯣ ꯃꯇꯝꯗꯨꯗꯁꯨ ꯑꯩꯈꯣꯏꯅ ꯑꯩꯈꯣꯏꯒꯤ ꯖꯔꯅꯦꯜ ꯋꯨꯃꯦꯟ ꯑꯦꯟ ꯀ꯭ꯔꯥꯏꯝꯁꯦ, ꯁꯤꯗꯁꯨ ꯍꯥꯞꯈꯤꯕ, ꯃꯌꯥꯝꯅ ꯌꯥꯝ ꯅꯨꯡꯁꯤꯅꯈꯤꯕ, ꯋꯥꯔꯤꯁꯦ ꯄꯥꯕꯗ ꯌꯥꯝ ꯀꯞꯅꯈꯤꯕ ꯊꯧꯗꯣꯛ ꯑꯃꯈꯛꯅꯦꯕꯀꯣ꯫ ꯍꯣꯏ, ꯍꯣꯏ꯫ ꯑꯗ ꯑꯩꯈꯣꯏꯒꯤ ꯁꯨꯃꯥꯏꯅ ꯇꯧꯕꯅꯤ ꯃꯣꯏ ꯑꯅꯤꯁꯦ꯫ ꯑꯣ, ꯀꯩꯅꯣꯁꯦ, ꯑꯩꯁꯦ ꯉꯁꯤꯁꯦ ꯍꯥꯏꯍꯧꯗ꯭ꯔꯦ, ꯍꯦꯛꯇ ꯀꯥꯎꯋꯦ꯫ ꯋꯥꯔꯤꯁꯦ ꯍꯥꯟꯅ ꯍꯦꯛꯇ ꯂꯤꯅꯤꯡꯕ, ꯃꯌꯥꯝꯅ ꯋꯥꯔꯤ ꯍꯥꯟꯅ ꯍꯧꯕꯤꯔꯣ, ꯍꯧꯕꯤꯔꯣ ꯍꯥꯏꯕꯗꯣꯀꯣ꯫ ꯑꯣꯖꯥꯒꯤ ꯃꯀꯦ ꯁꯦꯝꯕꯤꯔꯛꯂꯤꯕ, ꯍꯣꯏ꯫ ꯉꯁꯤꯁꯨ ꯑꯗꯨꯃꯛ ꯍꯦꯌꯔ ꯁ꯭ꯇꯥꯏꯜ ꯑꯃꯗꯤ ꯗ꯭ꯔꯦꯁꯤꯡꯒꯤ ꯑꯩꯈꯣꯏꯒꯤ ꯑꯦꯇꯥꯌꯔꯁꯤꯡꯁꯤ ꯇꯣꯞ ꯇꯣꯞꯄ ꯑꯃ ꯄꯨꯕꯤꯔꯒ ꯂꯥꯛꯄꯤ꯫ ꯀꯅꯥ ꯀꯅꯥꯅꯣ ꯊꯝꯕꯤꯌꯨ꯫ ꯏꯅꯥꯎꯅꯨꯄꯤ ꯃꯥꯂꯦꯝꯉꯥꯟꯕꯤ, ꯆꯥꯖꯤꯡ ꯃꯃꯥꯡ ꯂꯩꯀꯥꯏꯗꯒꯤꯀꯣ꯫ ꯏꯅꯥꯎꯅꯨꯄꯤꯁꯤꯅ ꯃꯦꯀꯞ, ꯍꯤꯌꯥꯔ ꯁ꯭ꯇꯥꯏꯜ ꯑꯗꯒꯤ ꯀꯩꯅꯣ, ꯗ꯭ꯔꯦꯁ ꯂꯣꯏꯅꯃꯛ ꯁ꯭ꯄꯣꯟꯁꯔ ꯇꯧꯕꯤꯕꯅꯦꯕ꯫ ꯑꯗꯨꯒ ꯃꯥꯒꯤꯁꯦ ꯀꯩꯅꯣꯁꯨ, ꯃꯥ ꯃꯦꯀꯞꯁꯦ ꯑꯩꯈꯣꯏꯒꯤ ꯃꯥꯒꯤꯗ ꯂꯥꯛꯑꯒ ꯇꯧꯔꯁꯨ ꯌꯥꯏ, ꯑꯗꯩ ꯌꯨꯝꯗ ꯑꯣꯏꯅ ꯈꯔ ꯑꯆꯤꯟꯕ ꯃꯤꯅꯀꯣ, ꯌꯨꯝꯗ ꯀꯧꯔ ꯇꯧꯔꯁꯨ ꯌꯥꯏꯑꯕ꯫ ꯃꯥꯏ ꯃꯥꯒꯤ ꯐꯦꯁꯇꯤꯚꯦꯜ, ꯑꯗꯩ ꯂꯨꯍꯣꯡꯕ ꯀꯩꯀꯩ ꯆꯠꯅꯤꯡꯕꯒꯤ, ꯂꯨꯍꯣꯡꯕ ꯀꯩꯁꯨ ꯃꯥ ꯂꯣꯏ ꯃꯦꯀꯞ ꯆꯠꯂꯤ꯫ ꯑꯗꯨꯒ ꯃꯥꯒꯤꯁꯦ ꯔꯥꯅꯤ ꯐꯤ, ꯋꯥꯡꯈꯩ ꯐꯤ, ꯑꯗꯨꯒ ꯈꯨꯔꯈꯨꯜ ꯃꯨꯀꯥ ꯁꯨꯠ, ꯑꯗꯨꯝꯕꯁꯨ ꯇꯧꯋꯦꯕ꯫ ꯑꯗꯣ ꯃꯥꯏ ꯁ꯭ꯇꯣꯔ ꯃꯦꯀꯞ ꯀꯩꯅꯣꯁꯤꯅ ꯇꯝꯐꯥꯌꯥꯏ ꯀꯧꯋꯦꯕꯀꯣ꯫ ꯍꯣꯏ, ꯍꯣꯏ꯫ ꯑꯗꯣ ꯃꯥꯒꯤ ꯏꯟꯁꯇꯥꯒ꯭ꯔꯥꯝꯗꯣ ꯑꯩ ꯍꯥꯞꯀꯠꯆꯔꯛꯑꯒꯦ, ꯃꯥꯒꯤ ꯀꯟꯇꯦꯛ ꯅꯝꯕꯔꯁꯨ ꯍꯥꯞꯀꯠꯆꯔꯛꯑꯒꯦ꯫ ꯁꯤ ꯑꯗꯨꯗ ꯃꯌꯥꯝꯅ ꯑꯗꯨꯝ ꯃꯉꯣꯟꯗ ꯑꯆꯤꯟꯕ ꯃꯤꯁꯤꯡꯅ ꯃꯥ ꯀꯧꯔꯒ ꯑꯗꯨꯝ ꯃꯦꯀꯞ ꯇꯧꯕꯤꯕꯒꯤ ꯑꯣꯏꯔꯁꯨ, ꯑꯗꯩ ꯔꯥꯅꯤ ꯐꯤ, ꯋꯥꯡꯈꯩ ꯐꯤ, ꯈꯨꯔꯈꯨꯜ ꯁꯨꯠ, ꯃꯨꯀꯥ ꯁꯨꯠ ꯀꯩꯀꯩꯁꯦ ꯀꯟꯇꯦꯛ ꯇꯧꯕꯤꯅꯤꯡꯕ ꯑꯣꯏꯔꯁꯨ, ꯍꯣꯏ꯫ ꯃꯥ ꯀꯧꯔꯒ ꯑꯗꯨꯁꯨ ꯂꯣꯏ ꯌꯦꯡꯕ ꯌꯥꯏ ꯌꯨꯝꯗꯀꯣ, ꯗꯦꯂꯤꯚꯔꯤꯅꯦꯕ꯫ ꯃꯥꯒꯤ ꯑꯔꯩꯕ ꯐꯤꯈꯩꯁꯦ ꯄꯣꯔꯛꯑꯒ ꯂꯣꯏ ꯌꯦꯡꯕꯁꯨ ꯌꯥꯏꯕ꯫ ꯑꯗꯩ ꯃꯥ ꯐꯣꯇꯣ ꯍꯥꯟꯅ ꯐꯣꯟꯗ ꯈꯜꯂꯒ ꯑꯄꯥꯝꯕꯗꯣ ꯈꯜꯂꯁꯨ ꯌꯥꯏ꯫ ꯍꯣꯏ, ꯍꯣꯏ꯫ ꯑꯗꯨꯃꯥꯏꯅ ꯑꯗꯨꯅ ꯏꯅꯥꯎꯅꯨꯄꯤ ꯏꯟꯁꯇꯥꯗ ꯆꯪꯕꯤꯔꯒ ꯑꯗꯨꯃꯛ ꯗꯤꯇꯦꯜꯁ ꯃꯌꯥꯝ ꯑꯃ ꯐꯪꯒꯗꯣꯏꯅꯤ꯫ ꯍꯣꯏ, ꯍꯣꯏ, ꯏꯅꯥꯎꯅꯨꯄꯤ ꯃꯥꯂꯦꯝꯉꯥꯟꯕꯤꯁꯤꯗ ꯀꯟꯇꯦꯛ ꯇꯧꯔꯒ ꯃꯌꯥꯝꯅ ꯃꯉꯣꯟꯗꯒꯤ ꯐꯤꯁꯨ ꯂꯩꯕꯤꯔꯣ, ꯑꯗꯩ ꯃꯦꯀꯞꯀꯤ ꯑꯣꯔꯗꯔꯁꯨ ꯇꯧꯁꯟꯕꯤꯔꯣ꯫ ꯍꯣꯏ꯫ ꯑꯗꯩ ꯏꯅꯥꯎꯅꯨꯄꯤ ꯃꯥꯂꯦꯝꯉꯥꯟꯕꯤꯕꯨꯁꯨ ꯑꯩ ꯊꯥꯒꯠꯆꯔꯤꯀꯣ꯫ ꯑꯗꯣ ꯉꯁꯤꯒꯤ ꯋꯥꯔꯤꯁꯦ ꯁꯨꯃꯥꯏꯅ ꯇꯧꯕꯅꯦ꯫ ꯑꯩꯈꯣꯏꯒꯤ ꯃꯥꯒꯤ ꯃꯤꯡꯊꯣꯜ ꯑꯃꯈꯛ ꯄꯤꯒꯦꯕ꯫ ꯀꯩꯅꯣꯁꯦ, ꯄꯥꯔꯤ ꯍꯥꯏꯔꯒꯦ ꯅꯨꯄꯥꯁꯤꯅ, ꯅꯨꯄꯤꯁꯤꯅ ꯊꯥꯖꯃꯥꯟꯕꯤ ꯍꯥꯏꯔꯒꯦꯕ꯫ ꯍꯣꯏ, ꯍꯣꯏ꯫ ꯑꯗꯨꯒ ꯃꯣꯏꯁꯦ ꯂꯩꯀꯥꯏ ꯑꯃꯠꯇꯗꯩꯅꯦ, ꯊꯣꯡꯒꯥꯜ ꯑꯍꯨꯝ ꯃꯔꯤ ꯈꯛꯇꯅꯤ ꯈꯦꯠꯅꯔꯤꯁꯦꯀꯣ꯫ ꯂꯩꯀꯥꯏ ꯑꯗꯨꯝ ꯑꯣꯏꯕ꯫ ꯂꯩꯀꯥꯏ ꯑꯗꯨꯝ ꯑꯣꯏ꯫ ꯃꯣꯏ ꯀ꯭ꯂꯥꯁ 9, 10ꯗꯩꯅꯤ ꯅꯨꯡꯁꯤꯅꯔꯛꯏꯁꯦ, ꯌꯥꯝ ꯑꯉꯥꯡ ꯑꯣꯏꯅꯀꯣ꯫ ꯑꯗꯨꯒ ꯃꯌꯥꯝꯁꯤꯅ ꯃꯕꯥꯅꯤ ꯅꯨꯡꯁꯤꯅꯕꯁꯦ ꯑꯉꯥꯡ ꯑꯣꯏꯔꯤꯉꯩꯗꯒꯤꯀꯣ, ꯁꯨꯛ ꯋꯥꯡꯕꯤ ꯑꯃꯅꯐꯧ ꯈꯪꯉꯦ꯫ ꯃꯣꯏ ꯂꯩꯀꯥꯏꯒꯤ ꯑꯍꯜ ꯃꯈ꯭ꯋꯥꯡ ꯀꯣꯟꯕ ꯑꯃꯅꯐꯧ ꯈꯪꯉꯦ, ꯂꯣꯏ ꯈꯪꯕꯤꯅꯦꯕ꯫ ꯂꯣꯏꯅꯃꯛ ꯈꯪꯕꯗꯣ, ꯅꯨꯡꯁꯤꯅꯕꯗ, ꯁꯤꯟ ꯊꯨꯡꯅ, ꯍꯣꯏ꯫ ꯅꯨꯡꯁꯤꯅꯕꯗ ꯃꯣꯏꯁꯦ ꯑꯗꯨꯝ ꯆꯥꯃꯤꯟꯅꯕꯤ, ꯑꯗꯒꯤꯗꯤ ꯑꯗꯨꯝ ꯁꯤꯡꯖꯨ ꯀꯩꯀꯩꯒ ꯆꯥꯃꯤꯟꯅꯕꯤ ꯃꯌꯥꯝꯁꯤꯅ ꯑꯗꯨꯝ ꯂꯛꯅꯗꯣꯏꯅꯦꯕ꯫ ꯍꯧꯖꯤꯛꯀꯤ ꯊꯥꯖꯃꯥꯟꯕꯤꯁꯤ ꯎꯔꯒꯅꯅꯦ, "ꯄꯥꯔꯤ ꯂꯥꯛꯑꯦ, ꯄꯥꯔꯤ ꯂꯥꯛꯑꯦ" ꯍꯥꯏꯗꯣꯏꯕ꯫ ꯑꯗꯩ ꯄꯥꯔꯤ ꯎꯔꯒꯅꯅꯦ, "ꯊꯥꯖꯃꯥꯟꯕꯤ ꯂꯥꯛꯑꯦ, ꯊꯥꯖꯃꯥꯟꯕꯤ ꯂꯥꯛꯑꯦ" ꯂꯛꯅꯗꯣꯏꯅꯦꯕ꯫ "ꯊꯥꯖꯃꯥꯟꯕꯤ, ꯊꯥꯖꯃꯥꯟꯕꯤ" ꯀꯧꯗꯣꯏꯕ ꯄꯥꯔꯤꯁꯤꯗꯅ꯫ ꯍꯣꯏ, ꯍꯣꯏ, ꯑꯗꯩ ꯂꯛꯅꯔꯤꯕ꯫ ꯊꯥꯖꯃꯥꯟꯕꯤꯁꯤꯗꯅ ꯑꯃꯨꯛ "ꯄꯥꯔꯤ, ꯄꯥꯔꯤꯅ" ꯀꯧꯗꯣꯏꯅꯦꯕ꯫ ꯂꯛꯅꯗꯣꯏꯅꯦꯕ꯫ ꯑꯗꯩ ꯃꯣꯏꯈꯩ ꯁꯨꯝ ꯀꯩꯅꯣꯝꯃꯒ ꯆꯥꯃꯤꯟꯅꯕꯁꯦ, "ꯉꯁꯤꯗꯤ ꯊꯥꯖꯃꯥꯟꯕꯤ ꯌꯥꯎꯗꯦꯅ, ꯄꯥꯔꯤꯁꯦ ꯅꯨꯡꯉꯥꯏꯔꯝꯃꯔꯣꯏ" ꯀꯥꯏꯅ ꯂꯛꯅꯕ꯫ ꯃꯌꯥꯝꯁꯤꯅ ꯂꯣꯏꯅꯃꯛ ꯑꯗꯨꯝ ꯌꯥꯝ ꯅꯨꯡꯁꯤꯅꯖꯩ꯫ ꯑꯗ ꯄꯥꯔꯤꯁꯤꯅꯁꯨ ꯅꯣꯛꯐꯦꯠ ꯅꯣꯛꯐꯦꯠ "ꯊꯥꯖꯃꯥꯟꯕꯤꯅ" ꯀꯧꯔꯛꯄꯗ ꯄꯥꯔꯤꯁꯦ ꯅꯣꯛꯇꯣꯏꯅꯦꯕꯀꯣ꯫ ꯑꯗꯨꯃꯥꯏꯅ꯫ ꯑꯗꯩ ꯗꯨꯀꯥꯟꯁꯤꯗꯒꯁꯦ ꯃꯣꯏꯁꯦ ꯑꯗꯨꯝ ꯊꯦꯡꯅꯁꯤ ꯍꯥꯏꯅꯗꯣꯏꯅꯦꯕ꯫ ꯑꯗꯨꯒ ꯀꯩꯅꯣꯝꯃ ꯐꯠ ꯂꯥꯎ ꯂꯩꯕ ꯊꯣꯛꯂꯛꯄꯁꯦ, ꯑꯗꯨꯃꯥꯏꯅ ꯊꯦꯡꯅꯔꯒ ꯑꯗꯨꯝ ꯃꯥꯅ ꯄꯤꯅꯤꯡꯕꯒꯁꯦ ꯍꯦꯛ ꯄꯤꯕ, ꯑꯗꯨꯃꯥꯏꯅ ꯇꯧꯋꯦꯕ꯫ ꯑꯗꯩ "ꯅꯕꯥꯅꯤꯕꯨ ꯍꯣꯡꯗꯣꯛꯑꯣꯗ, ꯌꯥꯔꯦꯗꯒ" ꯍꯥꯏꯗꯣꯏꯅꯦꯕ ꯃꯌꯥꯝꯁꯤꯅꯀꯣ꯫ ꯑꯗꯨꯃꯥꯏꯅ ꯌꯥꯝ ꯅꯨꯡꯁꯤꯅꯅ ꯍꯧꯔꯛꯑꯦꯕ꯫ ꯑꯗꯨꯒ ꯅꯨꯄꯥꯁꯦ ꯌꯥꯝ ꯒ꯭ꯌꯥꯟ ꯇꯥꯕ, ꯑꯗꯨꯝ ꯂꯩꯀꯥꯏꯁꯤꯗꯅꯦ, ꯃꯣꯏꯁꯨ ꯆꯥꯡ ꯑꯝꯗ ꯂꯩꯕꯅꯤ, ꯀꯩꯁꯨ ꯅꯨꯡꯉꯥꯏꯕ ꯅꯠꯇꯦ꯫ ꯑꯗꯩ ꯅꯨꯄꯤ ꯃꯌꯨꯝꯁꯤꯗꯤ ꯃꯃꯥ ꯍꯣꯏ ꯀꯀꯩꯁꯦ ꯐꯥꯝ ꯇꯥꯔꯒ ꯉꯥ ꯅꯨꯡ ꯐꯥꯔꯒ ꯉꯥ ꯌꯣꯜꯂꯒ ꯃꯣꯏ ꯏꯃꯨꯡꯒꯤꯅ ꯑꯗꯨꯃꯥꯏꯅ ꯍꯤꯡꯉꯦꯕ꯫ ꯑꯗ ꯑꯅꯤꯃꯛꯁꯦ ꯑꯗꯨꯝ ꯁꯨꯔ ꯅꯣꯝꯃ ꯆꯥꯅꯕꯅꯤ, ꯀꯩꯁꯨ ꯑꯝꯇ ꯀꯥ ꯍꯦꯟꯅ ꯅꯨꯡꯉꯥꯏꯕꯗꯤ ꯅꯠꯇꯦ, ꯀꯥ ꯍꯦꯟꯅ ꯋꯥꯕꯁꯨ ꯅꯠꯇꯦ꯫ ꯑꯗꯨꯒ ꯄꯥꯔꯤꯁꯦ ꯒ꯭ꯌꯥꯟ ꯇꯥꯏ, ꯃꯌꯥꯝꯅ ꯂꯣꯏ ꯅꯨꯡꯁꯤꯅꯩ꯫ ꯃꯥꯁꯦ ꯏꯆꯝ ꯆꯝꯖꯩ, ꯑꯗꯨꯝ ꯃꯌꯥꯝꯒꯤ ꯊꯕꯛ ꯀꯩꯅꯣꯝ ꯊꯣꯛꯑꯁꯨ ꯃꯇꯦꯡ ꯄꯥꯡꯕ, ꯑꯗꯨꯝ ꯆꯦꯟ ꯆꯣꯡꯕ, ꯃꯤꯀꯧ ꯃꯤꯔꯝ ꯆꯝꯖꯕ, ꯃꯥꯏ ꯃꯑꯣꯡ ꯃꯇꯧ ꯂꯩꯀꯥꯏꯅ ꯂꯣꯏ ꯅꯨꯡꯁꯤꯅꯩꯌꯦꯕ꯫ ꯍꯣꯏ, ꯍꯣꯏ꯫ ꯑꯗꯩ ꯊꯥꯖꯃꯥꯟꯕꯤꯁꯨ ꯂꯣꯏ ꯅꯨꯡꯁꯤꯅꯩ꯫ ꯑꯗꯨꯅ ꯃꯌꯥꯝꯅ ꯑꯗꯨꯝ ꯃꯕꯥꯅꯤꯁꯦ ꯑꯗꯨꯝ ꯏꯅꯨꯡ ꯅꯨꯡꯁꯤꯅꯕ ꯑꯗꯨ ꯑꯗꯨꯝ ꯑꯣꯏꯔꯦꯗꯅꯀꯣ꯫ ꯍꯣꯏ, ꯍꯣꯏ꯫ ꯑꯗꯣ ꯃꯥꯁꯦ ꯌꯥꯝ ꯈꯝꯕꯟꯖꯩ ꯄꯥꯔꯤꯁꯤꯅ꯫ ꯑꯗꯨꯝ ꯁꯦꯟꯅꯖꯕ, ꯑꯗꯩ ꯑꯇꯣꯞꯄ ꯅꯨꯄꯥ ꯑꯝꯇ ꯊꯝꯕ ꯈꯣꯠꯄ ꯑꯝꯇ ꯌꯥꯗꯦꯀꯣ꯫ ꯑꯗꯣ ꯃꯥꯅ ꯂꯣꯏꯅꯃꯛ ꯑꯗꯨꯝ ꯁꯦꯟꯅꯖꯩ, ꯑꯗꯒꯤꯗꯤ ꯃꯥꯅꯁꯨ, ꯊꯥꯖꯃꯥꯟꯕꯤꯅꯁꯨ ꯀꯅꯥꯝꯇ ꯍꯟꯅ ꯃꯥꯏ ꯃꯄꯨꯟꯁꯤꯗ ꯌꯦꯡꯗ꯭ꯔꯦꯕ꯫ ꯀꯔꯤꯝꯐꯥꯎ ꯃꯥꯒꯤꯗꯃꯛ ꯑꯗꯨꯝ ꯂꯦꯞꯆꯔꯦ, ꯀꯅꯥꯝ ꯑꯇꯣꯞꯄꯒꯤ ꯌꯦꯡꯖꯗ꯭ꯔꯦꯕ ꯃꯥꯁꯦꯀꯣ꯫ ꯑꯗꯨꯃꯥꯏꯅ ꯇꯧꯔꯀꯥꯟꯗ ꯃꯣꯏ ꯑꯅꯤꯁꯦ ꯑꯗꯨꯝ ꯃꯇꯝ ꯆꯥꯔꯒ, ꯃꯇꯥꯡ ꯃꯇꯝ ꯆꯥꯅ ꯃꯣꯏ ꯑꯅꯤꯁꯦ ꯆꯦꯟ ꯆꯣꯡꯗꯅ ꯂꯨꯍꯣꯡ ꯈꯣꯡꯗꯣꯡꯕ ꯇꯧꯔꯦꯕ꯫ ꯍꯣꯏ꯫ ꯑꯗꯨꯒ ꯑꯗꯨꯝ ꯃꯣꯏ ꯃꯅꯦꯝ ꯃꯀꯨꯅꯁꯨ ꯂꯣꯏ ꯄꯥꯝꯃꯦ꯫ ꯑꯗꯨꯒ ꯃꯥꯒꯤ ꯌꯨꯝ ꯄꯥꯟꯈꯤꯕꯗ ꯃꯥꯒꯤ ꯅꯨꯄꯥꯁꯤꯁꯨ ꯑꯃꯨꯛ ꯊꯕꯛ ꯇꯧꯔꯦꯕꯀꯣ, ꯅꯨꯄꯥꯁꯦ꯫ ꯃꯥꯁꯦ ꯁꯤꯐꯥꯏꯅꯤ ꯍꯥꯏꯇꯥꯔꯦꯀꯣ, ꯊꯕꯛ ꯇꯧꯔꯦ꯫ ꯑꯗꯨ ꯑꯗꯨꯝ ꯃꯥꯒꯤ ꯇꯣꯂꯣꯞꯁꯤꯒ ꯃꯣꯏꯁꯦ ꯅꯨꯡꯉꯥꯏꯅ ꯅꯨꯡꯁꯤ ꯆꯥꯟꯅꯅ ꯆꯥꯃꯤꯟꯅꯩ꯫ ꯏꯃꯨꯡ ꯃꯅꯨꯡꯒꯤ ꯀꯩꯒꯤ ꯂꯣꯏ ꯌꯦꯡꯉꯒ ꯄꯨꯟꯅ, ꯑꯗꯩ ꯃꯕꯥꯅꯤ ATM ꯑꯅꯤ ꯄꯥꯏ꯫ ꯅꯨꯄꯤꯁꯤꯅꯁꯨ ꯑꯗꯨꯝ ꯄꯩꯁꯥ ꯗꯔꯀꯥꯔ ꯑꯣꯏꯕ ꯁꯠꯂꯤ, ꯑꯗꯩ ꯅꯨꯄꯥꯁꯤꯅ ꯊꯕꯛ ꯃꯐꯝ ꯂꯩꯈ꯭ꯔꯒꯁꯨ ꯑꯗꯨꯝ ꯅꯨꯄꯤꯁꯤꯅꯁꯨ ꯁꯠꯂꯤ, ꯃꯥꯅꯁꯨ ꯁꯠꯂꯤ ꯇꯧꯅꯗꯅ ATM ꯑꯅꯤ ꯃꯥꯏ ꯃꯥꯏ ꯄꯥꯏꯅꯗꯅ ꯑꯗꯨꯝ ꯅꯨꯡꯁꯤꯅꯅ ꯂꯩꯃꯤꯟꯅꯩ꯫ ꯑꯗꯩ ꯐꯣꯟꯁꯦ ꯃꯥꯅ ꯊꯕꯛ ꯃꯐꯝꯗ ꯂꯩꯈ꯭ꯔꯁꯨ ꯉꯥꯏꯍꯥꯛ ꯂꯩꯇꯅ ꯇꯧꯔꯛꯏ꯫ ꯑꯗꯨꯝ ꯑꯗꯒꯤ ꯑꯗꯨꯃꯥꯏꯅ ꯃꯕꯥꯅꯤ ꯑꯗꯨꯝ ꯋꯥꯔꯤ ꯁꯥꯟꯅꯩ꯫ ꯑꯇꯣꯞꯄ ꯑꯝꯗ ꯐꯣꯟ ꯇꯧꯔꯨꯗꯦ, ꯑꯇꯣꯞꯄ ꯑꯝꯗ ꯁꯥꯔꯨꯗꯦ, ꯃꯕꯥꯅꯤ ꯑꯗꯨꯝ ꯁꯥꯟꯅꯖꯩꯕꯀꯣ꯫ ꯍꯣꯏ, ꯍꯣꯏ꯫ ꯑꯗꯨꯃꯥꯏꯅ ꯂꯦꯟꯃꯤꯟꯅꯩ꯫ ꯑꯗꯩꯗꯤ ꯃꯄꯥꯝꯁꯦ ꯅꯛꯑꯒꯁꯨ ꯅꯨꯄꯤꯁꯦ ꯆꯠꯇꯦ, ꯀꯥ ꯍꯦꯟꯅ ꯀꯩꯁꯨ ꯆꯠꯇꯦ꯫ ꯑꯗꯩ ꯃꯄꯥꯝꯅꯁꯨ ꯀꯩꯁꯨ ꯆꯠ ꯂꯥꯛꯇꯦ, ꯍꯣꯏ꯫ ꯁꯪꯅꯗꯦꯕ꯫ ꯑꯗꯩ ꯅꯨꯄꯤꯁꯤꯁꯨ ꯑꯗꯨꯝ ꯃꯄꯥꯝꯗ ꯇꯣꯏꯅ ꯆꯠꯄ ꯈꯣꯠꯄꯗꯣ ꯀꯌꯥ ꯄꯥꯝꯗꯦꯕꯀꯣ꯫ ꯑꯗꯨꯃꯥꯏꯅ ꯀꯔꯤꯝꯐꯥꯎ ꯄ꯭ꯔꯣꯕ꯭ꯂꯦꯝ ꯂꯩꯇꯅ ꯆꯍꯤ 2 ꯑꯍꯨꯝꯗꯤ ꯌꯥꯝ ꯅꯨꯡꯉꯥꯏꯅ ꯏꯪꯅ ꯄꯥꯜꯂꯦ꯫ ꯌꯨꯝ ꯑꯃ ꯄꯥꯟꯕꯒꯤ ꯑꯋꯥꯕ, ꯃꯅꯦꯝ ꯃꯀꯨꯅ ꯑꯣꯠ ꯅꯩꯕ, ꯉꯥꯡꯕ ꯆꯩꯕ, ꯑꯗꯒꯤꯗꯤ ꯃꯥꯏ ꯅꯨꯄꯥꯅ ꯉꯥꯡꯕ ꯆꯩꯕ, ꯑꯗꯨꯒꯤ ꯀꯩꯅꯣ ꯂꯩꯇꯦ ꯃꯉꯣꯟꯗꯀꯣ꯫ ꯍꯣꯏ, ꯍꯣꯏ꯫ ꯐꯖꯅ ꯂꯩ, ꯇꯣꯂꯣꯞ ꯂꯥꯛꯏꯗꯨꯅ ꯆꯥꯗꯅ ꯊꯛꯇꯅ ꯋꯥꯠꯇꯅ ꯄꯥꯗꯅꯀꯣ ꯂꯩꯃꯤꯟꯅꯩ꯫ ꯑꯗꯣ ꯃꯥꯏ ꯅꯨꯄꯥꯒꯤ ꯅꯨꯡꯁꯤꯕ ꯃꯤꯠꯌꯦꯡ ꯂꯩꯁꯥꯔꯤꯉꯩꯗꯩꯁꯨ ꯐꯖꯅ ꯐꯪꯉꯦ, ꯌꯥꯝ ꯄꯥꯝꯅ ꯀꯣꯏꯈ꯭ꯔꯦ, ꯌꯥꯝ ꯄꯥꯝꯅ ꯂꯧꯖꯈ꯭ꯔꯦꯀꯣ, ꯄꯥꯝꯅ ꯁꯦꯟꯅꯔꯛꯑꯦ꯫ ꯂꯩꯔꯕ ꯃꯇꯨꯡꯗꯁꯨ ꯌꯥꯝ ꯃꯥꯅ ꯆꯥꯅꯤꯡꯕꯗ ꯄꯤꯖꯗꯅ ꯇꯣꯂꯣꯞꯇꯨꯃꯁꯨ ꯆꯥꯖꯔꯕꯅꯤꯅ ꯅꯨꯡꯉꯥꯏꯅ ꯂꯩꯖꯔꯦ꯫ ꯑꯗꯨꯒꯗꯤ ꯃꯣꯏꯁꯦ ꯆꯍꯤ 3ꯃꯨꯛ ꯁꯨꯃꯥꯏꯅ ꯃꯆꯥ ꯌꯥꯎꯗꯦꯕ꯫ ꯑꯗꯣ ꯃꯆꯥ ꯁꯨꯝ ꯌꯥꯎꯗ꯭ꯔꯕꯅꯤꯅ ꯂꯥꯏ ꯇꯤꯟ ꯈꯣꯏꯔꯝꯗꯅ ꯈꯣꯠꯇꯅ ꯆꯍꯤ 2-3 ꯁꯨꯖꯜꯂꯕꯅꯤꯅ ꯄꯥꯈꯠꯂꯦꯕꯀꯣ꯫ ꯑꯗꯨꯒꯤ ꯍꯣꯠꯅꯩ꯫ ꯑꯗꯣ ꯅꯨꯄꯥꯗꯨꯅ ꯀꯩꯁꯨ, "ꯑꯦ, ꯑꯉꯥꯡ ꯌꯥꯎꯗ꯭ꯔꯗꯤ ꯑꯩꯅ ꯅꯨꯡꯉꯥꯏꯇꯕ ꯃꯉꯣꯟꯗ ꯉꯥꯡꯕ, ꯑꯗꯩ ꯑꯃ ꯊꯤꯅꯤ ꯑꯉꯥꯡ ꯄꯣꯛꯇ꯭ꯔꯗꯤ" ꯍꯥꯏꯕ ꯑꯗꯨꯝꯕ ꯀꯔꯤꯝ ꯂꯩꯇꯦ ꯃꯉꯣꯟꯗꯀꯣ꯫ ꯑꯗꯩ ꯌꯥꯝ ꯀꯟꯅ ꯂꯥꯏ ꯇꯤꯟꯒ ꯈꯣꯏꯔꯝꯗ ꯍꯣꯠꯅꯖꯔꯀꯥꯟꯗ ꯎꯆꯤꯟ ꯅꯥꯆꯤꯟ ꯑꯃ ꯃꯤꯔꯣꯟꯗꯅ, ꯑꯗꯨꯒꯤ ꯃꯇꯝꯗꯁꯨ ꯌꯥꯝ ꯍꯔꯥꯎꯖꯩ꯫ ꯅꯨꯄꯥꯁꯤꯅꯁꯨ ꯌꯥꯝ ꯂꯨꯅ ꯇꯧꯋꯦ꯫ ꯌꯥꯝ ꯍꯔꯥꯎꯖꯩ꯫ ꯑꯗꯨꯒ ꯃꯁꯤ ꯋꯥꯔꯤ ꯄꯨꯝꯅꯃꯛꯁꯤ ꯃꯃꯥꯅ ꯂꯤꯕꯅꯤꯀꯣ ꯑꯩꯈꯣꯏꯗ꯫ ꯃꯃꯥꯁꯤꯅ ꯂꯤꯕꯅꯦꯕ꯫ ꯑꯗꯨꯒ ꯃꯤꯒꯤ ꯐꯕ ꯃꯇꯥꯡ ꯑꯗꯨꯝ ꯐꯩ ꯍꯥꯏ ꯃꯣꯏ꯫ ꯑꯗꯩ ꯍꯨꯟꯗꯦ ꯌꯣꯟꯗꯦ ꯀꯩꯁꯨ, ꯐꯔꯤꯕ ꯂꯨꯅ ꯇꯧꯔꯤꯕ ꯃꯇꯥꯡ, ꯅꯨꯡꯁꯤꯕꯤꯔꯤꯕ ꯃꯇꯥꯡ, ꯐꯖꯅ ꯌꯨꯝ ꯄꯥꯟꯃꯤꯟꯅꯔꯤꯕ ꯃꯇꯥꯡ ꯃꯤꯁꯨ ꯑꯗꯨꯝ ꯄꯥꯜꯂꯤ ꯍꯥꯏꯌꯦꯕꯀꯣ꯫ ꯑꯗꯨꯗꯩꯗꯤ ꯀꯩꯅꯣꯁꯤꯅ, ꯃꯤꯔꯣꯜꯂꯤꯉꯩꯁꯤꯗꯒꯁꯦ ꯌꯥꯝ ꯂꯨꯅ ꯇꯧꯗꯅ ꯈꯣꯠꯇꯅ, ꯃꯥ ꯊꯕꯛ ꯃꯐꯝꯗ ꯂꯩꯕꯗꯣ, "ꯅꯪ ꯀꯔꯤ ꯆꯥꯅꯤꯡꯉꯤ, ꯅꯁꯥ ꯀꯩꯁꯨ ꯇꯧꯗꯕ꯭ꯔꯥꯅ?" ꯌꯥꯝ ꯁꯦꯟꯅꯖꯕ꯫ ꯑꯗꯩ ꯃꯆꯥꯅꯨꯄꯤ ꯑꯃ ꯎꯆꯤꯟ ꯅꯥꯆꯤꯟ ꯄꯣꯛꯆꯔꯦꯀꯣ꯫ ꯃꯆꯥꯅꯨꯄꯤꯁꯦ ꯄꯣꯛꯄꯗ ꯍꯔꯥꯎꯖꯔꯦ ꯃꯥꯁꯨ꯫ ꯃꯆꯥ ꯄꯣꯛꯏꯗ꯭ꯔꯒꯥꯟꯗ ꯆꯍꯤ 3ꯃꯨꯛ ꯁꯨꯖꯜꯂꯛꯑꯃꯤꯅ ꯄꯥꯈꯠꯆꯕꯗꯣ꯫ ꯑꯗꯣ ꯃꯆꯥꯁꯦ ꯄꯣꯛꯄꯁꯤꯗ ꯍꯔꯥꯎꯖꯔꯦ꯫ ꯆꯍꯤꯁꯨ ꯃꯣꯏꯁꯦ 4-5 ꯅꯨꯡꯁꯤꯅꯔꯒ ꯂꯧꯅꯔꯛꯏꯅꯦꯕ꯫ ꯑꯗꯩ ꯃꯆꯥꯁꯨ ꯄꯣꯛꯆꯔꯦ ꯑꯗꯨꯃ꯫ ꯑꯗꯨꯒ ꯃꯆꯥ ꯄꯣꯛꯑ ꯃꯇꯨꯡ ꯀꯣ, ꯈꯔ ꯂꯩꯔꯒ ꯌꯥꯝ ꯊꯥꯖꯗꯅꯅꯦ, ꯑꯩꯈꯣꯏꯒꯤ ꯅꯨꯄꯥꯁꯦ ꯅꯨꯄꯤ ꯑꯃ ꯀꯣꯏꯔꯦꯕ꯫ ꯅꯨꯄꯤ ꯑꯃ ꯀꯣꯏꯕꯁꯤꯗ ꯃꯥꯅ ꯍꯥꯟꯅ ꯃꯦꯁꯦꯖꯇ ꯊꯦꯡꯅꯔꯦꯕ꯫ ꯑꯗꯨꯗꯒꯤ ꯃꯕꯥꯅꯤꯁꯦ ꯈꯠꯅꯕꯁꯦ ꯍꯧꯔꯦ꯫ ꯈꯠꯅꯕꯁꯦ ꯍꯧꯔꯦ꯫ ꯅꯨꯄꯥꯁꯤ ꯁꯨꯝ ꯈꯔ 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 ꯍꯣꯡꯉꯛꯑꯦꯕ ꯃꯥꯒꯤ ꯃꯑꯣꯡ ꯃꯇꯧꯁꯦꯀꯣ꯫ ꯃꯉꯣꯟꯗ ꯑꯗꯨꯝ ꯐꯣꯟ ꯇꯧꯔꯛꯑꯝꯕ, "ꯑꯉꯥꯡ ꯇꯨꯝꯈ꯭ꯔꯕ, ꯑꯉꯥꯡ ꯅꯤꯡꯉꯥꯏ ꯇꯧꯗꯕ꯭ꯔꯥ?" ꯑꯗꯨ ꯑꯗꯨꯅ ꯇꯧꯔꯛꯑꯝꯕ, ꯍꯪꯉꯛꯑꯝꯕ, "ꯑꯉꯥꯡ ꯆꯥꯛ ꯆꯥꯈ꯭ꯔꯕ, ꯆꯥꯛ ꯏꯟꯊꯣꯛꯈ꯭ꯔꯕ, ꯏꯔꯨꯖꯈ꯭ꯔꯕ?" ꯀꯥꯏꯅ ꯑꯗꯨꯝ ꯃꯃꯥ ꯃꯆꯥꯗ "ꯅꯪ ꯇꯨꯝꯃꯕ꯭ꯔꯥ?" ꯀꯥꯏꯅ꯫ ꯑꯗꯩꯗꯤ ꯑꯗꯨꯃꯥꯏꯅ ꯇꯧꯔꯛꯑꯝꯕꯁꯤ ꯐꯣꯟꯁꯤ ꯇꯧꯔꯛꯈꯤꯗꯕ꯫ ꯑꯗꯩꯗꯤ ꯌꯨꯝꯗ ꯍꯜꯂꯛꯇꯣꯏꯗ ꯍꯣꯠꯅ ꯂꯩꯕꯁꯦ, ꯃꯥꯁꯦ ꯊꯕꯛ ꯁꯤꯟꯗꯣꯛꯑꯒꯀꯣ, ꯌꯨꯝꯗ ꯍꯜꯂꯛꯅꯤꯡꯗꯕ꯫ ꯑꯗꯩ ꯐꯣꯟꯁꯦ ꯅꯨꯄꯤꯁꯤꯅ ꯇꯧꯔꯁꯨ, "ꯑꯁ, ꯊꯕꯛ ꯐꯔꯛ ꯇꯥꯏ, ꯇꯧꯔꯛꯀꯅꯨ, ꯊꯝꯃꯣ, ꯋꯥꯔꯤ ꯁꯥ ꯌꯥꯗꯦ" ꯍꯥꯏꯔꯒ ꯍꯦꯛ ꯀꯛꯈꯤꯕ꯫ ꯑꯗꯩ ꯄꯥꯏꯔꯛꯇꯕ, ꯁꯨꯝ ꯂꯥꯞꯊꯣꯔꯛꯄꯗꯣ, ꯑꯗꯨꯝꯕ ꯈꯔ ꯍꯣꯡꯕ ꯎꯏꯌꯦꯕꯀꯣ꯫ ꯑꯗꯩ ꯌꯨꯝꯗ ꯂꯥꯛꯑꯁꯨ ꯑꯗꯨꯝ ꯅꯨꯄꯤꯁꯤꯗ ꯅꯨꯡꯁꯤꯅ ꯆꯥꯃꯤꯟꯅꯗꯣꯏꯒꯤ, ꯊꯛꯃꯤꯟꯅꯗꯣꯏꯒꯤ, ꯃꯕꯥꯅꯤ ꯑꯗꯩ ꯋꯥꯔꯤ ꯋꯥꯇꯥꯏ ꯁꯥꯗꯣꯏꯒꯤ ꯍꯣꯠꯅꯔꯝꯕ, ꯅꯨꯄꯤꯁꯤ ꯃꯅꯥꯛꯇ ꯂꯩꯗꯣꯏ ꯍꯣꯠꯅꯔꯝꯕꯁꯦ, ꯅꯨꯄꯤꯁꯤꯗꯒꯤ ꯑꯗꯨꯝ ꯂꯥꯞꯊꯣꯛꯅꯕ ꯑꯣꯏꯅ ꯍꯣꯠꯅꯔꯛꯄ꯫ ꯑꯩꯈꯣꯏꯒꯤ ꯐꯣꯟꯁꯤ ꯄꯥꯏꯔꯒ ꯑꯗꯨꯝ ꯐꯃꯨꯡꯗ ꯍꯦꯛ ꯂꯩꯈꯤꯕ꯫ ꯑꯗꯩ ꯃꯥꯅ ꯍꯦꯛ ꯎꯕꯗ ꯐꯣꯟꯁꯦ ꯄꯨꯠ ꯍꯦꯛ ꯃꯨꯊꯠꯈꯤꯕ ꯋꯥꯔꯤ ꯁꯥꯔꯝꯕꯗꯩꯀꯣ꯫ ꯑꯗꯩ ꯀꯩꯅꯣꯝ ꯍꯦꯛ ꯃꯦꯁꯦꯖ ꯊꯥꯔꯝꯕꯁꯤ ꯍꯦꯛ ꯇꯛ ꯇꯛ ꯅꯝꯃꯝꯕꯁꯦ ꯅꯨꯄꯤꯁꯦ ꯍꯦꯛ ꯆꯪꯉꯛꯄꯗ ꯁꯠ ꯍꯦꯛ ꯂꯦꯞꯊꯣꯛꯈꯤꯕ꯫ ꯑꯗꯨꯃꯥꯏꯅ ꯈꯔ ꯁꯨꯝ ꯇꯧꯔꯛꯑꯦ꯫ ꯑꯗꯩ ꯃꯥꯒꯤ ꯐꯣꯟꯁꯦ ꯑꯣꯐꯤꯁꯇꯒꯤ ꯌꯨꯝꯗ ꯂꯩꯕ, ꯌꯨꯝꯗ ꯂꯥꯛꯄ ꯀꯥꯟꯗ ꯑꯗꯨꯝ ꯂꯪꯊꯣꯛꯑ ꯊꯝꯃꯝꯕꯒꯁꯦꯀꯣ, ꯐꯣꯟꯁꯦ ꯁꯨꯡꯊꯥ ꯊꯥꯒꯠꯂꯛꯇꯕ꯫ ꯁꯨꯝ ꯍꯣꯡꯉꯛꯑꯦꯕ꯫ ꯑꯗꯨꯗ ꯅꯣꯡꯃ ꯀꯩꯅꯣꯁꯦ, ꯃꯥꯅ ꯃꯦꯁꯦꯖꯁꯤ ꯐꯥꯕꯅꯦꯕ꯫ ꯑꯗꯩꯗꯤ, "ꯑꯦ, ꯁꯤ ꯀꯅꯥꯅꯣ ꯀꯔꯤꯅꯣ ꯅꯪꯒ ꯃꯦꯁꯦꯖ ꯊꯥꯅꯩ ꯅꯨꯄꯤꯁꯦ?" ꯑꯗꯨꯗꯨ ꯃꯕꯥꯅꯤꯁꯦ ꯈꯠꯅꯔꯦꯕꯀꯣ꯫ ꯑꯗꯩ ꯑꯗꯨꯝ ꯁꯨꯝ ꯂꯥꯟꯕ ꯑꯣꯏꯔꯝꯒꯅꯤ, ꯔꯣꯡꯕ ꯑꯣꯏꯔꯝꯒꯅꯤ, ꯑꯗꯨꯗꯨꯅ ꯑꯍꯥꯟꯕꯗ ꯅꯨꯄꯥꯁꯤꯅꯁꯨ ꯈꯨꯝꯃꯝꯃꯦꯕꯀꯣ꯫ ꯑꯗꯨꯕꯨꯅꯦ, ꯃꯕꯥꯅꯤꯁꯦ ꯑꯩꯈꯣꯏꯒꯤ ꯑꯣꯐꯤꯁꯇ ꯑꯗꯨꯝ ꯂꯩꯔꯤꯕ ꯃꯤꯅꯦꯕ, ꯃꯥꯗꯤ ꯌꯨꯝꯗ ꯍꯜꯂꯛꯄ ꯃꯇꯝꯁꯤꯗꯤ ꯌꯥꯝꯕ ꯅꯠꯇꯦꯕ꯫ ꯑꯗꯣ ꯃꯥꯒꯤ ꯑꯗꯨꯝ ꯊꯥꯅꯤꯡꯕꯗꯣ ꯑꯣꯐꯤꯁꯇ ꯊꯥꯈ꯭ꯔꯒ ꯌꯨꯝꯗ ꯍꯜꯂꯛꯄ ꯃꯇꯝꯗꯨꯗꯤ ꯉꯁꯥꯏꯒꯤ ꯈꯪꯍꯟꯗꯕ, ꯕ꯭ꯂꯣꯛ ꯊꯝꯖꯟꯅꯕ, ꯃꯦꯁꯦꯖ ꯊꯥꯅꯗꯕ, ꯐꯣꯟ ꯇꯧꯅꯗꯕ ꯃꯇꯝ ꯈꯔꯗꯨꯗꯤꯀꯣ, ꯑꯗꯨ ꯑꯣꯏꯔꯗꯤ ꯅꯨꯄꯤꯗꯨꯅꯁꯨ ꯈꯪꯖꯔꯣꯏꯗꯕ ꯄꯣꯠ ꯑꯃꯈꯛꯅꯦꯕ꯫ ꯑꯗꯨꯕꯨ ꯃꯥꯅ ꯑꯗꯨꯝ ꯈꯥꯡꯕꯁꯤ ꯉꯝꯗ꯭ꯔꯦ꯫ ꯑꯗꯨꯝ 24 ꯑꯋꯥꯔ ꯑꯗꯨꯝ ꯃꯦꯁꯦꯖ ꯊꯥꯅꯅꯤꯡꯕ, ꯑꯗꯨꯝ ꯋꯥꯔꯤ ꯁꯥꯟꯅꯅꯤꯡꯕꯒꯤ ꯐꯤꯕꯝꯗꯨ ꯂꯥꯛꯈ꯭ꯔꯦꯕ꯫ ꯑꯗꯨꯅ ꯂꯣꯠꯄꯁꯤ ꯉꯝꯗ꯭ꯔꯕꯅꯤꯅ ꯅꯨꯄꯤꯁꯤꯅ ꯑꯗꯨꯝ ꯏꯐꯥꯗ ꯐꯥꯔꯦ ꯍꯥꯏꯇꯥꯔꯦꯅꯦ, ꯌꯨꯝꯗ ꯍꯜꯂꯛꯄ ꯈꯨꯗꯤꯡꯒꯤꯀꯣ ꯆꯤꯡꯅꯕꯁꯦ꯫ ꯑꯗꯨꯒꯤ ꯃꯕꯥꯅꯤꯁꯦ ꯌꯥꯝ ꯈꯠꯅꯕꯁꯦ ꯍꯧꯔꯦ꯫ ꯏꯃꯨꯡꯁꯦ ꯃꯍꯤ ꯂꯥꯡꯅꯕ ꯍꯧꯔꯦ, ꯌꯥꯝ ꯈꯠꯅꯕꯁꯦ ꯍꯧꯔꯦ꯫ ꯑꯗꯩ ꯅꯣꯡꯃꯗꯤ ꯑꯩꯈꯣꯏꯒꯤ ꯀꯩꯅꯣꯁꯦ, ꯃꯕꯥꯅꯤꯒꯤ ꯀꯩꯅꯣꯁꯦ, ꯅꯨꯄꯤꯁꯤꯅꯅꯦ, ꯀꯩꯅꯣꯗꯒꯤ ꯅꯨꯄꯥꯁꯤꯒꯤ ꯐꯣꯟꯗ ꯃꯦꯃꯣꯔꯤ ꯆꯤꯞ ꯍꯥꯏꯌꯦꯕꯀꯣ, ꯑꯗꯨꯗ ꯌꯥꯎꯔꯝꯕ, ꯃꯥꯅ ꯁꯤꯖꯤꯟꯅꯔꯝꯕꯗꯣ ꯊꯝꯃꯝꯕ ꯍꯥꯏꯇꯥꯔꯦ꯫ ꯅꯨꯄꯥꯁꯤꯅ ꯇꯥꯍꯧꯔꯤꯔꯥ ꯊꯝꯃꯝꯃꯤꯔꯥ, ꯑꯗꯨ ꯃꯥꯅ ꯃꯉꯣꯟꯗ ꯍꯥꯞꯆꯜꯂꯨꯕꯗ ꯑꯩꯈꯣꯏ ꯃꯕꯥꯅꯤ ꯃꯦꯁꯦꯖ ꯊꯥꯅꯈꯤꯕꯁꯦ ꯊꯣꯛꯂꯛꯄ꯫ ꯑꯩꯈꯣꯏꯒꯤ ꯉꯁꯤꯁꯦ ꯃꯕꯥꯅꯤ ꯎꯅꯕꯒꯤ ꯊꯥꯅꯕ ꯃꯇꯝ ꯀꯣ꯫ ꯑꯗꯨꯗ ꯅꯨꯄꯤꯁꯤꯅ ꯍꯦꯛꯇ ꯄꯥꯈꯠꯇꯅ ꯃꯥꯁꯦ ꯃꯄꯥꯝꯗ ꯊꯛ ꯊꯛ ꯅꯤꯛꯈꯩ ꯆꯦꯜꯂꯛꯑꯦ ꯍꯥꯏꯌꯦꯕ꯫ ꯑꯗꯨ ꯃꯅꯥꯎ ꯅꯨꯄꯤꯗ, "ꯑꯁ, ꯅꯪ ꯑꯝꯇ ꯐꯣꯟ ꯇꯧ꯫ ꯇꯨ ꯁꯤ ꯅꯨꯄꯤꯁꯦ ꯑꯝꯇ ꯉꯥꯡꯈꯣ, ꯁꯤꯒꯅꯤ ꯑꯗꯨꯝ ꯃꯥꯅ ꯃꯦꯁꯦꯖ ꯊꯥꯅꯩꯁꯦ ꯑꯝꯇ ꯉꯥꯡꯉꯣ, ꯑꯩꯒꯗꯤ ꯋꯥꯁꯦ ꯉꯥꯡꯅꯅꯤꯡꯗ꯭ꯔꯦ꯫ ꯑꯩ ꯀꯩꯅꯣꯝ ꯇꯧꯔꯦ, ꯏꯁꯥꯁꯦ ꯂꯥꯏꯃꯟ ꯀꯥꯡꯉꯦ꯫ ꯏꯃꯨꯡꯁꯦ ꯃꯔꯩ ꯇꯧꯅꯔꯛꯏꯁꯦ ꯀꯨꯏꯔꯦ, ꯃꯥꯁꯦ ꯍꯨꯔꯥꯜꯂꯒ ꯀꯣꯏꯕ ꯉꯝꯗ꯭ꯔꯦ꯫ ꯐꯣꯡꯒꯠꯂꯛꯑꯦ ꯑꯩ ꯃꯥꯡꯗ, ꯅꯪ ꯅꯊꯧꯔ ꯀꯣꯏꯅꯤꯡꯉ ꯀꯣꯏꯅꯤꯕꯣ ꯍꯥꯏꯒꯠꯂꯛꯑꯦ꯫ ꯌꯥꯝ ꯅꯨꯡꯁꯤꯅꯔꯝꯕ ꯄꯣꯠ ꯑꯃꯈꯛꯅꯤꯅ ꯃꯥꯅ ꯅꯨꯄꯤ ꯑꯃ ꯀꯣꯏꯈꯠꯂꯛꯄꯁꯦ ꯅꯨꯄꯤꯁꯦ ꯃꯁꯥꯁꯦ ꯉꯛꯑꯦꯕ, ꯊꯥꯖꯗꯕ, ꯃꯉꯣꯟꯗ ꯅꯨꯡꯉꯥꯏꯇꯕꯀꯣ, ꯇꯧꯐꯝ ꯈꯪꯗꯕ꯫ ꯑꯗꯩꯗꯤ ꯃꯅꯥꯎ ꯅꯨꯄꯤꯁꯤꯅ ꯇꯧꯔꯦꯕ ꯐꯣꯟꯁꯦ ꯅꯨꯄꯤꯁꯤꯗ꯫ ꯑꯗꯣ ꯇꯧꯀꯥꯟꯗ ꯃꯕꯥꯅꯤ ꯇꯥꯟꯖꯥꯗꯨꯗ ꯃꯇꯝꯗꯨꯗ ꯅꯨꯄꯥꯁꯤꯒ ꯃꯕꯥꯅꯤꯁꯦ ꯐꯝꯃꯤꯟꯅꯔꯤꯖꯥꯠꯅꯦꯕ꯫ ꯑꯗꯩ ꯅꯨꯄꯤꯗꯨꯅ ꯍꯥꯏꯔꯤꯕ ꯅꯨꯄꯥꯗꯨ ꯅꯨꯄꯤ ꯊꯤꯔꯕꯅꯤ, ꯃꯆꯥ ꯂꯩꯔꯦ, ꯅꯪ ꯇꯧꯒꯅꯨ, ꯅꯨꯄꯤ ꯃꯁꯦꯟ ꯒ꯭ꯌꯥꯟ ꯇꯥꯃꯤꯟꯅꯁꯤ, ꯂꯥꯞꯊꯣꯛꯎ ꯈꯣꯠꯂꯨ ꯍꯥꯏꯕꯁꯤꯗ ꯅꯨꯄꯤꯁꯤꯅ ꯐꯣꯟꯁꯦ ꯅꯨꯄꯥꯁꯤꯅ ꯇꯥꯛ ꯂꯥꯎ ꯃꯨꯜꯂꯒ ꯄꯥꯏꯍꯜꯂꯛꯄꯖꯥꯠꯅꯦꯕꯀꯣ꯫ ꯅꯨꯄꯥꯁꯤꯅ ꯍꯥꯏꯕ, "ꯅꯪ ꯀꯅꯥꯅꯣꯅ?" ꯑꯗꯩꯗꯤ, "ꯅꯪ ꯀꯅꯥꯅꯣ? ꯑꯩ ꯃꯁꯛ ꯈꯪꯗꯦꯅ" ꯃꯥꯅ ꯃꯃꯤꯡꯁꯦ ꯍꯥꯏꯔꯦ, ꯑꯗꯨꯅꯦꯅꯀꯣ꯫ ꯑꯗꯨꯁꯨ ꯑꯩ ꯈꯪꯗꯦ, ꯀꯩꯗꯧꯕꯩꯅꯣ ꯐꯣꯟ ꯇꯧꯔꯛꯏꯗꯤ, ꯁꯤꯗꯩꯁꯤꯗ ꯅꯝꯕꯔꯁꯦ ꯀꯗꯥꯏꯗꯩ ꯂꯧꯏꯅ꯫ "ꯅꯪꯒꯤ ꯅꯨꯄꯤ ꯊꯥꯖꯃꯥꯟꯕꯤꯒꯤ ꯑꯩꯁꯦ ꯍꯦꯛ ꯃꯅꯥꯎ ꯅꯨꯄꯤꯅꯤ, ꯑꯗꯨꯐꯧ ꯅꯪ ꯈꯪꯗ꯭ꯔꯤꯕ꯭ꯔꯥ?" ꯍꯥꯏꯔꯦꯕ꯫ "ꯈꯪꯗꯦ, ꯑꯩ ꯅꯨꯄꯤ ꯂꯩꯇꯦ, ꯀꯩ ꯅꯨꯄꯤꯗꯤ ꯀꯩꯅꯣ?" ꯍꯥꯏꯔꯒ ꯐꯣꯟꯁꯦ ꯀꯛꯊꯠꯈ꯭ꯔꯦꯕꯀꯣ꯫ ꯑꯗꯩꯗꯤ ꯀꯨꯏꯗꯦ, ꯃꯥꯁꯤ ꯌꯥꯝ ꯊꯨꯅ ꯍꯜꯂꯛꯏꯀꯣ꯫ ꯌꯥꯝ ꯊꯨꯅ ꯍꯜꯂꯛꯏ꯫ ꯃꯥꯁꯨ ꯃꯄꯥꯝꯗ ꯆꯠꯂꯨꯕꯗꯒꯤ ꯑꯗꯨꯗꯣ ꯅꯨꯡꯉꯥꯏꯇꯅ ꯋꯥꯔꯤ ꯋꯥꯇꯥꯏꯁꯦ ꯃꯥꯏ ꯅꯨꯄꯤꯗꯨꯒ, ꯃꯥꯏ ꯃꯅꯥꯎ ꯅꯨꯄꯤꯁꯤꯒ ꯅꯨꯄꯥꯁꯤꯒ ꯈꯔꯁꯨ ꯂꯪꯈꯠꯅꯈ꯭ꯔꯦ, ꯐꯣꯟꯗ ꯈꯔ ꯈꯠꯅꯈ꯭ꯔꯦꯕ꯫ ꯍꯣꯏ꯫ ꯑꯗꯩ ꯃꯥꯁꯨ ꯃꯌꯨꯝꯗ ꯅꯨꯡꯉꯥꯏꯇ ꯅꯨꯡꯉꯥꯏꯇ ꯂꯥꯛꯑꯦꯀꯣ, ꯃꯥꯏ ꯅꯨꯄꯥ ꯃꯌꯨꯝꯁꯤꯗ꯫ ꯑꯗꯨꯒꯗꯤ ꯈꯠꯅꯔꯦ꯫ ꯍꯜꯂꯛꯑꯒ ꯑꯃꯨꯛ, "ꯅꯪ ꯅꯅꯥꯎ ꯅꯨꯄꯤꯅ ꯐꯣꯟ ꯇꯧꯁꯜꯂꯛꯄ ꯑꯗꯨ ꯇꯧꯕ, ꯀꯅꯥ ꯅꯝꯕꯔ ꯄꯤ? ꯅꯪ ꯑꯅ ꯇꯧ ꯅꯨꯄꯤꯁꯤ ꯅꯝꯕꯔ ꯀꯥꯏꯗꯩ ꯂꯧꯏ? ꯑꯗꯨ ꯇꯧꯏ, ꯑꯩꯅ ꯀꯣꯏꯒꯦꯅ ꯀꯣꯏꯔꯕꯗ, ꯂꯧꯒꯦ ꯂꯧꯔꯕꯗ ꯅꯪꯅ ꯀꯩ ꯉꯝꯗꯣꯔꯤ? ꯅꯣꯏ ꯅꯄꯥꯝꯅ ꯀꯩ ꯊꯤꯡꯕ ꯉꯝꯗꯣꯔꯤ? ꯑꯅ ꯅꯣꯏ ꯅꯃꯥ, ꯅꯣꯏ ꯅꯄꯥ, ꯉꯥ ꯐꯥꯔ ꯆꯥꯕ, ꯑꯗꯒꯤ ꯀꯣꯏꯆꯦꯟ ꯆꯦꯜꯂ ꯆꯥꯕ, ꯑꯗꯨꯗꯨꯅ ꯃꯥꯅ ꯇꯣꯂꯣꯞ ꯃꯆꯥ ꯑꯃ ꯆꯥꯔꯕꯅꯤꯅ ꯃꯤꯒꯤ ꯃꯃꯥ ꯃꯄꯥꯁꯤ ꯄꯟꯕ ꯉꯥꯡꯕꯁꯤ ꯍꯧꯒꯠꯂꯛꯑꯦꯀꯣ꯫ ꯑꯗꯩ ꯑꯗꯨ ꯅꯨꯃꯤꯠꯁꯨ ꯐꯨꯏ ꯃꯥꯁꯦ ꯌꯥꯝ ꯊꯤꯅ, ꯌꯥꯝ ꯈꯠꯅꯩ꯫ ꯑꯗ ꯃꯥꯅ ꯍꯦꯛ ꯐꯨꯕꯁꯦ ꯈꯧꯖꯦꯡꯁꯦ ꯆꯞꯄ, ꯈꯧꯔꯤꯁꯦ ꯃꯦꯠꯄ, ꯁꯨꯝꯕꯩ ꯈꯨꯐꯨ ꯑꯃ ꯍꯦꯛ ꯇꯧꯋꯦꯕ꯫ ꯑꯗꯩ ꯀꯥꯎꯕꯁꯤꯗꯅꯦ ꯃꯊꯣꯡ ꯃꯔꯝ ꯈꯪꯗꯈꯩ ꯀꯥꯎꯁꯟꯕ꯫ ꯑꯩꯈꯣꯏꯒꯤ ꯃꯈꯣꯡꯁꯦ ꯈꯣꯡꯎꯞ ꯇꯣꯡꯉꯒ ꯑꯩꯈꯣꯏꯒꯤ ꯃꯕꯨꯛꯇꯒ ꯃꯅꯥꯗ ꯁꯤꯐꯥꯏ ꯊꯅꯥꯒꯤ ꯈꯨꯐꯨ ꯑꯃ ꯂꯩꯗꯥꯏꯅꯦ, ꯑꯗꯨꯃꯥꯏꯅ ꯐꯨꯕꯁꯦ꯫ ꯑꯗꯩ ꯑꯗꯨꯃꯥꯏꯅ ꯈꯠꯅꯕꯁꯦ ꯃꯄꯥꯝꯗ ꯂꯥꯛꯇꯅ ꯃꯥꯁꯦ ꯑꯅꯤꯔꯛ ꯑꯍꯨꯝꯂꯛ ꯐꯝꯃꯤꯟꯅꯔꯦꯕꯀꯣ ꯃꯣꯏꯁꯦ꯫ ꯍꯧꯖ ꯍꯧꯖ ꯈꯠꯅꯔꯦ, ꯌꯥꯝ ꯇꯣꯏꯔꯦ ꯈꯠꯅꯕꯁꯦ꯫ ꯑꯗꯨꯝ ꯃꯦꯁꯦꯖ ꯐꯥꯕꯒꯤ, ꯑꯗꯩ ꯅꯨꯄꯥꯁꯦ ꯅꯨꯄꯤꯗꯣ ꯀꯣꯏꯒꯅꯨ ꯈꯣꯠꯀꯅꯨ ꯉꯥꯡꯅꯕꯒꯤ ꯑꯗꯨꯝ ꯈꯠꯅꯔꯦ꯫ ꯑꯅꯤꯔꯛ ꯑꯍꯨꯝꯂꯛ ꯁꯥꯒꯩꯁꯦ ꯐꯝꯅꯔꯦ꯫ ꯃꯄꯥꯝꯁꯦ ꯍꯦꯛ ꯆꯠꯀꯅꯤ, ꯀꯧꯕ ꯂꯥꯛꯅꯤ, ꯐꯝꯅꯅꯤ, "ꯑꯩ ꯁꯣꯏꯈ꯭ꯔꯦ ꯈꯣꯠꯈ꯭ꯔꯦ, ꯑꯩ ꯃꯇꯨꯡ ꯇꯧꯔꯔꯣꯏ" ꯍꯥꯏꯔ ꯑꯗꯨꯝ ꯄꯨꯈꯤꯅꯤ꯫ ꯑꯗꯨꯝ ꯍꯥꯃꯨ ꯍꯥꯃꯨ ꯇꯥꯕ꯫ ꯁꯨꯃꯥꯏꯅ ꯏꯃꯨꯡ ꯑꯅꯤꯁꯦ ꯌꯥꯝ ꯅꯩꯅꯔꯦꯕ꯫ ꯑꯗꯨꯒꯤ ꯃꯔꯩ ꯇꯧꯅꯕ ꯈꯣꯠꯅꯕꯗ ꯅꯨꯄꯤ ꯃꯄꯥꯝꯅ ꯅꯨꯄꯥꯒꯤ ꯃꯃꯥ ꯃꯄꯥꯅꯦ, ꯅꯨꯄꯥꯅꯦ, ꯃꯣꯏꯅ ꯃꯧꯁꯦ ꯀꯧ ꯂꯥꯛꯄꯗ ꯅꯨꯄꯥꯒꯤ ꯃꯃꯥ ꯃꯄꯥꯒ, ꯅꯨꯄꯤꯒꯤ ꯃꯃꯥ ꯃꯄꯥꯒ ꯀꯩꯅ ꯉꯥꯡꯉꯛꯄ ꯁꯛꯂꯛꯄꯁꯦ ꯅꯨꯄꯥ ꯃꯌꯨꯝꯅ ꯌꯥꯝ ꯇꯥꯅꯤꯡꯗꯦꯕ, ꯌꯥꯝ ꯁꯥꯎꯅꯤꯡꯉꯦꯕꯀꯣ꯫ ꯑꯗꯨꯒ ꯃꯣꯏꯒꯤ ꯃꯆꯥꯅꯨꯄꯥꯗꯨꯅ ꯃꯤꯒꯤ ꯃꯆꯥꯗꯨꯗ ꯐꯨꯕ ꯉꯥꯡꯕ ꯊꯤ ꯊꯤꯅ ꯃꯤꯒꯤ ꯃꯄꯥ ꯃꯃꯥ ꯃꯄꯥ ꯄꯜꯂ ꯉꯥꯡꯕꯁꯤꯗꯤ ꯅꯨꯄꯥꯒꯤ ꯃꯃꯥ ꯃꯄꯥꯅ ꯀꯔꯤꯝ ꯈꯟꯗꯦꯕꯀꯣ꯫ ꯃꯤꯒꯤ ꯃꯃꯥ ꯃꯄꯥꯅ ꯅꯠꯇ꯭ꯔꯒ ꯅꯨꯄꯤ ꯃꯁꯥꯁꯤꯅ ꯅꯨꯡꯉꯥꯏꯔꯝꯒꯗ꯭ꯔꯥ ꯈꯜꯂꯣꯏꯕ꯫ ꯑꯗꯩ ꯃꯣꯏ ꯃꯅꯦꯝ ꯃꯀꯨ ꯃꯁꯥꯅꯁꯨ ꯃꯧꯁꯤꯗ ꯊꯤꯅ ꯉꯥꯡꯕꯁꯤ ꯃꯣꯏ ꯀꯔꯤꯝ ꯈꯜꯂꯣꯏꯕ꯫ ꯀꯩꯒꯨꯝꯕ ꯅꯨꯄꯤꯒꯤ ꯃꯄꯥꯝꯅ ꯋꯥꯍꯩ ꯈꯔ ꯍꯦꯛ ꯍꯥꯏꯔꯛꯑꯕ, ꯃꯁꯤ ꯃꯣꯏ ꯁꯥꯎꯅꯤꯡꯉꯦꯕ꯫ ꯀꯧꯕ ꯆꯠꯄ ꯈꯣꯠꯄꯗ ꯉꯥꯡꯉꯛꯄꯁꯦ꯫ ꯑꯗꯨꯅ ꯉꯥꯏꯁꯦꯟ ꯐꯖꯅꯔꯝꯕ, ꯅꯨꯡꯁꯤꯅꯔꯝꯕꯁꯦ, ꯅꯨꯡꯁꯤꯅꯔꯛꯇ꯭ꯔꯦ, ꯐꯖꯅꯔꯛꯇ꯭ꯔꯦꯕ꯫ ꯍꯣꯏ꯫ ꯉꯁꯥꯏꯒꯤ ꯈꯠꯅꯔꯦꯕ ꯑꯗꯨꯝ, ꯃꯣꯏꯁꯨ ꯀꯧꯕ ꯆꯠꯄꯁꯤꯗ ꯃꯔꯩꯁꯦ ꯇꯧꯅꯔꯕꯅꯤꯅꯀꯣ꯫ ꯍꯣꯏ꯫ ꯃꯆꯥꯅꯨꯄꯥꯁꯤ ꯇꯤꯈꯠꯇꯅ ꯌꯣꯜꯂꯛꯑꯕꯅꯤꯅ, ꯍꯨꯜꯂꯛꯑꯕꯅꯤꯅ, ꯉꯁꯥꯏꯒꯤ ꯃꯃꯥ ꯃꯄꯥ ꯑꯣꯏꯕꯅꯤꯅ ꯑꯩꯒꯤ ꯏꯆꯥꯁꯤꯃꯛꯇꯕꯨ ꯃꯤꯅ ꯊꯤꯅ ꯉꯥꯡꯕꯁꯦ ꯇꯥꯅꯤꯡꯗꯦꯗꯅ, ꯅꯨꯡꯉꯥꯏꯇꯦꯗꯅ꯫ ꯃꯥꯅꯤ꯫ ꯑꯗꯨꯃꯥꯏꯅ ꯃꯣꯏꯁꯨ ꯌꯥꯎꯅ ꯁꯥꯎꯕ꯫ ꯑꯗꯩꯗꯤ, "ꯃꯃꯥ ꯃꯄꯥ ꯑꯣꯏꯕ ꯅꯣꯏꯁꯨ ꯀꯩꯗꯧ ꯂꯩ, ꯅꯆꯥꯁꯦ ꯋꯥꯔꯛꯎ ꯈꯣꯠꯂꯨ", ꯑꯗꯨꯗꯣ ꯍꯥꯏꯕꯁꯦ ꯑꯩꯈꯣꯏꯒꯤ ꯃꯣꯏꯗ ꯑꯗꯨ ꯃꯣꯏ ꯑꯃꯨꯛ ꯄꯜꯂꯛꯑꯃꯤꯅ ꯃꯣꯏꯁꯦ ꯁꯥꯎꯅꯤꯡꯉꯦꯕ꯫ ꯑꯗꯨꯃꯥꯏꯅ ꯁꯨꯝ ꯇꯧꯅꯕꯩ ꯉꯥꯏꯁꯦꯟꯁꯦ ꯀꯩꯁꯨ ꯅꯨꯡꯁꯤꯅꯗ꯭ꯔꯦ, ꯀꯌꯥ ꯋꯥ ꯉꯥꯡꯅꯗ꯭ꯔꯦ, ꯑꯗꯨꯃꯥꯏꯅ ꯂꯩꯔꯦ꯫ ꯑꯗꯨꯝ ꯅꯨꯄꯤꯒꯤꯁꯨ ꯅꯨꯄꯤꯒꯤ ꯃꯃꯥ ꯃꯄꯥꯅ ꯅꯨꯄꯤ ꯃꯆꯥꯅꯨꯄꯤꯒꯤ ꯑꯋꯥꯕ ꯃꯤꯆꯪ, ꯅꯨꯄꯥꯒꯤꯁꯨ ꯅꯨꯄꯥꯒꯤ ꯃꯃꯥ ꯃꯄꯥꯅ ꯅꯨꯄꯥꯒꯤ ꯃꯤꯆꯪ ꯍꯦꯛꯇ ꯂꯦꯞꯅꯈꯤꯕ ꯇꯣꯈꯥꯏ ꯇꯣꯈꯥꯏꯀꯣ꯫ ꯑꯗꯨꯅ ꯑꯗꯨꯃꯥꯏꯅ ꯇꯧꯔꯦ꯫ ꯑꯗꯨꯒꯗꯤ ꯑꯗꯨꯃꯥꯏꯅ ꯁꯨꯝ ꯂꯩꯅꯕꯁꯤꯅ ꯏꯃꯨꯡ ꯑꯅꯤꯁꯦ ꯁꯥꯟꯇꯤ ꯑꯣꯏꯅꯗ꯭ꯔꯦ꯫ ꯑꯗꯨꯅ ꯅꯨꯄꯤꯁꯤꯒꯤ ꯃꯃꯥ ꯍꯣꯏꯁꯤꯁꯨ ꯃꯊꯥꯁꯦ ꯌꯥꯝ ꯁꯥꯔꯦꯕꯀꯣ꯫ ꯃꯆꯥꯅꯨꯄꯤꯁꯤꯅ ꯂꯥꯛ ꯂꯥꯛꯇꯅ ꯀꯞ ꯀꯞꯇꯅ ꯋꯥꯔꯤꯁꯦ ꯑꯗꯨꯝ ꯂꯤꯔꯕꯅꯤꯅ, ꯍꯣꯡꯉꯦ, ꯃꯥꯁꯨ ꯑꯣꯜꯂꯦ, ꯑꯩ ꯏꯅꯥꯛꯇ ꯂꯩꯅꯤꯡꯗ꯭ꯔꯦ, ꯑꯩ ꯎꯅꯤꯡꯗ꯭ꯔꯦ, ꯌꯨꯝꯗ ꯍꯜꯂꯛꯅꯤꯡꯗ꯭ꯔꯦ, ꯍꯜꯂꯛꯑꯁꯨ ꯋꯥ ꯉꯥꯡꯗ꯭ꯔꯦ, ꯑꯗꯩꯗꯤ ꯐꯣꯟꯁꯦ ꯄꯥꯏꯈꯠꯂꯛꯇꯦ, ꯑꯗꯩ ꯇꯧꯔꯛꯇꯦ, ꯄꯠ ꯄꯠ ꯀꯛꯊꯠꯂꯤ, ꯄꯥꯏꯔꯛꯑꯁꯨ ꯍꯥꯟꯅꯒ ꯃꯥꯟꯅꯗ꯭ꯔꯦ ꯈꯣꯠꯇ꯭ꯔꯦ ꯍꯥꯏꯅ ꯑꯗꯨꯝ ꯍꯥꯏ꯫ ꯑꯗ ꯃꯣꯏꯒꯤ ꯋꯥꯈꯜꯗꯅ ꯃꯥꯁꯦ ꯌꯥꯝ ꯅꯨꯡꯁꯤꯕꯅꯤꯅꯅꯦ, ꯅꯨꯄꯥꯁꯦ ꯑꯗꯨꯝ ꯐꯔꯛꯇꯧꯕꯩ ꯃꯅꯤꯡꯕ꯫ ꯏꯕꯦꯝꯃ, ꯍꯣꯏ, ꯍꯣꯏ꯫ ꯅꯨꯄꯥꯅꯤ, ꯃꯇꯝ ꯈꯤꯇꯪ ꯉꯥꯎꯕꯩ ꯋꯥꯅꯤꯗ, ꯀꯌꯥꯝ ꯀꯨꯏꯅꯕꯨ ꯉꯥꯎꯗꯣꯏꯅꯣ? ꯂꯧꯔꯛꯄꯃꯛ ꯆꯦꯜꯂꯛꯄꯃꯛꯇꯤ ꯅꯠꯇꯦꯗꯅ꯫ ꯃꯥ ꯉꯍꯥꯟ ꯆꯦꯟꯖꯜꯂꯛꯑꯒꯦ ꯍꯥꯏꯗꯤ ꯉꯍꯥꯟꯅ ꯆꯦꯟꯖꯜꯂꯛꯄ ꯌꯥꯏ꯫ ꯑꯗꯣ ꯉꯥꯏꯍꯥꯛ ꯉꯥꯎꯖꯕ ꯍꯥꯏꯗꯨꯅꯤ, ꯁꯤꯐꯥꯏ ꯊꯅꯥꯒ ꯑꯣꯏꯕꯅꯤꯅ ꯍꯥꯏꯗꯅ ꯃꯣꯏꯅ ꯑꯗꯨꯝ ꯊꯦꯝꯖꯤꯟꯕꯤꯕ ꯅꯨꯄꯤꯁꯦꯀꯣ꯫ ꯍꯣꯏ, ꯍꯣꯏ꯫ ꯃꯥꯅ ꯑꯗꯨꯃꯥꯏꯅ ꯀꯣꯏ ꯌꯥꯕ꯭ꯔꯥ, ꯈꯥꯏꯅ ꯊꯣꯛꯀꯗꯕꯅꯤ, ꯌꯨꯝꯗ ꯂꯩꯌꯨ ꯍꯥꯏꯗꯦꯕ ꯀꯩꯁꯨ꯫ ꯃꯥꯅ ꯑꯩ ꯆꯠꯂꯔꯣꯏꯒꯦꯗ, ꯃꯥꯒꯤ ꯃꯑꯣꯡ ꯃꯇꯧ ꯅꯨꯄꯤꯁꯤꯗ ꯄꯨꯔꯥ ꯂꯨꯞꯄꯒ ꯂꯩꯈ꯭ꯔꯦ꯫ ꯑꯩꯁꯨ ꯑꯩꯒꯤ ꯂꯨꯅ ꯇꯧꯕ, ꯃꯥ ꯍꯣꯏ ꯀꯣꯏꯖꯔꯣ, ꯌꯥꯔꯦ, ꯑꯩ ꯊꯤꯡꯉꯔꯣꯏꯒꯦ꯫ ꯑꯗꯣ ꯌꯨꯝꯗ ꯂꯥꯛꯄꯗꯗꯤ ꯑꯗꯨꯒꯤ ꯃꯃꯤꯁꯦ ꯑꯩꯉꯣꯟꯗ ꯎꯍꯟꯕꯤꯒꯅꯨ꯫ ꯑꯩꯕꯨꯁꯨ ꯍꯥꯟꯅꯒꯤ ꯑꯗꯨꯃꯥꯏꯅ ꯑꯗꯨꯝ ꯂꯨꯅ ꯇꯧꯕꯤꯌꯨ꯫ ꯅꯨꯄꯤꯗꯨꯁꯨ ꯃꯥ ꯀꯣꯏꯖꯈ꯭ꯔꯣ꯫ ꯑꯗꯣ ꯑꯩꯒꯤ ꯐꯣꯟ ꯅꯨꯡ ꯇꯧꯔꯛꯑꯦ, ꯄꯥꯏꯅꯗꯅ ꯋꯥꯔꯤ ꯁꯥꯗꯅ ꯍꯥꯟꯅꯩ ꯃꯇꯧꯗꯧꯅ ꯅꯨꯄꯤꯗꯨꯁꯨ ꯅꯨꯄꯤꯗꯨꯒꯤ ꯁꯥꯖꯈ꯭ꯔꯣ꯫ ꯑꯗꯨ ꯅꯠꯇ꯭ꯔꯦ ꯃꯥꯏꯁꯤꯗꯤ꯫ ꯑꯩꯁꯦ ꯍꯟꯅ ꯁꯨꯛꯌꯦꯡ ꯌꯦꯡꯅꯤꯡꯗ꯭ꯔꯦ꯫ ꯑꯩꯒ ꯐꯣꯟ ꯋꯥꯔꯤ ꯁꯥꯟꯅꯅꯤꯡꯗ꯭ꯔꯦ, ꯌꯨꯝꯗ ꯂꯥꯛꯅꯤꯡꯗ꯭ꯔꯦ, ꯑꯩ ꯁꯛꯁꯦ ꯃꯉꯣꯟꯗ ꯁꯨꯛ ꯎꯅꯤꯡꯗ꯭ꯔꯦ꯫ ꯁꯤꯒꯤ ꯀꯩꯅꯣꯁꯤꯗꯤ ꯑꯩꯉꯣꯟꯗ ꯈꯥꯡꯕꯁꯦ ꯉꯝꯗꯦ, ꯑꯩ ꯌꯨꯝꯁꯤꯗ ꯂꯩꯔꯒꯦ ꯍꯥꯏꯌꯦꯕꯀꯣ꯫ ꯑꯗꯨꯝ ꯃꯣꯏꯅꯅꯦ, "ꯇꯧꯅꯨ, ꯏꯀꯥꯏ, ꯃꯤ ꯃꯥꯡꯗ ꯏꯅꯛ ꯅꯛꯄꯁꯤꯗ ꯆꯠꯂꯨ", ꯑꯗꯨꯝ ꯊꯥꯕ꯫ ꯑꯗꯨꯃꯥꯏꯅ ꯁꯨꯝ ꯇꯧꯋꯦ꯫ ꯑꯗꯩꯗꯤ ꯃꯣꯏꯁꯨ ꯃꯊꯥꯁꯦ ꯁꯥꯏ꯫ ꯃꯥꯅ ꯂꯥꯛꯑ ꯂꯥꯛꯑ ꯀꯞꯄ ꯀꯞꯄ ꯋꯥꯔꯤ ꯂꯤꯔꯕꯅꯤꯅ, ꯃꯔꯨ ꯑꯣꯏꯅ ꯃꯅꯥꯎ ꯅꯨꯄꯤꯒ ꯃꯃꯥꯒꯁꯤꯅꯦ ꯋꯥꯔꯤꯁꯦ ꯂꯣꯏ ꯈꯪꯉꯤꯁꯦꯀꯣ꯫ ꯍꯣꯏ, ꯍꯣꯏ꯫ ꯃꯥꯅ ꯑꯗꯨꯃꯥꯏꯅ ꯑꯗꯨꯝ ꯁꯥꯔꯝꯃꯕꯅꯤꯅꯀꯣ꯫ ꯑꯗꯨꯗ ꯃꯣꯏꯁꯨ ꯃꯊꯥ ꯑꯗꯨꯝ ꯁꯥꯏ, ꯃꯣꯏꯒꯤ ꯈꯟꯅꯔꯝꯒꯗ꯭ꯔꯥ, ꯀꯃꯥꯏꯅ ꯇꯧꯔꯝꯒꯗꯒꯦꯅ꯫ ꯑꯗꯩ ꯅꯨꯄꯥꯁꯤ ꯍꯦꯛ ꯑꯣꯐꯤꯁꯇ ꯂꯩꯈꯤꯕ ꯇꯥꯟꯖꯥꯅ ꯈꯔ ꯏꯪꯅ ꯂꯩꯔꯦ꯫ ꯌꯨꯝꯗ ꯂꯩꯒꯗꯕ ꯇꯔꯟꯁꯤꯗꯤ ꯈꯠꯅꯩꯒ ꯐꯨꯏꯒ ꯐꯣꯟ ꯇꯧꯔꯛꯑꯅꯤ꯫ ꯑꯗꯩꯗꯤ ꯃꯣꯏ ꯆꯠꯇꯦ꯫ ꯃꯥꯁꯦ ꯐꯅꯌꯥꯝ ꯐꯨꯏ ꯍꯥꯏꯁꯦ, ꯃꯣꯏ ꯆꯠꯇꯦꯕ꯫ ꯉꯝꯅ ꯉꯝꯅꯕ ꯄꯥꯜꯂꯨ, ꯑꯩꯈꯣꯏ ꯌꯥꯎꯁꯜꯂꯛꯑꯒ ꯈꯠꯅꯕ ꯆꯥꯎꯊꯣꯛꯅꯅꯤꯅ꯫ ꯑꯗꯣ ꯇꯉꯥꯏꯃꯛ ꯐꯗꯅ ꯌꯥꯝ ꯊꯤꯅ ꯐꯨꯔꯦꯅ ꯃꯌꯨꯝꯗ ꯌꯧꯔꯛꯑꯀꯥꯟꯗꯨꯗꯅꯦꯕ ꯃꯣꯏ ꯌꯥꯎꯅꯔꯤꯁꯤꯅ꯫ ꯑꯗꯨ ꯅꯠꯇꯕꯗꯗꯤ ꯐꯨꯔꯦ, ꯑꯗꯨ ꯇꯧꯔꯦꯅ ꯍꯥꯏꯔꯛꯄ ꯈꯣꯠꯂꯛꯄ ꯃꯌꯥꯝꯁꯤ, ꯐꯣꯟ ꯇꯧꯔꯛꯄ ꯃꯌꯥꯝꯁꯤ, ꯈꯠꯅꯩ ꯈꯣꯠꯅꯩꯅ ꯑꯗꯨ ꯍꯥꯏꯗꯦꯕ꯫ ꯑꯗꯨꯃꯥꯏꯅ ꯆꯔꯥꯡ ꯈꯣꯏꯔꯥꯡꯅꯅ ꯑꯗꯨꯝ ꯏꯃꯨꯡꯁꯦ ꯆꯍꯤ ꯑꯃ ꯈꯔ ꯍꯦꯟꯅ ꯑꯅꯤꯃꯨꯛ ꯃꯌꯥꯁꯦ ꯂꯩꯔꯕꯅꯦꯕꯀꯣ꯫ ꯑꯗꯩꯗꯤ ꯀꯩꯅꯣ, ꯅꯣꯡꯃꯅꯅꯦ ꯑꯩꯈꯣꯏꯒꯤ ꯀꯩꯅꯣꯗꯒꯤ ꯃꯅꯥꯎꯅꯨꯄꯤꯁꯤꯅꯅꯦ, ꯅꯨꯄꯤꯁꯤꯅꯅꯦ ꯑꯃꯨꯛ ꯃꯅꯦꯝꯕꯣꯛꯁꯤꯒ ꯅꯨꯄꯤꯗꯨꯒ ꯑꯩꯈꯣꯏꯒꯤ ꯃꯣꯏ ꯒꯥꯔꯗꯦꯟ ꯑꯃꯗ ꯅꯨꯄꯤꯗꯨꯒꯤ ꯕꯥꯔꯗꯦ ꯄꯥꯡꯊꯣꯛꯑꯦꯕ꯫ ꯑꯗꯨ ꯃꯅꯦꯝꯕꯣꯛꯁꯤꯅꯦ, ꯃꯥꯏ ꯅꯨꯄꯥꯁꯤꯅꯦ, ꯃꯣꯏ ꯀꯥꯞꯃꯤꯟꯅꯕ ꯐꯣꯇꯣꯁꯦ ꯑꯃꯨꯛ ꯊꯦꯡꯅꯔꯨꯔꯦꯕꯀꯣ꯫ ꯍꯣꯏ, ꯍꯣꯏ꯫ ꯃꯥꯏ ꯅꯨꯄꯥꯒꯤ ꯐꯣꯟꯁꯤꯗꯩꯗꯤ ꯁꯠ ꯁꯠ ꯃꯥꯅ ꯊꯥꯖꯤꯜꯍꯧꯔꯦꯕ ꯃꯉꯣꯟꯗ꯫ ꯑꯗꯩ ꯃꯅꯥꯎꯄꯤꯗ ꯑꯃꯨꯛ ꯌꯦꯡꯍꯜꯂꯦꯕꯀꯣ꯫ ꯑꯗꯩ ꯃꯣꯏꯅ ꯍꯥꯏꯔꯦꯕ, "ꯑꯦ, ꯏꯅꯦ, ꯁꯤꯗꯤ ꯍꯦꯟꯃꯟꯗ꯭ꯔꯥ? ꯏꯆꯦꯁꯤꯅ ꯁꯨꯛ ꯌꯥꯝ ꯅꯨꯡꯉꯥꯏꯇꯅ ꯃꯥꯏ ꯅꯨꯄꯥ ꯅꯨꯄꯤ ꯀꯣꯏꯅ ꯏꯃꯨꯡꯁꯦ ꯈꯠꯅꯕꯒ ꯅꯩꯅꯕꯒ ꯑꯩꯈꯣꯏꯁꯨ ꯇꯦꯟꯁꯟꯅꯤ, ꯏꯃꯨꯡꯁꯤꯗ ꯀꯩ ꯇꯧꯔꯝꯒꯗꯒꯦꯅ ꯂꯩꯔꯤꯉꯩ ꯃꯔꯛꯁꯤꯗ ꯏꯅꯦꯅ ꯁꯤ ꯆꯠꯃꯤꯟꯅꯗꯅ ꯅꯨꯄꯤꯁꯤꯒ ꯐꯣꯇꯣꯒ ꯀꯥꯞꯃꯤꯟꯅꯗꯅ ꯏꯅꯦꯁꯨ ꯌꯥꯎꯃꯛꯅ ꯇꯧꯕꯁꯤꯗꯤ ꯅꯨꯡꯉꯥꯏꯇꯦꯍꯦ" ꯍꯥꯏꯕꯁꯦ꯫ ꯗꯥꯏꯔꯦꯛ ꯀꯥꯞꯃꯤꯟꯅꯕ ꯐꯣꯇꯣ ꯊꯦꯡꯅꯔꯕꯗꯨꯐꯥꯎꯀꯣ, "ꯈꯪꯖꯗꯦ, ꯈꯪꯖꯗꯦ꯫ ꯑꯩ ꯑꯣꯏꯔꯝꯃꯣꯏ꯫ ꯃꯣꯏꯅ ꯁꯦꯝꯖꯤꯟꯕ ꯑꯣꯏꯔꯝꯒꯅꯤ꯫ ꯑꯗꯒꯤꯗꯤ ꯑꯩ ꯑꯣꯏꯔꯝꯃꯣꯏ, ꯑꯩ ꯈꯪꯗꯦ, ꯑꯩ ꯈꯪꯗꯦ, ꯑꯩ ꯆꯠꯇꯦ, ꯑꯩ ꯀꯥꯞꯃꯤꯟꯅꯗꯦ, ꯑꯩ ꯈꯪꯗꯦ" ꯍꯥꯏꯔ ꯆꯦꯜꯂꯦꯕ꯫ ꯃꯅꯦꯝꯕꯣꯛꯇꯣꯀꯣ, ꯃꯥ ꯌꯥꯎꯔꯒ ꯀꯩꯅꯣ, ꯒꯥꯔꯗꯦꯟꯁꯤꯗ ꯎꯅꯗꯅ ꯐꯣꯇꯣ ꯀꯥꯞꯃꯤꯟꯅꯗꯅ ꯃꯣꯏꯈꯩ ꯕꯥꯔꯗꯦ ꯄꯥꯡꯊꯣꯛꯃꯤꯟꯅꯔꯨꯔꯤꯅꯦꯕ꯫ ꯑꯗꯨꯃꯛꯇꯤ ꯃꯥꯁꯤꯅ ꯃꯊ꯭ꯋꯥꯏꯁꯤ ꯌꯥꯝ ꯅꯨꯡꯉꯥꯏꯇ꯭ꯔꯦꯕ꯫ ꯅꯨꯄꯥꯗꯨ ꯉꯥꯡꯅꯕ ꯉꯝꯗ꯭ꯔꯤꯉꯩꯗꯨꯗ ꯃꯅꯦꯝꯕꯣꯛ ꯑꯣꯏ ꯌꯥꯎꯅ ꯁꯞꯄꯣꯔꯠ ꯇꯧꯁꯜꯂꯛꯄꯗꯨꯗꯤ ꯃꯉꯣꯟꯗ ꯅꯨꯡꯉꯥꯏꯇꯦꯕ꯫ ꯆꯠꯇꯅ ꯋꯥꯔꯤꯒ ꯁꯥꯟꯅꯔꯨꯗꯅ ꯑꯗꯨꯃꯥꯏꯅ ꯇꯧꯕꯗꯨꯗꯤꯀꯣ꯫ ꯑꯗꯨꯒ ꯑꯗꯨꯝ ꯃꯣꯏꯁꯦ ꯐꯣꯟ ꯅꯨꯡꯒꯁꯨ ꯑꯗꯨꯝ ꯇꯧꯅꯕꯖꯥꯠꯅꯦꯕ ꯅꯨꯄꯤꯁꯤꯒꯀꯣ꯫ ꯑꯗꯩ ꯅꯨꯄꯥꯁꯤꯒꯤ ꯑꯃꯨꯛ ꯃꯆꯦ ꯑꯃꯁꯨ ꯂꯩꯌꯦꯕ꯫ ꯑꯗꯨꯗꯩꯗ ꯃꯥꯁꯦ ꯌꯥꯑꯣꯡ ꯏꯜꯂꯒ ꯂꯩꯕ ꯑꯃꯁꯨꯀꯣ꯫ ꯌꯥꯑꯣꯡ ꯏꯜꯂꯤꯔꯥ ꯍꯜꯂꯛꯏꯔꯥ ꯌꯨꯝꯗꯤ ꯁꯥꯔꯒ ꯂꯩꯔꯦ ꯃꯥꯁꯦꯀꯣ꯫ ꯑꯗꯨꯒ ꯑꯗꯨꯃꯥꯏꯅ ꯁꯨꯝ ꯂꯩꯅꯩ꯫ ꯑꯗꯩꯗꯤ ꯃꯄꯥꯝꯁꯨ ꯃꯊꯥ ꯌꯥꯝ ꯁꯥꯏ, ꯃꯆꯥꯗꯨꯅ ꯐꯖꯅ ꯅꯨꯡꯁꯤ ꯆꯥꯟꯅꯅ ꯑꯗꯨꯛ ꯐꯖꯅ ꯂꯩꯃꯤꯟꯅꯔꯝꯕ ꯃꯆꯥꯅꯨꯄꯤꯗꯨꯅ ꯈꯠꯅꯩꯒ ꯑꯗꯨ ꯇꯧꯋꯦꯒ, ꯅꯨꯄꯤ ꯀꯣꯏꯔꯒ ꯅꯨꯄꯥꯗꯨꯅ ꯉꯥꯎꯁꯟꯅꯔꯛꯑꯃꯤꯅ ꯉꯥꯏꯍꯥꯛ ꯂꯩꯇꯅ ꯐꯨꯗꯅ ꯈꯣꯠꯇꯅ ꯇꯧꯔꯝꯃꯤꯅ ꯃꯣꯏꯁꯨ ꯅꯨꯡꯉꯥꯏꯇꯦꯕ꯫ ꯍꯣꯏ꯫ ꯑꯗꯣ ꯃꯥꯒꯤꯁꯤꯅꯅꯦ, ꯀꯔꯤ ꯅꯨꯄꯤ ꯈꯨꯀꯣꯏꯅꯣ? ꯅꯨꯄꯤꯁꯦ ꯈꯨꯀꯣꯏ ꯈꯨꯀꯣꯏ ꯂꯩꯌꯦꯕ꯫ ꯑꯩꯈꯣꯏꯒꯤ ꯉꯥꯏꯍꯥꯛ ꯅꯨꯄꯥꯁꯦ ꯃꯁꯥꯏ ꯀꯟꯇ꯭ꯔꯣꯜ ꯉꯝꯕ, ꯃꯥꯏ ꯅꯨꯄꯤ ꯑꯉꯥꯡ ꯀꯥꯎꯗꯕ, ꯉꯥꯏꯍꯥꯛꯇꯪꯗꯤ ꯁꯨꯝ ꯉꯥꯎꯅꯤꯡꯕꯩ ꯃꯦꯁꯦꯖꯀ ꯈꯔ ꯊꯥꯅꯅꯤꯡꯕ, ꯅꯣꯡ ꯐꯥꯗꯣꯛꯀ ꯎꯅꯅꯤꯡꯕ, ꯉꯥꯏꯍꯥꯛꯀ ꯍꯦꯛ ꯋꯥꯔꯤ ꯁꯥꯟꯅꯕꯩ ꯁꯨꯝ ꯀꯣꯏꯕ, ꯑꯗꯣ ꯃꯥꯏ ꯏꯃꯨꯡ ꯃꯅꯨꯡꯒꯤ ꯋꯥꯈꯟꯗꯤ ꯁꯨꯡꯊꯥ ꯊꯥꯗꯣꯛꯇꯕ꯫ ꯃꯥꯏ ꯅꯨꯄꯤ ꯑꯗꯨꯝ ꯅꯨꯡꯁꯤꯕ, ꯃꯆꯥ ꯅꯨꯡꯁꯤꯕ, ꯄꯩꯁꯥ ꯅꯨꯡꯁꯥꯁꯨ ꯀꯩꯁꯨ ꯍꯨꯟꯗꯣꯛꯇꯕ ꯑꯗꯨꯃꯛꯅꯀꯣ꯫ ꯍꯣꯏ, ꯍꯣꯏ꯫ ꯗꯤꯟ ꯁꯨꯝ ꯂꯦꯟꯅꯕ ꯍꯥꯏꯇꯥꯔꯦꯅꯦ, ꯂꯧꯒꯦꯁꯨ ꯈꯟꯗꯕ꯫ ꯑꯗꯣ ꯑꯗꯨ ꯅꯠꯇꯕ ꯈꯨꯀꯣꯏ ꯑꯃ ꯂꯩꯔꯤꯕ꯫ ꯅꯨꯄꯤꯁꯤꯗ ꯄꯨꯡꯂꯨꯞ ꯂꯨꯞꯇꯣꯏꯕ꯫ ꯑꯗꯨꯝ ꯎꯅꯅꯤꯡꯕ, ꯆꯠꯃꯤꯟꯅꯅꯤꯡꯕ, ꯋꯥꯔꯤ ꯁꯥꯅꯤꯡꯕ, ꯆꯥꯃꯤꯟ ꯊꯛꯃꯤꯟꯅꯗꯅ ꯑꯗꯨꯝ ꯂꯣꯏꯅꯗꯅ, ꯑꯗꯩ ꯄꯩꯁꯥ ꯅꯨꯡꯁꯥꯁꯦ ꯃꯊꯣꯡ ꯈꯪꯗꯕꯤ, ꯏꯃꯨꯡꯒꯤ ꯅꯨꯄꯤꯁꯦ ꯍꯥꯟꯅ ꯁꯨꯛꯌꯦꯡ ꯌꯦꯡꯅꯤꯡꯗ꯭ꯔꯕ꯫ ꯃꯆꯥ ꯅꯨꯡꯁꯥ ꯏꯃꯨꯡꯒꯤ ꯀꯔꯤꯝ ꯈꯟꯗꯕ꯫ ꯁꯤ ꯈꯨꯀꯣꯏꯁꯤꯅꯦꯕ ꯕꯦꯔꯥ ꯌꯥꯝ ꯀꯥꯔꯤꯁꯦꯀꯣ꯫ ꯑꯗꯩꯗꯤ ꯑꯗꯨꯃꯥꯏꯅ ꯁꯨꯝ ꯂꯥꯛꯄꯅꯤ ꯏꯃꯨꯡꯁꯦ꯫ ꯃꯍꯤꯁꯦ ꯂꯥꯡꯅꯔꯒ ꯌꯥꯝ ꯊꯤꯅꯀꯣ, ꯌꯥꯝ ꯊꯤ ꯊꯤꯅ ꯐꯨꯏ ꯍꯥꯏꯌꯦ꯫ ꯃꯥꯁꯦ, ꯃꯥꯅ ꯃꯣꯏꯗ ꯑꯗꯨꯝ ꯆꯦꯜꯂꯛꯄꯁꯦ ꯀꯞ ꯀꯞꯇꯅꯀꯣ ꯌꯥꯝ ꯊꯤ ꯊꯤꯅ ꯐꯨꯏ ꯍꯥꯏꯌꯦꯕ꯫ ꯑꯗ ꯃꯥꯅ ꯃꯃꯩꯗꯗꯤ "ꯑꯩ ꯂꯩꯔꯒꯦ, ꯃꯥꯁꯦ ꯐꯨꯕꯗ ꯆꯨꯝꯅ ꯐꯨꯕ ꯅꯠꯇꯦ, ꯍꯥꯠ ꯇꯧꯕꯒꯤ ꯃꯑꯣꯡ ꯑꯃꯒꯤ ꯈꯨꯐꯨ ꯑꯃ ꯐꯨꯏ, ꯑꯩꯁꯦ ꯀꯤꯔꯦ, ꯑꯩ ꯆꯠꯂꯔꯣꯏꯒꯦꯅ" ꯌꯥꯝ ꯍꯥꯏ ꯍꯥꯏꯌꯦꯕ꯫ ꯑꯗ ꯃꯣꯏꯅ "ꯍꯦ, ꯍꯣ ꯍꯥ ꯍꯥꯏꯕꯗꯕꯨ ꯊꯣꯡꯒꯥꯟ ꯃꯔꯤꯈꯛ ꯀꯥꯟꯅꯕ, ꯁꯣꯔꯠ ꯍꯥꯏꯕꯗ ꯂꯣꯏ ꯇꯥꯕꯁꯤꯕꯨ ꯀꯔꯤ ꯃꯥꯅ ꯍꯥꯠ ꯉꯝꯕ꯭ꯔꯅꯦ?" ꯍꯥꯏꯗꯅ ꯃꯣꯏꯁꯤꯅ ꯊꯦꯝꯃꯦ ꯍꯥꯏꯌꯦꯕ꯫ ꯑꯗꯩꯗꯤ ꯅꯣꯡꯃꯗꯤꯀꯣ, ꯃꯃꯥꯁꯤꯅꯅꯦ, ꯀꯩꯅꯣꯁꯤꯗ, ꯉꯥ ꯌꯣꯜꯂꯨꯔꯒ ꯍꯜꯂꯛꯄ ꯀꯩꯊꯦꯜꯗꯩ ꯄꯨꯡ 2ꯃꯨꯛ ꯇꯥꯔꯦ ꯍꯥꯏ꯫ ꯃꯅꯦꯝꯕꯣꯛꯅ ꯐꯣꯟ ꯇꯧꯔꯛꯄ, "ꯁꯨꯃꯥꯏꯅ ꯂꯩꯇꯦ, ꯅꯣꯏꯗ ꯂꯥꯛꯄ꯭ꯔꯥ?" ꯑꯅ ꯍꯥꯏꯔꯛꯄ꯫ "ꯑꯦ, ꯂꯥꯛꯇꯦꯅꯦꯍꯦ, ꯑꯩ ꯑꯝꯇ ꯍꯪꯅꯒꯦ, ꯉꯥꯏꯈꯣ" ꯑꯅ ꯃꯅꯦꯝꯕꯣꯛ ꯃꯃꯥꯁꯤꯅ ꯑꯃꯨꯛ ꯊꯤꯔꯦꯕ꯫ "ꯑꯦ, ꯃꯥ ꯂꯥꯛꯇꯦ" ꯑꯅ ꯍꯥꯏꯔꯦ꯫ "ꯍꯜꯂꯛꯇ꯭ꯔꯤꯕꯣ ꯍꯧꯖꯤꯛꯐꯥꯎ?" "ꯍꯜꯂꯛꯇꯦ" ꯍꯥꯏꯔꯦ꯫ ꯑꯗꯩ ꯃꯃꯥꯁꯦ ꯄꯥꯈꯠꯇꯅ ꯉꯥꯏꯍꯥꯛ ꯂꯩꯇꯅ ꯈꯠꯅ ꯆꯩꯅꯕꯗꯣ ꯊꯣꯛꯑꯕꯅꯤꯅ ꯄꯥꯈꯠꯇꯅ ꯃꯃꯥꯁꯦ ꯄ꯭ꯔꯞ ꯄ꯭ꯔꯞ ꯆꯠꯂꯦꯕ꯫ ꯑꯗꯩ ꯃꯥꯅ ꯃꯣꯏꯒꯤ ꯀꯥꯡꯒ ꯂꯨꯈꯥ ꯃꯅꯤꯡ ꯃꯌꯥ, ꯑꯗꯒꯤꯗꯤ ꯇꯣꯏꯂꯦꯠ ꯕꯥꯠꯔꯨꯝ ꯀꯩꯀꯩꯁꯦ ꯂꯣꯏꯅ ꯊꯤꯔꯦꯕ ꯅꯨꯄꯤꯁꯦꯀꯣ, ꯂꯩꯇ꯭ꯔꯦꯕ꯫ ꯐꯅ ꯀꯨꯏꯅ ꯊꯤ, ꯀꯣꯏꯊꯤ ꯊꯤ, ꯑꯗꯨꯗ ꯃꯀꯨꯕꯣꯛꯅꯒ ꯉꯥꯡꯉꯛꯑꯦ ꯍꯥꯏ, "ꯃꯔꯥꯏ ꯂꯩꯖꯔꯝꯅꯤ, ꯁ꯭ꯋꯥꯏꯗ ꯇꯨꯝꯕ ꯌꯥꯗꯦ, ꯉꯥꯛꯇ ꯇꯨꯝꯒꯦ ꯅꯨꯡꯊꯤꯟꯁꯤꯗ, ꯆꯔꯥꯡꯅꯔꯛꯑꯅꯨ" ꯀꯥꯏꯅ ꯃꯀꯨꯕꯣꯛꯁꯤꯅ ꯆꯩ ꯍꯥꯏꯌꯦꯕ꯫ ꯃꯥꯁꯦ ꯈꯨꯝꯗꯦ ꯍꯥꯏ꯫ ꯑꯗ ꯃꯣꯏ ꯃꯥꯏ ꯃꯥꯏ ꯊꯣꯛꯄ ꯇꯧꯐꯝ ꯊꯣꯛꯄ, ꯃꯅꯦꯝꯕꯣꯛꯁꯨ ꯃꯣꯏ ꯅꯤꯉꯣꯟ ꯑꯃ ꯂꯩꯕꯗꯨꯁꯨ ꯃꯣꯏ ꯂꯣꯏꯅ ꯑꯗꯨꯝ ꯃꯥꯏ ꯃꯥꯏ ꯂꯩꯅꯩ ꯍꯥꯏ꯫ ꯃꯥ ꯃꯊꯟꯇꯅ ꯀꯣꯏꯊꯤ ꯊꯤ ꯍꯥꯏꯀꯣ꯫ ꯑꯗꯩꯗꯤ ꯃꯥꯅ ꯃꯥꯒꯤ ꯐꯣꯟꯗꯤꯅ ꯍꯪꯉꯤ ꯍꯥꯏ꯫ ꯑꯗ ꯐꯣꯟꯗꯤ ꯊꯝꯃꯝꯃꯦ, ꯂꯩꯕꯅꯤ ꯑꯅ ꯍꯥꯏꯌꯦ ꯃꯅꯦꯝꯕꯣꯛꯁꯤꯅꯀꯣ꯫ ꯑꯗ ꯃꯥꯒꯤ ꯀꯩꯅꯣꯁꯤꯅ ꯐꯣꯟꯁꯦ ꯑꯝꯇ ꯑꯩ ꯈꯤꯡꯖꯟꯒꯦꯅ ꯃꯃꯥꯁꯤꯅ ꯑꯗꯨꯝ ꯈꯤꯡꯖꯟꯕ, ꯈꯤꯡꯖꯜꯂ ꯑꯗꯨꯝ ꯆꯠꯂꯕ ꯐꯣꯟꯁꯦꯀꯣ꯫ ꯑꯗꯩꯗꯤ ꯃꯥꯅ ꯑꯃꯨꯛ ꯃꯣꯏꯒꯤ ꯅꯤꯉꯣꯟꯗꯨꯒꯤ ꯃꯌꯨꯝꯗꯨꯗ ꯆꯪꯉꯒꯅꯦ, ꯃꯣꯏꯔꯣꯝꯗꯒ ꯂꯩꯖꯥꯠꯂꯅꯦꯅ ꯆꯪꯕꯁꯤꯗ ꯌꯥꯝ ꯊꯥꯖꯗꯅ ꯑꯩꯈꯣꯏꯒꯤ ꯊꯣꯡꯖꯤꯟ ꯍꯦꯛ ꯀꯥꯟꯖꯜꯂꯛꯄꯁꯦ, ꯃꯥꯡꯒꯣꯜ ꯂꯩꯔꯒ ꯊꯣꯡꯖꯤꯟ ꯀꯥꯟꯖꯜꯂ ꯌꯨꯝꯌꯥꯏꯅ ꯂꯣꯏ ꯂꯩꯅꯗ꯭ꯔꯥ? ꯍꯣꯏ꯫ ꯁꯤꯗꯩꯁꯤꯗ ꯑꯩꯈꯣꯏ ꯑꯃꯥꯡꯕꯁꯦ ꯇꯥꯔꯝꯕ ꯈꯔ ꯀꯣ, ꯑꯗꯩ ꯏꯁꯤꯡ ꯈꯔ ꯇꯥꯔꯝꯕ, ꯍꯥꯏ ꯁꯤꯗꯤ ꯀꯩꯅꯣꯍꯦꯅ ꯃꯥꯅ ꯈꯜꯂꯕ꯫ ꯑꯩꯈꯣꯏꯒꯤ ꯑꯃꯥꯡꯕꯁꯤ ꯄꯨꯔꯥ ꯃꯈꯣꯡ ꯍꯥꯝꯈꯤꯕꯩ ꯃꯌꯥꯝ ꯂꯩꯔꯝꯕꯗꯤ ꯅꯠꯇꯕ, ꯈꯤꯇꯪꯈꯛꯀꯣ, ꯑꯩꯈꯣꯏꯒꯤ ꯃꯆꯤꯠ ꯃꯆꯤꯠ ꯇꯥꯔꯝꯕꯩꯗꯣ, ꯑꯩꯈꯣꯏ ꯆꯤꯠꯄꯩ ꯃꯑꯣꯡꯗ꯫ ꯍꯣꯏ, ꯍꯣꯏ꯫ ꯑꯗꯨꯃꯥꯏꯅ ꯂꯩꯔꯝꯃꯦ꯫ ꯑꯗꯨꯒ ꯏꯁꯤꯡꯁꯦ, ꯏꯁꯤꯡ ꯄꯨꯔꯥ ꯍꯩꯗꯣꯛꯄ ꯏꯁꯤꯡ ꯃꯌꯥꯝ ꯅꯠꯇꯦꯕ ꯂꯩꯔꯝꯃꯤꯗꯣ꯫ ꯑꯩꯈꯣꯏꯒꯤ ꯃꯄꯥꯟ ꯊꯣꯛꯄꯩ ꯍꯛꯀꯤ ꯏꯁꯤꯡ ꯆꯤꯠꯄꯒꯤ ꯃꯑꯣꯡꯅꯦꯕ ꯂꯩꯔꯝꯃꯤꯁꯦ, ꯇꯥꯔꯝꯃꯤꯁꯦꯀꯣ꯫ ꯑꯗꯩꯗꯤ ꯐꯛꯂꯥꯡꯁꯤꯗ ꯑꯩꯈꯣꯏꯒꯤ ꯀꯩꯅꯣ ꯁꯨꯃꯥꯏꯅ ꯈꯨꯠꯁꯤꯅ ꯁꯨꯃꯥꯏꯅ ꯄꯥꯏꯔꯒꯅꯦ, ꯁꯨꯃꯥꯏꯅ ꯈꯦꯠꯊꯈꯤꯕꯁꯦ, ꯁꯤꯒꯤ ꯏꯒꯤ ꯃꯃꯤ ꯈꯨꯠꯂꯝꯁꯦ ꯂꯩꯔꯝꯕ꯫ ꯍꯩꯁ, ꯃꯁꯤꯗꯤ ꯃꯑꯣꯡ ꯑꯃꯅꯤꯅ ꯃꯃꯥꯁꯤꯅꯅꯦ, ꯃꯥꯁꯦ ꯃꯤꯍꯨꯟ ꯊꯥꯍꯨꯟꯁꯦ ꯌꯥꯎꯗ꯭ꯔꯕ꯫ ꯍꯩꯁ, ꯃꯁꯤꯗꯤ ꯀꯩꯅꯣꯝꯅꯤ, ꯑꯩ ꯁꯤꯗꯤ ꯀꯩꯅꯣꯝꯅꯤ, ꯑꯩꯅ ꯃꯥꯁꯦ ꯍꯦꯛꯇ ꯃꯤꯍꯨꯟꯒꯁꯦ ꯆꯣꯡꯗꯅꯅꯦ ꯇꯧꯔꯒ ꯐꯣꯟꯁꯦ ꯈꯤꯡꯖꯜꯂꯦ, ꯃꯥꯅ ꯑꯗꯨꯝ ꯈꯤꯡꯖꯜꯂꯦ, ꯈꯤꯡꯖꯜꯂꯦ꯫ ꯑꯗꯩꯗꯤ ꯃꯣꯏꯒꯤ ꯅꯤꯉꯣꯟꯗꯨꯒꯤ ꯍꯤꯡꯒꯣꯜ ꯂꯩꯔꯤꯁꯦ ꯂꯣꯏ ꯈꯥꯖꯤꯟꯕꯖꯥꯠꯅꯦꯕ, ꯌꯥꯝꯁꯨ ꯆꯥꯎꯕ ꯍꯤꯡꯒꯣꯜꯁꯦꯀꯣ꯫ ꯍꯤꯡꯒꯣꯜꯁꯦ ꯁꯣꯡꯁꯨ ꯌꯥꯝ ꯁꯣꯡꯕ꯫ ꯑꯗꯨꯒ ꯁꯣꯡꯁꯨ ꯌꯥꯝ ꯁꯣꯡꯉꯦ, ꯑꯗꯨꯒ ꯄꯥꯡꯈꯣꯛꯂꯥꯃꯛꯇ ꯍꯧꯖꯤꯟꯕꯗꯣ, ꯁꯣꯡꯕ ꯍꯤꯡꯒꯣꯜ ꯀꯣꯏꯅꯗꯕꯒꯤ꯫ ꯍꯣꯏ, ꯍꯣꯏ꯫ ꯑꯗꯨꯃꯥꯏꯅ ꯂꯩꯕ꯫ ꯑꯗ ꯃꯥꯅ ꯌꯨꯝꯒꯤ ꯃꯃꯥꯡꯁꯤꯗꯅꯤꯀꯣ, ꯍꯥꯏꯐꯦꯠ ꯌꯦꯡꯈꯤꯕꯗ ꯑꯩꯈꯣꯏꯒꯤ ꯃꯤ ꯆꯪꯈꯤꯕꯒꯤ ꯈꯤꯇꯪ ꯅꯦꯠꯊꯦꯛꯄꯒꯤ ꯀꯩꯅꯣꯝꯃꯈꯛ ꯍꯣꯏ, ꯍꯣꯏ, ꯍꯣꯏ꯫ ꯃꯥꯅ ꯎꯕ ꯐꯪꯉꯦꯕ꯫ ꯑꯗꯨ ꯎꯕ ꯐꯪꯕꯁꯤꯗ ꯃꯥꯅ ꯆꯠꯂꯦꯕ꯫ ꯑꯗꯨꯒꯅꯦ, ꯐꯣꯟꯁꯦ ꯁꯨꯝ ꯈꯤꯡꯖꯟꯕ ꯇꯥꯔꯦꯕꯀꯣ꯫ ꯐꯣꯟ ꯃꯈꯣꯟꯁꯦ ꯇꯥꯔꯕ꯫ ꯍꯣꯏ, ꯍꯣꯏ꯫ ꯑꯗꯨꯒꯗꯤ ꯄꯥꯈꯣꯡꯂꯥ ꯍꯥꯏꯗꯣꯛ ꯍꯥꯏꯗꯣꯛꯇꯅ ꯁꯨꯝ ꯆꯠꯄꯗ ꯃꯤ ꯆꯠꯈꯤꯕꯒꯤ ꯈꯣꯡꯒꯨꯟ, ꯑꯩꯈꯣꯏꯒꯤ ꯃꯤ ꯈꯔ ꯍꯥꯏꯇꯥꯔꯦꯅꯦ, ꯑꯃꯅꯤ ꯆꯠꯈꯤꯕ ꯈꯤꯇꯪ ꯏꯀꯣꯛ ꯀꯣꯛꯄ, ꯈꯤꯇꯪ ꯅꯥꯄꯤꯒꯁꯨ ꯇꯨꯊꯕ ꯑꯃ ꯂꯩꯗꯥꯏꯅꯦ꯫ ꯁꯨꯝ ꯆꯪꯁꯤꯟꯕ, ꯑꯗꯨꯒꯗꯤ ꯍꯦꯛꯇ ꯄꯥꯈꯣꯡꯂꯥꯡ ꯃꯔꯛꯁꯤꯗꯅꯦ, ꯃꯆꯥꯅꯨꯄꯤꯁꯦ ꯄꯨꯔꯥ ꯎꯞꯄꯒ ꯇꯥꯔꯝꯃꯦ ꯍꯥꯏꯌꯦ꯫ ꯃꯈꯣꯡꯒꯁꯦ ꯁꯨꯃꯥꯏꯅ ꯂꯣꯏ ꯀꯣꯟꯁꯤꯜꯂꯒꯅꯦ, ꯃꯈꯨꯠꯀ ꯁꯨꯃꯥꯏꯅ ꯀꯣꯟꯁꯤꯜꯂ ꯎꯞꯄ ꯇꯥꯔꯝꯃꯦ ꯍꯥꯏꯌꯦ꯫ ꯑꯗꯨꯒ ꯃꯇꯤꯟꯁꯦ ꯇꯤꯝꯕꯣꯡ ꯇꯩꯔꯝꯃꯦ ꯍꯥꯏꯀꯣ, ꯇꯤꯝꯕꯣꯡ꯫ ꯑꯗꯨꯒ ꯃꯈꯨꯠꯁꯤꯗꯅ ꯄꯥꯡꯈꯣꯛꯂꯥꯁꯦ ꯑꯩꯈꯣꯏꯒꯤ ꯃꯥꯅ ꯀꯩꯅꯣꯝꯃ ꯀꯟꯅ, ꯑꯩꯈꯣꯏꯒꯤ ꯀꯩꯅꯣꯝꯃ ꯈꯥꯡꯕꯗ ꯌꯥꯟꯕ ꯑꯃ ꯂꯩꯗꯥꯏꯅꯦ꯫ ꯍꯣꯏ, ꯍꯣꯏ, ꯍꯣꯏ꯫ ꯑꯗꯨꯃꯥꯏꯅ ꯌꯥꯟꯕꯩ ꯄꯥꯡꯈꯣꯛꯂꯥ ꯆꯤꯡꯈꯤꯕꯗꯣ ꯃꯈꯨꯠꯅ꯫ ꯑꯗꯨꯒꯤ ꯄꯥꯡꯈꯣꯛꯂꯥ ꯄꯛꯑꯝꯃꯦ ꯍꯥꯏꯕ ꯃꯈꯨꯠꯁꯤꯗ꯫ ꯑꯁ, ꯀꯩꯅꯣ ꯅꯪꯗꯤꯅ, ꯃꯥꯗꯤ ꯁꯤꯔꯝꯒꯅꯤ ꯍꯥꯏꯕ ꯋꯥꯈꯜꯗꯤ ꯁꯨꯡꯊꯥ ꯊꯥꯖꯗꯕ꯫ ꯑꯩꯈꯣꯏ ꯈꯠꯅ ꯆꯩꯅꯔꯒ ꯂꯣꯠꯄ ꯆꯦꯟꯕꯗ ꯁꯨꯝ ꯋꯥꯟꯊꯔꯒ ꯇꯥꯔꯤꯕꯣꯏꯒ ꯅꯤꯡꯕꯗꯣ, ꯉꯥꯏꯍꯥꯛ ꯋꯥꯈꯜ ꯃꯥꯡꯉꯒ, "ꯍꯦ, ꯅꯣꯏꯕꯣ, ꯁꯤꯗ ꯂꯩꯔꯦꯅꯦ, ꯁꯤꯗ ꯂꯩꯔꯦꯅꯦꯅ" ꯃꯥꯅ ꯀꯧꯕꯗꯒꯤ ꯃꯣꯏ ꯌꯨꯝꯊꯪ ꯀꯩꯊꯪꯅꯕ ꯈꯔꯁꯨ ꯆꯦꯟꯁꯤꯜꯂꯛꯑꯕ꯫ ꯑꯗꯩ ꯃꯣꯏ ꯃꯄꯥꯟꯒꯤ ꯃꯤ ꯈꯔꯁꯨ ꯂꯥꯛꯑꯦ꯫ ꯑꯗꯣ ꯃꯣꯏꯁꯤꯅ ꯊꯥꯡꯖꯜꯂꯒ ꯏꯃꯨꯡꯁꯤꯗ ꯇꯨꯝꯍꯜꯂꯕ꯫ ꯑꯗꯨ ꯃꯣꯏꯗꯤ ꯃꯈꯣꯡ ꯃꯈꯨꯠ ꯅꯣꯏꯗꯅ ꯈꯣꯠꯇꯅ ꯀꯣꯟꯁꯤꯜꯂ ꯇꯨꯝꯃꯝꯕꯒ ꯑꯗꯨ ꯃꯥꯅ ꯎꯞꯄ ꯂꯩꯔꯝꯕꯗꯨ ꯂꯣꯏ ꯇꯤꯡꯊꯣꯛꯇꯅ ꯃꯈꯣꯡ ꯈꯨꯠ ꯅꯣꯏꯗꯅ ꯈꯣꯠꯇꯅ ꯃꯥꯁꯦ ꯇꯧꯔꯀꯥꯟꯗ, "ꯑꯦꯁ, ꯁꯤꯗꯤ ꯗꯥꯛꯇꯔ ꯄꯨꯈꯠꯁꯦ, ꯗꯥꯛꯇꯔ ꯄꯨꯈꯠꯁꯦ, ꯍꯧꯖꯤꯛꯐꯥꯎ ꯒ꯭ꯌꯥꯟ ꯂꯥꯛꯇꯕꯅꯤꯅ" ꯃꯣꯏꯗꯤ ꯁꯤꯔꯝꯒꯅꯤ ꯍꯥꯏꯕꯁꯤ ꯁꯨꯡꯊꯥ ꯊꯥꯖꯗꯦꯕ꯫ ꯗꯥꯛꯇꯔ ꯄꯨꯈꯠꯂꯦ꯫ ꯑꯗꯨꯒ ꯃꯥꯁꯦ ꯃꯈꯧꯔꯤꯁꯤꯗ ꯀꯩꯅꯣꯝ, ꯑꯩꯈꯣꯏꯒꯤ ꯐꯤꯒꯨꯝꯕ ꯀꯩꯅꯣꯝꯅ ꯂꯥꯛꯈꯤꯕꯒꯤ ꯃꯃꯤ ꯑꯃꯅꯦ, ꯈꯥꯝꯇꯦꯛꯑꯒ ꯁꯤꯁꯦ ꯑꯩꯈꯣꯏꯅ ꯐꯤꯅꯒ ꯂꯥꯛꯑꯒ ꯁꯤꯈꯤꯕ ꯅꯨꯄꯤ, ꯊꯧꯔꯤꯅꯒ ꯌꯥꯜꯂ ꯁꯤꯈꯤꯕ ꯅꯨꯄꯤ ꯑꯗꯨꯝꯕꯗ ꯑꯩꯈꯣꯏꯅ ꯊꯦꯡꯅꯕ ꯐꯪꯈꯤꯕ꯫ ꯁ꯭ꯋꯥꯏꯁꯤꯗ ꯄꯨꯔꯥ ꯈꯥꯝꯇꯦꯛꯀꯅꯦꯕ, ꯁ꯭ꯋꯥꯏ ꯉꯛꯁꯝ ꯃꯔꯤꯁꯦ꯫ ꯀꯩꯅꯣꯝꯅ ꯀꯟꯅ ꯌꯥꯟꯈꯤꯕꯁꯦ꯫ ꯑꯗꯨꯒꯗꯤ ꯀꯩꯗꯧꯔꯦ? ꯑꯗꯨꯃꯥꯏꯅ, ꯑꯗꯨꯒ ꯑꯃꯨꯛ ꯃꯔꯥꯏꯕꯛꯁꯤꯗꯅꯅꯦ, ꯀꯩꯅꯣꯝꯅ ꯊꯣꯝꯈꯤꯕꯒꯤꯀꯣ, ꯀꯨꯠꯁꯜꯂꯒ ꯁꯤꯗ ꯂꯩꯕ ꯃꯣꯏꯒꯤꯁꯦ꯫ ꯑꯗꯩꯗꯤ ꯃꯣꯏꯁꯦ ꯐꯨꯈ꯭ꯔꯦ, ꯈꯟꯅꯈ꯭ꯔꯦ ꯍꯥꯏꯕꯗꯤ ꯃꯣꯏ ꯈꯪꯉꯦꯕ ꯂꯩꯔꯝꯃꯤꯕ ꯐꯤꯕꯝꯗꯨꯅꯀꯣ꯫ ꯍꯣꯏ, ꯍꯣꯏ꯫ ꯑꯗꯩ ꯗꯥꯛꯇꯔ ꯄꯨꯈꯠꯂꯦ꯫ ꯑꯗꯨꯒ ꯗꯥꯛꯇꯔ ꯄꯨꯈꯠꯂꯦ꯫ ꯗꯥꯛꯇꯔꯅ ꯁꯤꯔꯒ ꯄꯨꯈꯠꯂꯛꯑꯦꯅ ꯍꯥꯏꯔꯦꯕ꯫ ꯁꯤꯔꯦꯁꯦ ꯀꯟꯐꯥꯔꯝ ꯑꯣꯏꯔꯦꯕꯀꯣ꯫ ꯑꯗꯩꯗꯤ ꯄꯥꯎ ꯄꯤꯈ꯭ꯔꯦ, ꯃꯄꯥꯟꯒꯤ ꯃꯤꯁꯦ ꯊꯣꯝꯖꯤꯟꯅꯔꯦ ꯈꯔ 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 ꯈꯔ꯫ ꯑꯗꯨꯐꯥꯎꯗ ꯃꯅꯦꯝꯕꯣꯛꯁꯤꯅ, "ꯑꯦ, ꯑꯩꯈꯣꯏ ꯏꯃꯨꯡꯒꯤ ꯊꯧꯗꯣꯛꯇ ꯃꯌꯥꯝ ꯌꯥꯎꯕꯤꯔꯛꯀꯅꯨ" ꯍꯥꯏ ꯍꯥꯏꯌꯦꯕꯀꯣ꯫ ꯑꯗꯩ ꯁꯤꯔꯦ ꯑꯗꯣ ꯍꯥꯏꯔꯕꯅꯤꯅ ꯃꯅꯦꯝ ꯃꯀꯨꯁꯨ ꯂꯣꯏ ꯂꯩꯔꯝꯃꯦ ꯍꯥꯏꯀꯣ꯫ ꯑꯗꯨꯒ ꯁꯤꯔꯦꯁꯨ ꯍꯥꯏꯔꯕꯅꯤꯅ ꯀꯩꯅꯣ ꯇꯧꯔꯦꯕ, ꯃꯌꯥꯝꯁꯦ ꯈꯔ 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 ꯂꯣꯏ ꯆꯪꯁꯟꯅꯔꯦ꯫ ꯍꯣꯏ꯫ ꯂꯩꯀꯥꯏ ꯅꯨꯡꯒꯥꯏ ꯀꯩꯀꯩ ꯂꯣꯏ ꯃꯕꯥꯅꯤ ꯈꯠꯅꯕ ꯈꯣꯠꯅꯕ, ꯃꯥꯁꯨ ꯅꯨꯄꯤ ꯑꯃ ꯀꯣꯏ ꯍꯥꯏꯕꯁꯤ ꯃꯤ ꯃꯌꯥꯝꯁꯨ ꯂꯣꯏ ꯇꯥꯟꯅꯔꯦꯕ ꯂꯩꯀꯥꯏꯁꯦ꯫ ꯍꯣꯏ, ꯍꯣꯏ꯫ ꯃꯥꯏ ꯅꯨꯄꯥ ꯅꯨꯄꯤ ꯀꯣꯏꯔꯒ ꯃꯕꯥꯅꯤꯁꯦ ꯌꯥꯝ ꯈꯠꯅꯩ ꯍꯥꯏꯕꯁꯦ ꯂꯩꯀꯥꯏ ꯂꯣꯏ ꯈꯪꯕꯅꯦꯕ꯫ ꯑꯗꯨꯒꯤ ꯂꯣꯏ ꯈꯪꯅꯩꯕ ꯃꯕꯥꯅꯤ ꯈꯠꯅꯕ꯫ ꯑꯁꯨꯛ ꯅꯨꯡꯁꯤꯅ ꯂꯧꯔꯒ, ꯑꯗꯩ ꯑꯁꯤꯅ ꯀꯥꯏꯗꯩ ꯀꯃꯥꯏꯅ ꯀꯣꯏꯔꯛꯏꯕ ꯅꯨꯄꯤꯅꯣ ꯁꯤꯅ? ꯅꯨꯄꯤꯁꯤ ꯃꯥꯅ ꯄꯥꯝꯖꯅ ꯂꯧꯈ꯭ꯔꯒ ꯑꯁꯨꯛ ꯒ꯭ꯌꯥꯟ ꯇꯥꯔꯝꯕꯁꯤꯕꯣꯅ ꯃꯌꯥꯝꯐꯥꯎ ꯉꯛꯄ꯫ ꯑꯗꯩ ꯃꯥꯁꯦ ꯂꯣꯏ ꯅꯨꯡꯁꯤꯅꯔꯝꯕꯗꯒꯤ ꯅꯨꯄꯥꯁꯦ ꯅꯨꯄꯤ ꯀꯣꯏꯔꯃꯤꯅ ꯇꯨꯀꯠꯆ ꯍꯪꯒꯣꯏꯅꯕ ꯅꯨꯡꯁꯤꯗꯕ ꯍꯧꯅꯔꯛꯑꯦꯕ ꯃꯌꯥꯝꯅ꯫ ꯃꯥ ꯂꯥꯛꯄꯗ ꯑꯩꯈꯣꯏꯒꯤ ꯍꯩꯅꯗꯕ ꯃꯤꯠꯌꯦꯡ ꯌꯦꯡꯕ ꯍꯧꯔꯛꯑꯦꯕꯀꯣ꯫ ꯍꯣꯏ꯫ ꯑꯗꯩꯗꯤ ꯑꯩꯈꯣꯏꯒꯤ ꯅꯨꯄꯤ ꯀꯣꯏꯕ ꯅꯨꯄꯥ, ꯅꯨꯄꯤ ꯂꯣꯟꯕ ꯅꯨꯄꯥ ꯍꯥꯏꯕꯁꯤ ꯀꯩꯁꯨ ꯂꯩꯀꯥꯏꯅ ꯎꯁꯤꯠꯇꯦ, ꯅꯨꯡꯁꯤꯗꯦꯕ, ꯕꯦꯕꯥꯔ ꯇꯧꯗꯦꯕꯀꯣ꯫ ꯑꯗꯩꯗꯤ ꯀꯩꯅꯣ ꯇꯧꯔꯦ, ꯑꯩꯈꯣꯏꯒꯤ ꯃꯤ ꯃꯌꯥꯝꯁꯦ ꯌꯣꯝꯁꯤꯜꯂꯦ, ꯑꯩꯈꯣꯏ ꯂꯩꯀꯥꯏꯗ ꯁꯨꯃꯥꯏꯅ ꯊꯧꯗꯣꯛ ꯊꯣꯛꯄ, ꯑꯗꯨ ꯇꯧꯕꯅ꯫ ꯑꯗꯩ ꯂꯩꯔꯝꯕꯗꯒꯤꯅꯦ, ꯌꯣꯝꯁꯤꯜꯂꯛꯄꯗꯒꯤ ꯂꯩꯔꯝꯕꯗꯒꯤ ꯅꯤꯉꯣꯜ ꯃꯥꯡꯈ꯭ꯔꯦ, ꯃꯀꯨꯕꯣꯛ ꯃꯥꯡꯈ꯭ꯔꯦ, ꯃꯅꯦꯝꯕꯣꯛ ꯃꯥꯡꯈ꯭ꯔꯦ, ꯑꯉꯥꯡꯒ ꯑꯃꯨꯛ ꯃꯥꯡꯈ꯭ꯔꯦꯀꯣ꯫ ꯑꯗꯨꯒ ꯅꯨꯄꯥꯁꯤꯅ ꯀꯃꯥꯏꯅ ꯇꯧꯒꯦꯗꯅꯦ, ꯃꯣꯏꯅ ꯃꯣꯏꯒꯤ ꯁꯥꯒꯩꯒꯤ ꯅꯨꯄꯤꯁꯤꯒꯤ ꯁꯥꯒꯩꯒꯤ ꯃꯧꯄ꯭ꯋꯥ ꯑꯃ, ꯃꯧꯄ꯭ꯋꯥ ꯊꯣꯛꯄ ꯑꯃ ꯊꯕꯛ ꯇꯧꯃꯤꯟꯅꯩꯕ ꯃꯥꯒ꯫ ꯑꯗꯨꯗ ꯃꯣꯏꯅ ꯍꯪꯉꯦ ꯁꯨꯃꯥꯏꯅ, "ꯀꯩꯗꯧꯔꯦ? ꯅꯨꯄꯤꯁꯦ ꯂꯩꯇ꯭ꯔꯦ꯫ ꯃꯥꯁꯦ ꯉꯁꯤ ꯑꯣꯐꯤꯁꯇ ꯂꯩꯕ꯭ꯔꯥ, ꯌꯨꯝꯗ ꯆꯠꯈꯤꯕ꯭ꯔꯥ?" ꯍꯪꯅꯔꯦꯕ꯫ "ꯃꯥ ꯉꯁꯥꯏ ꯌꯨꯝꯗ ꯆꯠꯈꯤꯕꯅꯦ, ꯄꯨꯡ 9-10 ꯑꯗꯨꯋꯥꯏ ꯌꯨꯝ ꯆꯠꯈꯤꯕꯅꯦ" ꯍꯥꯏꯔꯦꯕ꯫ ꯑꯗꯨꯒ ꯑꯃꯨꯛ ꯃꯥꯗꯤ ꯏꯊꯨ ꯊꯨꯅ ꯍꯜꯂꯛꯑꯒ, ꯑꯗꯩ COꯁꯤꯗ ꯑꯃꯨꯛ ꯍꯪꯅꯔꯀꯥꯟꯁꯤꯗꯅꯦ, COꯁꯤꯗ ꯑꯃꯨꯛ ꯍꯪꯅꯕ ꯀꯥꯟꯁꯤꯗ, "ꯃꯥꯗꯤ ꯃꯥꯏ ꯅꯨꯄꯤ ꯁꯤꯔꯦꯅ ꯁꯨꯇꯤ ꯂꯧ ꯂꯥꯛꯑꯝꯃꯦ, ꯑꯗꯨꯒ ꯆꯠꯈꯤꯗ ꯉꯥꯏꯔꯤ" ꯑꯃꯨꯛ ꯍꯥꯏꯔꯕ꯫ ꯑꯌꯨꯛꯇ ꯍꯣꯕꯦ ꯍꯣꯕꯦ ꯑꯃꯨꯛ ꯆꯠꯈꯤꯕ, ꯑꯗꯨꯒ ꯑꯃꯨꯛ ꯍꯜꯂꯛꯑ ꯑꯃꯨꯛ ꯁꯨꯇꯤ ꯂꯧꯈꯤꯕ, ꯑꯗꯨꯒ ꯆꯠꯈꯤꯗ ꯉꯥꯏꯕ꯫ ꯑꯗꯩꯗꯤ COꯁꯤꯗ, "ꯃꯤꯁꯤꯁꯦ ꯑꯩꯈꯣꯏ ꯆꯤꯡꯅꯩ, ꯑꯝꯇ ꯐꯥꯖꯟꯕꯤꯌꯨ" ꯍꯥꯏꯕꯗ, COꯁꯦ ꯌꯥꯝ ꯐꯩ ꯍꯥꯏꯌꯦꯕꯀꯣ꯫ ꯀꯅꯥꯝꯗꯤ ꯃꯥꯏ ꯃꯥꯏ ꯁꯤꯐꯥꯏꯗꯣ ꯀꯟꯅꯕ ꯍꯣꯠꯅꯕꯗ, ꯑꯩꯈꯣꯏꯅ ꯍꯦꯛ ꯊꯦꯡꯅꯕꯗ ꯂꯣꯠꯁꯟꯕ ꯌꯥꯎꯋꯦꯕ꯫ ꯑꯗꯣ ꯃꯥꯅ ꯅꯨꯄꯥꯁꯦ ꯌꯥꯝ ꯊꯨꯅ ꯀꯧꯔꯒꯅꯦ, ꯐꯥꯔꯒ ꯄꯨꯂꯤꯁꯇ ꯁꯤꯟꯅꯔꯛꯑꯦꯕꯀꯣ ꯅꯨꯄꯥꯁꯦ꯫ ꯑꯗꯩꯗꯤ ꯃꯥꯗꯤ ꯌꯦꯡꯉꯨꯅꯦ, ꯁꯣꯝꯗꯅ ꯁꯤꯔꯦꯕꯧ ꯀꯟꯐꯥꯔꯝ ꯑꯣꯏꯗ꯭ꯔꯤꯕꯀꯣ꯫ ꯑꯗꯨꯒ ꯃꯥꯅ ꯑꯁꯣꯝꯗ ꯃꯥꯏ ꯅꯨꯄꯤ ꯁꯤꯔꯦꯅ ꯁꯨꯇꯤ ꯂꯧꯕꯗꯨꯅ ꯍꯥꯟꯂꯦꯕ꯫ ꯑꯗꯨꯗꯤ ꯃꯥꯅ ꯍꯥꯠꯇꯣꯛꯑꯒ ꯑꯃꯨꯛ ꯆꯦꯜꯂꯒ ꯁꯨꯇꯤꯁꯦ ꯂꯧꯔꯨꯕꯅꯦꯕ꯫ ꯑꯗꯨ ꯂꯧꯔꯒ ꯑꯩꯈꯣꯏꯒꯤ ꯃꯃꯥꯁꯤꯅ ꯍꯥꯏꯕꯗꯀꯣ, ꯑꯩꯈꯣꯏꯅ ꯁꯤꯒꯤ ꯃꯤꯁꯤꯒꯤ ꯃꯇꯥꯡꯗ ꯑꯁ ꯍꯦꯛꯇ ꯃꯣꯏ ꯂꯩꯀꯥꯏ ꯈꯨꯟ ꯍꯨꯞꯇꯅ ꯌꯥꯝ ꯆꯥꯎꯅ ꯊꯧꯗꯣꯛ ꯊꯣꯛꯅꯩ, ꯑꯗꯨꯒ ꯌꯨꯝꯁꯦ ꯊꯨꯒꯥꯏꯗꯅ, ꯑꯗꯒꯤꯗꯤ ꯀꯩꯅꯣꯁꯦ ꯃꯌꯥꯝ ꯆꯪꯗꯅ ꯊꯨꯒꯥꯏꯗꯅ ꯌꯣꯝꯁꯤꯟꯅꯗꯅ ꯄꯨꯔꯥ ꯑꯆꯧꯕ ꯏꯔꯥꯡ ꯑꯃꯅꯤ꯫ ꯑꯗꯣ ꯅꯨꯄꯤꯁꯦ ꯅꯨꯃꯤꯠꯁꯦ ꯅꯣꯡ ꯆꯨꯗꯦꯕꯀꯣ꯫ ꯑꯗꯨꯒ ꯅꯨꯡꯊꯤꯟꯅꯤꯗꯅꯀꯣ꯫ ꯍꯣꯏ, ꯍꯣꯏ꯫ ꯑꯗꯨꯒ ꯅꯨꯄꯤ ꯂꯤꯛꯂꯥ ꯇꯥꯛꯏ ꯈꯣꯠꯂꯤ, ꯑꯌꯨꯛꯅꯤ, ꯑꯍꯤꯡ ꯑꯃ ꯂꯦꯜꯂꯦ ꯍꯥꯏꯕ ꯑꯣꯏꯔꯗꯤ ꯆꯣꯠꯄ ꯌꯥꯕ꯫ ꯅꯨꯄꯤꯁꯦ ꯃꯁꯥꯁꯦ ꯐꯤꯔꯣꯟ ꯀꯩꯀꯥ ꯂꯣꯏ ꯆꯣꯠꯂꯝꯃꯦ ꯍꯥꯏꯌꯦꯕꯀꯣ꯫ ꯑꯗꯩꯗꯤ ꯑꯃꯨꯛ ꯀꯩꯅꯣꯁꯤ, ꯃꯅꯦꯝꯕꯣꯛꯁꯨ ꯐꯥꯔꯦ꯫ ꯑꯗꯩꯗꯤ ꯃꯅꯦꯝꯕꯣꯛꯁꯨ ꯐꯥꯔꯦ, ꯅꯨꯄꯥꯁꯤ ꯐꯥꯔꯦꯗꯅ꯫ ꯑꯗꯩ ꯑꯉꯥꯡꯁꯤꯁꯨ ꯃꯣꯏꯅ ꯑꯃꯨꯛ ꯂꯣꯠꯂꯝꯕꯗꯩ ꯀꯣꯏꯊꯤ ꯊꯤꯔꯒ ꯃꯤꯍꯥꯠꯄ ꯏꯃꯨꯡꯗ ꯑꯉꯥꯡ ꯊꯝꯃꯣꯏ, ꯀꯤꯖꯩ, ꯑꯩꯈꯣꯏ ꯏꯁꯨꯁꯤꯁꯨ ꯍꯥꯠꯇꯣꯛꯄꯤꯔꯝꯒꯅꯤ, ꯃꯃꯥ ꯅꯨꯡꯁꯤꯗꯕꯅꯤꯅ ꯃꯆꯥ ꯅꯨꯡꯁꯤꯕ ꯍꯧꯅꯗꯦ ꯍꯥꯏꯗꯅ ꯑꯉꯥꯡꯁꯤꯁꯨ ꯃꯣꯏ ꯃꯄꯥꯝꯅ ꯂꯧꯔꯦꯕ꯫ ꯑꯗꯣ ꯃꯇꯝꯗꯨꯗ ꯃꯣꯏ ꯅꯤꯉꯣꯟꯗꯨꯒ ꯃꯀꯨꯕꯣꯛꯀꯗꯤ ꯑꯗꯨꯝ ꯃꯥꯡꯈ꯭ꯔꯦ, ꯊꯤꯕ ꯐꯪꯈꯤꯗꯦꯕꯀꯣ, ꯑꯩꯈꯣꯏꯅ ꯈꯪꯕ ꯐꯥꯎꯗ꯫ ꯍꯣꯏ꯫ ꯑꯗꯩ ꯑꯃꯨꯛ ꯃꯗꯨꯒꯤ ꯃꯇꯨꯡ ꯃꯣꯏ ꯐꯥꯈꯤꯕ꯭ꯔꯥ, ꯖꯦꯜ ꯊꯥꯖꯤꯟꯈꯤꯕ꯭ꯔꯥꯗꯤ ꯑꯩ ꯈꯪꯗ꯭ꯔꯦꯕ꯫ ꯑꯗꯨꯒ ꯑꯃꯨꯛꯁꯨ ꯀꯩꯅꯣꯁꯦ, ꯃꯣꯏꯒꯤ ꯃꯧ ꯃꯆꯦ ꯑꯃ ꯂꯩ, ꯃꯇꯩ ꯂꯩꯌꯦꯕꯀꯣ꯫ ꯑꯗꯣ ꯃꯇꯩꯗꯨꯗꯤ ꯊꯤꯕꯒ ꯀꯣꯏꯌꯥꯎ ꯌꯥꯎꯔꯝꯃꯦ ꯍꯥꯏꯌꯦꯕ꯫ ꯑꯗꯣ ꯃꯧ ꯃꯆꯦꯁꯤ ꯃꯅꯦꯝꯕꯣꯛꯁꯤꯅꯅꯦ, ꯑꯩꯈꯣꯏꯒꯤ ꯅꯨꯄꯤꯁꯦ ꯁꯤꯒꯗꯕ ꯅꯨꯃꯤꯠ ꯅꯤꯅꯤꯒꯨꯝꯕ ꯋꯥꯠꯂꯤꯉꯩꯗ, ꯅꯣꯡꯃꯔꯥ ꯅꯤꯅꯤꯔꯥ ꯑꯗꯨꯃꯥꯏꯅ ꯋꯥꯠꯂꯤꯉꯩꯗ, "ꯅꯪ ꯅꯄꯥꯝꯗ ꯃꯇꯝ ꯈꯔ ꯂꯩꯔꯨꯆꯣꯅ" ꯊꯥꯗꯣꯛꯑꯦ ꯍꯥꯏꯌꯦꯕ꯫ ꯑꯗꯨꯒ ꯍꯧꯖꯤꯛꯀꯤ ꯃꯇꯩꯗꯨꯗꯤ ꯃꯆꯦꯗꯨꯒꯤ ꯃꯅꯥꯛꯇ, ꯃꯥꯏ ꯅꯨꯄꯤ ꯃꯅꯥꯛꯇ ꯃꯆꯥꯈꯩ ꯄꯨꯔ ꯂꯩꯈ꯭ꯔꯦꯕ꯫ ꯑꯗꯨ ꯃꯌꯥꯝꯅ ꯃꯣꯏꯗꯤ ꯀꯩꯁꯨ ꯌꯥꯎꯔꯝꯗꯧ ꯃꯥꯟꯗꯦꯅ ꯃꯣꯏꯕꯨꯗꯤ ꯀꯩꯁꯨ ꯆꯦꯟꯅꯗ꯭ꯔꯦꯕ꯫ ꯍꯣꯏ, ꯍꯣꯏ꯫ ꯑꯗꯨꯒ ꯑꯗꯩꯗꯤ ꯃꯅꯦꯝꯕꯣꯛꯇꯣ ꯖꯦꯜ ꯆꯪꯉꯤꯗꯨꯅꯗꯤ ꯄꯨꯂꯤꯁꯅ ꯃꯥꯒꯤ ꯏꯟꯇ꯭ꯔꯣꯒꯦꯁꯟꯗꯣ ꯆꯠꯊꯕ ꯃꯇꯝꯗ ꯑꯗꯨꯝ ꯍꯥꯏꯔꯝꯃꯅꯦꯕ ꯋꯥꯔꯤꯗꯣ꯫ ꯍꯣꯏ, ꯍꯣꯏ꯫ ꯑꯗꯨꯅ ꯃꯥ ꯖꯦꯜ ꯆꯪꯕ ꯌꯥꯎꯔꯤꯅꯦꯕ꯫ ꯇꯁꯦꯡꯅ ꯍꯥꯠꯂꯒ ꯍꯨꯟꯗꯣꯛꯏꯅꯦꯕ꯫ ꯍꯣꯏ꯫ ꯃꯣꯏꯅ ꯉꯁꯥꯏꯒꯤ ꯅꯨꯄꯤꯗꯣ ꯀꯣꯏꯔꯕꯅꯤꯅ ꯃꯥꯁꯦ ꯆꯠꯈ꯭ꯔꯣ, ꯆꯠꯈ꯭ꯔꯣ ꯌꯥꯝ ꯇꯥꯜꯂꯦ ꯍꯥꯏꯌꯦꯕ꯫ ꯅꯪ ꯆꯠꯈ꯭ꯔꯣ, ꯅꯃꯥꯏ ꯏꯀꯥꯏ ꯈꯪꯗꯕ, ꯑꯩꯅ ꯅꯪ ꯄꯥꯝꯗ꯭ꯔꯦ, ꯆꯠꯈ꯭ꯔꯣ, ꯋꯥ ꯂꯣꯏꯁꯟꯅꯁꯦ ꯌꯥꯝ ꯇꯥꯜꯂꯦ ꯍꯥꯏꯌꯦꯕ꯫ ꯑꯗꯩꯗꯤ ꯀꯩꯅꯣꯒꯁꯦ, ꯑꯩꯈꯣꯏꯒꯤ ꯃꯅꯦꯝ ꯃꯀꯨꯁꯨ ꯌꯥꯎꯅ ꯑꯩꯈꯣꯏꯒꯤ ꯃꯣꯏꯁꯦ ꯁꯨꯃꯥꯏꯅꯅꯦ ꯑꯃ ꯂꯩꯌꯦꯕ, ꯃꯃꯥ ꯃꯄꯥꯒꯤ ꯃꯃꯧꯁꯤꯒ ꯃꯆꯥꯁꯤꯒ ꯁꯨꯃꯥꯏꯅ ꯐꯖꯅ ꯌꯨꯝꯁꯦ ꯄꯥꯜꯂꯗꯤ ꯄꯩꯁꯥ ꯅꯨꯡꯁꯥ ꯇꯥꯟꯅꯔꯒ ꯃꯣꯏ ꯊꯣꯛꯄ ꯌꯨꯝꯗꯣ ꯄꯥꯟꯈꯤꯗꯅꯀꯣ꯫ ꯑꯩꯅ ꯄꯣꯛꯄ ꯏꯆꯥꯅꯤ ꯍꯥꯏꯗꯅꯁꯨ ꯃꯤꯒꯤ ꯃꯌꯨꯝ ꯑꯃ ꯄꯥꯜꯂꯛꯑꯗꯤ, ꯃꯆꯥ ꯌꯥꯎꯔꯛꯑꯗꯤ ꯃꯣꯏꯒꯤ ꯑꯣꯏꯕ ꯁꯦꯟꯒꯥꯎ ꯑꯃ ꯂꯥꯛꯈ꯭ꯔꯅꯦꯕ꯫ ꯍꯣꯏ꯫ ꯃꯅꯦꯝ ꯃꯀꯨ ꯑꯣꯏꯕ ꯃꯣꯏ ꯃꯁꯥꯁꯨ ꯑꯗꯨ ꯇꯧꯔꯛꯏꯅꯦꯕ ꯂꯣꯏꯅꯃꯛ꯫ ꯁꯤꯗꯤ ꯇꯥꯏꯕꯪꯒꯤ ꯆꯠꯅꯕꯤꯅꯦꯕ꯫ ꯃꯥꯅꯦ꯫ ꯑꯗꯩ ꯑꯩꯒꯤ ꯏꯆꯥꯅꯨꯄꯤꯗꯨꯁꯨꯅꯦ ꯃꯤ ꯃꯌꯨꯝꯗ ꯃꯌꯨꯝ ꯄꯥꯟꯈ꯭ꯔꯤꯗꯣ, ꯑꯗꯨꯁꯨ ꯑꯃꯨꯛ ꯃꯤꯒꯤ ꯃꯃꯥ ꯃꯄꯥꯗꯨꯗꯒꯤ ꯁꯦꯠꯇꯣꯛꯑꯒ ꯃꯤꯒꯤ ꯃꯆꯥꯅꯨꯄꯥꯗꯨꯒ ꯃꯥꯒ ꯑꯃ ꯄꯥꯜꯂꯤꯅꯦꯕ꯫ ꯑꯗꯩ ꯑꯃꯨꯛ ꯑꯩꯅ ꯄꯣꯛꯏꯕ ꯏꯆꯥ ꯅꯤꯉꯣꯜꯁꯤꯁꯨ ꯍꯌꯦꯡꯅꯦ ꯃꯤꯒꯤ ꯃꯌꯨꯝꯗꯨꯗ ꯑꯗꯨꯃꯥꯏꯅ ꯑꯃꯨꯛ ꯄꯥꯜꯂꯗꯣꯏꯅꯦꯕ꯫ ꯍꯣꯏ꯫ ꯑꯗꯩ ꯑꯩꯒꯤꯗ ꯂꯥꯛꯏꯕ ꯏꯃꯧꯁꯨꯅꯦ ꯑꯗꯨꯃꯥꯏꯅ ꯄꯥꯟꯗꯣꯏꯅꯦꯕ꯫ ꯑꯗꯣ ꯇꯣꯂꯣꯞ ꯍꯩꯔꯣꯞꯇꯣ ꯃꯣꯏ ꯑꯗꯨꯝ ꯁꯤꯖꯤꯟꯅꯗꯅ ꯈꯣꯠꯇꯅ ꯂꯩꯕꯗꯣ ꯉꯁꯥꯏꯒꯤ ꯀꯅꯥꯒꯨꯝꯕꯅ ꯄꯩꯁꯥꯁꯦ ꯑꯩꯈꯣꯏꯒꯤ ꯂꯧꯕ ꯈꯣꯠꯄ ꯌꯥꯅꯕ ꯅꯨꯄꯥꯁꯤꯅꯁꯨ ꯃꯥꯒꯤ ꯃꯤꯆꯪ ꯆꯪꯅꯕ ꯃꯆꯥꯁꯤꯅꯁꯨ ꯃꯃꯥ ꯃꯄꯥꯗ ꯄꯩꯁꯥ ꯄꯤꯕ ꯈꯣꯠꯄ ꯃꯣꯏꯈꯩ ꯖꯣꯝ ꯖꯣꯝ ꯆꯥꯃꯤꯟ ꯊꯛꯃꯤꯟꯅꯗꯅ ꯃꯧꯗꯨꯒ ꯑꯗꯨ ꯇꯣꯈꯥꯏ ꯇꯥꯅꯔꯦ꯫ ꯅꯨꯄꯥꯗꯨꯒꯤꯁꯨ ꯃꯥꯒꯤ ꯅꯨꯄꯤ ꯀꯣꯏꯔꯤꯗꯣ ꯃꯅꯤꯡ ꯊꯨꯡꯉꯦ꯫ ꯑꯗꯩ ꯃꯃꯥ ꯃꯄꯥꯒꯤꯁꯨ ꯃꯣꯏꯅ ꯂꯧꯅꯤꯡꯕ ꯈꯣꯠꯄ ꯄꯩꯁꯥ ꯂꯧ ꯌꯥꯔꯦ꯫ ꯁꯤꯒꯤ ꯁꯞꯄꯣꯔꯠ ꯇꯧꯅꯕ ꯂꯩꯌꯦꯕ꯫ ꯍꯣꯏ, ꯍꯣꯏ꯫ ꯃꯆꯥ ꯅꯨꯄꯤ ꯀꯣꯏꯕ ꯅꯨꯄꯤ ꯂꯣꯟꯕꯗ꯫ ꯑꯗꯨꯃꯥꯏꯅ ꯃꯈꯜ ꯑꯃꯅꯦꯕ ꯃꯣꯏꯒꯤꯁꯤꯁꯨꯀꯣ꯫ ꯑꯗꯩꯗꯤ ꯃꯃꯥꯁꯤꯅ ꯑꯩꯈꯣꯏꯅ ꯎꯅꯕ ꯆꯠꯄ ꯃꯇꯝꯁꯤꯗꯀꯣ, ꯃꯥꯒꯤ ꯁꯣꯔꯥꯠ ꯂꯣꯏꯗ꯭ꯔꯤꯉꯩꯗꯅꯦ ꯑꯩꯈꯣꯏꯅ ꯊꯧꯗꯣꯛꯁꯤꯒꯤ ꯃꯔꯝꯗ ꯊꯤꯒꯠꯂꯨꯕꯁꯦꯀꯣ, ꯃꯥꯡꯒꯣꯟꯗ ꯍꯧꯖꯤꯛꯀꯤ ꯍꯥꯏꯔꯤꯕ ꯅꯨꯄꯤꯁꯤꯒꯤ ꯐꯣꯇꯣ ꯅꯨꯡꯗꯣ ꯂꯣꯏ ꯈꯤꯜꯂꯝꯃꯤ ꯃꯄꯥꯝꯒꯤꯁꯤꯗꯀꯣ꯫ ꯑꯩꯈꯣꯏꯒꯤ ꯃꯩꯇꯩꯒꯤ ꯃꯤ ꯑꯃ ꯂꯩꯇꯕꯗ ꯃꯥꯡꯒꯣꯟꯗ ꯐꯣꯇꯣ ꯇꯧꯔꯒ ꯐꯛꯇ ꯃꯥꯒꯤ ꯐꯝ ꯊꯥꯔꯒ ꯐꯤ ꯑꯉꯧꯕ ꯀꯨꯞꯄ ꯂꯣꯏ ꯊꯝꯅꯗ꯭ꯔꯥ? ꯂꯣꯏ ꯂꯩꯔꯝꯃꯦ꯫ ꯑꯗꯣ ꯀꯞꯄꯦ ꯃꯃꯥꯁꯤꯅꯅꯦ, ꯑꯩꯈꯣꯏꯅ ꯍꯪꯕ ꯈꯣꯠꯄ ꯂꯥꯛꯄꯁꯦ ꯌꯥꯝ ꯀꯞꯄꯦ ꯃꯊꯃꯣꯏ ꯁꯣꯛꯅꯀꯣ꯫ ꯑꯗꯣ ꯋꯥꯔꯤ ꯃꯌꯥꯝꯁꯦ ꯂꯣꯏꯅ ꯂꯤꯔꯛꯏꯅꯦꯕ, ꯉꯁꯥꯏꯒꯤ ꯋꯥꯔꯤ ꯃꯌꯥꯝꯁꯦꯀꯣ꯫ ꯑꯗꯣ ꯃꯆꯥ ꯃꯁꯨꯗꯣ ꯃꯥꯅꯅꯦ, ꯃꯅꯥꯎꯅꯨꯄꯤꯗꯨꯒ ꯃꯄꯥꯅꯤꯁꯤꯅ ꯌꯥꯝ ꯊꯃꯣꯏ ꯁꯣꯛꯍꯧꯔꯤꯁꯦ꯫ ꯃꯅꯥꯎꯅꯨꯄꯤꯗꯨꯅ ꯑꯉꯥꯡꯁꯦ ꯄꯝꯃꯒ ꯀꯞꯄꯒ ꯀꯩꯅꯣ ꯇꯧꯋꯦꯕ, ꯋꯥꯔꯤꯁꯦ ꯂꯣꯏ ꯂꯤꯔꯛꯑꯦꯕ꯫ ꯃꯆꯦꯗꯨꯅ ꯃꯣꯏꯗ ꯂꯤꯔꯝꯕ ꯅꯨꯡꯉꯥꯏꯇꯕ, ꯃꯆꯦꯗꯨꯒꯤꯗꯤ ꯃꯣꯏ ꯈꯠꯅꯈꯤꯕ, ꯂꯥꯎꯅꯈꯤꯕ, ꯑꯃ ꯅꯨꯄꯤꯗꯣ ꯀꯣꯏꯔ ꯃꯥꯅ ꯍꯣꯡꯈꯤꯕ, ꯑꯣꯟꯈꯤꯕ, ꯃꯉꯣꯟꯗ ꯅꯩꯔꯝꯕ ꯃꯌꯥꯝ꯫ ꯑꯗꯣ ꯃꯤꯁꯨ ꯙꯔꯃ ꯅꯠꯇꯕ ꯍꯥꯏꯗꯦꯕ꯫ ꯅꯨꯄꯥꯗꯨꯅ ꯐꯅ ꯍꯧꯔꯛꯈꯤꯕꯗꯣ ꯑꯗꯨꯝ ꯐꯩ ꯍꯥꯏ꯫ ꯄꯥꯈꯪ ꯑꯣꯏꯔꯤꯉꯩ, ꯑꯗꯩ ꯅꯨꯡꯁꯤ ꯆꯥꯟꯅꯅ ꯂꯧꯔꯛꯈꯤꯕ, ꯍꯣꯏ꯫ ꯑꯗꯩ ꯄꯩꯁꯥ ꯅꯨꯡꯁꯥ ꯃꯆꯦꯒ ꯃꯣꯏ ꯁꯤꯖꯤꯟꯅꯕ, ꯂꯨꯅ ꯇꯧꯕꯤꯔꯝꯕ ꯃꯇꯥꯡꯈꯩ ꯃꯤꯁꯨ ꯂꯣꯏꯅ ꯙꯔꯃ ꯅꯠꯇꯕ ꯍꯥꯏꯗꯦ, ꯂꯣꯏꯅ ꯐꯩ ꯍꯥꯏꯌꯦꯕ꯫ ꯍꯣꯏ, ꯍꯣꯏ꯫ ꯑꯗꯣ ꯅꯨꯄꯤ ꯀꯣꯏꯔꯒ ꯄꯨꯡꯍꯣꯡ ꯍꯣꯡꯉꯛꯄꯗꯣ ꯃꯣꯏꯁꯨ ꯉꯛꯄꯅꯦꯕ꯫ ꯃꯣꯏꯁꯨꯅꯦ ꯐꯅ ꯑꯗꯨꯝ ꯈꯜꯂꯦꯌꯦ, ꯁꯦꯝꯗꯣꯔꯛꯀꯗ꯭ꯔꯥ, ꯅꯨꯡꯁꯤꯈꯤꯕ ꯃꯤꯁꯦ ꯑꯗꯨꯝ ꯅꯨꯡꯁꯤꯌꯦꯗꯣ꯫ ꯃꯥꯅꯦ꯫ ꯑꯗꯨꯅ ꯑꯁ ꯁꯤꯐꯥꯏ ꯑꯣꯏꯕꯗꯣ ꯉꯥꯏꯍꯥꯛ ꯀꯣꯏꯖꯔꯝꯒꯅꯤꯕ, ꯅꯪ ꯈꯟꯖꯜꯂꯅꯨ, ꯃꯣꯏꯅ ꯑꯣꯏꯅ ꯉꯥꯡꯉꯦ ꯍꯥꯏꯕ꯫ ꯄꯪꯈꯟꯗ ꯈꯟꯖꯜꯂꯦ, ꯀꯩ ꯀꯥꯟꯅꯕ, ꯂꯧꯔꯗꯤ ꯉꯍꯥꯟꯅ ꯆꯦꯜꯂꯅꯤ, ꯀꯩꯁꯨ ꯂꯧꯔꯣꯏ, ꯂꯝꯗ ꯑꯗꯨꯝ ꯄꯪꯀꯣꯏ ꯀꯣꯏꯕꯕꯨ ꯍꯥꯏꯔꯒ ꯃꯣꯏꯅꯕꯨ ꯉꯥꯡꯖꯟꯕꯤꯈꯤꯕ꯫ ꯑꯗꯨꯒꯗꯤ ꯌꯦꯡꯉꯨ, ꯑꯩꯁꯦ ꯃꯥꯏ ꯈꯨꯐꯨꯁꯦ ꯑꯃ ꯊꯤ, ꯍꯥꯠꯇꯧꯕꯩ ꯃꯑꯣꯡꯗ ꯐꯨꯏ, ꯑꯗꯨꯅ ꯑꯩ ꯏꯄꯥꯝꯗ ꯂꯩꯔꯒꯦꯕꯨ ꯍꯥꯏꯔꯝꯃꯤꯅꯦꯕ꯫ ꯑꯗꯨꯅ ꯃꯃꯥꯁꯤꯅ ꯌꯥꯝ ꯅꯨꯡꯉꯥꯏꯍꯧꯗꯕ ꯑꯗꯨꯒꯤ ꯋꯥꯍꯩꯗꯨꯅꯀꯣ꯫ ꯑꯩꯅ ꯑꯗꯨꯗ ꯏꯆꯥꯗꯣ ꯂꯧꯁꯜꯂꯝꯃꯗꯤ ꯑꯩ ꯁꯤ ꯊꯣꯛꯑꯣꯏꯗꯝꯃꯤꯀꯣꯅ ꯄꯥꯡꯈꯣꯛꯂꯥ ꯃꯔꯛꯇꯨꯗ ꯃꯆꯥꯗꯨꯅ ꯇꯥꯔꯒ ꯂꯩꯔꯝꯕꯗꯨꯗꯤ ꯎꯞꯁꯜꯂꯒ ꯊꯋꯥꯏ ꯌꯥꯎꯗꯕ ꯍꯛꯆꯥꯡꯗꯨꯅꯀꯣ꯫ ꯃꯃꯥꯗꯨꯅ ꯍꯛꯊꯦꯡꯅꯅ ꯊꯦꯡꯅꯔꯨꯔꯕꯅꯤꯅ ꯃꯥ ꯃꯊꯟꯇꯅ, ꯃꯥꯗꯤ ꯃꯃꯤꯠꯇ ꯑꯗꯨꯝ ꯎꯔꯒ ꯂꯥꯏꯃꯟ ꯀꯥꯡꯗꯅ ꯑꯅꯥ ꯂꯣꯏꯌꯦꯕ ꯃꯃꯥꯁꯦꯀꯣ꯫ ꯍꯣꯏ꯫ ꯑꯗꯨꯝ ꯎꯔ ꯂꯩꯔꯒ ꯑꯗꯨ ꯃꯥꯅ ꯊꯣꯡꯒꯥꯜ ꯑꯍꯨꯝꯈꯛ ꯈꯦꯠꯅꯕꯕꯨ ꯀꯩꯅꯣ, ꯊꯣꯡꯒꯥꯜ ꯑꯍꯨꯝ ꯃꯔꯤ ꯂꯩꯔꯒ ꯑꯩꯈꯣꯏ ꯌꯨꯝ ꯂꯩꯔꯦ꯫ ꯁꯣꯔꯠ ꯕ꯭ꯔꯦꯛ ꯍꯥꯏꯕꯗ ꯑꯗꯨꯝ ꯇꯥꯅꯤ꯫ ꯀꯩꯗꯧꯕꯩ ꯅꯪꯅ ꯃꯥꯅ ꯍꯦꯛꯇ ꯍꯥꯠ ꯌꯥꯕ꯭ꯔꯥ ꯒꯥꯏꯅ꯫ ꯅꯪꯕ ꯅꯠꯇꯦ꯫ ꯀꯥ ꯑꯃꯒꯤ ꯋꯥꯡꯃꯗꯅꯦ, ꯃꯆꯤꯟ ꯃꯦꯜꯂ ꯁꯤ ꯀꯥꯁꯤꯗ ꯐꯛꯂꯥꯡꯁꯦ ꯈꯛꯅ ꯈꯥꯕ, ꯃꯆꯤꯟ ꯁꯨꯃꯥꯏꯅ ꯃꯦꯜꯂꯒ ꯃꯈꯧꯔꯤꯁꯦ ꯂꯥꯛꯈꯤꯕꯗ ꯃꯤ ꯑꯃ ꯍꯥꯠꯄꯗ ꯊꯪꯅꯕ ꯀꯥ ꯃꯤꯅ ꯇꯥꯒꯗꯕ ꯅꯠꯇꯦꯕ꯫ ꯃꯆꯤꯟꯗꯣ ꯁꯤꯗ ꯃꯦꯟꯈ꯭ꯔꯕꯅꯤꯅ ꯃꯈꯧꯔꯤꯗ ꯂꯥꯛꯈ꯭ꯔꯕꯅꯤꯅ ꯀꯔꯤꯅꯣ ꯂꯥꯎꯔꯛꯇꯣꯏꯗꯣ ꯃꯥꯅ? ꯃꯥꯅꯦ, ꯃꯈꯣꯟ ꯊꯣꯛꯑꯔꯣꯏ꯫ ꯊꯣꯛꯑꯔꯣꯏꯕ꯫ ꯑꯗꯨꯅ ꯌꯦꯡꯉꯨ, ꯏꯅꯛ ꯅꯛꯑꯦ ꯀꯥꯏꯅ ꯊꯧꯁꯥꯗꯕ ꯌꯥꯕ ꯅꯠꯇꯦꯕ꯫ ꯑꯗꯨꯝ ꯅꯛꯈ꯭ꯔꯕꯗꯣ꯫ ꯃꯥꯅꯦ꯫ ꯑꯗꯨ ꯍꯥꯠꯂꯒ ꯑꯩꯈꯣꯏꯒꯤ ꯃꯥꯅ ꯃꯄꯥꯝ ꯆꯠꯂꯣ, ꯃꯄꯥꯝ ꯆꯠꯂꯣꯅ ꯐꯨꯗꯅ ꯈꯠꯅꯕ ꯍꯧꯗꯅ ꯇꯥꯟꯕꯗꯨꯗ ꯆꯠꯂꯛꯇꯕꯗꯒꯤ ꯍꯥꯠꯇꯣꯔꯛꯑꯕꯅꯦꯕ꯫ ꯅꯨꯄꯤꯗꯣ ꯀꯣꯏꯕꯗꯒꯤ ꯍꯦꯟꯗꯣꯛꯇꯅ ꯂꯧꯅꯤꯡꯉꯛꯑꯕꯅꯦ꯫ ꯂꯧꯒꯦ ꯍꯥꯏꯔꯁꯨ ꯅꯥꯈꯩ ꯁꯦꯡꯅ ꯃꯥꯅ ꯑꯗꯨꯝ ꯅꯨꯄꯤꯗꯣ ꯄꯨꯁꯜꯂꯛꯑꯣ꯫ ꯑꯗꯨꯒ ꯀꯩꯅꯣ ꯀꯩꯅꯣ ꯃꯥꯒꯤ ꯅꯨꯄꯤ ꯑꯍꯟꯒꯤ ꯆꯥꯛꯊꯥꯛ ꯄꯤꯈꯤꯒꯦ ꯍꯥꯏꯕ꯭ꯔꯥ? ꯊꯦꯡꯅꯔꯣꯕ ꯂꯥꯟꯗꯣ ꯅꯨꯄꯤ ꯂꯣꯜꯂꯛꯄꯒꯤ, ꯑꯗꯨꯁꯨ ꯅꯠꯇꯅꯕꯨ ꯍꯥꯠꯇꯣꯛꯑꯒ ꯌꯦꯡꯉꯣ꯫ ꯑꯗꯣ ꯀꯣꯏꯔꯤꯕ ꯅꯨꯄꯤꯗꯨꯅꯒꯗꯤ ꯍꯔꯥꯎꯔꯝꯗꯣꯏꯅꯦꯕ꯫ ꯃꯥꯅꯦ꯫ ꯑꯩꯒꯤꯗꯃꯛꯇ ꯃꯥꯏ ꯅꯨꯄꯤ ꯍꯥꯠꯂꯦ, ꯃꯥꯏ ꯅꯨꯄꯤ ꯐꯨꯔꯦ, ꯑꯁ ꯑꯩꯁꯦ ꯃꯥꯅ ꯌꯥꯝ ꯅꯨꯡꯁꯤ ꯀꯥꯏꯅ꯫ ꯃꯥꯅꯦ꯫ ꯑꯗꯨ ꯃꯥꯏ ꯄꯥꯛꯄ ꯅꯠꯇꯦꯀꯣ꯫ ꯃꯥꯏ ꯄꯥꯛꯄ ꯅꯠꯇꯦ꯫ ꯑꯣꯛꯇꯕꯔꯣꯝꯗ ꯃꯥꯏ ꯄꯥꯛꯄ ꯍꯥꯏꯕꯗꯨꯅꯤ ꯃꯗꯣ꯫ ꯍꯣꯏ꯫ ꯑꯗꯩꯗꯤ ꯑꯗꯨꯃꯥꯏꯅ ꯏꯔꯥꯏ ꯍꯦꯛ ꯂꯥꯏꯅ ꯌꯦꯡꯉꯣ, ꯅꯨꯄꯤꯗꯣ ꯀꯣꯏꯕꯒꯤꯗꯃꯛꯇ ꯃꯥꯒꯤ ꯅꯨꯄꯤꯗꯣ ꯍꯥꯠꯂꯒ ꯃꯥꯅ ꯑꯗꯨꯃꯥꯏꯅ ꯌꯦꯡꯉꯣ, ꯄꯥꯡꯈꯣꯛꯂꯥ ꯃꯔꯛꯇꯨꯗ ꯍꯨꯟꯗꯣꯛꯇꯅ ꯃꯤꯒꯤ ꯃꯃꯥꯗꯨꯅ ꯀꯌꯥꯝ ꯃꯊꯃꯣꯏ ꯆꯥꯛꯏ, ꯃꯅꯥꯎꯄꯤꯗꯨꯅ ꯀꯌꯥꯝ ꯃꯊꯃꯣꯏ ꯆꯥꯛꯏ, ꯏꯃꯨꯡ ꯃꯅꯨꯡꯗꯨꯅꯀꯣ ꯂꯥꯏꯃꯟ ꯑꯣꯏꯔꯒ ꯂꯩꯍꯧꯏ, ꯁꯤꯈꯤꯕꯗꯅ ꯑꯗꯨꯝ ꯃꯥꯡꯉꯤ꯫ ꯑꯗꯣ ꯑꯍꯤꯡꯕꯗꯤ ꯃꯇꯝ ꯈꯔ ꯑꯗꯨꯝ ꯖꯦꯜ ꯂꯩꯔꯒ ꯑꯗꯨꯝ ꯊꯣꯛꯅꯔꯒ ꯃꯥꯏ ꯃꯥꯏ ꯊꯣꯛꯄ ꯑꯗꯨꯝ ꯇꯧꯅꯩ, ꯁꯤꯕꯗꯅ ꯑꯗꯨꯝ ꯃꯥꯡꯉꯤ꯫ ꯑꯗꯣ ꯍꯟꯗꯛꯇꯁꯨ ꯃꯧ ꯑꯃ ꯃꯥꯏ ꯀꯣꯏꯅꯔꯤꯕ ꯅꯨꯄꯤꯗꯨꯒ ꯅꯨꯄꯥ ꯑꯃ ꯅꯦꯛꯑꯒ ꯁꯔꯧ ꯁꯤꯜꯂꯒ ꯍꯥꯠꯂꯦꯅ ꯍꯟꯗꯛꯇꯁꯨ ꯑꯃꯨꯛ ꯋꯥꯡꯒꯣꯏ ꯃꯥꯏꯀꯩꯔꯣꯝꯗ ꯌꯥꯝ ꯆꯥꯎꯅ ꯊꯧꯗꯣꯛ ꯊꯣꯛꯏꯁꯤꯅꯦꯕ꯫ ꯁꯨꯃꯥꯏꯅ ꯃꯥꯏ ꯅꯨꯄꯥꯅ ꯅꯨꯄꯤ ꯀꯣꯏꯔꯒ ꯃꯥꯏ ꯅꯨꯄꯤ ꯍꯥꯠꯄꯒꯤ ꯊꯧꯗꯣꯛꯁꯦ ꯂꯤꯁꯥꯡꯁꯤꯠꯅ ꯑꯗꯨꯝ ꯃꯁꯤ ꯊꯣꯛꯇꯅ ꯂꯥꯛꯑꯕ ꯑꯃꯈꯛꯅꯦꯕꯀꯣ꯫ ꯍꯧꯖ ꯍꯧꯖ ꯃꯃꯥꯡꯗ ꯑꯗꯨꯝꯕ ꯅꯨꯄꯤ ꯀꯣꯏꯕꯒꯤ ꯆꯌꯦꯠꯅꯕꯒꯤ ꯃꯥꯏ ꯅꯨꯄꯤꯗꯣ ꯊꯧꯔꯤ ꯌꯥꯜꯂ ꯍꯥꯠꯇꯣꯛꯄ, ꯍꯥꯠꯂ ꯃꯇꯨꯡꯗ ꯌꯥꯟꯈꯠꯄ, ꯑꯗꯨꯝꯕꯁꯤ ꯃꯃꯥꯡꯗꯒꯤ ꯍꯧꯅ ꯑꯗꯨꯝ ꯑꯩꯈꯣꯏꯅ ꯀꯦꯁꯁꯤꯡꯗ, "ꯑꯦ, ꯅꯨꯄꯥꯁꯤ ꯅꯨꯄꯤ ꯀꯣꯏ, ꯑꯗꯨꯒꯤ ꯌꯥꯝ ꯈꯠꯅꯩ ꯈꯣꯠꯅꯩ" ꯍꯥꯏꯕꯁꯤ ꯃꯧ ꯁꯤꯈꯤꯕꯒꯤ ꯃꯤꯁꯤ ꯀꯌꯥꯗ ꯑꯩꯈꯣꯏꯅ ꯊꯦꯡꯅꯈ꯭ꯔꯦꯕ꯫ ꯁꯨꯃꯥꯏꯅ ꯌꯥꯝ ꯅꯨꯡꯉꯥꯏꯈꯤꯗꯦ ꯅꯨꯄꯤꯁꯦꯀꯣ꯫ ꯃꯥꯒꯤ ꯃꯃꯥꯗꯨꯗꯤ ꯋꯥꯈꯜ ꯂꯩꯅꯥ ꯑꯗꯨꯝ ꯑꯣꯏꯍꯧꯋꯤ꯫ ꯑꯗꯣ ꯁꯨꯝꯕ ꯃꯆꯥꯅꯨꯄꯤ ꯃꯌꯥꯝ ꯊꯤꯅ ꯊꯤꯅ ꯍꯥꯠꯈꯤꯕꯒꯤ ꯃꯃꯥ ꯃꯄꯥ ꯑꯣꯏꯕ, ꯃꯔꯨꯑꯣꯏꯅ ꯃꯃꯥ ꯃꯊꯃꯣꯏ ꯌꯥꯝ ꯁꯣꯛ ꯁꯣꯛꯅ ꯍꯧꯖꯤꯛꯁꯨ ꯍꯤꯡꯅꯩꯌꯦꯕꯀꯣ꯫ ꯑꯗꯨꯅ ꯃꯤꯑꯣꯏꯕꯒꯤ ꯃꯁꯥꯅ ꯁꯤꯖꯕꯅ ꯏꯁꯣꯔꯅ ꯄꯤꯔꯛꯑꯕꯁꯤꯗ ꯑꯩꯅ ꯍꯦꯛꯇ ꯄꯨꯟꯁꯤ ꯁꯥꯡꯅꯤꯡꯉꯦꯅ ꯆꯍꯤ 200 300 ꯍꯤꯡꯕ ꯌꯥꯕꯁꯨ ꯅꯠꯇ꯭ꯔꯕ꯫ ꯑꯗꯨꯝ ꯄꯤꯔꯛꯑꯒ ꯃꯇꯝꯅ ꯑꯗꯨꯝ ꯁꯤꯖꯈ꯭ꯔꯗꯕꯁꯤꯗ ꯈꯥꯡꯉꯨ ꯊꯛꯇ ꯁꯨꯃꯥꯏꯅ ꯍꯥꯠꯄꯤꯕꯀꯣ꯫ ꯑꯗꯣ ꯃꯥꯅ ꯀꯌꯥꯝ ꯋꯥꯅ ꯁꯤꯔꯝꯒꯅꯤ ꯌꯦꯡꯉꯣ꯫ ꯀꯔꯤ ꯈꯨꯍꯥꯠ ꯀꯃꯥꯏꯅꯕꯨ ꯍꯥꯠꯂꯤꯕꯅꯣ ꯌꯦꯡꯉꯣ꯫ ꯑꯃꯥꯡꯕ ꯆꯤꯠꯇꯅ, ꯑꯗꯩ ꯏꯁꯤꯡ ꯃꯄꯥꯟ ꯊꯣꯛꯄ ꯆꯤꯠꯇꯅ ꯌꯦꯡꯉꯣ꯫ ꯇꯧꯔꯀꯥꯟꯗ ꯄꯥꯡꯈꯣꯛꯂꯥ ꯃꯔꯛꯇꯨꯗꯅꯤ ꯍꯨꯟꯗꯣꯛꯏꯗꯣ꯫ ꯀꯌꯥꯝ ꯋꯥꯅ ꯁꯤꯔꯝꯒꯅꯤ꯫ ꯑꯗꯣ ꯃꯣꯏꯒꯤꯗꯣ ꯃꯃꯥꯗꯨꯅ ꯍꯦꯛ ꯈꯟꯖꯕꯗꯗꯤ ꯉꯥꯛꯇꯪꯒꯤꯗꯤ ꯍꯤꯡꯒꯣꯜꯗꯨꯗ ꯊꯝꯃꯒ ꯑꯁꯣꯡꯕꯗꯨꯗ ꯀꯅꯥꯝ ꯈꯪꯉꯣꯏ꯫ ꯑꯗꯨꯒ ꯄꯤꯗ ꯌꯥꯗꯕꯒꯤ ꯄꯥꯎ ꯑꯃ ꯃꯥꯡꯈ꯭ꯔꯦꯅ ꯉꯜꯂꯤꯉꯩꯗ ꯄꯤꯍꯧꯔꯒ, ꯑꯗꯒꯤ ꯑꯃꯨꯛ ꯀꯩꯅꯣꯗ ꯑꯩꯈꯣꯏꯒꯤ ꯀꯔꯤ, ꯂꯥꯞꯅ ꯍꯨꯟꯗꯣꯛꯀꯦꯅ ꯅꯨꯄꯥꯁꯦ ꯑꯃꯨꯛ ꯄꯔꯞ ꯄꯔꯞ ꯑꯣꯐꯤꯁꯇꯩ ꯁꯨꯇꯤ ꯂꯧꯔꯒ ꯑꯩꯈꯣꯏꯒꯤ ꯃꯥꯗꯤ ꯍꯥꯠꯂꯒꯦꯅ ꯂꯥꯛꯑꯕꯅꯦꯅ ꯃꯃꯥꯁꯤꯅ ꯈꯟꯖꯩꯕ ꯃꯥꯏ ꯋꯥꯈꯟꯗ꯫ ꯍꯣꯏ, ꯍꯣꯏ꯫ ꯑꯗꯨꯅ ꯀꯩꯅꯣꯁꯦ, ꯂꯥꯞꯅ ꯑꯃꯨꯛ ꯍꯨꯟꯗꯣꯛꯎꯒꯦ ꯅꯨꯄꯤꯁꯦ, ꯑꯗꯨꯒ ꯕꯗꯅꯥꯝ ꯄꯤꯒꯦ ꯏꯆꯥꯁꯦ, ꯑꯦ, ꯅꯨꯄꯥ ꯀꯣꯏꯔ ꯈꯣꯠꯂꯒ ꯎꯅꯕꯗ ꯍꯥꯠꯂꯤ ꯑꯣꯏꯔꯝꯒꯅꯤ ꯅꯨꯄꯥꯅ ꯀꯥꯏꯅ ꯕꯗꯅꯥꯝ ꯄꯤꯒꯦꯅ ꯇꯧꯕ ꯑꯣꯏꯔꯝꯒꯅꯤ꯫ ꯃꯣꯏ ꯂꯥꯞꯅ ꯍꯨꯟꯗꯣꯛꯑꯒ ꯑꯗꯨ ꯅꯪꯍꯧꯗꯕꯅꯤ ꯑꯩꯅ ꯊꯤꯕꯅ ꯀꯜꯍꯧꯕꯒꯤꯅ ꯃꯃꯥꯗꯨꯒꯤ ꯃꯊꯃꯣꯏꯗꯣ ꯌꯥꯝ ꯊꯤꯅ ꯁꯣꯛꯍꯧꯋꯤꯀꯣ꯫ ꯍꯣꯏ꯫ ꯀꯞꯄꯒꯅꯦ ꯃꯊꯃꯣꯏꯁꯦ ꯌꯥꯝ ꯁꯥꯊꯤꯅ ꯁꯣꯛꯑꯒ ꯂꯤꯔꯛꯑꯦ꯫ ꯃꯥꯅꯦ꯫ ꯃꯥꯅ ꯃꯆꯥꯗꯣ ꯂꯧꯁꯟꯖꯔꯝꯃꯗꯤ ꯏꯅꯛ ꯅꯛꯑꯦꯅꯕꯨ ꯌꯦꯡꯉꯣꯅꯀꯣ꯫ ꯁꯨꯃꯥꯏꯅ ꯅꯨꯡꯁꯤꯅ ꯑꯗꯨꯝ ꯐꯖꯅ ꯄꯥꯜꯂꯝꯕ ꯌꯨꯝ ꯀꯌꯥ ꯉꯁꯤꯗꯤ ꯀꯥꯏꯈꯤꯕꯗꯣ꯫ ꯑꯗꯨꯝ ꯀꯥꯏꯕ, ꯅꯨꯄꯤ ꯀꯣꯏꯔꯛꯄꯗꯒꯤ, ꯅꯨꯄꯥꯅ ꯅꯤꯁꯥ ꯆꯥꯔꯛꯄꯗꯒꯤ꯫ ꯑꯗꯣ ꯅꯨꯄꯤ ꯀꯣꯏꯔꯒ ꯃꯥꯏ ꯅꯨꯄꯤꯗ ꯑꯣꯠ ꯅꯩꯕ, ꯃꯥꯏ ꯅꯨꯄꯤ ꯍꯥꯠꯄ, ꯑꯗꯩ ꯏꯃꯨꯡ ꯈꯥꯏꯅꯕ ꯀꯥꯏꯅꯕꯁꯤꯁꯨ, ꯁꯤꯁꯨ ꯁꯔꯨꯛ ꯑꯃ ꯑꯣꯏꯌꯦꯕ ꯅꯨꯄꯤ ꯍꯣꯏ, ꯍꯣꯏ, ꯀꯣꯏꯔꯒ꯫ ꯃꯥꯅꯦ꯫ ꯁꯤꯁꯨ ꯊꯣꯛꯍꯜꯂꯦꯕ ꯌꯥꯝꯅ꯫ ꯑꯗꯨꯅ ꯑꯩꯈꯣꯏꯒꯤ ꯁꯤꯒꯤ ꯀꯩꯅꯣꯁꯦ, ꯍꯧꯖꯤꯛꯀꯤ ꯅꯨꯄꯤ ꯃꯁꯦꯟ ꯁꯨꯃꯥꯏꯅ ꯒ꯭ꯌꯥꯟ ꯇꯥꯃꯤꯟꯅꯗꯕ ꯌꯥꯔꯣꯏ꯫ ꯋꯥꯔꯛꯄ ꯁꯨꯡꯉꯝ ꯉꯝꯃꯔꯣꯏꯗꯕ ꯅꯨꯄꯤ ꯌꯥꯝ ꯂꯩꯌꯦꯕꯀꯣ꯫ ꯃꯥꯅꯦ, ꯃꯥꯅꯦ꯫ ꯉꯁꯥꯏꯒꯤ ꯃꯣꯏꯅ ꯃꯤꯒꯤ ꯅꯨꯄꯤ ꯂꯩꯕ ꯅꯨꯄꯥꯁꯦ ꯀꯣꯏꯁꯟꯕ, ꯃꯥꯅ ꯄꯥꯝꯃꯦ ꯍꯦꯟꯅ, ꯅꯨꯄꯤꯗꯣ ꯄꯥꯝꯗ꯭ꯔꯦ ꯀꯥꯏꯅ ꯍꯔꯥꯎꯗꯅ ꯊꯦꯛꯀꯠꯇꯅꯀꯣ, ꯃꯤꯒꯤ ꯏꯃꯨꯡ ꯊꯨꯒꯥꯏꯔꯒ ꯃꯥ ꯀꯔꯤ ꯅꯨꯡꯉꯥꯏꯔꯤꯅꯣꯕ? ꯁꯤꯁꯦ ꯒ꯭ꯌꯥꯟ ꯇꯥꯔꯛꯇ꯭ꯔꯗꯤ ꯀꯔꯤ ꯍꯥꯏꯅ ꯇꯥꯛꯑꯒ ꯒ꯭ꯌꯥꯟ ꯇꯥꯗꯣꯏꯅꯣ ꯈꯪꯗ꯭ꯔꯦꯕ꯫ ꯁꯤꯗꯩꯗ ꯃꯥꯁꯨ ꯃꯇꯝꯗꯨꯗ ꯋꯥ ꯋꯥ ꯉꯥꯡꯅꯈꯤ, ꯌꯦꯡꯉꯣ, ꯃꯥ ꯀꯣꯏꯕꯗꯒꯤ ꯅꯨꯄꯥꯁꯤꯅ ꯅꯨꯄꯤ ꯍꯥꯠꯂꯤꯃꯦꯅ꯫ ꯑꯗꯩ ꯍꯟꯗꯛꯁꯨ ꯑꯃꯨꯛ, ꯍꯟꯗꯛ ꯍꯥꯠꯂꯤꯕ ꯅꯨꯄꯤꯁꯤꯁꯨ, ꯅꯨꯄꯤꯗꯣ ꯃꯥ ꯌꯥꯎ ꯌꯥꯎꯅ ꯃꯥꯒ ꯁꯤꯜꯂꯒ ꯃꯤꯐꯧ ꯅꯦꯛꯑꯒ ꯍꯥꯠꯄꯅꯦ ꯍꯥꯏꯔꯦ꯫ ꯃꯥ ꯀꯔꯤ ꯐꯖꯔꯤꯒꯦꯕ? ꯃꯥꯅꯦ꯫ ꯑꯗꯣ ꯃꯥꯕꯨ ꯄꯣꯛꯏꯕ ꯃꯃꯥ ꯃꯄꯥꯗꯨꯗꯤ ꯃꯆꯤꯟ ꯃꯧꯄ꯭ꯋꯥ ꯂꯩꯔꯤꯕ ꯃꯆꯤꯟ ꯃꯅꯥꯎ ꯈꯪꯖꯔꯝꯃꯣꯏꯕ꯫ ꯏꯃꯨꯡ ꯃꯅꯨꯡꯗꯣ ꯂꯣꯏ ꯁꯤꯗ꯭ꯔꯣ? ꯃꯥꯅꯦ꯫ ꯑꯩ ꯀꯣꯏꯅꯔꯤꯕ ꯅꯨꯄꯥꯁꯤ ꯁꯤꯟꯅꯔꯒ ꯃꯥꯏ ꯅꯨꯄꯤꯁꯦ ꯍꯥꯠꯇꯣꯛꯑꯒꯦ, ꯃꯤ ꯅꯦꯛꯑꯒ ꯍꯥꯏꯕꯁꯦ ꯃꯣꯏ ꯀꯩꯁꯨꯗꯤ ꯍꯥꯏꯅꯔꯝꯃꯣꯏꯕ꯫ ꯁꯤꯅ ꯏꯃꯨꯡ ꯃꯅꯨꯡ ꯍꯨꯞ ꯍꯨꯞꯅ ꯏꯀꯥꯏꯕꯁꯨ ꯅꯪꯉꯦ, ꯑꯋꯥꯕꯁꯨ ꯇꯥꯏꯌꯦꯕꯀꯣ꯫ ꯃꯥꯅꯦ꯫ ꯑꯗꯣ ꯑꯣꯛꯇꯕꯗ ꯃꯃꯤꯡ ꯆꯠꯆꯕ ꯍꯥꯏꯗꯨꯅꯦꯕ꯫ ꯑꯗꯒꯤ ꯑꯗꯨꯅ ꯁꯨꯃꯥꯏꯅ ꯍꯧꯖꯤꯛꯇꯤ ꯅꯨꯄꯤ ꯀꯣꯏꯔꯒ ꯁꯨꯃꯥꯏꯅ ꯌꯨꯝ ꯀꯥꯏꯕ, ꯈꯥꯏꯅꯕ ꯀꯥꯏꯅꯕ, ꯑꯗꯩ ꯃꯥꯏ ꯅꯨꯄꯤꯗ ꯅꯩꯔꯛꯄ, ꯃꯥꯏ ꯅꯨꯄꯤꯗ ꯌꯦꯡꯕꯤꯗꯕꯒꯤ ꯁꯤꯒꯤ ꯆꯩꯅꯥ ꯐꯪꯉꯕ ꯅꯨꯄꯤ ꯃꯌꯥꯝ ꯑꯃ ꯐꯣꯟ ꯇꯧꯔꯛꯄꯗ ꯑꯩꯈꯣꯏꯁꯦ ꯉꯥꯎꯔꯦꯕ꯫ ꯍꯧꯖꯤꯛ ꯈ꯭ꯋꯥꯏꯗꯒꯤ ꯐꯣꯡ ꯐꯣꯡ ꯁꯥꯅ ꯊꯣꯛꯏꯕ ꯊꯧꯗꯣꯛꯁꯦ ꯁꯤꯁꯤꯅꯦꯕꯀꯣ꯫ ꯍꯣꯏ, ꯍꯣꯏ꯫ ꯑꯗ ꯀꯣꯏꯔꯤꯁꯦ ꯑꯩꯅꯁꯨ ꯃꯃꯥꯡꯗꯁꯨ ꯍꯥꯏꯖꯈ꯭ꯔꯦ, ꯌꯦꯟ ꯅꯠꯇꯦ, ꯉꯥꯅꯨ ꯅꯠꯇꯦ ꯀꯣ, ꯃꯤꯅꯦ, ꯅꯨꯄꯤꯅꯦꯕ ꯀꯣꯏꯔꯤꯁꯦ꯫ ꯑꯗ ꯑꯩꯈꯣꯏꯒꯤ ꯅꯨꯄꯤꯗꯨꯅ ꯌꯥꯗ꯭ꯔꯗꯤꯅꯦ, ꯅꯨꯄꯥꯗꯨꯅ ꯍꯧꯔꯛꯑꯁꯨꯅꯦ, ꯅꯨꯄꯥ ꯑꯝꯇꯅ ꯅꯨꯄꯤꯒꯤ ꯑꯌꯥꯕ ꯌꯥꯎꯗꯅ, ꯅꯨꯄꯤꯅ ꯌꯥꯅꯤꯡꯕꯒꯤ ꯏꯪꯒꯤꯠ ꯏꯔꯥꯡ ꯄꯤꯗꯅ, ꯃꯥꯅꯦ, ꯅꯨꯄꯤ ꯑꯝꯇ ꯍꯦꯛꯇ ꯀꯣꯏꯒꯦ ꯍꯥꯏ ꯉꯝꯕ ꯅꯠꯇꯦꯕ꯫ ꯃꯥꯅꯦ, ꯃꯥꯅꯦ꯫ ꯑꯗꯨ ꯅꯨꯄꯤꯁꯤꯅ ꯌꯥꯗꯣꯏꯅꯦꯕ꯫ ꯅꯝꯐꯨ ꯇꯧꯕ ꯌꯥꯄꯣꯟꯇꯦ꯫ ꯑꯗꯨꯅ ꯅꯨꯄꯤ ꯑꯩꯈꯣꯏꯁꯤꯅ ꯒ꯭ꯌꯥꯟ ꯇꯥꯃꯤꯟꯅꯔꯗꯤ ꯅꯨꯄꯥ ꯑꯝꯇ ꯉꯥꯎꯔꯣꯏꯕ꯫ ꯃꯥꯏ ꯃꯥꯏ ꯅꯨꯄꯤꯗꯨꯒ ꯑꯗꯨꯝ ꯂꯨꯅ ꯆꯥꯟꯅ ꯅꯨꯡꯁꯤꯅ ꯂꯩꯖꯈ꯭ꯔꯅꯤ꯫ ꯑꯗꯨꯅ ꯅꯨꯄꯤ ꯃꯁꯦꯟꯁꯦ ꯑꯝꯇꯪ ꯒ꯭ꯌꯥꯟ ꯇꯥꯃꯤꯟꯅꯕꯁꯦꯕ꯫ ꯁꯨꯃꯥꯏꯅ ꯃꯤꯒꯤ ꯏꯃꯨꯡ ꯊꯨꯒꯥꯏꯔꯒ ꯃꯃꯥꯏ ꯄꯥꯛꯏꯕ, ꯑꯩꯅ ꯍꯦꯟꯅ ꯄꯥꯝꯃꯦꯅ ꯃꯨꯛꯇꯅ ꯂꯩꯔꯤꯕ ꯅꯨꯄꯤꯁꯤꯡꯁꯦ, ꯁꯤꯁꯦ ꯌꯥꯝ ꯊꯤꯅꯅꯦ ꯒ꯭ꯌꯥꯟ ꯇꯥꯍꯟꯕ ꯃꯊꯧ ꯇꯥꯏ꯫ ꯃꯥꯅꯦ꯫ ꯑꯗꯨ ꯁꯦꯡꯅ ꯍꯥꯏꯔꯀꯥꯟꯗ ꯅꯨꯄꯥꯗꯤ ꯌꯥꯝ ꯋꯥꯔꯛꯑꯦꯀꯣ, ꯐꯨꯗꯅ ꯆꯩꯗꯅ, ꯑꯩꯈꯣꯏꯒꯤ ꯂꯩꯕꯥꯛ ꯅꯤꯡꯕ ꯀꯌꯥꯅꯁꯨ ꯃꯥꯅꯦ꯫ ꯃꯈꯣꯡ ꯃꯈꯨꯠꯇꯐꯥꯎ ꯀꯩꯅꯣ ꯇꯧꯗꯅ ꯌꯥꯝ ꯋꯥꯔꯛꯑꯦ꯫ ꯍꯣꯏ꯫ ꯅꯨꯄꯤꯁꯨ ꯑꯗꯨꯃꯥꯏꯅ ꯃꯈꯣꯡ ꯃꯈꯨꯠꯇꯐꯥꯎ ꯀꯩꯅꯣ ꯇꯧꯕ ꯗꯔꯀꯥꯔ ꯑꯣꯏꯔꯦ꯫ ꯁꯨꯝꯕ ꯃꯥꯅꯦ, ꯅꯨꯄꯤꯁꯤꯡꯁꯦ ꯃꯤꯒꯤ ꯆꯦꯟꯖ ꯅꯨꯄꯤ ꯄꯨꯔꯛꯄ ꯂꯩꯔꯒ, ꯃꯇꯝꯗ꯫ ꯅꯨꯄꯤ ꯂꯩꯁꯜꯂꯛꯏꯕ, ꯑꯗꯩ ꯁꯨꯃꯥꯏꯅ ꯇꯧꯔꯤꯕ ꯅꯨꯄꯤꯁꯤꯡꯁꯦ ꯃꯈꯣꯡ ꯃꯈꯨꯠꯇꯐꯥꯎ ꯀꯩꯅꯣ ꯇꯧꯔꯒ ꯆꯤꯡꯌꯥꯗ ꯂꯧꯕꯨꯛ ꯂꯝꯍꯥꯡꯗ ꯍꯨꯟꯗꯣꯛꯄꯩ ꯃꯇꯝ ꯌꯧꯁꯜꯂꯛꯑꯦ꯫ ꯁꯤꯗꯣꯏꯕ ꯍꯥꯠꯇꯣꯏꯕ ꯅꯨꯄꯤꯁꯦ ꯑꯣꯟꯅꯔꯦꯕ꯫ ꯃꯥꯅꯦ, ꯑꯣꯟꯅꯔꯦ꯫ ꯃꯥꯅꯦ꯫ ꯑꯃꯗꯨꯅꯦꯕ, ꯃꯤꯒꯤ ꯏꯃꯨꯡ ꯊꯨꯒꯥꯏꯔꯛꯏꯕ ꯅꯨꯄꯤꯗꯨꯅꯦꯕꯀꯣ꯫ ꯅꯨꯄꯤꯗꯣ, ꯑꯗꯨꯅ ꯍꯣꯏ, ꯃꯥꯅꯦ꯫ ꯁꯤꯁꯦ ꯌꯥꯝꯅ ꯍꯧꯖꯤꯛꯁꯦ ꯁꯨꯝꯕꯒꯤ ꯌꯥꯝ ꯂꯥꯛꯑꯒ ꯅꯨꯄꯤ ꯃꯌꯥꯝꯗ ꯅꯥꯔꯛꯇꯅ ꯑꯩꯈꯣꯏꯒꯤꯅꯦ, ꯀꯣꯛꯀꯤ ꯑꯐꯥꯎꯕ ꯗꯥꯛꯇꯔ ꯂꯥꯏꯌꯦꯡꯕꯀꯣ, ꯁꯤꯒꯤ ꯃꯌꯥꯝ ꯑꯃ, ꯄꯦꯁꯦꯟ ꯃꯌꯥꯝ ꯑꯃꯅꯦ ꯑꯩꯒꯤꯗ ꯑꯃꯨꯛ ꯂꯥꯛꯑꯦ꯫ ꯍꯥꯏꯕꯗꯤ ꯑꯩꯁꯦ ꯗꯥꯛꯇꯔ ꯑꯗꯨꯒꯤ ꯄꯦꯁꯦꯟꯅꯤ, ꯑꯗꯨꯅꯦ ꯑꯩ ꯀꯣꯛꯁꯦ ꯌꯥꯝ ꯅꯨꯡꯉꯥꯏꯇꯦ꯫ ꯍꯧꯔꯛꯐꯝꯁꯦ ꯊꯤꯔꯛꯄꯗꯗꯤ ꯁꯤꯒꯨꯝꯕ ꯃꯔꯝ ꯑꯃꯃꯝ ꯍꯦꯛꯇ ꯂꯩꯔꯛꯑꯦꯕꯀꯣ꯫ ꯑꯗꯣ ꯃꯥꯏ ꯅꯨꯄꯥꯅ ꯅꯨꯄꯤ ꯀꯣꯏꯔꯒ ꯃꯁꯥ ꯃꯊꯟꯇ ꯈꯟꯖꯜꯂ ꯅꯨꯄꯤꯗꯨꯅ ꯑꯉꯥꯎꯕ ꯑꯣꯏꯍꯧꯋꯦꯕ꯫ ꯅꯨꯄꯥꯁꯤꯗꯤ ꯑꯗꯨꯝ ꯗꯤꯜ ꯂꯦꯟꯗꯅ ꯑꯃꯃꯨꯛ ꯀꯣꯏꯅꯈꯤ, ꯑꯃꯃꯨꯛ ꯀꯣꯏꯅꯈꯤ, ꯃꯣꯏꯗꯤ ꯎꯅꯗꯅ ꯀꯣꯏꯕ ꯆꯠꯇꯅ ꯅꯨꯡꯉꯥꯏꯅ ꯂꯩꯊꯣꯛꯑꯅꯤ, ꯃꯦꯁꯦꯖ ꯊꯥꯅꯗꯅꯀꯣ꯫ ꯑꯗꯨ ꯅꯨꯄꯤꯗꯨꯅ ꯑꯉꯥꯎꯕꯤ ꯑꯣꯏꯔꯦꯕ꯫ ꯃꯥꯅꯦ꯫ ꯑꯗꯩ ꯑꯃꯨꯛ ꯑꯩꯈꯣꯏꯗ ꯍꯥꯟꯅ ꯀꯣꯛ ꯅꯨꯡꯉꯥꯏꯇꯦ, ꯑꯩ ꯅꯨꯡꯉꯥꯏꯇꯦ, ꯋꯥꯈꯜ ꯌꯥꯝ ꯅꯨꯡꯉꯥꯏꯇꯦ, ꯑꯩ ꯅꯨꯄꯥꯅ ꯁꯨꯃꯥꯏꯅ ꯇꯧꯔꯦꯅ ꯗꯥꯛꯇꯔ ꯁꯨꯛꯌꯦꯡ ꯌꯦꯡꯗ꯭ꯔꯤꯉꯩꯗ ꯂꯥꯛꯑꯝꯕ ꯅꯨꯄꯤꯈꯩꯁꯦ, ꯁꯤꯅ ꯑꯃꯨꯛ ꯗꯥꯛꯇꯔ ꯑꯗꯨ ꯃꯣꯏꯗ ꯑꯃꯨꯛ ꯆꯠꯂꯦꯕ꯫ ꯑꯩꯁꯦ ꯁꯨꯃꯥꯏꯅ ꯏꯆꯦ ꯔꯨꯞꯇꯥꯒꯁꯨ ꯇꯥꯟꯅꯔꯨꯔꯦꯅ ꯑꯗꯨꯃꯥꯏꯅ ꯑꯩꯈꯣꯏꯒꯤ ꯍꯥꯏꯔꯤꯕ ꯗꯣꯛꯇꯔꯁꯤꯡꯁꯦ ꯁꯤꯒ ꯑꯩꯒ ꯑꯃꯨꯛ ꯄꯥꯎ ꯐꯥꯎꯅꯩꯕ꯫ ꯍꯥꯏꯕꯗꯤ ꯃꯣꯏꯒꯤ ꯄꯦꯁꯦꯟꯁꯨ ꯃꯌꯥꯝ ꯑꯩꯉꯣꯟꯗ ꯑꯃꯨꯛ ꯂꯥꯛꯄ ꯇꯥꯟꯅꯕ꯫ ꯍꯣꯏ, ꯍꯣꯏ꯫ ꯑꯗꯩ ꯑꯩꯉꯣꯟꯗ ꯇꯥꯟꯅꯔꯨꯔꯕ ꯑꯩꯈꯣꯏꯗ, ꯁꯨꯃꯥꯏꯅ ꯁꯤꯗ ꯐꯝꯈ꯭ꯔꯦ, ꯁꯨꯃꯥꯏꯅ ꯊꯧꯗꯣꯛ ꯊꯣꯛꯈ꯭ꯔꯦ, ꯃꯥꯏ ꯍꯣꯝꯗ ꯂꯩꯔꯨꯔꯦ, ꯑꯗꯩ ꯃꯥꯒꯤꯗ ꯀꯧꯈꯠꯂ ꯇꯧꯔꯨꯔꯦ ꯍꯥꯏꯕꯁꯨ ꯃꯣꯏꯒꯤꯗ ꯑꯃꯨꯛ ꯂꯥꯏꯌꯦꯡꯕ ꯂꯥꯛꯄ꯫ ꯃꯔꯤꯁꯦ ꯁꯨꯃꯥꯏꯅ ꯂꯩꯅꯔꯛꯄ꯫ ꯍꯣꯏ, ꯍꯣꯏ꯫ ꯁꯤꯒꯤ ꯀꯣꯛꯀꯤ ꯂꯥꯏꯅꯥꯁꯦ, ꯁꯤꯁꯦ ꯌꯥꯝ ꯂꯨꯏꯌꯦꯕꯀꯣ꯫ ꯀꯩꯅꯣꯝꯃ ꯀꯤꯗꯅꯤꯗ ꯅꯥꯔꯦ, ꯍꯥꯔꯠꯇ ꯅꯥꯔꯦ ꯍꯥꯏꯔꯒ ꯍꯤꯗꯥꯛ ꯒꯨꯂꯤ ꯆꯥꯔꯒ ꯂꯥꯏꯌꯦꯡꯈꯤꯕꯅ ꯐꯩꯌꯦꯕ꯫ ꯁꯤꯗꯤꯅꯦ, ꯀꯣꯛꯁꯤꯗ ꯌꯩꯔꯒꯅꯦ, ꯃꯥꯅꯦ꯫ ꯑꯩꯈꯣꯏꯒꯤ ꯆꯤꯛ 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 ꯂꯥꯎꯁꯜꯂꯒ, ꯂꯨꯝꯁꯤꯜꯂꯒ, ꯑꯩꯈꯣꯏꯒꯤ ꯆꯥꯅꯤꯡ ꯊꯛꯅꯤꯡꯕ, ꯆꯠꯅꯤꯡꯕ, ꯍꯩꯅꯤꯡꯕ ꯑꯝꯇ ꯐꯥꯎꯔꯣꯏꯗꯣꯏꯅꯦꯕ꯫ ꯑꯗꯨꯒ ꯏꯁꯥꯁꯦ ꯄꯨꯔꯥ ꯄꯨꯡꯄꯪ ꯄꯪꯁꯜꯂꯛꯑꯒꯅꯦ, ꯃꯇꯝ ꯆꯥꯅ ꯇꯨꯝꯗ꯭ꯔꯃꯤꯅ, ꯆꯥꯗ꯭ꯔꯃꯤꯅ, ꯋꯥꯈꯜꯁꯦ ꯑꯗꯨꯝ ꯈꯜ ꯂꯩꯔꯕꯅꯤꯅ, ꯃꯤꯗꯣ ꯐꯖꯅ ꯇꯨꯝꯗ꯭ꯔꯗꯤ ꯍꯧꯒꯠꯄ ꯉꯝꯗ꯭ꯔꯦ, ꯊꯕꯛ ꯁꯨꯕ ꯉꯝꯗ꯭ꯔꯦ꯫ ꯑꯅꯥꯕꯁꯦ ꯐꯣꯝ ꯇꯧꯔꯛꯇꯣꯏꯅꯦꯕꯀꯣ꯫ ꯃꯥꯅꯦ꯫ ꯑꯗꯩ ꯊꯕꯥꯛ ꯐꯨꯡꯈꯠꯂꯛꯀꯅꯤ, ꯑꯗꯩꯗꯤ ꯏꯁꯥꯁꯦ ꯀꯣꯛꯁꯦ ꯍꯦꯛꯇ ꯄꯨ ꯉꯝꯗ꯭ꯔꯒ ꯀꯩꯅꯣꯝ ꯇꯧꯈꯠꯂꯛꯀꯅꯤ꯫ ꯄꯨꯔꯥ ꯁꯤꯒꯤ ꯂꯥꯏꯅꯥꯁꯦ ꯄꯨꯟꯁꯤ ꯀꯣꯟꯅꯕꯤ ꯂꯥꯏꯅꯥꯅꯦꯕꯀꯣ꯫ ꯃꯥꯅꯦ, ꯃꯥꯅꯦ꯫ ꯅꯨꯄꯤ ꯀꯌꯥ ꯁꯤꯁꯦ ꯃꯔꯥꯜ ꯁꯨꯡꯂꯩ ꯂꯩꯇꯅ ꯅꯥꯔꯦꯕ꯫ ꯑꯗꯨꯅ ꯅꯨꯄꯤ ꯃꯁꯦꯟꯁꯦ ꯒ꯭ꯌꯥꯟ ꯇꯥꯃꯤꯟꯅꯕ ꯑꯃꯈꯛ ꯆꯪꯉꯦꯕꯀꯣ꯫ ꯑꯗꯨꯅ ꯍꯧꯖꯤꯛꯀꯤ ꯄꯥꯡꯈꯣꯛꯂꯥ ꯃꯔꯛꯇ ꯍꯥꯏꯔꯤꯕ ꯃꯌꯥꯊꯤꯅ ꯑꯗꯨꯃꯥꯏꯅ ꯍꯥꯠꯂꯒ ꯍꯨꯟꯗꯣꯛꯄꯤꯔꯝꯃꯕ ꯏꯔꯥꯏ ꯂꯥꯏꯅꯀꯣ꯫ ꯃꯥꯅ ꯅꯨꯄꯤ ꯀꯣꯏꯔꯒ ꯅꯨꯄꯤꯗꯨꯒꯤꯗꯃꯛꯇ ꯂꯧꯅꯤꯡꯗꯅ ꯃꯄꯥꯝ ꯆꯠꯂꯣ ꯍꯥꯏꯕ ꯁꯨꯡꯌꯥ ꯌꯥꯗꯕꯗꯩ ꯐꯨ ꯐꯨꯗꯅ, ꯈꯨꯐꯨ ꯈꯨꯐꯨ ꯖꯥꯠ ꯖꯥꯠ ꯁꯤꯖꯤꯟꯅꯗꯅ ꯃꯄꯥꯝ ꯆꯠꯅꯕ ꯍꯣꯠꯅꯔꯦ, ꯆꯠꯇ꯭ꯔꯦ꯫ ꯉꯥꯏꯍꯥꯛ ꯆꯠꯂꯨꯔꯦ, ꯑꯃꯨꯛ ꯍꯟꯖꯟꯅꯔꯦ, ꯏꯅꯛ ꯅꯛꯄꯅꯤꯅ ꯃꯆꯥꯁꯨ ꯂꯩꯕꯅꯤꯅꯀꯣ꯫ ꯑꯗꯨꯅ ꯁꯨꯃꯥꯏꯅ ꯁꯤꯗ꯭ꯔꯤꯉꯩꯗꯅꯦ, ꯃꯤꯐꯨ ꯆꯥꯛꯐꯨ ꯖꯨꯒꯣꯠ ꯆꯥꯗ꯭ꯔꯦ ꯍꯥꯏꯔꯗꯤꯅꯦ, ꯅꯨꯄꯤ ꯀꯣꯏꯔꯒ, ꯑꯗꯩ ꯅꯤꯁꯥ ꯑꯃ ꯆꯥꯔꯒ ꯇꯧꯔꯛꯄꯒꯤꯁꯤꯗꯤ ꯂꯥꯛꯑꯣ꯫ ꯑꯩꯈꯣꯏꯒꯤ ꯏꯄꯥꯝꯗ ꯆꯠꯄ ꯏꯀꯥꯏꯔꯁꯨꯅꯦ, ꯍꯣꯝ ꯆꯥꯎꯅ ꯃꯌꯥꯝꯒꯤꯗꯃꯛꯇ ꯂꯩꯔꯦꯀꯣ꯫ ꯃꯌꯥꯝꯅ ꯆꯦꯡ ꯆꯥꯛ ꯄꯥꯡꯉꯛꯇꯅ, ꯋꯥꯠꯇꯅ ꯂꯩ꯫ ꯑꯗꯨꯅ ꯂꯥꯛꯑꯣ, ꯑꯗꯨꯝ ꯂꯥꯛꯑꯣ꯫ ꯁꯨꯃꯥꯏꯅ ꯄꯪꯈꯥꯡ ꯃꯈꯥꯡꯉꯒꯅꯦ, ꯁꯤꯔꯒ ꯏꯁꯥ ꯈꯛꯇꯅꯤ ꯋꯥꯒꯗꯕ꯫ ꯀꯔꯤꯝ ꯀꯥꯟꯅꯔꯣꯏ, ꯏꯁꯥ ꯈꯛꯇꯅꯤ ꯃꯥꯡꯒꯗꯕ꯫ ꯁꯤꯗ꯭ꯔꯤꯉꯩ, ꯅꯥꯗ꯭ꯔꯤꯉꯩꯗꯅꯦ, ꯀꯜꯍꯧꯔꯁꯤ꯫ ꯃꯥꯅꯤ꯫ ꯁꯨꯃꯥꯏꯅ ꯇꯧꯔꯒꯦ꯫ ꯑꯍꯥꯟꯕ ꯋꯥꯔꯤꯁꯤꯅꯀꯣ ꯁꯤꯅꯤ꯫ ꯑꯗꯨꯒ ꯃꯥꯅꯤ꯫ ꯑꯩꯈꯣꯏꯒꯤ ꯃꯊꯪꯒꯤ ꯋꯥꯔꯤꯁꯤꯅꯅꯦ, ꯁꯨꯃꯥꯏꯅꯅꯦ, ꯃꯥꯁꯨ ꯃꯊꯃꯣꯏꯁꯦ ꯌꯥꯝ ꯁꯣꯛꯅ ꯂꯥꯛꯑꯝꯃꯦ ꯋꯥꯔꯤ ꯂꯤꯕꯀꯣ꯫ ꯅꯨꯄꯤ ꯀꯣꯏꯕꯁꯤꯐꯥꯎ ꯑꯃꯨꯛ ꯁꯥꯎꯅꯤꯡꯉꯤꯅꯦꯕ꯫ ꯂꯣꯟꯁꯤꯜꯂꯛꯑꯗꯤ ꯀꯔꯤ ꯑꯣꯏꯅꯤ? ꯍꯣꯏ꯫ ꯑꯗꯣ ꯍꯥꯏꯔꯤꯕ ꯃꯥꯒꯤ ꯅꯨꯄꯥꯁꯤꯁꯨꯅꯦ, ꯌꯥꯝ ꯒ꯭ꯌꯥꯟ ꯇꯥꯕ, ꯑꯁ, ꯑꯣꯖꯥ ꯑꯣꯏꯗꯅ, ꯇꯨꯏꯁꯟ ꯇꯧꯗꯅ, ꯈꯨꯜ ꯂꯩꯀꯥꯏꯒꯤ ꯊꯕꯛ ꯄꯨꯗꯅ, ꯑꯗꯩ ꯏꯁꯣꯔ ꯁꯦꯕꯥ ꯆꯠꯇꯅ, ꯃꯃꯤꯡ ꯅꯥꯏꯅ ꯂꯩꯖꯕ꯫ ꯑꯗꯩ ꯃꯥꯁꯦ ꯀꯩꯒꯨꯝꯕ ꯊꯕꯛ ꯑꯃꯁꯨ ꯑꯃꯨꯛ ꯇꯧꯋꯦ, ꯃꯥꯒꯤ ꯃꯁꯥꯒꯤ ꯄ꯭ꯔꯥꯏꯚꯦꯠ, ꯑꯗꯨꯁꯨ ꯄꯩꯁꯥꯁꯦ ꯂꯥꯛꯑꯦꯕ꯫ ꯑꯗꯨꯃꯥꯏꯅ ꯃꯥ ꯗꯨꯀꯥꯟ ꯑꯣꯏꯅ ꯍꯥꯡꯉꯦꯕ, ꯃꯥꯒꯤ ꯊꯕꯛ ꯆꯦ ꯆꯥꯡꯒꯤ ꯑꯣꯏꯕ ꯊꯕꯛꯅꯦꯀꯣ꯫ ꯑꯗꯨꯁꯨ ꯂꯥꯛꯇꯅ, ꯃꯥꯏ ꯏꯁꯣꯔ ꯁꯦꯕꯥꯒꯤꯁꯨ ꯃꯤꯅ ꯑꯗꯨꯝ ꯍꯥꯏꯔꯛꯇꯅ ꯆꯠꯇꯅ, ꯑꯗꯨꯗꯤ ꯃꯥꯏ ꯄꯩꯁꯥꯁꯦ ꯇꯨꯏꯁꯟꯁꯨ ꯆꯠꯄ, ꯁ꯭ꯀꯨꯜ ꯑꯣꯖꯥꯁꯨ ꯑꯣꯏꯕ ꯊꯣꯛꯑꯦꯕ꯫ ꯑꯗꯨꯒ ꯆꯥꯡ ꯑꯃꯗ ꯃꯣꯏꯁꯦ ꯑꯗꯨꯝ ꯅꯨꯡꯉꯥꯏꯅ ꯂꯩꯌꯦꯕꯀꯣ꯫ ꯍꯣꯏ, ꯍꯣꯏ꯫ ꯑꯗ ꯃꯣꯏꯁꯦ ꯃꯅꯦꯝ ꯃꯀꯨꯒꯤ ꯍꯥꯡꯇꯛꯇ ꯃꯣꯏꯒꯤ ꯍꯤꯡꯒꯣꯜꯁꯤ ꯌꯣꯟꯈꯤꯕꯗꯒꯤꯀꯣ, ꯄꯩꯁꯥ ꯄꯨꯊꯗꯅ ꯌꯣꯟꯈꯤꯕꯗꯒꯤ ꯃꯣꯏꯁꯦ ꯃꯤꯒꯤꯗ, ꯃꯣꯏ ꯃꯈꯨꯔꯥ ꯃꯇꯣꯟꯒꯤꯗ ꯑꯍꯥꯡꯕ ꯂꯝ ꯑꯃꯗ ꯁꯥꯔꯒ ꯂꯩꯔꯝꯕ꯫ ꯑꯗꯨ ꯂꯩꯔꯝꯕꯗꯨꯗ ꯑꯩꯈꯣꯏꯒꯤ ꯃꯥꯒ ꯅꯨꯄꯥꯁꯤꯒ ꯃꯣꯏꯁꯦ ꯌꯥꯝ ꯅꯨꯡꯁꯤꯅꯅꯅꯦ ꯂꯧꯅꯔꯛꯑꯦꯕ꯫ ꯑꯁ, ꯌꯥꯝ ꯅꯨꯡꯁꯤꯅꯅ ꯃꯥꯅꯁꯨ ꯃꯥꯏ ꯅꯨꯄꯥꯒꯤ ꯁꯦꯕꯥ ꯐꯖꯅ ꯇꯧꯖꯗꯅ, ꯃꯥꯒꯤ ꯅꯨꯄꯥꯁꯤꯅꯅꯦ ꯅꯨꯄꯤ ꯊꯤꯔꯛꯄ, ꯑꯇꯣꯝꯕꯤ ꯂꯣꯜꯂꯛꯄꯗꯤ ꯍꯥꯏꯔꯨꯅꯨ꯫ ꯅꯨꯄꯤ ꯑꯃꯗꯅꯦ ꯁꯨꯃꯥꯏꯅꯕꯨ ꯌꯦꯡꯉꯝꯒꯅꯤ, ꯅꯨꯄꯤ ꯑꯃꯒ ꯑꯣꯟꯁꯤꯟꯂꯒ ꯃꯌꯥ ꯈꯤꯒꯠꯂ ꯋꯥꯔꯤ ꯑꯃ ꯁꯥꯔꯝꯒꯅꯤ ꯍꯥꯏꯕ ꯃꯃꯪꯗ ꯃꯪꯗꯦ ꯃꯥꯏ ꯅꯨꯄꯤꯁꯤꯅ꯫ ꯍꯣꯏ꯫ ꯌꯥꯝꯅ ꯃꯥꯏ ꯅꯨꯄꯥꯁꯦ ꯑꯩꯈꯣꯏꯒꯤ ꯅꯨꯄꯥ ꯑꯣꯏꯕꯗ ꯃꯇꯤꯛ ꯆꯥꯕ, ꯃꯥꯏ ꯑꯩꯈꯣꯏꯒꯤ ꯅꯨꯄꯤꯅ ꯀꯤꯖꯕ ꯅꯨꯄꯥ ꯂꯩꯌꯦꯕ꯫ ꯃꯥꯒꯤ ꯃꯑꯣꯡ ꯃꯇꯧ, ꯅꯤꯇꯤ ꯅꯤꯌꯝ ꯌꯥꯝ ꯆꯨꯝꯃꯒꯗꯤ ꯃꯥꯏ ꯅꯨꯄꯤꯅ ꯕꯦꯕꯥꯔ ꯇꯧꯋꯦꯕ꯫ ꯃꯥꯅꯦ, ꯃꯥꯅꯦ, ꯕꯦꯕꯥꯔꯒ ꯂꯣꯏꯅꯅ꯫ ꯀ꯭ꯋꯥ ꯅꯨꯡ, ꯁꯥ ꯅꯨꯡ ꯀꯔꯤꯝ ꯆꯥꯗꯦ꯫ ꯃꯥꯁꯦ ꯏꯁꯣꯔ ꯁꯦꯕꯥ ꯇꯧꯕꯅꯤꯅꯅꯦ, ꯁꯥ ꯉꯥꯒ ꯑꯝꯇ ꯆꯥꯕꯤꯕ ꯃꯤ ꯅꯠꯇꯦꯕ꯫ ꯃꯣꯏ ꯏꯃꯨꯡꯁꯤꯗ ꯁꯥ ꯄꯨꯁꯜꯂ ꯊꯣꯡꯗꯕ ꯏꯃꯨꯡꯅꯦꯕꯀꯣ꯫ ꯑꯁꯦꯡ ꯑꯃꯥꯡ ꯀꯟꯈ꯭ꯔꯕ, ꯂꯨꯈ꯭ꯔꯕ, ꯅꯥꯟꯈ꯭ꯔꯕ꯫ ꯑꯗꯨꯅ ꯃꯥꯏ ꯅꯨꯄꯥꯒꯤ ꯁꯦꯕꯥ ꯁꯦꯕꯤꯁꯦ ꯃꯥꯏ ꯅꯨꯄꯤꯁꯤꯅꯅꯦ, ꯏꯟꯖꯥꯡ ꯃꯊꯦꯜ ꯃꯊꯦꯜ ꯂꯣꯡꯗꯅ ꯇꯔꯨ ꯇꯔꯥꯟ ꯇꯧꯔꯒ ꯌꯨꯝꯁꯦ ꯌꯥꯝ ꯅꯨꯡꯉꯥꯏꯅ ꯋꯥꯠꯇꯅ ꯄꯥꯗꯅ ꯌꯥꯝꯃꯛ ꯄꯥꯏꯗ꯭ꯔꯒꯁꯨ ꯂꯥꯛꯏꯕꯗꯨꯅ ꯁꯤꯜꯂꯒ ꯀꯣꯟꯅꯔꯒ ꯃꯊꯥ ꯑꯝꯇ ꯃꯥꯏ ꯅꯨꯄꯥꯒꯤ ꯑꯣꯠ ꯅꯩꯕꯒꯤ ꯄꯩꯁꯥꯒꯤ ꯂꯩꯇꯅ ꯏꯃꯨꯡꯁꯦ ꯄꯥꯟꯖꯔꯛꯄꯅꯦꯕ꯫ ꯏꯪꯈꯣꯜ ꯃꯆꯥ ꯑꯃꯁꯨ ꯃꯣꯏꯅ ꯂꯩꯔꯦ, ꯑꯗꯨꯒ ꯌꯨꯝ ꯑꯃ ꯁꯥꯔ ꯈꯣꯠꯂ ꯂꯩꯖꯔꯦ꯫ ꯑꯗꯨꯒ ꯑꯃꯨꯛ ꯃꯣꯏꯒꯤ ꯀꯩꯅꯣ ꯑꯃꯁꯨ ꯃꯣꯏꯅ ꯂꯩꯌꯦꯕ, ꯗꯨꯀꯥꯟꯒꯤ ꯖꯒꯥ ꯑꯃꯁꯨ ꯑꯃꯨꯛ ꯂꯩꯌꯦꯕ꯫ ꯑꯅꯤ ꯊꯣꯛꯅꯅꯦ ꯃꯣꯏꯅ ꯂꯩꯔꯤꯁꯦ꯫ ꯗꯨꯀꯥꯟ ꯑꯣꯏꯕ ꯌꯥꯔꯤꯕ ꯖꯒꯥ ꯑꯃꯁꯨ ꯂꯩ ꯁꯣꯔꯣꯛ ꯃꯄꯥꯟꯗ, ꯑꯗꯩ ꯍꯤꯡꯒꯣꯜꯗꯨꯅ ꯈꯤꯇꯪ ꯆꯪꯉꯒ ꯂꯩ, ꯑꯗꯨꯃꯥꯏꯅ ꯇꯧꯕꯅꯦꯕ꯫ ꯑꯗꯩꯗꯤ ꯑꯗꯨꯃꯥꯏꯅ ꯂꯩꯔꯝꯕ ꯑꯣꯏꯕꯁꯤꯗ ꯌꯥꯝ ꯊꯥꯖꯗꯅꯅꯦ, ꯃꯣꯏꯒꯤ ꯂꯩꯀꯥꯏꯁꯤꯗ ꯃꯧ ꯑꯃꯈꯛ ꯍꯜꯂꯛꯑꯦꯕꯀꯣ꯫ ꯆꯍꯤꯗꯤ ꯌꯥꯝ ꯈꯦꯠꯅꯔꯦ ꯃꯥꯏ ꯅꯨꯄꯥꯒ꯫ ꯆꯍꯤ 7, 8, 10ꯃꯨꯛ ꯈꯦꯠꯅꯩ ꯅꯨꯄꯤꯗꯨꯒ꯫ ꯍꯣꯏ, ꯍꯣꯏ꯫ ꯍꯥꯏꯔꯤꯕ ꯅꯨꯄꯤꯁꯤꯗꯤ ꯀꯃꯥꯏꯅ ꯇꯧꯒꯦꯗ, ꯑꯩꯈꯣꯏꯒꯤ ꯃꯥꯁꯦ ꯍꯜꯂꯛꯑꯒꯅꯦ, ꯌꯥꯝ ꯀꯨꯏꯅ ꯆꯍꯤ 3, 4 ꯃꯗꯣꯝꯆꯥꯒꯤꯗ ꯑꯃꯨꯛ ꯂꯩꯔꯨꯔꯦ꯫ ꯑꯗꯨꯒ ꯑꯃꯨꯛ ꯃꯄꯥꯝꯁꯤꯗ ꯑꯃꯨꯛ ꯂꯥꯛꯑ ꯂꯩꯕꯅꯦꯕꯀꯣ, ꯃꯆꯥ ꯑꯅꯤꯒꯀꯣ꯫ ꯃꯥꯁꯤꯗꯤ ꯀꯃꯥꯏꯅ ꯇꯧꯒꯦ ꯍꯥꯏꯕꯗ, ꯍꯧꯖꯤꯛꯀꯤ ꯅꯨꯄꯤꯁꯤꯗꯤꯅꯦ ꯃꯁꯛ ꯐꯖꯩ꯫ ꯍꯧꯖꯤꯛꯀꯤ ꯅꯨꯄꯤ ꯑꯃ ꯑꯍꯟ, ꯅꯨꯄꯤ ꯑꯍꯟꯁꯤꯗꯤ ꯌꯨꯝꯒꯤ ꯅꯨꯄꯤ ꯑꯃ ꯑꯣꯏꯕꯒꯤ ꯌꯥꯝ ꯀꯩꯗꯧꯔꯨꯅꯤ, ꯀꯦꯗꯅ ꯃꯧꯗꯅ ꯑꯩ ꯏꯄꯨꯔꯣꯏꯕ ꯂꯩꯔꯦ, ꯏꯆꯥ ꯂꯩꯔꯦꯅ ꯃꯥꯒꯤ ꯇꯔꯨ ꯇꯅꯥꯟꯐꯝ ꯊꯣꯛꯄ ꯅꯥꯟꯖꯔꯒ ꯑꯩꯈꯣꯏꯒꯤ ꯃꯁꯛꯁꯦ ꯄꯨꯔꯥ ꯑꯍꯟ ꯁꯛ ꯆꯪꯉꯒ ꯂꯩꯈ꯭ꯔꯦ꯫ ꯃꯁꯝ ꯁꯨꯃꯥꯏꯅ ꯖꯣꯠ ꯄꯨꯈꯠꯀꯅꯤ, ꯐꯅꯦꯛ ꯑꯃ ꯐꯤ ꯑꯃ ꯀꯩꯁꯨ ꯏꯀꯦ ꯀꯦꯗꯕꯤꯗ꯫ ꯍꯧꯖꯤꯛꯀꯤ ꯍꯥꯏꯔꯤꯕ ꯅꯨꯄꯤꯁꯤꯗꯤ ꯃꯃꯥꯏꯗ ꯍꯣꯠꯅ ꯂꯩꯕ ꯅꯨꯄꯤꯅꯦꯕ꯫ ꯑꯩꯈꯣꯏꯒꯤ ꯃꯁꯝ ꯉꯥꯡꯍꯟꯗꯅ, ꯅꯥꯊꯥꯡ ꯍꯨꯠꯇꯅ, ꯑꯗꯒꯤ ꯀꯔꯤꯕ, ꯑꯩꯈꯣꯏꯒꯤ ꯅꯥꯁꯤꯀꯥ ꯍꯨꯠꯇꯅ, ꯃꯈꯣꯡ ꯄꯥꯌꯜ ꯁꯤꯗꯅ, ꯈꯣꯡꯗ ꯈꯨꯗꯣꯞ ꯁꯤꯗꯅ, ꯑꯗꯨꯃꯥꯏꯅ ꯀꯦꯕ ꯅꯥꯟꯕꯁꯤꯗ ꯍꯣꯠꯅ ꯂꯩꯕ ꯅꯨꯄꯤ, ꯔꯝ ꯊꯛꯄ, ꯑꯗꯒꯤꯗꯤ ꯃꯣꯏꯁꯦ ꯃꯌꯨꯝꯁꯤꯒꯤ ꯃꯊꯛꯇ ꯌꯨꯝ ꯑꯃ, ꯀꯥ ꯑꯃ ꯍꯥꯞꯁꯥꯅꯦꯕ ꯃꯥꯒꯤꯀꯣ꯫ ꯑꯗꯨꯗ ꯃꯤꯅ ꯑꯗꯨꯝ ꯅꯤꯡꯕꯨꯡ ꯅꯤꯡꯕꯨꯡ ꯉꯥꯡꯅꯕ, ꯊꯑꯣꯏꯅꯗꯤ ꯍꯦꯛ ꯀꯩꯅꯣ ꯇꯧꯗꯕ꯫ ꯍꯣꯏ꯫ ꯅꯨꯄꯥꯁꯦ ꯊꯦꯡꯉꯀꯥꯟ ꯆꯪꯈꯤ꯫ ꯅꯣꯡꯉꯥꯜꯂꯝꯗꯥꯏ ꯅꯨꯄꯥ ꯊꯣꯛꯂꯛꯄ ꯎꯏ, ꯋꯥꯀꯤꯡ ꯆꯠꯄ ꯃꯤꯅ ꯀꯩꯅ꯫ ꯑꯗꯩ ꯒꯥꯔꯤꯁꯦ ꯈꯤꯇꯪ ꯂꯥꯞꯅ ꯈꯥꯝꯃ ꯁꯤꯗꯩ ꯊꯣꯛꯂꯛꯑ ꯊꯣꯛꯈꯤꯒꯥꯁꯦ ꯁꯨꯝ ꯉꯥꯡꯗꯤ ꯉꯥꯡꯅꯔꯦ ꯃꯥꯁꯦ꯫ ꯑꯗꯨꯃꯥꯏꯅ ꯑꯗꯨꯝ ꯂꯩꯔꯦꯕ꯫ ꯄꯩꯁꯥ ꯅꯨꯡꯁꯥꯁꯦ ꯅꯨꯄꯥꯁꯤ ꯇꯤꯟꯅꯔꯒ ꯑꯃꯅ ꯈꯔ ꯄꯤꯔꯛ, ꯑꯃꯅ ꯈꯔ ꯄꯤꯔꯛ ꯇꯧꯔꯒ ꯂꯩꯔꯦꯕ꯫ ꯌꯥꯝ ꯊꯥꯖꯗꯅꯅꯦ, ꯍꯧꯖꯤꯛꯀꯤ ꯅꯨꯄꯤꯁꯦ ꯑꯗꯨꯃꯥꯏꯅ ꯃꯤꯅ ꯀꯣꯏ ꯈꯣꯠꯂꯤꯅ ꯁꯨꯝ ꯍꯥꯏꯅꯕꯗꯒꯤꯅꯦ, ꯃꯤꯅ ꯃꯣꯏꯗ ꯍꯥꯏꯔꯛꯄꯗꯒꯤ ꯃꯥꯅ ꯃꯥꯏ ꯅꯨꯄꯥꯁꯤꯗ ꯍꯥꯏꯕꯗ, ꯀꯔꯤꯅ ꯃꯥꯏ ꯅꯨꯄꯥꯅ ꯁꯥꯎꯗꯅ ꯃꯤꯉꯣꯟꯗ ꯕꯗꯅꯥꯝ ꯄꯤꯕ ꯈꯣꯠꯄꯅ ꯋꯥꯐꯪꯅꯗꯅ, ꯈꯠꯅꯗꯅ, ꯀꯣꯏꯅꯗꯦ, ꯀꯅꯥ ꯍꯥꯏꯕ, ꯀꯔꯤꯅ ꯑꯗꯨꯝꯕ ꯊꯧꯗꯣꯛꯁꯦ ꯌꯥꯝ ꯊꯣꯛꯈ꯭ꯔꯦꯕ꯫ ꯑꯗꯣ ꯃꯤꯅ ꯍꯥꯏꯖꯤꯜꯂꯛꯏ ꯃꯤ ꯑꯗꯨꯅꯦꯅ ꯅꯨꯄꯤꯁꯤꯅꯁꯨ ꯃꯁꯤꯕꯨ ꯀꯔꯤꯅꯣꯅꯦ, ꯃꯕꯥꯅꯤ ꯀꯣꯏꯅꯩ ꯍꯥꯏꯁꯤꯕꯨ ꯃꯁꯤꯕꯨ ꯆꯨꯝꯖꯥꯠꯂ ꯈꯣꯠꯁꯥꯠꯂꯅ ꯃꯥꯁꯨ ꯁꯨꯝ ꯈꯟꯖꯥꯟꯅꯕ꯫ ꯑꯗꯩ ꯃꯥꯏ ꯅꯨꯄꯥꯗꯨꯅ ꯑꯗꯨꯃꯥꯏꯅ ꯇꯧꯔꯝꯒꯅꯤꯗꯤ ꯃꯥꯗꯤ ꯊꯥꯖꯖꯗꯕꯀꯣ꯫ ꯅꯨꯄꯤꯁꯤ ꯃꯥꯏ ꯃꯄꯨꯔꯣꯏꯕꯒꯁꯨ ꯋꯥ ꯂꯣꯏꯁꯟꯅꯗ꯭ꯔꯤꯕ꯫ ꯑꯗꯨꯒꯗꯤ ꯌꯥꯝ ꯊꯥꯖꯗꯅꯅꯦ, ꯆꯦꯜꯂꯒ ꯅꯣꯡꯃꯗꯤ ꯃꯥꯏ ꯅꯨꯄꯥꯁꯨ ꯍꯜꯂꯛꯇ꯭ꯔꯦ, ꯅꯨꯄꯤꯁꯨ ꯍꯜꯂꯛꯇ꯭ꯔꯦ, ꯆꯦꯟꯈ꯭ꯔꯦ, ꯆꯦꯟꯈ꯭ꯔꯦꯅ ꯉꯥꯡꯅꯔꯦꯕꯀꯣ꯫ ꯂꯩꯀꯥꯏꯁꯤꯗꯗꯤ ꯃꯕꯥꯅꯤ ꯀꯣꯏꯅꯩꯗꯤ ꯂꯣꯏ ꯉꯥꯡꯅꯔꯦ꯫ ꯍꯣꯏ, ꯍꯣꯏ꯫ ꯍꯧꯖꯤꯛꯀꯤ ꯌꯨꯝꯁꯤꯗꯁꯨ ꯃꯥꯏ ꯅꯨꯄꯥꯁꯦ ꯆꯪꯉꯒ ꯑꯍꯤꯡ ꯊꯦꯡꯅ ꯊꯣꯛꯂꯛꯄꯁꯦ ꯎꯕ ꯃꯤ ꯌꯥꯎꯅꯔꯦꯕ꯫ ꯑꯗꯩꯗꯤ ꯉꯥꯡꯅꯔꯦ ꯅꯤꯡꯕꯨꯡ ꯅꯤꯡꯕꯨꯡ꯫ ꯑꯗꯨꯒ ꯆꯦꯟꯈ꯭ꯔꯦ ꯅꯨꯃꯤꯠꯁꯦ꯫ ꯃꯣꯏꯁꯦ ꯂꯣꯠꯈ꯭ꯔꯦ꯫ ꯂꯣꯠꯄꯗꯒꯤ ꯍꯧꯖꯤꯛꯀꯤ ꯅꯨꯄꯤꯁꯦ ꯋꯥ ꯂꯣꯏꯁꯟꯅꯗ꯭ꯔꯤꯕꯅꯤꯅ ꯅꯨꯄꯤꯗꯨꯒꯤ ꯅꯨꯄꯥꯅ ꯋꯥꯀꯠꯂꯛꯑꯦꯕ꯫ ꯀꯅꯥ ꯀꯅꯥꯗꯅꯣ ꯋꯥꯀꯠꯂꯛꯑꯦ꯫ ꯑꯗꯩꯗꯤ ꯃꯣꯏꯁꯦ ꯐꯥꯒꯠꯂꯦ꯫ ꯌꯥꯝ ꯊꯤꯅ ꯐꯨꯔꯛꯏ ꯍꯥꯏ, ꯅꯨꯄꯤꯁꯨ ꯅꯨꯄꯥꯁꯨ꯫ ꯆꯤꯡꯗ ꯀꯧꯈꯠꯂꯒ ꯌꯥꯝ ꯊꯤꯅ ꯐꯨꯔꯛꯏ ꯍꯥꯏ꯫ ꯈꯥꯝꯗꯦꯛꯇꯅ ꯆꯠꯄꯐꯥꯎ ꯉꯝꯗꯈꯩ ꯁꯦꯛꯑ ꯁꯦꯛꯑ ꯆꯠꯂꯦ ꯍꯥꯏꯌꯦꯕ꯫ ꯍꯣꯏ, ꯍꯣꯏ꯫ ꯑꯗꯣ ꯅꯨꯄꯤ ꯃꯌꯨꯝꯗꯨꯗꯤ ꯂꯥꯛꯎ ꯌꯥꯗ꯭ꯔꯕ꯫ ꯑꯗꯨ ꯌꯥꯗ꯭ꯔꯕꯅꯤꯅ ꯉꯁꯥꯏꯒꯤ ꯅꯨꯄꯤꯗꯣ ꯍꯨꯟꯗꯣꯛꯎꯕꯗꯤ ꯌꯥꯗꯕꯅꯤꯅ, ꯎꯄꯥꯏ ꯂꯩꯇꯕꯅꯤꯅ꯫ ꯑꯗꯣ ꯁꯨꯃꯥꯏꯅꯅꯦ, ꯃꯧꯁꯦ ꯆꯦꯟꯈ꯭ꯔꯒꯅꯦ ꯑꯗꯨꯝ ꯂꯧꯕ ꯂꯥꯛꯑꯣꯁꯨ ꯌꯥꯗꯕ꯫ ꯑꯗꯨ ꯎꯄꯥꯏ ꯂꯩꯇꯕꯅꯤꯅ ꯅꯨꯄꯤꯗꯣ ꯑꯗꯨꯝ ꯍꯦꯛꯇ ꯂꯧꯕꯗ ꯇꯥꯏꯌꯦꯕꯀꯣ꯫ ꯍꯣꯏ꯫ ꯁꯤꯟꯅꯐꯝ ꯂꯩꯇꯕꯅꯤꯅ꯫ ꯍꯣꯏ꯫ ꯑꯗꯨꯒꯗꯤ ꯑꯩꯈꯣꯏꯒꯤ ꯃꯤ ꯅꯨꯄꯤ ꯑꯉꯥꯡ ꯂꯩꯔꯗꯤ ꯑꯩꯈꯣꯏ ꯄꯤꯔꯣꯏ ꯍꯥꯏꯔꯒ ꯑꯩꯈꯣꯏ ꯃꯥꯒꯤ ꯍꯤꯡꯖꯅꯕ ꯇꯧꯐꯝ ꯊꯣꯛꯄ ꯇꯧ, ꯏꯆꯥꯁꯦ ꯄꯤꯔꯣꯏ ꯍꯥꯏꯔꯒ ꯅꯨꯄꯤꯗꯨꯒꯤ ꯃꯌꯨꯝꯒꯤ ꯃꯤꯁꯤꯡꯁꯤꯅ ꯂꯧꯁꯟꯕ ꯑꯃ ꯗꯔꯀꯥꯔ ꯑꯣꯏꯌꯦꯕ꯫ ꯍꯣꯏ, ꯍꯣꯏ꯫ ꯑꯗꯣ ꯆꯦꯟꯈ꯭ꯔꯦ, ꯃꯤ ꯃꯥꯡꯗ ꯏꯀꯥꯏ꯫ ꯅꯪ ꯉꯝꯅꯦꯅ ꯆꯦꯜꯂꯕ ꯅꯠꯇ꯭ꯔꯣ? ꯅꯪ ꯅꯨꯄꯤ ꯂꯩꯔꯁꯨ ꯂꯧ, ꯉꯝꯅꯕ ꯊꯝꯒꯗꯕꯅꯤ꯫ ꯅꯨꯄꯤ ꯑꯅꯤꯒ ꯆꯞ ꯆꯥꯅ ꯌꯦꯡꯒꯗꯕꯅꯤ꯫ ꯌꯨꯝ ꯁꯥꯒꯗꯕꯅꯤ꯫ ꯃꯥꯒꯤ ꯍꯤꯡꯒꯣꯜ ꯄꯤꯒꯗꯕꯅꯤ꯫ ꯆꯞ ꯃꯥꯟꯅ ꯌꯦꯡꯒꯗꯕꯅꯤ꯫ ꯁꯤ ꯍꯦꯛꯇ ꯍꯥꯏꯌꯦꯕ꯫ ꯃꯤꯒꯤ ꯅꯨꯄꯤꯁꯤꯅ ꯅꯨꯡꯉꯥꯏꯔꯝꯃꯣꯏꯀꯣ ꯍꯥꯏꯕꯁꯦ ꯈꯟꯊꯅꯗꯦꯕ꯫ ꯍꯣꯏ, ꯍꯣꯏ꯫ ꯑꯗꯨꯃꯥꯏꯅ ꯋꯥꯁꯦ ꯀꯥꯏꯕ꯫ ꯃꯄꯥꯝꯁꯦ ꯀꯧꯕꯗ ꯂꯥꯛꯎ ꯌꯥꯗ꯭ꯔꯕꯅꯤꯅ ꯎꯄꯥꯏ ꯂꯩꯇꯕꯅꯤꯅꯅꯦ, ꯅꯨꯄꯥꯁꯤꯗ ꯑꯗꯨꯝ ꯁꯤꯟꯅꯔꯦꯕ꯫ ꯑꯗꯩ ꯃꯥꯏ ꯅꯨꯄꯥꯗꯨꯅ ꯏꯖꯗꯥꯕꯤ ꯂꯧꯈꯤꯕꯀꯣ, ꯂꯥꯛ 5-6 ꯂꯧꯋꯦ꯫ ꯑꯗꯨ ꯂꯧꯕꯁꯦ ꯃꯣꯏꯅ ꯄꯨꯔ ꯄꯤꯌꯦꯕ꯫ ꯄꯨꯔ ꯄꯤꯈꯤꯕꯗꯒꯤ ꯃꯊꯣꯏꯁꯦ ꯍꯨꯜꯂꯦ ꯑꯍꯨꯝ ꯀꯥꯕꯤꯗꯀꯣ꯫ ꯃꯊꯣꯏꯁꯦ ꯀꯩꯅꯣ, ꯂꯥꯛ 6.5 ꯂꯧꯈꯤꯕ, ꯂꯤꯁꯤꯡ 20-20 ꯑꯍꯨꯝ ꯀꯥꯕꯤꯗ ꯍꯨꯟꯕ꯫ ꯑꯗꯩ ꯂꯤꯁꯤꯡ 20-20 ꯍꯨꯟꯕꯁꯤꯗꯗꯤ ꯃꯇꯝꯁꯦ ꯑꯃꯨꯛ ꯀꯣꯔꯣꯅꯥꯁꯨ, ꯀꯩꯅꯣꯁꯦ, ꯀꯣꯔꯣꯅꯥꯁꯦ ꯑꯃꯨꯛ ꯂꯥꯛꯁꯟꯈ꯭ꯔꯦꯕꯀꯣ꯫ ꯅꯠꯇꯦ, ꯂꯥꯟ꯫ ꯑꯗꯨ ꯂꯥꯛꯁꯟꯕꯒ ꯅꯨꯄꯥꯁꯤꯒꯤ ꯊꯕꯛ ꯀꯀꯩꯁꯨ ꯂꯣꯏ ꯐꯦꯜ ꯑꯣꯏꯔꯛꯑꯦ꯫ ꯂꯣꯏ ꯑꯣꯏꯔꯦ, ꯂꯥꯟ ꯂꯥꯛꯁꯜꯂꯕꯅꯤꯅ ꯑꯌꯥꯝꯕ ꯂꯥꯏꯒꯤ ꯇꯤꯟꯒꯤ ꯊꯧꯔꯝ ꯇꯧꯅꯔꯝꯕ ꯈꯣꯠꯄ ꯃꯌꯥꯝ ꯂꯣꯏꯅ꯫ ꯑꯗꯩ ꯅꯨꯄꯥꯁꯦ ꯃꯥ ꯑꯣꯖꯥ ꯑꯣꯏꯔꯝꯕ, ꯇꯨꯏꯁꯟ ꯆꯠꯂꯝꯕꯗꯣ ꯀꯅꯥꯝꯅ ꯂꯥꯛꯄꯤꯗ꯭ꯔꯦ꯫ ꯅꯨꯄꯤ ꯂꯣꯜꯂꯕ ꯅꯨꯄꯥꯅ ꯇꯨꯀꯠꯆꯅꯔꯦꯕꯀꯣ꯫ ꯀꯅꯥꯝ ꯂꯥꯛꯄꯤꯗ꯭ꯔꯦꯕ꯫ ꯍꯣꯏ꯫ ꯑꯗꯩꯗꯤ ꯂꯣꯏꯅꯃꯛ ꯃꯥꯒꯤ ꯊꯕꯛꯁꯦ ꯍꯤꯔꯝ ꯈꯨꯗꯤꯡꯃꯛꯇ ꯇꯜꯂꯛꯑꯦꯀꯣ꯫ ꯑꯗꯩ ꯃꯥꯅ ꯗꯨꯀꯥꯟ ꯑꯃ ꯍꯥꯡꯉꯝꯕꯗꯨꯁꯨ ꯆꯦ ꯆꯥꯡ ꯀꯩꯀꯩꯒꯤ ꯚꯔꯥ ꯆꯍꯤꯃꯨꯛ ꯊꯤ ꯉꯝꯗꯗꯅ ꯇꯣꯛꯑꯦ꯫ ꯑꯗꯨꯁꯨ ꯃꯄꯨꯅ ꯇꯥꯟꯊꯣꯔꯛꯑꯦ꯫ ꯑꯇꯣꯞꯄ ꯃꯤ ꯐꯝꯍꯜꯂꯒꯦꯅ ꯐꯝꯍꯟꯈ꯭ꯔꯦꯕ꯫ ꯍꯣꯏ, ꯍꯣꯏ꯫ ꯑꯗꯨꯃꯥꯏꯅ ꯅꯨꯄꯥꯁꯦ ꯄꯩꯁꯥ ꯑꯃꯐꯥꯎ ꯊꯣꯛꯇ꯭ꯔꯦ ꯍꯤꯔꯝ ꯈꯨꯗꯤꯡꯃꯛꯇ꯫ ꯑꯗꯩ ꯅꯨꯄꯤꯁꯤꯒꯤ, ꯑꯩꯈꯣꯏꯒꯤꯅꯦ, ꯅꯨꯄꯤꯁꯤꯅ ꯃꯄꯥꯝꯗ ꯂꯥꯛꯈ꯭ꯔꯤꯁꯦ, ꯃꯣꯏꯒꯤ ꯅꯨꯄꯥꯁꯤꯒꯤ ꯍꯤꯡꯒꯣꯜ ꯁꯔꯨꯛ ꯈꯔ ꯌꯣꯟꯕ, ꯀꯩꯒꯨꯝꯕ ꯊꯕꯛ ꯑꯃꯈꯛ ꯇꯧꯁꯦꯅ, ꯑꯗꯨ ꯄꯨꯔ ꯃꯥꯁꯦ ꯂꯥꯛꯈꯤꯕ ꯅꯨꯄꯤꯅꯦꯕ꯫ ꯑꯗꯨꯒꯤ ꯄꯩꯁꯥꯁꯤ ꯑꯃꯨꯛ ꯁꯦꯟꯗꯣꯏ ꯆꯥꯕ ꯃꯣꯏꯒꯤ ꯃꯃꯥꯒꯤꯅꯦ, ꯃꯄꯥꯝꯒꯤ ꯃꯅꯥꯎꯅꯨꯄꯥꯁꯤꯗ, ꯃꯥꯝꯇꯣꯟꯁꯤꯗ ꯊꯥꯗꯕ ꯄꯩꯁꯥꯁꯦ ꯁꯦꯟꯗꯣꯏ ꯆꯥꯕ꯫ ꯑꯗꯨꯒ ꯃꯃꯥꯁꯤꯅ ꯑꯃꯨꯛꯅꯦ, ꯂꯣꯟ ꯂꯧꯕ, ꯃꯥꯝꯇꯣꯟꯗꯣ ꯊꯕꯛ ꯇꯧꯕ, ꯑꯗꯨꯒꯤ ꯑꯇꯣꯝꯕꯤꯁꯤꯒꯤꯅꯤꯀꯣ꯫ ꯑꯗꯨꯒꯤ ꯀꯩꯅꯣꯁꯦ, ꯃꯣꯏ ꯃꯃꯥꯁꯤꯅ ꯄꯩꯁꯥꯁꯦ ꯁꯤꯡꯒꯠꯇꯕ, ꯑꯗꯨꯒꯤ ꯃꯥꯝꯇꯣꯟꯗꯨꯒꯤ ꯇꯣꯂꯣꯞꯇꯩ ꯀꯛꯑꯕ꯫ ꯑꯗꯨꯅ ꯍꯥꯏꯔꯤꯕ ꯅꯨꯄꯤꯗꯨꯅ ꯄꯨꯔꯛꯈꯤꯕ ꯄꯩꯁꯥꯁꯦ ꯑꯩꯈꯣꯏꯒꯤ ꯁꯤꯡꯉꯛꯑꯔꯣꯏ, ꯅꯣꯏ ꯅꯃꯥꯅ ꯂꯣꯟ ꯂꯧꯔꯦ ꯑꯩ ꯃꯤꯡꯗ, ꯑꯗꯨꯒ ꯁꯤꯡꯒꯠꯇ꯭ꯔꯦ, ꯑꯩ ꯃꯤꯡꯗꯩ ꯀꯛꯑꯃꯤꯅ ꯅꯣꯏ ꯄꯩꯁꯥꯁꯨ ꯑꯩꯅ ꯁꯤꯡꯉꯔꯣꯏꯅ ꯑꯗꯨꯝ ꯑꯗꯨꯃꯥꯏꯅ ꯂꯩꯅꯈ꯭ꯔꯦꯕ ꯃꯥꯏ ꯄꯩꯁꯥꯁꯦꯀꯣ꯫ ꯑꯗꯣ ꯃꯥꯗꯤ ꯑꯗꯨꯏ ꯃꯊꯣꯏ ꯆꯥꯔ ꯈꯣꯠꯂ ꯌꯥꯝ ꯅꯨꯡꯉꯥꯏ ꯂꯩꯔꯝꯕꯖꯥꯠꯅꯦꯕꯀꯣ꯫ ꯑꯗꯩꯗꯤ ꯀꯩꯗꯧꯔꯦ? ꯑꯗꯩ ꯃꯣꯏꯁꯦ ꯃꯤꯒꯤ ꯄꯩꯁꯥ ꯊꯧꯕ ꯈꯣꯠꯄ ꯂꯥꯛꯑꯦ꯫ ꯑꯗꯩ ꯃꯔꯨꯞꯁꯦ ꯌꯥꯎꯔꯒ ꯀꯛꯑ ꯀꯛꯑꯒ ꯁꯦꯟꯗꯣꯏ ꯈꯔ ꯍꯨꯟ, ꯏꯃꯨꯡ ꯈꯔ ꯄꯨ ꯁꯨꯝ ꯇꯧꯔꯝꯃꯦ꯫ ꯃꯔꯨꯞꯁꯨ ꯑꯃꯨꯛ ꯍꯨꯟꯒꯗꯕ, ꯂꯣꯟꯁꯨ ꯑꯃꯨꯛ, ꯃꯤꯒꯤ ꯄꯩꯁꯥ ꯄꯨꯔꯨꯕꯩ ꯁꯦꯟꯗꯣꯏꯁꯨ ꯍꯨꯟꯒꯗꯕ꯫ ꯑꯗꯩ ꯄꯨꯁꯜꯂꯒ ꯑꯃꯨꯛ ꯑꯃꯗꯩ 20,000, ꯑꯃꯗꯩ 30 ꯄꯨꯔꯒ ꯁꯦꯟꯗꯣꯏ ꯍꯨꯟꯕ, ꯃꯔꯨꯞ ꯍꯨꯟꯕ ꯇꯧꯕꯒꯤꯁꯨ ꯑꯃꯨꯛ ꯄꯩꯁꯥꯁꯦ ꯁꯨꯝ ꯁꯨꯝ ꯌꯥꯝꯈꯠꯂꯛꯇꯅ ꯂꯥꯛ 9, 10 ꯌꯧꯁꯜꯂꯛꯑꯦꯕ꯫ ꯑꯗꯨꯗ ꯃꯣꯏꯁꯦ ꯉꯥꯡꯅꯔꯦ꯫ ꯑꯗꯩ ꯅꯨꯄꯤꯁꯦ ꯑꯍꯥꯟꯕꯗ ꯃꯣꯏꯁꯦ ꯃꯥꯅ ꯆꯥꯛ ꯇꯣꯉꯥꯟ ꯆꯥꯒꯦ ꯍꯥꯏꯀꯣ, ꯃꯥꯏ ꯅꯨꯄꯤ ꯑꯍꯟꯁꯤꯅ꯫ ꯍꯣꯏ꯫ ꯃꯥꯏ ꯅꯨꯄꯥꯅ ꯌꯥꯗꯦ, ꯀꯩꯗꯧꯕꯩ ꯇꯣꯉꯥꯟ ꯆꯥꯗꯣꯏꯅꯣ? ꯄꯨꯟꯅ ꯆꯥꯎ ꯍꯥꯏꯗꯅ꯫ ꯄꯨꯟꯅ ꯆꯥꯁꯦ ꯑꯩꯈꯣꯏꯅ꯫ ꯑꯗꯩ ꯃꯥꯅ ꯃꯥ ꯃꯄꯥꯝ ꯆꯠꯆꯔꯒꯦ ꯍꯥꯏꯕꯖꯥꯠꯅꯦꯕ ꯃꯇꯝꯗꯨꯗꯀꯣ꯫ ꯃꯥꯏ ꯅꯨꯄꯥꯅ ꯈꯨꯔꯝꯃꯦ ꯍꯥꯏꯌꯦ ꯃꯉꯣꯟꯗ, "ꯇꯧꯅꯨ, ꯑꯩ ꯏꯆꯥ ꯀꯥꯏꯅꯕ ꯉꯝꯃꯣꯏ, ꯅꯪꯁꯨ ꯄꯨꯟꯅ ꯂꯩꯃꯤꯟꯅꯁꯦꯅ"꯫ ꯃꯥꯏꯅ ꯃꯆꯥꯁꯦ ꯅꯨꯄꯤꯅꯦꯕ, ꯑꯃꯈꯛꯇꯪꯅꯦꯕꯀꯣ꯫ ꯑꯗꯣ ꯑꯗꯨꯝ ꯂꯩꯃꯤꯟꯅꯁꯤꯅ ꯑꯗꯨꯃꯥꯏꯅ ꯍꯥꯏꯖꯕꯗꯒꯤ, ꯃꯇꯝ ꯈꯔ ꯂꯩꯔ ꯃꯥꯏ ꯆꯠꯆꯈꯤꯖꯅꯤꯗ ꯅꯨꯄꯤꯁꯦꯅ ꯃꯥꯁꯨ ꯑꯗꯨꯝ ꯂꯩꯔꯦꯗꯅ꯫ ꯍꯣꯏ꯫ ꯑꯗꯨꯒꯗꯤ ꯆꯥꯛꯁꯦ ꯄꯨꯟꯕꯁꯤꯗ ꯃꯥꯁꯦ ꯇꯣꯉꯥꯟꯅ ꯆꯥꯗꯣꯏꯗ ꯍꯣꯠꯅꯕ, ꯄꯨꯂꯞ ꯆꯥꯃꯤꯟꯅꯁꯤ ꯌꯥꯗꯕ꯫ ꯆꯥꯛ ꯊꯣꯡꯕꯁꯦ ꯑꯌꯨꯛꯀꯤ ꯅꯨꯡꯗꯥꯡꯒꯤ ꯄꯥꯂꯤ ꯇꯥꯟꯅꯕꯁꯦ ꯊꯣꯡ ꯂꯣꯏꯔꯝꯃꯒꯅꯦ ꯍꯦꯛꯇ ꯆꯪꯈꯤꯕ꯫ ꯃꯥꯏꯅ ꯀꯥꯗ ꯊꯥꯡꯖꯜꯂꯒ ꯅꯨꯄꯥꯗꯨꯒꯤ ꯃꯣꯟꯗꯒ ꯆꯥꯛꯁꯦ ꯃꯥꯏ ꯊꯥꯡꯒꯠꯂ ꯐꯃꯨꯡꯗ ꯍꯦꯛ ꯆꯥꯛ ꯆꯥꯈꯤꯕ, ꯃꯈꯣꯡ ꯁꯥꯡ ꯇꯤꯡꯊꯣꯛꯑꯀꯣ꯫ ꯑꯗꯩ ꯊꯕꯛꯁꯦ ꯁꯨꯝ ꯌꯥꯎꯅꯤꯡꯉꯛꯇꯕ꯫ ꯃꯥꯏ ꯅꯨꯄꯥꯁꯤꯅ ꯉꯝꯅꯕ ꯄꯨꯒꯦꯔꯥ ꯂꯥꯛꯀꯦꯔꯥ, ꯅꯨꯄꯤ ꯑꯍꯟꯁꯤꯁꯨ ꯀꯩꯁꯨ ꯊꯣꯏꯗꯣꯛꯄ ꯁꯨꯗꯦ꯫ ꯍꯣꯏ꯫ ꯑꯗꯨꯝ ꯏꯃꯨꯡ ꯃꯅꯨꯡ ꯍꯣꯠꯅꯔꯒ ꯍꯥꯟꯅꯗꯩ ꯍꯥꯟꯅ ꯑꯗꯨꯝ ꯑꯗꯨꯃꯥꯏꯅ ꯃꯥꯏ ꯅꯨꯄꯥꯅ ꯄꯩꯁꯥ ꯅꯨꯡꯁꯥ ꯊꯣꯛꯑꯒ ꯂꯩꯔꯝꯕꯅꯤꯅ ꯃꯥꯁꯨ ꯐꯤ ꯁꯥꯕ ꯑꯣꯏꯔꯣ ꯑꯃ ꯑꯣꯏꯔꯣ ꯍꯩꯍꯧꯗ꯭ꯔꯦꯕ꯫ ꯑꯗꯩꯗꯤ ꯅꯨꯄꯤꯁꯤꯅ ꯁꯨꯝ ꯇꯣꯈꯥꯏꯁꯦ ꯁꯨꯝ ꯇꯥꯅꯕ ꯍꯣꯠꯅꯔꯛꯏꯀꯣ꯫ ꯃꯥꯅ ꯑꯗꯨꯃꯥꯏꯅ ꯇꯧꯒꯅꯨ, ꯄꯨꯂꯞ ꯆꯥꯁꯤ, ꯅꯪ ꯍꯥꯏꯕꯁꯨ ꯍꯦꯛꯇ ꯌꯥꯗꯕꯤ꯫ ꯑꯗꯩ ꯃꯥꯅ ꯍꯦꯛ ꯀꯩꯅꯣ, "ꯑꯁ, ꯆꯥꯖꯔꯖꯅꯨꯕ, ꯌꯥꯔꯦꯕ" ꯍꯦꯛꯇ ꯍꯥꯏꯔꯛꯄ ꯃꯥꯏ ꯅꯨꯄꯥꯅ ꯀꯟꯊꯣꯔꯛꯄ꯫ ꯈꯔ ꯂꯩꯔꯒ ꯃꯤꯔꯣꯟꯈꯔꯦ ꯅꯨꯄꯤꯁꯦꯀꯣ꯫ ꯃꯤꯔꯣꯟꯈꯤꯕꯗꯩꯗꯤ ꯑꯃꯨꯛ ꯍꯦꯟꯅ ꯆꯥꯕ ꯌꯥꯗꯦ, ꯑꯗꯨ ꯇꯧꯗꯦꯅ ꯃꯥꯏ ꯅꯨꯄꯥꯁꯤꯗ ꯂꯩꯍꯟ ꯂꯩꯍꯟꯗꯅ ꯆꯥꯈ꯭ꯔꯦ ꯀꯥꯗꯨꯗ꯫ ꯑꯗꯩ ꯑꯃꯨꯛ ꯃꯤꯔꯣꯜꯂ ꯃꯇꯨꯡꯁꯦ ꯑꯩꯈꯣꯏꯒꯤ ꯈꯔ ꯂꯩꯔꯒ ꯑꯃꯨꯛ ꯑꯉꯥꯡꯁꯦ ꯅꯨꯄꯥꯅꯦ ꯍꯥꯏꯔꯦꯕ꯫ ꯑꯁ, ꯂꯣꯏꯔꯦ, ꯂꯣꯏꯔꯦ꯫ ꯑꯗꯩꯗꯤ ꯀꯦꯈꯤꯕꯗ, ꯀꯦꯈꯠꯈꯤꯗꯅ ꯅꯨꯄꯥꯅꯦ ꯍꯥꯏꯕꯗꯩ, ꯑꯗꯩ ꯅꯨꯄꯥꯗꯨꯁꯨ ꯂꯨꯅ ꯇꯧꯈ꯭ꯔꯦ꯫ ꯀꯣꯜ ꯂꯤꯛ ꯐꯥꯎ ꯃꯁꯥꯅ ꯆꯥꯕꯩ ꯐꯦꯡꯗ꯭ꯔꯦ, ꯀꯥꯡꯒꯗ ꯏꯟꯁꯤꯜꯂ ꯊꯝꯃꯦ꯫ ꯅꯨꯄꯥꯗꯨꯅ ꯑꯣꯏꯅ ꯐꯦꯡꯉꯦꯀꯣ꯫ ꯊꯕꯛ ꯆꯠꯊꯣꯛꯈ꯭ꯔꯁꯨ ꯅꯨꯄꯥꯁꯦ ꯍꯜꯂꯛꯑ ꯐꯦꯡꯉꯦ꯫ ꯍꯦꯛ ꯅꯨꯄꯤꯁꯤꯅ ꯆꯥꯒꯦ ꯍꯥꯏꯕꯈꯩ ꯂꯩꯗꯅ, ꯆꯥꯕ ꯌꯥꯅꯕ ꯄꯤꯖꯗꯅ ꯄꯤꯊꯛꯇꯅ ꯀꯥꯗ ꯄꯨꯁꯟꯅ ꯍꯣꯠꯅꯈ꯭ꯔꯦꯕ꯫ ꯑꯗꯩ ꯅꯨꯄꯤ ꯑꯍꯟꯁꯦ ꯃꯊꯥꯁꯦ ꯌꯥꯝ ꯅꯨꯡꯉꯥꯏꯇ꯭ꯔꯦꯕ꯫ ꯃꯥꯅ, "ꯑꯦ, ꯐꯖꯅ ꯂꯩꯃꯤꯟꯅꯁꯤ" ꯍꯥꯏꯅ ꯍꯥꯏꯕꯁꯤꯗ ꯃꯥꯅ, "ꯀꯥꯗ ꯄꯨꯁꯜꯂ ꯆꯥꯛ ꯆꯥꯕ ꯁꯨꯝꯕ ꯍꯩꯅꯗꯦ, ꯐꯖꯅ ꯂꯩꯃꯤꯟꯅꯁꯤ" ꯍꯥꯏꯕ ꯇꯥꯗ꯭ꯔꯦꯕ, ꯌꯥꯗ꯭ꯔꯦꯕꯀꯣ꯫ ꯑꯗꯩꯗꯤ ꯃꯥꯅ, "ꯇꯣꯉꯥꯟ ꯆꯥꯅꯔꯁꯦ, ꯑꯗꯨꯑꯣꯏꯗꯤ ꯑꯩ ꯌꯥꯝ ꯍꯩꯅꯗꯦ" ꯍꯥꯏꯅ, "ꯑꯩ ꯇꯣꯉꯥꯟ ꯆꯥꯔꯅꯦꯅ" ꯆꯥꯔꯦ꯫ ꯑꯗꯩꯗꯤ ꯆꯥꯅꯔꯦ꯫ ꯑꯗꯨꯒ ꯅꯨꯄꯥꯁꯦ ꯑꯗꯨꯝ ꯃꯣꯏꯔꯣꯝꯗꯁꯨ ꯆꯪꯉꯛꯑ ꯇꯨꯝꯕ, ꯃꯉꯣꯟꯗꯁꯨ ꯍꯦꯛ ꯆꯥꯛ ꯆꯥꯕ, ꯆꯔꯥ ꯋꯥꯟꯕ ꯁꯨꯝ ꯇꯧꯋꯦꯕ꯫ ꯑꯗꯩ ꯃꯥꯅ ꯃꯣꯏ ꯑꯁꯣꯝꯒꯤ ꯑꯇꯣꯝꯕꯤꯒꯤꯅ ꯑꯗꯨꯝ ꯃꯥꯅꯗ ꯊꯣꯡꯕ ꯅꯨꯄꯥꯁꯤꯅ꯫ ꯑꯗꯨꯗꯤ ꯅꯨꯄꯥꯁꯦ ꯆꯥꯛ ꯏꯟꯖꯥꯡꯗꯣ ꯊꯣꯡ ꯍꯩꯇꯕꯅꯤ, ꯏꯍꯥꯎ ꯍꯥꯎꯇ꯭ꯔꯃꯤꯅ ꯁꯣꯝꯗꯅ ꯆꯥꯛꯂꯦꯟꯁꯦ ꯃꯃꯤꯡꯒꯤ ꯆꯥꯔꯒ ꯃꯥꯏ ꯅꯨꯄꯤꯁꯤꯅ ꯆꯔꯥ ꯋꯥꯟꯕ꯫ ꯑꯗ ꯅꯨꯄꯤꯁꯤꯅ ꯑꯃꯨꯛ, "ꯑꯦ, ꯆꯥꯗꯣꯏ ꯑꯣꯏꯗꯤ ꯅꯨꯃꯤꯠ ꯄꯥꯂꯤ ꯅꯥꯏꯅꯁꯦ, ꯑꯍꯨꯝ ꯑꯍꯨꯝ ꯅꯥꯏꯅꯁꯤ ꯄꯥꯂꯤꯅ, ꯅꯨꯃꯤꯠ ꯑꯍꯨꯝ ꯑꯍꯨꯝ, ꯑꯗꯣ ꯆꯥꯕ ꯃꯐꯝꯗ ꯑꯍꯤꯡ ꯇꯨꯝꯅꯁꯤꯅꯀꯣ" ꯑꯗꯨꯃꯥꯏꯅ ꯇꯧꯕ꯫ ꯑꯗꯣ ꯇꯨꯝꯕꯁꯦ ꯍꯦꯛ ꯆꯪꯉꯛꯄ, ꯑꯗꯨꯒ ꯆꯪꯉꯛ ꯑꯍꯤꯡꯗ ꯍꯦꯛ ꯆꯠꯈꯤꯕ꯫ ꯑꯗ ꯃꯥꯏ ꯅꯨꯄꯤꯁꯤꯅ, "ꯑꯁ, ꯅꯪ ꯌꯥꯝꯅ ꯑꯁꯣꯝꯗ ꯇꯨꯝꯅꯤꯡꯉꯗꯤ ꯇꯨꯝꯖꯈꯣꯗ, ꯂꯥꯛꯀꯅꯨ, ꯑꯩ ꯑꯗꯨꯝꯕꯩ ꯀꯔꯤꯝ ꯈꯟꯗꯦ" ꯍꯥꯏꯅ ꯍꯥꯏꯔꯒ ꯑꯗꯨꯝ ꯇꯨꯝꯈ꯭ꯔꯦꯕ ꯃꯥꯏ ꯅꯨꯄꯥꯁꯦꯀꯣ꯫ ꯑꯗꯩꯗꯤ ꯀꯩꯅꯣ ꯇꯧꯔꯦ, ꯑꯗꯨꯝ ꯅꯨꯄꯤꯁꯤ ꯃꯆꯥ ꯌꯥꯎꯔꯦ, ꯃꯆꯥꯅꯨꯄꯥ ꯑꯃ꯫ ꯑꯃꯨꯛꯀ ꯍꯦꯟꯅ ꯃꯤꯔꯣꯟꯕꯗ ꯀꯦꯈꯤꯕꯗꯨꯒ, ꯑꯗꯩ ꯏꯃꯨꯡ ꯃꯆꯥꯅꯨꯄꯥꯅꯦ ꯍꯥꯏꯕꯗꯩ ꯀꯦꯕꯗꯨꯒ, ꯃꯆꯥꯅꯨꯄꯥꯗꯣ ꯄꯣꯛꯄꯗꯩꯗꯤ ꯄꯨꯡ ꯀꯦ ꯀꯦꯈ꯭ꯔꯦ꯫ ꯑꯗꯩ ꯄꯩꯁꯥꯗꯤ ꯁꯣꯝꯗꯩ ꯁꯨꯝ ꯄꯨꯊꯔꯦ, ꯁꯨꯝ ꯄꯨꯊꯔꯦ꯫ ꯑꯗꯨꯒꯤ ꯅꯨꯄꯥꯁꯦ ꯀꯃꯥꯏꯅ ꯇꯧꯒꯦꯗ, ꯅꯨꯄꯤꯁꯤꯅ ꯃꯤꯔꯣꯜꯂꯤꯉꯩꯁꯤꯗꯅꯦ, ꯉꯁꯥꯏꯒꯤ ꯆꯥꯔꯝꯗꯕ ꯁꯥ ꯂꯣꯏ ꯆꯥꯔꯦ꯫ ꯃꯁꯥꯅꯐꯧ ꯊꯣꯡꯉꯦꯀꯣ, ꯃꯣꯏ ꯆꯥꯛꯈꯨꯝꯗ ꯄꯨꯁꯜꯂꯝꯗꯕ, ꯃꯁꯥꯐꯧ ꯆꯥꯔꯝꯗꯕꯁꯦ ꯃꯁꯥꯅꯁꯨ ꯊꯣꯡꯉꯦ꯫ ꯑꯗꯩꯗꯤ ꯌꯨ ꯊꯛꯑꯝꯗꯕ ꯅꯨꯄꯥꯁꯦ ꯌꯨ ꯊꯛꯀꯠꯂꯛꯑꯦ꯫ ꯅꯨꯄꯤꯗꯨꯒ ꯔꯝꯁꯦ ꯊꯛꯃꯤꯟꯅꯔ ꯃꯕꯥꯅꯤ ꯄꯥꯔꯇꯤ ꯇꯧꯒꯥꯏꯔꯦꯕ꯫ ꯄꯨꯔꯥ ꯍꯣꯡꯈ꯭ꯔꯦ ꯃꯥꯏ ꯅꯨꯄꯥꯁꯦ꯫ ꯑꯗꯩ ꯌꯨ ꯊꯛꯑ ꯊꯛꯑꯒ ꯃꯉꯣꯟꯗ ꯑꯩꯈꯣꯏꯒꯤꯅꯦ, ꯃꯊꯥꯁꯦ ꯁꯥꯔ ꯌꯨ ꯊꯛꯄꯁꯦ ꯍꯩꯅꯈ꯭ꯔꯦꯕ ꯅꯨꯄꯥꯁꯦ꯫ ꯌꯨ ꯊꯛꯑꯒ ꯋꯥꯈꯜ ꯀꯥꯎꯋꯦꯅ꯫ ꯄꯩꯁꯥ ꯊꯧ ꯂꯥꯛꯀꯅꯤ, ꯊꯤꯅ ꯉꯥꯡꯉꯝꯒꯅꯤ꯫ ꯑꯗꯩ ꯃꯔꯨꯞꯀꯤ ꯄꯩꯁꯥ ꯍꯨꯟꯗꯦꯅ ꯊꯧ ꯂꯥꯛꯀꯅꯤ, ꯊꯤꯅ ꯉꯥꯡꯉꯝꯒꯅꯤ꯫ ꯑꯗꯩ ꯃꯥꯅ ꯃꯔꯟꯗꯤ ꯂꯩꯇꯅ ꯅꯨꯄꯤ ꯂꯣꯜꯂꯒ ꯑꯗꯨ ꯇꯧꯔꯒ ꯉꯥꯡꯉꯝꯕꯁꯦ, ꯃꯥꯏ ꯅꯨꯄꯤ ꯑꯍꯟꯁꯤꯗꯗꯤ ꯀꯔꯤꯝ ꯉꯥꯡꯉꯝꯗ꯭ꯔꯦ ꯃꯌꯥꯝꯁꯤꯅꯀꯣ꯫ ꯅꯨꯄꯥꯁꯦ ꯉꯥꯡꯉꯝꯃꯃꯤꯅ ꯅꯨꯄꯥꯁꯦ ꯁꯥꯎꯔꯛꯑꯦ꯫ ꯑꯗꯩ ꯑꯃꯨꯛ, "ꯑꯇꯣꯝꯕꯤꯗꯨꯗꯤ ꯀꯥꯏ ꯂꯩꯈ꯭ꯔꯦ?" "ꯂꯩꯕꯅꯤ ꯑꯗꯨꯝ"ꯅ ꯃꯥꯅ ꯍꯥꯏꯔꯦꯀꯣ꯫ "ꯃꯥꯗꯤ ꯀꯩꯗꯧꯔꯤ?" "ꯑꯉꯥꯡꯁꯤꯒ ꯑꯗꯨꯝ ꯂꯩꯕꯅꯤ, ꯁꯨꯡꯊꯣꯛ ꯊꯣꯛꯇꯦ"ꯅ ꯍꯥꯏꯔꯦ꯫ ꯑꯗꯨ ꯍꯪꯉꯝꯕꯩꯁꯨ ꯃꯥꯅ ꯃꯥꯏ ꯅꯨꯄꯥꯁꯦ ꯍꯜꯂ ꯇꯝꯁꯤꯜꯂꯒ ꯑꯃꯨꯛ ꯃꯇꯩ ꯃꯅꯥꯎ ꯑꯃꯨꯛ ꯈꯠꯅꯍꯜꯂꯦꯕ꯫ ꯁꯨꯃꯥꯏꯅ ꯏꯃꯨꯡꯁꯦ ꯃꯍꯤ ꯂꯥꯡꯈꯠꯂꯦ꯫ ꯑꯗꯩ ꯃꯥꯅ ꯍꯥꯏꯅ ꯗꯨꯀꯥꯟ ꯑꯃ ꯃꯣꯏꯅ ꯂꯩꯔꯨꯕꯁꯦ, ꯗꯨꯀꯥꯟ ꯄ꯭ꯂꯣꯠ ꯁꯥꯕꯒꯤ ꯌꯥꯕ ꯖꯒꯥ ꯁꯣꯔꯣꯛ ꯃꯄꯥꯟ ꯁꯤ ꯑꯣꯏꯅ ꯌꯣꯜꯂꯒ, ꯑꯗꯩ ꯅꯨꯄꯤꯗꯨꯒꯤꯁꯨ ꯃꯥꯒꯤ ꯍꯤꯡꯒꯣꯜ ꯌꯣꯟꯊꯣꯛꯑꯝꯃꯒ ꯂꯥꯛꯈꯤꯕ ꯄꯩꯁꯥ ꯈꯔ ꯄꯥꯏꯔꯛꯈꯤꯕꯗꯣ, ꯑꯗꯨ ꯈꯔ ꯃꯥꯏ ꯂꯩꯕꯁꯨ ꯄꯨꯊꯣꯔꯛꯑꯣ, ꯑꯗꯨꯒ ꯀꯩꯅꯣꯁꯦ, ꯃꯤꯒꯤ ꯄꯩꯁꯥꯁꯤꯡꯁꯦ ꯁꯤꯡꯗꯣꯛꯈ꯭ꯔꯁꯤ ꯍꯥꯏꯕꯅꯦꯕ꯫ ꯑꯗꯨ ꯍꯥꯏꯕꯁꯤꯗꯅꯦ, ꯅꯨꯄꯤꯗꯨꯁꯨ ꯄꯩꯁꯥꯁꯦ ꯄꯨꯊꯣꯛꯇ꯭ꯔꯦꯕ꯫ ꯑꯗꯩ ꯃꯥꯅ ꯈꯜꯂꯤꯅ, ꯑꯗꯩ ꯌꯨꯝ, ꯍꯧꯖꯤꯛꯀꯤ ꯃꯣꯏ ꯄꯩꯁꯥ ꯃꯣꯏꯅ ꯄꯨꯔꯨꯕ ꯅꯨꯄꯥꯁꯦ, ꯃꯥꯏ ꯏꯖꯗꯥꯕꯤ ꯄꯤꯕꯩ ꯄꯨꯕ ꯄꯩꯁꯥꯅꯤꯀꯣ꯫ ꯁꯤꯁꯤꯅꯁꯨ ꯃꯣꯏꯒꯤ ꯌꯨꯝ ꯍꯤꯡꯒꯣꯜꯁꯦ ꯑꯣꯏꯅ ꯂꯧꯒꯦ ꯍꯥꯏꯔꯦꯕ, ꯗꯨꯀꯥꯟꯗꯨꯗꯤ ꯄꯥꯝꯗꯦ ꯍꯥꯏꯔꯦꯕ꯫ ꯑꯗ ꯅꯨꯄꯤꯁꯤꯅ ꯈꯜꯂꯤꯅꯅꯦ, ꯑꯩꯈꯣꯏ ꯌꯨꯝ ꯍꯤꯡꯒꯣꯜꯁꯦ ꯂꯧꯖꯈ꯭ꯔꯁꯅꯨ, ꯑꯗꯨꯒ ꯃꯥꯒꯤꯅ ꯗꯨꯀꯥꯟ ꯍꯥꯏꯗꯨꯗꯤ ꯂꯩ ꯌꯥꯕ ꯄꯣꯠ ꯅꯠꯇꯦꯕ, ꯐꯨꯠ 10ꯃꯨꯛ ꯈꯛꯇꯒꯤ ꯃꯆꯥꯗꯨ ꯅꯠꯇ꯭ꯔꯥ? ꯑꯗꯨꯒ ꯃꯥ ꯈꯜꯂꯤ, ꯅꯨꯄꯤꯁꯤꯅ ꯈꯜꯂꯤ, ꯍꯤꯡꯒꯣꯜꯅꯗꯤ ꯍꯦꯟꯅ ꯄꯩꯁꯥꯁꯦ ꯆꯥꯎꯕ꯫ ꯗꯨꯀꯥꯟꯗꯨ ꯌꯣꯜꯂꯒ ꯅꯨꯄꯤꯗꯨꯅ ꯈꯔ ꯄꯨꯊꯣꯔ ꯂꯥꯛ 9ꯗꯣ ꯁꯤꯡꯗꯣꯛꯈꯤꯁꯦ ꯍꯥꯏꯕ꯫ ꯑꯗꯩ ꯃꯣꯏꯅ ꯑꯃꯨꯛ ꯍꯥꯏ, ꯅꯨꯄꯤꯁꯤꯅ ꯑꯃꯨꯛ ꯈꯜꯂꯤꯅ ꯍꯤꯡꯒꯣꯜꯁꯦ ꯌꯣꯟꯊꯣꯛꯑꯒꯗꯤ ꯑꯩꯁꯨ ꯑꯩꯒꯤ ꯚꯔꯥꯗ ꯑꯩ ꯅꯨꯄꯥꯁꯤꯒ ꯂꯩꯔꯦ, ꯑꯩꯒꯤ ꯄꯩꯁꯥ ꯂꯩꯖꯔꯤꯕꯁꯤꯅ ꯑꯩꯈꯣꯏꯒꯤ ꯇꯣꯉꯥꯟꯅ ꯍꯤꯡꯒꯣꯜ ꯂꯩꯔꯦ, ꯃꯥꯏꯁꯨ ꯃꯥꯒꯤꯅ ꯍꯤꯡꯒꯣꯜꯁꯦ ꯃꯥꯡꯍꯟꯅꯤꯡꯕ, ꯃꯥꯅ ꯑꯃꯨꯛ ꯍꯤꯡꯒꯣꯜꯁꯦ ꯀꯟꯅꯤꯡꯕ꯫ ꯁꯤꯒꯤ ꯍꯧꯖꯤꯛꯁꯦ ꯅꯩꯅꯕꯗ ꯃꯣꯏ ꯏꯃꯨꯡꯁꯤꯗ ꯍꯣꯏ, ꯍꯣꯏ꯫ ꯉꯥꯎꯔꯦꯕ ꯃꯁꯥꯁꯦꯀꯣ꯫ ꯅꯨꯄꯤ ꯂꯣꯜꯂꯛꯄꯒꯤ ꯆꯩꯅꯥꯕꯨ ꯈꯥꯡꯒꯗ꯭ꯔꯥ ꯒ꯭ꯌꯥꯟ ꯇꯥꯔꯝꯈ꯭ꯔꯕ ꯅꯨꯄꯥꯗꯨꯅ ꯃꯥꯁꯦ ꯁꯣꯔꯣꯛꯇ ꯆꯠꯄꯗ ꯉꯋꯥꯏꯗꯤ ꯃꯥꯏ ꯅꯨꯄꯥꯅ ꯂꯨꯅ ꯇꯧꯕ ꯅꯨꯄꯤꯁꯤꯗꯤꯅꯦ, ꯃꯇꯝ ꯂꯩꯕ ꯈꯤꯕꯤꯛꯇ ꯂꯩꯀꯥꯏ ꯂꯩꯔꯛꯇ ꯂꯩꯕꯗ, ꯁꯥꯒꯩꯗ ꯂꯩꯕꯗ ꯃꯃꯥꯏ ꯁꯨꯃꯥꯏꯅ ꯅꯣꯡꯈꯠꯂ ꯅꯨꯡꯉꯥꯏ ꯂꯩꯅꯦꯕ꯫ ꯃꯥꯏ ꯅꯨꯄꯥꯅ ꯊꯤꯅ ꯇꯧꯕ ꯈꯣꯠꯄ ꯌꯦꯡꯗꯕ ꯅꯨꯄꯤꯁꯦ ꯏꯇꯨꯛ ꯇꯨꯛꯊꯅꯦꯕꯀꯣ꯫ ꯑꯗꯩꯗꯤ ꯃꯥꯁꯦ ꯅꯨꯡꯉꯥꯏꯇ꯭ꯔꯦꯕ꯫ ꯑꯗꯨꯒꯤ ꯆꯩꯅꯥꯕꯨ ꯈꯥꯡꯒꯗ꯭ꯔꯥ? ꯑꯗꯩ ꯄꯩꯁꯥ ꯅꯨꯡꯁꯥ ꯊꯧꯕ ꯂꯥꯛꯄ ꯈꯣꯠꯄ ꯄꯨꯊꯕ ꯍꯥꯟꯅꯩ ꯐꯤꯕꯝ ꯅꯨꯡꯉꯥꯏꯅ ꯂꯩꯖꯔꯝꯈ꯭ꯔꯕꯗꯣ ꯄꯨꯡꯀꯥꯏ ꯀꯥꯏꯔꯛꯏꯃꯤ ꯅꯨꯄꯤꯗꯨꯒ ꯍꯦꯛ ꯀꯣꯏꯔꯨꯕꯗꯒꯤ꯫ ꯃꯥꯅꯦ꯫ ꯅꯨꯄꯥ ꯑꯃꯃꯝꯅ ꯃꯥꯡꯉꯤꯁꯦ ꯅꯨꯄꯤ ꯑꯃꯃꯝꯗ ꯌꯥꯝ ꯃꯥꯡꯉꯦꯕꯀꯣ꯫ ꯑꯗꯩꯗꯤ ꯑꯃꯨꯛ ꯍꯤꯡꯒꯣꯜꯁꯨ ꯍꯧꯖꯤꯛ ꯑꯃꯨꯛ ꯌꯣꯟꯕꯩ ꯅꯩꯅꯔꯛꯄ ꯏꯃꯨꯡ ꯃꯅꯨꯡꯒꯤ ꯁꯤꯒꯨꯝꯕꯁꯤꯗ ꯃꯥꯁꯦ ꯃꯀꯣꯛꯁꯦ ꯄꯨꯕ ꯉꯝꯗꯦꯕ꯫ ꯑꯗꯨꯅ ꯃꯥꯁꯦ ꯋꯥꯔꯤꯁꯦ ꯂꯤꯕ ꯂꯥꯛꯑꯝꯕꯅꯦꯕ ꯃꯥꯁꯨ꯫ ꯁꯨꯃꯥꯏꯅ ꯁꯤꯅꯤ, ꯃꯤꯒꯤ ꯅꯨꯄꯤ ꯂꯩꯕꯗ ꯍꯜꯂꯛꯑꯒ ꯂꯩꯕꯁꯤꯡꯁꯤꯅ ꯂꯩꯁꯜꯂꯒꯗꯤ ꯁꯤꯁꯦ ꯌꯥꯝ ꯕꯦꯔꯥ ꯀꯥꯟꯅꯔꯦꯕ꯫ ꯏꯃꯨꯡ ꯀꯌꯥ ꯀꯌꯥ ꯀꯥꯏꯔꯦꯕꯀꯣ꯫ ꯃꯥꯅꯦ꯫ ꯑꯗꯨꯅ ꯑꯩꯈꯣꯏꯅ ꯌꯨꯝ ꯄꯥꯜꯂꯨꯔꯒ ꯂꯥꯏꯕꯛ ꯊꯤꯗꯅ ꯂꯥꯛꯏꯕꯁꯦ ꯑꯩꯈꯣꯏꯅ ꯍꯣꯝꯕꯅꯐꯧ ꯊꯝꯃꯤꯁꯦ ꯃꯄꯨꯔꯣꯏꯕ ꯂꯩꯕ ꯅꯨꯄꯤꯈꯩꯒꯤ ꯅꯠꯇꯦꯕ, ꯃꯣꯏꯒꯤꯗꯃꯛꯇꯅꯦꯕ꯫ ꯈꯥꯏꯅꯔꯒ ꯃꯥꯏ ꯅꯨꯄꯥꯅ ꯑꯣꯠꯂꯦ ꯅꯩꯔꯦꯅ ꯂꯩꯕꯁꯤꯡꯁꯤꯒꯤ ꯃꯄꯥꯝꯗꯁꯨ ꯆꯪꯕ ꯇꯜꯂꯦꯅ꯫ ꯑꯗꯨꯅ ꯁꯨꯃꯥꯏꯅ ꯅꯥꯈꯩ ꯁꯦꯡ ꯁꯦꯡꯅ ꯂꯩꯅꯔꯁꯤ꯫ ꯃꯤꯒꯤ ꯅꯨꯄꯤ ꯂꯩꯕꯗ ꯂꯩꯁꯜꯂꯒ ꯑꯩꯈꯣꯏ ꯃꯁꯦꯟ, ꯑꯩꯕꯨꯗꯤ ꯅꯨꯄꯥꯗꯨꯅ ꯄꯥꯝꯃꯦꯅ ꯂꯧꯕꯤꯈ꯭ꯔꯅꯦꯕꯀꯣ꯫ ꯑꯗꯣ ꯃꯤꯒꯤ ꯅꯨꯄꯤꯗꯨꯗꯤ ꯀꯔꯤꯅꯣꯕ ꯑꯣꯏꯗꯣꯏꯗꯣ? ꯃꯥꯅꯦ꯫ ꯑꯗꯨꯅ ꯑꯩ ꯑꯩꯒꯤ ꯆꯈꯥꯎ, ꯑꯩ ꯑꯩꯒꯤ ꯍꯤꯡꯅꯕ ꯊꯤꯔꯛꯄꯗ ꯅꯨꯄꯤ ꯑꯃꯒꯤ ꯆꯈꯥꯎ ꯑꯃꯨꯛ ꯊꯥꯗꯠꯅꯕꯒꯤ ꯊꯕꯛꯁꯦ, ꯃꯁꯤ ꯅꯨꯄꯤ ꯑꯩꯈꯣꯏꯅ ꯃꯨꯠꯊꯠꯄ ꯑꯃ ꯆꯪꯉꯦꯕ, ꯅꯨꯄꯤ ꯃꯁꯦꯜ ꯑꯩꯈꯣꯏꯅꯀꯣ꯫ ꯍꯣꯏ, ꯍꯣꯏ꯫ ꯑꯗꯨꯅ ꯑꯅꯤꯁꯨꯕ ꯋꯥꯔꯤꯁꯤꯁꯨ ꯃꯥꯅ ꯍꯧꯖꯤꯛ ꯆꯥꯛꯏꯁꯦ ꯌꯦꯡꯉꯣ꯫ ꯅꯨꯄꯤꯗꯨꯒꯤ ꯏꯖꯠ, ꯃꯤꯒꯤ ꯅꯨꯡꯉꯥꯏꯅ ꯂꯩꯔꯝꯃꯤꯕ ꯅꯨꯄꯥꯗꯣ ꯅꯨꯄꯤ ꯑꯃꯗ ꯉꯥꯎꯔꯨꯕꯗꯒꯤ ꯌꯦꯡꯉꯨ, ꯃꯥꯏ ꯏꯖꯠ ꯍꯥꯕꯤ ꯄꯤꯕꯗ ꯍꯧꯖꯤꯛ ꯄꯩꯁꯥ ꯄꯨꯊꯔꯦ, ꯍꯤꯡꯒꯣꯜ ꯌꯣꯟꯗꯣꯔꯤꯀꯣ꯫ ꯑꯗꯩ ꯏꯃꯨꯡ ꯃꯅꯨꯡ ꯄꯨꯡꯀꯥꯏ ꯀꯥꯏꯔꯛꯏꯃꯤꯀꯣ꯫ ꯁꯤꯁꯦ ꯀꯔꯤꯗ ꯅꯨꯡꯉꯥꯏꯔꯤꯅꯣꯕ? ꯃꯥꯅꯦ꯫ ꯑꯗꯨꯅ ꯅꯨꯄꯥꯁꯨ ꯉꯥꯏꯔꯦ, ꯀꯔꯤ ꯇꯧꯕꯩꯅꯣꯕ ꯅꯨꯄꯤ, ꯑꯩꯒꯤ ꯏꯁꯥꯒꯤ ꯅꯨꯄꯤ ꯏꯆꯥ ꯂꯩꯔꯒꯅꯦ, ꯅꯨꯄꯤ ꯀꯣꯏꯅꯤꯡꯉꯤꯁꯤꯅ ꯀꯔꯤꯒꯤ? ꯍꯣꯏ꯫ ꯅꯨꯄꯤ ꯂꯣꯟꯅꯤꯡꯉꯤꯁꯤꯅ ꯀꯔꯤꯒꯤ? ꯏꯃꯨꯡ ꯑꯃꯐꯥꯎ ꯄꯨꯕ ꯉꯝꯅꯗꯕꯗ ꯑꯩ ꯅꯨꯄꯤ ꯈꯛꯇꯪꯒ ꯂꯩꯃꯤꯟꯅꯕ ꯃꯣꯠ ꯆꯥꯅꯩ ꯆꯥꯟꯅꯗꯦꯗꯅ ꯃꯔꯩ ꯇꯧꯅꯕ ꯃꯇꯝꯁꯤꯗ ꯅꯨꯄꯤ ꯑꯅꯤꯁꯦ ꯉꯥꯏꯍꯥꯛꯈꯛꯀꯤ ꯅꯨꯡꯉꯥꯏꯕ ꯈꯛꯀꯤ ꯈꯜꯂꯒꯀꯣ, ꯂꯧꯔꯤꯕ ꯅꯨꯄꯤꯗꯨꯁꯨ ꯑꯗꯨꯝ ꯍꯥꯟꯅꯒꯤ ꯑꯩꯒꯤ ꯅꯨꯄꯤꯗꯣ ꯁꯤꯁꯨ ꯌꯥꯝꯅ ꯐꯖꯅ ꯂꯨꯍꯣꯡꯗꯅ ꯌꯥꯝꯅ ꯒꯁ ꯂꯩꯅ ꯂꯧꯅꯔꯛꯈ꯭ꯔꯤꯅꯦꯕ꯫ ꯑꯅꯤꯁꯨꯕ ꯂꯧꯔꯤ ꯅꯨꯄꯤꯗꯨꯁꯨꯅꯦ, ꯑꯩꯒꯤ ꯅꯨꯄꯤ ꯑꯗꯨꯃꯥꯏꯅ ꯑꯗꯨꯝ, ꯀꯩ ꯍꯥꯏꯗꯣꯏꯅꯣ, ꯀꯩꯅꯣ, ꯑꯗꯨꯝ ꯌꯨꯝꯒꯤ ꯅꯨꯄꯤ ꯑꯣꯏꯔꯛꯇꯣꯏꯅꯦꯕ꯫ ꯃꯥꯅꯦ꯫ ꯁꯨꯝ ꯒꯁ ꯂꯩꯅ, ꯑꯁ, ꯀꯣꯏꯅꯕꯒꯤ ꯒꯁ ꯂꯩꯅ ꯀꯩꯁꯨ ꯂꯩꯔꯣꯏꯕ꯫ ꯍꯣꯏ꯫ ꯑꯗꯨꯗꯤ ꯑꯗꯨꯒꯤ ꯀꯩꯅꯣꯁꯦ ꯃꯥꯡꯈ꯭ꯔꯀꯥꯟꯗ ꯑꯃꯃꯨꯛ ꯀꯣꯏꯗꯣꯔꯤꯕ꯭ꯔꯥ ꯃꯊꯪ ꯃꯊꯪ ꯀꯣ? ꯃꯥꯅꯦ꯫ ꯆꯍꯤ ꯑꯃꯅꯤ ꯑꯃꯅꯤ ꯅꯧꯔꯤꯉꯩꯗ ꯁꯨꯝ ꯑꯗꯨꯃꯥꯏꯅ ꯑꯗꯨ ꯂꯤꯔꯛꯀꯅꯦꯕ ꯑꯗꯨꯏ ꯅꯨꯄꯤꯗꯨꯁꯨ ꯑꯗꯨꯝ꯫ ꯃꯥꯅꯦ, ꯍꯥꯟꯅ ꯃꯥꯅ ꯂꯧꯈꯤꯕ ꯅꯨꯄꯤꯗꯨꯁꯨ ꯃꯧ ꯑꯔꯤꯕꯤꯅ ꯂꯥꯛꯈꯤꯕ ꯅꯠꯇꯦꯕ, ꯃꯧ ꯑꯅꯧꯕꯤꯅ ꯂꯥꯛꯈ꯭ꯔꯤꯅꯦꯕ꯫ ꯃꯧ ꯍꯜꯂꯛꯄꯤ ꯅꯠꯇꯦꯕ ꯂꯧꯔꯛꯏꯕ ꯅꯨꯄꯤꯗꯨꯗꯤ, ꯂꯩꯁꯥꯕꯤꯅꯦꯕ꯫ ꯃꯥꯅ ꯑꯅꯤꯁꯨꯕ ꯀꯣꯏꯔ ꯂꯧꯗꯣꯏꯕ ꯅꯨꯄꯤꯁꯤꯗꯤ, ꯑꯇꯣꯝꯕꯤ ꯑꯣꯏꯗꯣꯏꯁꯤꯗꯤ, ꯃꯧ ꯍꯜꯂꯛꯄꯤ ꯂꯨꯈꯥꯛ, ꯃꯤꯒꯤ ꯂꯨꯈꯥꯛꯅꯦꯕꯀꯣ, ꯍꯣꯏ, ꯍꯣꯏ꯫ ꯑꯃꯟꯕꯅꯦꯕ꯫ ꯅꯧꯔꯒ ꯂꯥꯛꯄ ꯅꯠꯇ꯭ꯔꯦꯕ ꯅꯨꯄꯤꯗꯣ, ꯑꯃꯟꯕ ꯅꯨꯄꯤꯅꯦꯕ ꯂꯥꯛꯏꯕꯗꯣꯀꯣ, ꯃꯉꯣꯟꯗ ꯅꯧꯖꯕꯩ ꯋꯥꯅꯦꯕ꯫ ꯑꯗꯨꯅ ꯀꯔꯤ ꯇꯧꯕꯩꯅꯣ ꯅꯨꯄꯤ ꯂꯣꯟꯕꯤꯗꯣꯏꯁꯤꯅ, ꯀꯔꯤ ꯇꯧꯕꯩꯅꯣ ꯀꯣꯏꯗꯣꯏꯁꯤꯅ? ꯑꯩꯒꯤ ꯅꯨꯄꯤꯒꯤ ꯃꯊꯃꯣꯏꯗ ꯆꯥꯛꯏꯕ, ꯅꯨꯡꯁꯤ ꯆꯥꯟꯅꯅ ꯌꯨꯝ ꯄꯥꯟꯃꯤꯟꯅꯔꯛꯑꯒ ꯑꯩꯒꯤ ꯅꯨꯄꯤꯒꯤ ꯃꯊꯃꯣꯏꯗ ꯌꯥꯅꯤꯡꯗꯕ ꯆꯥꯛꯏꯕꯁꯤꯕꯨ ꯇꯧꯕ ꯍꯧꯅꯕ꯭ꯔꯕ? ꯑꯩꯒꯤ ꯏꯆꯥꯅ ꯅꯨꯡꯉꯥꯏꯇꯕ, ꯑꯩꯒꯤ ꯅꯨꯄꯤꯅ ꯅꯨꯡꯉꯥꯏꯇꯕꯗꯣ꯫ ꯑꯗꯣ ꯅꯨꯄꯥꯅꯗꯤ ꯂꯣꯜꯂꯒꯕꯨ ꯄꯨꯁꯜꯂꯒ ꯂꯩꯃꯤꯟꯅꯧ, ꯃꯤꯠꯌꯦꯡ ꯃꯥꯟꯅꯅꯕꯨ ꯌꯦꯡꯕ ꯉꯝꯃꯗꯤ ꯀꯩꯁꯨ ꯅꯠꯇꯦ, ꯅꯨꯄꯤ ꯂꯣꯟꯕ ꯌꯥꯏ, ꯃꯌꯥꯝ ꯂꯣꯏ ꯂꯣꯟꯅꯩ, ꯏꯔꯥꯏ ꯂꯥꯏꯅ ꯍꯥꯏꯌꯦꯕ꯫ ꯑꯗꯣ ꯁꯤꯁꯦ ꯑꯩꯅ ꯄꯥꯎꯈꯨꯝ ꯈꯨꯝꯖꯔꯔꯣꯏꯒꯦ, ꯃꯌꯥꯝꯅ ꯑꯝꯇ ꯈꯨꯝꯕꯤꯌꯨ, ꯅꯨꯄꯤꯈꯩꯅ ꯑꯝꯇ ꯈꯨꯝꯕꯤꯌꯨ꯫ ꯃꯥꯅꯦ꯫ ꯌꯥꯝ ꯂꯥꯏꯅꯒ ꯑꯩꯉꯣꯟꯗ ꯍꯥꯏꯔꯛꯄ ꯌꯥꯎꯋꯦꯕ, ꯅꯨꯄꯤ ꯂꯣꯟꯕꯩ ꯈꯣꯠꯄꯩ ꯍꯟꯗꯛ ꯍꯣꯝꯗ ꯆꯪꯉꯛꯑꯦꯕ꯫ ꯑꯗꯨꯗ ꯌꯥꯝ ꯂꯥꯏꯅꯒ ꯍꯥꯏꯌꯦꯕ, "ꯃꯤꯠꯌꯦꯡ ꯃꯥꯟꯅꯅꯕꯨ ꯌꯦꯡꯉꯗꯤ, ꯄꯩꯁꯥ ꯅꯨꯡꯁꯥ ꯄꯥꯏꯔꯗꯤ, ꯑꯅꯤꯃꯛꯀꯤ ꯋꯥꯠꯇꯅꯕ ꯐꯖꯅ ꯇꯧꯕꯤꯔꯗꯤ ꯅꯨꯄꯤ ꯂꯣꯟꯕ ꯀꯩꯁꯨ ꯀꯥꯏꯗꯦ" ꯒꯥꯏ ꯌꯥꯝ ꯆꯝꯅꯒ ꯍꯥꯏꯕ ꯋꯥꯅꯤꯗ꯫ ꯀꯥꯏꯕ꯭ꯔꯥ ꯀꯥꯏꯗꯕ꯭ꯔꯥ, ꯅꯨꯄꯤꯁꯤꯡꯒꯤ ꯊꯃꯣꯏꯗ ꯅꯨꯄꯤ ꯂꯣꯟꯕꯁꯤꯕꯨ ꯌꯥꯅꯤꯡꯕ꯭ꯔꯥ ꯌꯥꯅꯤꯡꯗꯕ꯭ꯔꯥ? ꯅꯨꯄꯤꯈꯩꯅ, ꯃꯧꯈꯩꯅ ꯑꯝꯇ ꯈꯨꯝꯕꯤꯔꯛꯑꯣ꯫ ꯁꯤꯒꯤ ꯄꯥꯎꯈꯨꯝ ꯑꯩꯅ ꯈꯨꯝꯖꯔꯔꯣꯏꯒꯦꯀꯣ꯫ ꯍꯣꯏ, ꯍꯣꯏ, ꯃꯥꯅꯦ꯫ ꯁꯤꯗꯩꯗ ꯑꯩ ꯉꯥꯏꯍꯥꯛ ꯕ꯭ꯔꯦꯛ ꯂꯧꯖꯔꯒ ꯃꯈꯥꯒꯤ ꯋꯥꯔꯤ ꯂꯤꯖꯒꯦ꯫ ꯃꯥꯅꯦ, ꯌꯥꯝꯅ ꯍꯥꯏꯕꯗꯤ ꯉꯁꯤꯒꯤ ꯑꯣꯖꯥꯅ ꯊꯝꯕꯤꯔꯤꯕ ꯋꯥꯔꯤꯁꯤ ꯌꯥꯝꯅꯁꯨ ꯃꯔꯨ ꯑꯣꯏꯕ, ꯑꯩꯈꯣꯏꯁꯤ ꯅꯨꯄꯤ ꯁꯃꯥꯖꯁꯤꯗ ꯆꯦꯟꯊꯔꯤꯕ, ꯅꯨꯄꯤ ꯁꯃꯥꯖꯁꯤꯗ ꯃꯥꯡꯍꯜꯂꯤꯕ ꯌꯨꯝ ꯀꯌꯥ ꯑꯃ, ꯉꯥꯛꯄꯤꯒꯅꯤ, ꯌꯨꯝ ꯀꯌꯥ ꯑꯃ ꯀꯥꯏꯍꯟꯕꯤꯔꯤꯕꯁꯤ ꯑꯩꯈꯣꯏꯒꯤ ꯁꯤ ꯈꯤꯇꯪ ꯒ꯭ꯌꯥꯟ ꯇꯥꯅ, ꯒ꯭ꯌꯥꯟ ꯇꯥꯃꯤꯟꯅꯔꯒ ꯑꯩꯈꯣꯏꯁꯤ ꯋꯥꯈꯜꯂꯣꯟꯁꯤ ꯑꯐꯕ ꯋꯥꯈꯜꯂꯣꯟꯗ ꯄꯨꯃꯤꯟꯅꯁꯤ ꯍꯥꯏꯕꯗꯨꯅꯤ꯫ ꯑꯣꯖꯥꯅ ꯊꯝꯕꯤꯔꯤꯕ ꯋꯥꯔꯤꯁꯤ ꯑꯩꯈꯣꯏꯒꯤ ꯌꯥꯝꯅ ꯍꯧꯖꯤꯛꯁꯨ ꯌꯥꯝꯅ ꯆꯠꯅꯔꯤꯕ, ꯑꯗꯨꯒ ꯀꯩꯁꯨ ꯅꯠꯇꯕꯗ ꯏꯊꯥ ꯊꯥꯖꯗꯅ ꯑꯍꯣꯡꯕ ꯑꯑꯣꯟꯕ ꯀꯌꯥ ꯑꯃ ꯂꯥꯛꯑꯒ ꯌꯨꯝꯁꯦ ꯃꯥꯡ ꯇꯥꯛꯈꯤꯕ ꯀꯌꯥ ꯑꯃꯒꯤ ꯋꯥꯔꯤꯅꯤ꯫ ꯑꯗꯨꯒ ꯃꯤꯁꯤ ꯑꯩꯈꯣꯏꯒꯤ ꯌꯥꯝ ꯅꯨꯡꯁꯤꯅꯔꯝꯕ ꯌꯨꯝꯗꯨꯁꯨ ꯃꯥꯅ ꯅꯨꯄꯤ ꯑꯃꯅ ꯍꯦꯛ ꯂꯥꯛꯄꯗꯒꯤ, ꯃꯥꯒ ꯍꯦꯛ ꯈꯪꯅꯔꯨꯕꯗꯒꯤ ꯌꯨꯝꯁꯦ ꯀꯥꯏꯔꯒ ꯃꯥꯒꯤ ꯅꯨꯄꯤꯕꯨ ꯍꯥꯠꯄ ꯉꯝꯍꯟꯕ ꯍꯥꯏꯕꯁꯦ ꯑꯗꯨꯛꯀꯤ ꯃꯇꯤꯛ ꯌꯥꯝꯅ ꯄꯥꯞ ꯑꯣꯏꯕ, ꯌꯥꯝꯅ ꯐꯠꯇ꯭ꯔꯕ ꯑꯗꯨꯒꯨꯝꯂꯕ ꯊꯧꯗꯣꯛꯅꯤ, ꯑꯗꯨꯒꯨꯝꯂꯕ ꯋꯥꯈꯜꯂꯣꯟꯅꯤ ꯍꯥꯏꯕꯁꯤꯃ ꯑꯣꯖꯥꯅ ꯐꯣꯡꯗꯣꯛꯄꯤꯕꯅꯤ꯫ ꯃꯌꯥꯝ ꯁꯨꯡꯁꯣꯏ ꯁꯣꯏꯗꯅ ꯑꯍꯥꯟꯕ ꯑꯃꯗꯤ ꯑꯅꯤꯁꯨꯕꯒꯤ ꯋꯥꯔꯤꯁꯤ ꯌꯥꯝꯅ ꯃꯌꯥꯝ ꯃꯨꯟꯅ ꯇꯥꯕꯤꯔꯒ ꯁꯤꯒꯤ ꯋꯥꯈꯜꯂꯣꯟ ꯃꯌꯥꯝꯗꯨꯃꯁꯨ ꯄꯨꯊꯣꯛꯄꯤꯔꯛꯎ, ꯑꯗꯨꯒ ꯑꯣꯖꯥꯅ ꯑꯅꯤꯁꯨꯕꯒꯤ ꯋꯥꯔꯤꯗꯁꯨ ꯑꯣꯖꯥꯅ ꯑꯃ ꯃꯌꯥꯝꯅ ꯑꯩꯈꯣꯏꯒꯤ ꯑꯟꯁꯔ ꯄꯤꯕꯤꯔꯛꯎ ꯍꯥꯏꯕꯗꯨꯃꯁꯨ ꯃꯌꯥꯝ ꯁꯨꯡꯁꯣꯏ ꯁꯣꯏꯗꯅ ꯏꯁꯥ ꯏꯁꯥꯒꯤ ꯌꯥꯝ ꯐꯖꯔꯕ ꯋꯥꯈꯜꯂꯣꯟ ꯃꯌꯥꯝꯗꯨ ꯄꯨꯊꯣꯛꯄꯤꯔꯛꯎ, ꯑꯗꯨꯒ ꯃꯌꯥꯝꯒꯤ ꯀꯃꯦꯟꯁꯨ ꯑꯩꯈꯣꯏ ꯁꯨꯡꯁꯣꯏ ꯁꯣꯏꯗꯅ ꯉꯥꯏꯖꯒꯦ꯫ ꯑꯍꯥꯟꯕ ꯑꯅꯤꯁꯨꯕ ꯋꯥꯔꯤꯁꯤ ꯌꯥꯝꯅ ꯃꯔꯨ ꯑꯣꯏꯕ꯭ꯔꯥ ꯍꯥꯏꯅ ꯈꯟꯖꯩ꯫ ꯑꯩꯈꯣꯏꯒꯤ ꯅꯨꯄꯤ ꯁꯃꯥꯖꯇ ꯒ꯭ꯌꯥꯟ ꯇꯥꯅꯗꯕ ꯂꯩꯕ, ꯅꯨꯄꯤ ꯑꯃꯅ ꯅꯨꯄꯤ ꯑꯃ ꯍꯟꯊꯅ ꯂꯧꯕ, ꯅꯨꯄꯤ ꯑꯃꯅ ꯅꯨꯄꯤ ꯑꯃꯒꯤ ꯄꯨꯟꯁꯤ ꯃꯥꯡꯍꯟꯕ, ꯅꯨꯄꯤ ꯑꯃꯅ ꯅꯨꯄꯤ ꯑꯃꯒꯤ ꯑꯩꯈꯣꯏꯒꯤ ꯊꯃꯣꯏ ꯈꯪꯕꯤꯗꯕ, ꯅꯨꯄꯤ ꯑꯃꯅ ꯅꯨꯄꯤ ꯑꯃꯒꯤ ꯁꯃꯥꯖꯁꯤꯗ ꯑꯩꯈꯣꯏꯒꯤ ꯃꯥꯡꯍꯟꯅꯕꯒꯤ ꯃꯍꯤꯛ ꯑꯣꯏꯕꯒꯤ ꯋꯥꯈꯜꯂꯣꯟ ꯆꯦꯜꯂꯒ ꯌꯨꯝ ꯀꯌꯥ ꯑꯃ ꯊꯨꯒꯥꯏꯕ, ꯅꯨꯄꯤ ꯀꯌꯥ ꯑꯃ ꯑꯩꯈꯣꯏꯒꯤ ꯄꯨꯟꯁꯤ ꯃꯥꯡꯍꯟꯈꯤꯕꯁꯤꯒꯤ ꯑꯩꯈꯣꯏꯅ ꯀꯟꯃꯤꯟꯅꯍꯧꯁꯤ, ꯑꯩꯈꯣꯏ ꯒ꯭ꯌꯥꯟ ꯇꯥꯃꯤꯟꯅꯁꯤ ꯍꯥꯏꯕꯁꯤꯅꯤ ꯌꯥꯝꯅ ꯃꯔꯨ ꯑꯣꯏꯔꯤꯕꯁꯤ꯫ ꯑꯗꯨꯅ ꯅꯨꯄꯤ ꯁꯃꯥꯖꯁꯤꯡꯅ ꯑꯩꯈꯣꯏꯒꯤ ꯋꯥꯈꯜꯂꯣꯟꯁꯤ ꯑꯐꯕꯔꯣꯝꯗ ꯄꯨꯈꯠꯂꯒ ꯐꯠꯇꯕꯔꯣꯝꯗ ꯑꯩꯈꯣꯏꯅ ꯆꯠꯀꯗꯕ ꯃꯌꯥꯝꯁꯤ ꯀꯟꯃꯤꯟꯅꯍꯧꯁꯤ ꯍꯥꯏꯕꯁꯤꯃ ꯊꯝꯖꯔꯒ ꯃꯇꯥꯡ ꯑꯁꯤꯗ ꯕ꯭ꯔꯦꯛ ꯃꯆꯥ ꯑꯃꯇꯪ ꯂꯧꯃꯤꯟꯅꯁꯤ꯫ ꯀꯔꯤꯒꯤꯅꯣ ꯃꯤꯅ ꯋꯥꯔꯤ ꯁꯥꯟꯅꯕꯗ ꯂꯣꯟꯅ ꯇꯥꯏꯗꯤ? ꯐꯣꯡꯅ ꯑꯗꯨꯝ ꯇꯥꯕ ꯌꯥꯗ꯭ꯔꯣ? ꯑꯔꯣꯟꯕ ꯋꯥꯔꯤꯗꯤ ꯂꯣꯟꯅ ꯇꯥꯔ ꯈꯪꯉꯤ꯫ ꯇꯥꯃꯣꯅ ꯑꯩꯉꯣꯟꯗ ꯂꯥꯟꯅ ꯂꯧꯔꯤꯁꯦ ꯑꯩꯅ ꯀꯩ ꯑꯔꯥꯟꯕ ꯇꯧꯈ꯭ꯔꯒꯦ? ꯅꯁꯥ ꯇꯥꯡꯖꯧ꯫ ꯍꯧꯖꯤꯛꯁꯨ ꯈꯨꯗꯣꯝꯕꯤ ꯊꯤꯜꯂ ꯇꯥꯛꯀꯗ꯭ꯔꯣ? ꯂꯦꯝꯅ ꯐꯖꯅ ꯋꯥꯔꯤ ꯁꯥꯁꯦ꯫ ꯂꯥꯎꯕꯤꯒꯅꯨ꯫ ꯃꯇꯥꯡꯁꯤꯗ ꯑꯩ ꯂꯦꯝꯕ ꯄꯥꯝꯗ꯭ꯔꯦ꯫ ꯂꯥꯏ ꯑꯔꯦꯝꯕ ꯑꯣꯏꯔꯁꯨ ꯂꯦꯝꯃꯔꯣꯏ꯫ ꯑꯗꯣ ꯑꯩꯅ ꯀꯩ ꯂꯥꯟꯈꯤꯕꯒꯤꯅꯣ ꯇꯥꯃꯣꯅ ꯍꯨꯏ ꯑꯉꯥꯎꯕꯗꯨꯅ ꯀꯣꯏꯆꯠ ꯆꯠꯂꯒ ꯑꯩꯒꯤ ꯃꯔꯝꯗ ꯊꯤꯒꯠꯄꯤꯔꯤꯁꯤꯕꯣ? ꯅꯁꯛꯇꯣ ꯐꯖꯕꯅꯤꯅ ꯅꯨꯄꯥ ꯃꯌꯥꯝ ꯀꯣꯏꯔꯝꯕ ꯌꯥꯏ꯫ ꯍꯧꯖꯤꯛꯇꯤ ꯌꯨꯝ ꯄꯥꯜꯂꯕꯅꯦ꯫ ꯄꯨꯝꯅꯃꯛ ꯀꯥꯎꯔꯣ꯫ ꯈꯪꯕ? ꯅꯪ ꯂꯩꯁꯥꯕꯤ ꯅꯠꯇ꯭ꯔꯦ꯫ ꯍꯧꯖꯤꯛꯇꯤ ꯃꯧ ꯑꯣꯏꯔꯕꯅꯦ꯫ ꯑꯗꯨꯒꯤ ꯋꯥꯈꯜ ꯊꯥꯗꯣꯛꯑꯣ꯫ ꯑꯩꯁꯨ ꯈꯪꯉꯤ꯫ ꯑꯩ ꯃꯧꯅꯦ꯫ ꯈꯪꯉ ꯀꯩꯒꯤꯅꯣ? ꯁꯤ ꯀꯅꯥ? ꯁꯤ ꯀꯅꯥ? ꯁꯤ ꯀꯅꯥꯅꯣ? ꯑꯩ ꯑꯉꯥꯎꯕ꯭ꯔꯣ? ꯑꯩ ꯅꯪ ꯊꯥꯖꯗ꯭ꯔꯦ꯫ ꯁꯤꯁꯨ ꯐꯣꯇꯣꯗ ꯌꯥꯎꯕꯩ ꯈꯪꯍꯧꯕꯅꯦ꯫ ꯋꯥꯔꯤ ꯃꯌꯥꯝ ꯑꯃ ꯂꯩꯔꯝꯈꯤꯅꯤ꯫ ꯅꯪꯒꯤ ꯅꯨꯄꯤꯗꯐꯥꯎ ꯊꯥꯖꯗꯕ? ꯑꯩ ꯊꯥꯖꯗꯦ꯫ ꯀꯃꯥꯏꯅ ꯊꯥꯖꯗꯣꯔꯤꯒꯦ? ꯍꯥ? ꯑꯩ ꯀꯃꯥꯏꯅ ꯊꯥꯖꯗꯣꯔꯤꯒꯦ? ꯁꯤꯒꯤ ꯄ꯭ꯔꯨꯐ ꯃꯌꯥꯝꯁꯤꯗ꯫ ꯆꯦꯜꯂꯕ ꯅꯠꯇ꯭ꯔꯥ ꯅꯪ? ꯅꯔꯥꯜ ꯃꯌꯥꯝꯅ ꯌꯣꯝꯕꯗ ꯅꯪ ꯑꯩ ꯃꯥꯡꯗ ꯂꯦꯞꯄ ꯉꯝꯃꯔꯣꯏꯅꯦ꯫ ꯐꯖꯕ꯭ꯔꯥ? ꯋꯥꯠꯇꯤ ꯋꯥꯠꯂꯤꯀꯣ ꯂꯩꯁꯜꯂꯛꯏꯁꯦ꯫ ꯋꯥꯠꯁꯅꯨ, ꯀꯩꯗꯧꯔꯒꯦ? ꯇꯨ, ꯈꯨꯄꯤꯛꯁꯦ ꯌꯦꯡꯉꯨ꯫ ꯁꯤꯗꯤ꯫ ꯍꯥꯏꯔꯛꯑꯣ꯫ ꯍꯥꯏꯗ꯭ꯔꯗꯤ ꯀꯃꯥꯏꯅ ꯈꯪꯗꯣꯏꯅꯣ? ꯍꯥꯏꯔꯛꯑꯣ꯫ ꯇꯥꯃꯣ, ꯍꯣꯁꯄꯤꯇꯥꯜ ꯆꯠꯁꯦ꯫ ꯑꯉꯥꯡꯒꯤ ꯍꯥꯔꯠꯕꯤꯠ ꯐꯪꯗ꯭ꯔꯦ꯫ ꯑꯉꯥꯡꯁꯤ ꯀꯥꯏꯔꯦ꯫ ꯄꯣꯠ ꯑꯔꯨꯝꯕ ꯊꯥꯡꯉꯨꯕꯒ ꯂꯩꯕ꯭ꯔꯥ? ꯂꯩꯇꯦ꯫ ꯄꯨꯛꯇ ꯌꯩꯁꯤꯟꯈꯤꯕꯗꯤ? ꯗꯣꯛꯇꯔ? ꯗꯣꯛꯇꯔ? ꯀꯧꯕ꯭ꯔꯥ? ꯊꯣꯏꯅ ꯍꯦꯟꯅ ꯈꯜꯂꯨꯔꯅꯨ꯫ ꯃꯁꯤ ꯃꯤ ꯑꯇꯩꯗꯁꯨ ꯑꯗꯨꯝ ꯊꯣꯛꯄ ꯀꯦꯁꯅꯤ꯫ ꯃꯇꯝꯁꯨ ꯌꯥꯝ ꯂꯩꯔꯤꯗ꯫ ꯃꯊꯪꯗꯗꯤ ꯁꯣꯏꯗꯅꯕ ꯇꯧꯁꯤ꯫ ꯃꯌꯥꯝꯕꯨ ꯕ꯭ꯔꯦꯛꯀꯤ ꯃꯇꯨꯡꯗ ꯑꯃꯨꯛꯀ ꯍꯟꯅ ꯇꯔꯥꯝꯅ ꯑꯣꯛꯆꯔꯤ꯫ ꯃꯌꯥꯝꯅ ꯌꯦꯡꯕꯤꯔꯤꯕ ꯏꯄꯣꯝ ꯃꯦꯗꯤꯌꯥꯅ ꯑꯦꯕ꯭ꯔꯤ ꯋꯦꯅꯁꯗꯦ ꯑꯃꯗꯤ ꯁꯦꯇꯔꯗꯦ ꯁꯤꯔꯤꯁ ꯅꯥꯏꯅ ꯄꯨꯊꯣꯛꯆꯔꯤꯕ ꯀ꯭ꯔꯥꯏꯝ ꯗꯥꯏꯔꯤꯁ 65ꯁꯨꯕ ꯑꯦꯄꯤꯁꯣꯗ, ꯑꯩꯈꯣꯏꯒꯤ ꯕ꯭ꯔꯦꯛꯀꯤ ꯃꯃꯥꯡꯗ ꯑꯣꯖꯥꯅ ꯊꯝꯕꯤꯈꯤꯕ ꯋꯥꯔꯤ ꯑꯅꯤꯗꯨ ꯃꯌꯥꯝ ꯁꯨꯡꯁꯣꯏ ꯁꯣꯏꯗꯅ ꯀꯃꯦꯟ ꯑꯃꯃꯝ ꯊꯝꯕꯤꯔꯛꯂꯒ ꯑꯩꯈꯣꯏꯒꯤ ꯐꯖꯔꯕ ꯋꯥꯈꯜꯂꯣꯟ ꯀꯌꯥ ꯑꯃ ꯃꯌꯥꯝ ꯒ꯭ꯌꯥꯟ ꯇꯥꯃꯤꯟꯅꯁꯤ ꯑꯃꯗꯤ ꯃꯌꯥꯝꯗ ꯒ꯭ꯌꯥꯟ ꯇꯥꯍꯟꯕ ꯌꯥꯕ ꯋꯥꯈꯜꯂꯣꯟ ꯀꯌꯥ ꯑꯃ, ꯂꯣꯏꯅꯅ ꯑꯩꯈꯣꯏꯒꯤ ꯅꯨꯄꯤ ꯁꯃꯥꯖꯁꯤꯗ ꯑꯩꯈꯣꯏꯅ ꯄꯤꯕ ꯌꯥꯕ ꯃꯦꯁꯦꯖ ꯀꯌꯥ ꯑꯃꯁꯨ ꯄꯤꯃꯤꯟꯅꯁꯤ ꯍꯥꯏꯕꯁꯤ ꯉꯁꯤꯒꯤ ꯑꯣꯖꯥꯒꯤ ꯑꯅꯤꯁꯨꯕ ꯑꯩꯈꯣꯏꯒꯤ ꯋꯥꯔꯤ, ꯍꯥꯏꯕꯗꯤ ꯑꯍꯥꯟꯕꯁꯨ ꯑꯅꯤꯁꯨꯕꯁꯨ ꯅꯨꯄꯤꯒꯤ ꯁꯃꯥꯖꯇ ꯒ꯭ꯌꯥꯟ ꯇꯥꯍꯟꯕ, ꯋꯥꯈꯜꯂꯣꯟ ꯇꯥꯍꯟꯕ ꯌꯥꯝꯅ ꯗꯔꯀꯥꯔ ꯑꯣꯏꯕ ꯑꯩꯈꯣꯏꯒꯤ ꯋꯥꯔꯤ ꯑꯣꯏꯕꯅ ꯃꯔꯝ ꯑꯣꯏꯔꯒ ꯃꯌꯥꯝꯗꯒꯤ ꯑꯩꯈꯣꯏꯒꯤ ꯅꯨꯄꯤ ꯁꯃꯥꯖꯁꯤꯗ ꯄꯤꯕ ꯌꯥꯕ ꯃꯦꯁꯦꯖ ꯀꯌꯥ ꯑꯃ ꯁꯨꯡꯁꯣꯏ ꯁꯣꯏꯗꯅ ꯊꯝꯕꯤꯔꯛꯎ ꯍꯥꯏꯅ ꯊꯝꯖꯒꯦ꯫ ꯉꯁꯤꯒꯤ 65ꯁꯨꯕ ꯑꯦꯄꯤꯁꯣꯗꯀꯤ ꯕ꯭ꯔꯦꯛꯀꯤ ꯃꯇꯨꯡꯁꯤ ꯑꯣꯖꯥꯗ ꯑꯃꯨꯛꯀ ꯁꯤꯟꯅꯖꯒꯦ꯫ ꯃꯊꯪꯒꯤ ꯋꯥꯔꯤꯁꯤꯅꯅꯦ, ꯏꯕꯦꯝꯃꯁꯤꯒꯤ ꯍꯣꯠꯅꯕ ꯀꯟꯕꯗꯣ, ꯑꯗꯨꯅꯦ ꯑꯩꯅ ꯃꯉꯣꯟꯗ ꯌꯥꯝ ꯊꯥꯒꯠꯅꯤꯡꯉꯤꯁꯦꯀꯣ꯫ ꯍꯣꯏ, ꯍꯣꯏ꯫ ꯃꯥ ꯃꯁꯥꯁꯦ ꯁꯨꯃꯥꯏꯅ ꯇꯧꯋꯦ, ꯃꯣꯏꯁꯦ ꯑꯉꯥꯡ ꯑꯣꯏꯔꯤꯉꯩꯗ ꯃꯣꯏ ꯏꯃꯨꯡꯁꯦ ꯋꯥꯏꯑꯦꯕ꯫ ꯑꯗꯣ ꯃꯣꯏꯒꯤ ꯃꯄꯥꯁꯤꯅ ꯑꯇꯣꯝꯕꯅꯤ꯫ ꯑꯗꯣ ꯃꯄꯨꯒꯤ ꯄꯦꯟꯁꯤꯟꯁꯦ ꯆꯥꯏ ꯃꯣꯏꯁꯦ꯫ ꯑꯗ ꯃꯄꯨꯒꯤ ꯄꯦꯟꯁꯤꯟꯁꯤ ꯃꯣꯏꯒꯤ ꯃꯄꯥꯁꯤꯒꯤ ꯃꯌꯥꯝꯕꯁꯤꯅꯅꯦ, ꯑꯩꯈꯣꯏꯒꯤ ꯀꯩꯅꯣ ꯇꯧꯕ, ꯀꯩꯅꯣ ꯁꯨꯝ ꯊꯦꯝꯕ ꯃꯄꯥꯁꯤꯗ, "ꯑꯦ, ꯅꯪ ꯅꯌꯥꯝꯕꯁꯦ ꯈꯔ ꯋꯥꯔꯦ ꯈꯣꯠꯂꯦ, ꯄꯦꯟꯁꯤꯟ ꯕꯨꯛꯇꯣ ꯃꯇꯝ ꯈꯤꯇꯪ ꯁꯤꯖꯤꯟꯅꯒꯦ ꯈꯣꯠꯀꯦ, ꯑꯩ ꯃꯔꯨꯞ ꯐꯪꯗꯧ ꯂꯩ, ꯑꯗꯨ ꯇꯧꯔ ꯍꯟꯒꯦ ꯈꯣꯠꯀꯦꯅ" ꯁꯨꯝ ꯊꯦꯝꯕꯁꯤꯗ, ꯃꯥꯅ ꯃꯌꯥꯝꯕ ꯀꯧꯕꯅꯤꯅ ꯅꯨꯡꯉꯥꯏꯇꯕꯅꯤꯅ, ꯁꯤꯁꯦ ꯉꯋꯥꯏ ꯃꯃꯥꯡꯉꯩꯒꯤ ꯃꯇꯝꯗꯅꯦ, ꯍꯧꯖꯤꯛꯇꯤ ꯃꯆꯤꯟ ꯃꯅꯥꯎꯁꯦ ꯑꯃꯒ ꯑꯃꯒ ꯀꯌꯥꯁꯦ ꯑꯃꯅ ꯑꯃꯗ ꯌꯥꯝꯅ ꯌꯦꯠꯁꯟꯕ, ꯌꯥꯝꯅ ꯑꯋꯥꯕ ꯄꯤꯕ ꯁꯨꯝꯕꯁꯦ ꯉꯝꯅꯗ꯭ꯔꯦꯕ, ꯃꯥꯏ ꯃꯥꯏ ꯑꯂꯛ ꯅꯥꯏꯅ ꯂꯩꯅꯔꯦꯕ꯫ ꯉꯋꯥꯏꯗꯤ ꯁꯨꯝꯕꯁꯦ ꯌꯥꯝ ꯇꯧꯋꯦ, ꯃꯆꯤꯟ ꯃꯅꯥꯎ ꯑꯃꯅꯅꯦ ꯁꯣꯏꯕꯗ ꯑꯃꯁꯦ ꯌꯥꯝ ꯋꯥꯕ, ꯑꯃꯗ ꯌꯥꯝ ꯌꯦꯠꯁꯟꯕ ꯁꯨꯝꯕꯁꯦ꯫ ꯍꯣꯏ, ꯍꯣꯏ꯫ ꯑꯗ ꯃꯥꯅꯁꯨ ꯃꯌꯥꯝꯕ ꯀꯧꯕꯅꯤꯅ ꯅꯨꯡꯁꯤꯗꯅ ꯄꯤꯈ꯭ꯔꯦꯕ꯫ ꯑꯗꯨꯒꯗꯤ ꯃꯌꯥꯝꯕꯁꯤꯅ ꯑꯃꯨꯛꯅꯦ ꯀꯃꯥꯏꯅ ꯇꯧꯒꯦꯗ, ꯃꯤ ꯑꯃꯗ ꯑꯃꯨꯛ ꯕꯟꯙꯥꯟ ꯊꯝꯕ, ꯑꯗꯨꯒ ꯑꯃꯨꯛ ꯈꯔ ꯂꯩꯔꯒꯅꯦ ꯄꯩꯁꯥꯁꯦ ꯆꯪꯉꯛꯇ꯭ꯔꯦ꯫ ꯄꯦꯟꯁꯤꯟꯕꯨ ꯕꯟꯙꯥꯟ ꯊꯝꯕ ꯍꯥꯏꯁꯦ ꯃꯥꯒꯤ ꯀꯩꯅꯣꯁꯤꯗ, ꯄꯩꯁꯥꯁꯦ ꯑꯦꯀꯥꯎꯟꯁꯤꯗ ꯆꯪꯉꯛꯀꯗꯕꯅꯤꯗꯅ꯫ ꯃꯥꯅꯦ꯫ ꯑꯗꯨꯁꯦ ꯃꯥꯅ ꯑꯦꯀꯥꯎꯟ ꯑꯇꯣꯞꯄ ꯍꯥꯡꯉꯒꯅꯦ, ꯑꯇꯣꯞꯄ ꯑꯦꯀꯥꯎꯟ ꯑꯃꯗ ꯑꯃꯨꯛ ꯉꯋꯥꯏ, ꯋꯥꯔꯤꯁꯦ ꯀꯨꯏꯈ꯭ꯔꯕꯒꯤ ꯋꯥꯔꯤ, ꯆꯍꯤ 20ꯒꯤ ꯃꯃꯥꯡꯒꯤ ꯑꯣꯏꯗꯣꯏꯅꯦꯕ꯫ ꯍꯣꯏ, ꯍꯣꯏ꯫ ꯃꯇꯝꯗꯨꯗꯗꯤ ꯄꯦꯟꯁꯤꯟ ꯕꯨꯛꯁꯦ ꯍꯧꯖꯤꯛꯀꯤ ꯀꯩꯅꯣꯁꯤꯒꯁꯨ ꯁꯤꯁꯇꯦꯝꯁꯦ ꯈꯔꯁꯨ ꯈꯦꯠꯅꯔꯝꯕ ꯖꯥꯠꯅꯦꯕ꯫ ꯍꯣꯏ, ꯍꯣꯏ꯫ ꯑꯗꯨꯗ ꯑꯗꯨꯃꯥꯏꯅ ꯑꯦꯀꯥꯎꯟ ꯑꯃꯗ ꯑꯃꯨꯛ ꯍꯥꯡꯉꯒ ꯑꯃꯗ ꯆꯪꯍꯟꯈ꯭ꯔꯦꯗꯅ꯫ ꯑꯗꯨ ꯃꯥꯅ ATM ꯀꯩꯅꯣꯁꯦ, ꯄꯦꯟꯁꯤꯟ ꯕꯨꯛꯁꯦ ꯆꯦ ꯆꯥꯡꯁꯦ ꯁꯦꯝꯃꯒ ꯑꯃꯨꯛ ꯑꯃꯗ ꯑꯃꯨꯛ ꯊꯝꯕꯀꯣ꯫ ꯃꯐꯝ ꯑꯅꯤ ꯊꯣꯛꯅ꯫ ꯑꯗꯨꯒꯤ ꯍꯥꯟꯅꯒꯤ ꯃꯤꯗꯨꯗ ꯄꯩꯁꯥꯗꯣ ꯆꯪꯉꯛꯇ꯭ꯔꯃꯤꯅ, ꯍꯥꯟꯅꯒꯤ ꯃꯤꯅ ꯄꯩꯁꯥꯁꯦ ꯒꯔ ꯒꯔ ꯊꯧꯒꯠꯂꯛꯑꯦꯕ꯫ ꯍꯣꯏ, ꯍꯣꯏ꯫ ꯊꯧꯒꯠꯂꯛꯄꯁꯤꯗꯗꯤ ꯍꯦꯛꯇ ꯃꯄꯥꯁꯤꯒꯤ ꯀꯩꯅꯣꯁꯤꯗ, ꯃꯣꯏꯒꯤꯁꯦ ꯀꯃꯥꯏꯅ ꯇꯧꯕꯅꯣ, ꯋꯥꯔꯤꯁꯦ ꯃꯣꯏꯗꯤ ꯑꯉꯥꯡ ꯑꯣꯏꯔꯤꯃꯤꯅ ꯃꯦꯟ ꯃꯥꯟ ꯇꯥꯅꯗꯤ ꯈꯪꯗ꯭ꯔꯕ꯫ ꯑꯗ ꯃꯄꯥꯗ, ꯃꯄꯥꯁꯤꯒꯤ ꯁꯥꯏꯟ ꯄꯤꯌꯨ ꯈꯣꯠꯂꯣꯅꯗꯤ ꯂꯧꯈꯤ ꯍꯥꯏꯌꯦꯕꯀꯣ꯫ ꯍꯣꯏ, ꯍꯣꯏ꯫ ꯑꯗꯨꯃꯥꯏꯅ ꯇꯧꯔꯒ ꯃꯄꯥꯁꯤꯒꯤ ꯃꯃꯤꯡꯗ ꯃꯣꯏꯁꯦ ꯊꯝꯕ ꯑꯣꯏꯕꯖꯥꯠꯅꯦꯕ, ꯃꯌꯥꯝꯕꯁꯤꯅ ꯇꯧꯔꯤꯁꯦ꯫ ꯑꯗꯣ ꯃꯄꯥꯁꯤ ꯃꯌꯥꯝꯕꯁꯦ ꯉꯥꯏꯍꯥꯛ ꯆꯠꯃꯤꯟꯅꯧꯁꯤ ꯈꯣꯠꯂꯨꯁꯤ ꯅꯪ ꯑꯅ ꯍꯥꯏꯔꯒ ꯖꯨ ꯄꯩꯁꯥ ꯅꯨꯡꯁꯥꯁꯦ ꯂꯧꯅꯔꯨꯕ ꯑꯣꯏꯕꯖꯥꯠꯅꯦꯕ꯫ ꯑꯗꯣ ꯃꯤꯗꯨꯗꯗꯤ ꯃꯅꯥꯎꯄꯥꯁꯤꯒꯤꯅꯦꯅ ꯃꯌꯥꯝꯕꯁꯤꯅ ꯑꯗꯨꯝ ꯍꯥꯏꯕ꯫ ꯑꯗꯣ ꯃꯅꯥꯎꯄꯥꯁꯤꯅꯗꯤ ꯈꯪꯖꯕ ꯅꯠꯇꯕ꯫ ꯍꯣꯏ, ꯍꯣꯏ꯫ ꯑꯗꯨꯝ ꯁꯣꯝꯗꯗꯤ ꯑꯃꯨꯛ ꯃꯌꯥꯝꯕꯅ ꯁꯤꯖꯤꯟꯅꯩꯅꯤꯗꯅ ꯄꯩꯁꯥꯗꯤ꯫ ꯑꯗꯨꯝ ꯄꯩꯁꯥ ꯂꯧꯕ ꯃꯥ ꯌꯥꯎꯈ꯭ꯔꯦ, ꯁꯥꯏꯟ ꯅꯨꯡ ꯃꯥ ꯇꯧꯕꯅꯤꯅ ꯃꯉꯣꯟꯗ ꯊꯧꯒꯠꯂꯛꯑꯦꯕ ꯄꯩꯁꯥꯁꯦ꯫ ꯑꯗꯒꯤꯗꯤ ꯄꯨꯂꯤꯁ ꯂꯥꯛꯑꯒ ꯅꯣꯡꯃꯁꯨ ꯃꯣꯏꯅ ꯑꯉꯥꯡ ꯑꯣꯏꯔꯤꯉꯩꯁꯤꯗꯅꯦ ꯃꯄꯥꯁꯦ ꯐꯥꯔ ꯄꯨꯈꯤ ꯍꯥꯏꯌꯦꯕ꯫ ꯃꯇꯝꯗꯨꯗꯗꯤ ꯄꯨꯂꯤꯁꯅꯒ ꯂꯥꯛꯑ ꯐꯥꯕꯁꯦ ꯌꯥꯝꯁꯨ ꯀꯤꯅꯕ꯫ ꯄꯨꯂꯤꯁꯅ ꯐꯥꯈ꯭ꯔꯦ ꯍꯥꯏꯕꯁꯦ ꯌꯥꯝꯁꯨ ꯏꯀꯥꯏꯅꯕꯗꯣ꯫ ꯍꯣꯏ, ꯍꯣꯏ꯫ ꯑꯗꯨꯒ ꯃꯣꯏꯒꯤ ꯃꯃꯥꯁꯤꯅ ꯀꯞꯄꯦ ꯍꯥꯏꯌꯦ꯫ ꯑꯗꯒꯤ ꯃꯣꯏ ꯕꯕꯥꯁꯦ ꯈꯔ ꯂꯩꯔꯒ ꯊꯣꯛꯂꯛꯑꯀꯥꯟꯗ ꯈꯔꯁꯨ ꯐꯨꯔꯛꯄꯖꯥꯠꯅꯤ꯫ ꯊꯣꯡ ꯃꯣꯛ ꯆꯥꯂꯨ ꯐꯥꯂꯨ ꯇꯧꯕ, ꯄꯦꯟꯁꯤꯜ ꯃꯔꯨꯞ ꯊꯝꯃꯒ ꯕꯟꯗꯥꯟ ꯊꯝꯕ, ꯑꯃꯗ ꯑꯃꯨꯛ ꯊꯝ, ꯑꯃꯗ ꯑꯃꯨꯛ ꯊꯝꯕꯅ ꯐꯨꯔꯛꯄꯖꯥꯠꯅꯤ꯫ ꯄꯨꯂꯤꯁꯅꯗꯤ ꯈꯪꯄꯣꯟꯇꯦ꯫ ꯍꯣꯏ꯫ ꯃꯅꯨꯡꯒꯤ ꯋꯥꯔꯤꯗꯨꯗꯤꯀꯣ꯫ ꯐꯨꯕꯁꯨ ꯇꯥꯕꯅꯦꯕ꯫ ꯑꯗꯩꯗꯤ ꯑꯗꯨꯃꯥꯏꯅ ꯇꯧꯔꯒ ꯃꯄꯥꯁꯤꯅ ꯅꯨꯡꯉꯥꯏꯃꯟꯗꯅ ꯃꯊꯃꯣꯏꯁꯦ ꯁꯣꯛꯃꯟꯗꯅꯅꯦ, ꯑꯩꯈꯣꯏ ꯃꯤꯒꯤ ꯀꯤꯗꯅꯤ ꯂꯩꯒꯦꯅ ꯈꯕꯔꯗ ꯍꯥꯄꯛꯄꯁꯦ ꯌꯦꯡꯉꯒ ꯀꯤꯗꯅꯤꯁꯦ ꯌꯣꯟꯕ ꯆꯠꯂꯦ ꯍꯥꯏꯌꯦ ꯗꯦꯜꯂꯤꯗ꯫ ꯍꯣꯏ꯫ ꯑꯗꯨ ꯆꯠꯃꯤꯟꯅꯔꯒ ꯑꯩꯈꯣꯏꯒꯤ ꯃꯤꯉꯣꯟꯗꯗꯤ ꯀꯩꯅꯣ ꯂꯥꯏꯌꯦꯡꯕ ꯆꯠꯂꯤꯃꯤ, ꯂꯥꯏꯌꯦꯡꯕ ꯆꯠꯂꯤꯃꯦꯅ ꯂꯣꯏ ꯍꯥꯏꯕ꯫ ꯑꯗꯨꯕꯨ ꯅꯤꯡꯕꯨꯡ ꯅꯤꯡꯕꯨꯡ ꯀꯤꯗꯅꯤ ꯌꯣꯟꯕ ꯆꯠꯂꯤꯃꯦ ꯍꯥꯏꯕꯁꯦ ꯑꯗꯨꯝ ꯇꯥꯔꯕꯀꯣ꯫ ꯍꯣꯏ, ꯍꯣꯏ꯫ ꯃꯌꯥꯝꯁꯦ꯫ ꯑꯗꯩꯗꯤ ꯃꯃꯥꯁꯦ ꯃꯥꯅ ꯀꯤꯗꯅꯤ ꯁꯤꯟꯒꯗꯕ, ꯂꯧꯊꯣꯛꯀꯗꯕ ꯅꯨꯃꯤꯠ ꯍꯥꯏꯇꯥꯔꯦ꯫ ꯍꯣꯏ꯫ ꯑꯗꯨꯁꯦ ꯆꯥꯛ ꯆꯔꯥ ꯍꯦꯜꯂꯦ ꯍꯥꯏ ꯅꯨꯃꯤꯠꯁꯤꯃꯀꯣ꯫ ꯃꯥꯁꯦ ꯂꯥꯏ ꯅꯤꯡꯉ ꯂꯩ ꯍꯥꯏꯌꯦꯕ꯫ ꯑꯗꯨꯒ ꯀꯤꯗꯅꯤꯁꯦ ꯆꯦꯟꯖ ꯂꯧꯊꯣꯛꯑꯒ ꯑꯃꯗ ꯍꯥꯞꯆꯤꯟꯈ꯭ꯔꯤꯅꯤꯗꯅ꯫ ꯍꯣꯏ꯫ ꯑꯗꯨꯀꯥꯟꯗ ꯃꯄꯥꯁꯦ ꯄꯨꯔꯥ ꯒ꯭ꯌꯥꯟ ꯁꯨꯡꯇꯥ ꯇꯥꯔꯛꯇꯗꯅꯅꯦ, ꯃꯣꯏꯗꯣ ꯑꯃꯨꯛ ꯂꯩꯔꯤꯕ ꯃꯤꯗꯨꯁꯨ ꯑꯗꯨꯝ ꯃꯣꯏ ꯑꯗꯥꯏ ꯅꯛꯅꯔꯕ ꯖꯥꯠꯅꯤ꯫ ꯑꯗꯨꯒꯤ ꯃꯤꯗꯨꯅ ꯁꯟꯗꯣꯔꯛꯄꯅꯦꯕ ꯃꯣꯏꯔꯣꯝꯅ꯫ ꯃꯣꯏ ꯁꯣꯝꯗꯩꯗꯤ ꯍꯥꯏꯗꯣꯛꯇꯕ꯫ ꯍꯣꯏ, ꯍꯣꯏ꯫ ꯑꯗ ꯃꯉꯣꯟꯗꯩ ꯂꯩꯕꯅꯤꯁꯦ꯫ ꯁꯤꯔꯦ, ꯁꯤꯔꯦ ꯍꯥꯏꯅ ꯑꯃꯨꯛ ꯄꯥꯎꯁꯦ ꯄꯤꯔꯛꯑꯕ꯫ ꯑꯗꯩꯗꯤ ꯑꯁ ꯍꯦꯛꯇ ꯃꯣꯏꯁꯦ ꯀꯞꯅꯗꯅ ꯂꯥꯎꯅꯗꯅ ꯇꯧꯔꯦꯌꯦ꯫ ꯑꯗꯨꯒꯗꯤ ꯎꯆꯤꯟ ꯅꯥꯆꯤꯟꯅ ꯁꯤꯕꯗꯤ ꯁꯤꯗ꯭ꯔꯦꯕ꯫ ꯑꯗꯩ ꯃꯄꯥꯁꯤꯅ ꯍꯜꯂꯛꯄꯗ ꯃꯌꯥꯡꯁꯦ ꯀꯪꯇ꯭ꯔꯦꯛ ꯀꯪꯉ ꯍꯜꯂꯛꯏ ꯍꯥꯏ꯫ ꯑꯗꯨꯃꯥꯏꯅ ꯌꯥꯝ ꯊꯤꯅ ꯅꯨꯡꯉꯥꯏꯈꯤꯗꯕ, ꯃꯥꯅ ꯑꯉꯥꯡ ꯑꯣꯏꯔꯤꯉꯩꯗ ꯅꯨꯡꯉꯥꯏꯈꯤꯗꯕꯁꯦ, ꯃꯄꯥꯗꯨꯅ ꯁꯨꯛꯂꯥꯟ ꯂꯥꯜꯂꯨꯕ ꯅꯠꯇꯅ, ꯃꯥꯅ ꯁꯤꯖꯤꯟꯅꯔꯨꯕꯁꯨ ꯅꯠꯇꯅ, ꯀꯤꯗꯅꯤꯐꯧ ꯌꯣꯜꯂꯒ ꯄꯤꯈꯤꯕꯗꯣꯀꯣ꯫ ꯑꯗꯩꯗꯤ ꯃꯣꯏ ꯍꯧꯖꯤꯛꯀꯤ ꯕꯕꯥꯆꯧꯒꯤ ꯃꯆꯥꯅꯨꯄꯥꯁꯦ ꯆꯪꯉꯛꯏ ꯍꯥꯏꯌꯦꯕ꯫ ꯑꯗ ꯆꯪꯉꯛꯄꯗ ꯃꯄꯥꯅ ꯍꯜꯂꯛꯄ ꯅꯨꯃꯤꯠꯇꯨꯗꯀꯣ, ꯗꯦꯜꯂꯤꯗꯩ ꯀꯩꯅꯣ ꯇꯧꯔꯒ ꯍꯜꯂꯛꯄ ꯅꯨꯃꯤꯠꯁꯤꯗ, ꯑꯗꯣ ꯅꯣꯏ ꯕꯕꯥꯅ ꯂꯧꯔꯒ, ꯃꯥꯗꯤ ꯈꯪꯗꯕ ꯃꯆꯥꯅꯨꯄꯥꯗꯣ, "ꯀꯔꯤꯒꯤꯅꯣ ꯀꯀꯥ ꯅꯪꯅ ꯀꯤꯗꯅꯤ ꯌꯣꯜꯂꯤꯗꯤ?"ꯅ ꯃꯥꯗꯤ ꯍꯪꯕ ꯆꯪꯉꯛꯄ꯫ ꯅꯣꯏ ꯕꯕꯥꯅ ꯁꯨꯃꯥꯏꯅ ꯄꯦꯟꯁꯤꯜ ꯕꯨꯛꯁꯦ ꯑꯩꯉꯣꯟꯗꯩ ꯂꯧꯈꯤꯕꯅꯤ, ꯃꯥ ꯑꯝꯇ ꯊꯝꯒꯦ ꯋꯥꯔꯦꯅ꯫ ꯑꯗꯣ ꯃꯥꯅ ꯃꯐꯝ ꯑꯅꯤ ꯊꯣꯛꯅ ꯊꯝꯃꯝꯃꯦ, ꯑꯗꯨꯒꯤꯅꯤ꯫ ꯑꯗꯣ ꯑꯩ ꯆꯠꯂꯒ ꯁꯣꯏꯁꯨ ꯇꯧꯃꯤꯟꯅꯔꯨꯏ꯫ ꯑꯗꯨꯒ ꯅꯣꯏ ꯕꯕꯥꯅ ꯇꯨꯃꯤꯟ ꯂꯩꯊꯣꯛꯈ꯭ꯔꯦ ꯑꯩꯉꯣꯟꯗ ꯇꯥꯏꯅꯔꯒ꯫ ꯃꯥꯗꯤ ꯇꯨꯃꯤꯟ ꯂꯩꯊꯣꯛꯈ꯭ꯔꯦ, ꯑꯩꯅꯁꯨ ꯏꯌꯥꯝꯕꯅꯤꯅ ꯍꯥꯏ ꯉꯝꯗ꯭ꯔꯦ꯫ ꯑꯗꯨꯅ ꯑꯩꯅꯗꯤ ꯑꯩ ꯃꯤꯡꯗ ꯇꯧꯔꯕꯅꯤꯅ, ꯑꯩ ꯃꯤꯡ ꯁꯤꯖꯤꯟꯅꯔ ꯃꯥꯅ ꯑꯩ ꯁꯥꯏꯟ ꯅꯨꯡ ꯇꯧꯗꯅ ꯇꯧꯔꯕꯅꯤꯅ, ꯑꯩꯉꯣꯟꯗ ꯄꯨꯂꯤꯁꯅ ꯐꯥꯔꯕꯅꯤꯅ, ꯃꯇꯝ ꯊꯥꯔꯛꯑꯕꯅꯤꯅ ꯑꯩꯗꯤ ꯀꯤꯔꯦ, ꯂꯩ ꯌꯥꯗ꯭ꯔꯦ, ꯇꯨꯝ ꯌꯥꯗ꯭ꯔꯦ꯫ ꯑꯗꯨꯅ ꯑꯩ ꯀꯤꯗꯅꯤ ꯌꯣꯟꯊꯣꯛꯄꯅꯦꯅ ꯋꯥ ꯃꯆꯦꯠ ꯑꯝꯇ ꯉꯥꯡꯉꯝꯗꯅꯅꯦ, ꯃꯣꯏ ꯍꯧꯖꯤꯛꯀꯤ ꯕꯕꯥꯆꯧꯒꯤ ꯃꯆꯥꯅꯨꯄꯥꯁꯦ ꯊꯣꯛꯈꯤ ꯍꯥꯏꯌꯦꯕ꯫ ꯑꯗꯩ ꯃꯣꯏ ꯕꯕꯥꯁꯤꯗꯤ ꯑꯗꯨꯝ ꯑꯗꯨꯃ ꯁꯤꯜꯂꯨꯔꯕꯅꯤꯅ ꯃꯥꯅ ꯁꯨꯔ ꯅꯣꯝꯃꯒꯅꯦ, ꯀꯣꯏꯆꯦꯟ ꯆꯦꯜꯂ ꯆꯥꯔꯝꯕꯁꯤꯁꯨ ꯁꯨ ꯅꯣꯝꯕ ꯉꯝꯗ꯭ꯔꯦꯗꯅ꯫ ꯑꯗꯨ ꯃꯃꯥꯁꯤꯅ ꯑꯣꯏꯅ ꯁꯨ ꯅꯣꯝꯃ ꯆꯥꯔꯦꯕꯀꯣ꯫ ꯑꯗꯩ ꯃꯣꯏꯁꯦ ꯈꯔ ꯂꯩꯔꯒ ꯀꯥꯡꯍꯧ ꯕꯣꯔꯥ, ꯆꯥ ꯅꯨꯡ ꯌꯣꯟꯕ ꯍꯣꯇꯦꯜ, ꯑꯌꯨꯛꯇꯅ ꯇꯟ ꯅꯨꯡ ꯌꯥꯎꯕ ꯑꯃ ꯐꯝꯁꯤ, ꯏꯃꯨꯡ ꯃꯅꯨꯡ ꯆꯔꯥꯐꯥꯎꯗꯤ ꯍꯦꯟꯗꯅꯕꯅ ꯐꯝꯃꯦꯕ꯫ ꯑꯗꯩ ꯃꯆꯥꯅꯨꯄꯤ ꯍꯣꯏ ꯀꯩ ꯍꯣꯏꯁꯤꯁꯨ ꯂꯣꯏ ꯌꯥꯎꯔꯦ꯫ ꯍꯧꯖꯤꯛꯀꯤ ꯃꯆꯥꯅꯨꯄꯤꯁꯤ ꯃꯥꯁꯨ ꯀꯥꯡꯍꯧ ꯕꯣꯔꯥ ꯄꯨꯊꯣꯛꯄ, ꯆꯥ ꯅꯨꯡ ꯂꯣꯟꯈꯠꯄ ꯑꯃ ꯑꯗꯨꯝ ꯃꯃꯥ ꯍꯣꯏ ꯃꯇꯦꯡꯁꯦ ꯄꯥꯡꯉ ꯌꯥꯎꯔꯦ꯫ ꯃꯃꯥꯅꯒ ꯍꯦꯛ ꯆꯥꯛꯈꯨꯝ ꯆꯪꯗꯕ ꯃꯇꯝ, ꯃꯣꯏꯅꯒ ꯑꯗꯨꯝ ꯑꯌꯥꯝꯕ ꯍꯧꯗꯅ ꯈꯣꯠꯇꯅ ꯐꯝꯃꯦꯕꯀꯣ꯫ ꯑꯗꯨꯃꯥꯏꯅ ꯁꯨꯝ ꯇꯧꯕꯁꯤꯗ, ꯏꯍꯥꯟ ꯍꯥꯟꯕꯗ ꯃꯥꯅ ꯌꯥꯝ ꯑꯉꯥꯡ ꯑꯣꯏꯔꯤꯉꯩ, ꯃꯥꯒꯤ ꯀ꯭ꯂꯥꯁ 9 ꯁ꯭ꯋꯥꯏꯁꯤꯗ ꯅꯨꯄꯥ ꯑꯃꯈꯛ ꯃꯥꯒ ꯅꯨꯡꯁꯤꯅꯕꯖꯥꯠꯅꯤ꯫ ꯅꯨꯄꯥꯁꯤ ꯌꯥꯝ ꯐꯖꯅ ꯅꯨꯡꯁꯤꯅꯩ ꯍꯥꯏ꯫ ꯑꯗꯨꯒ ꯅꯨꯄꯥꯁꯤꯅꯁꯨ ꯌꯥꯝ ꯄꯥꯝꯖꯕ, ꯃꯥꯁꯨ ꯌꯥꯝ ꯅꯨꯡꯁꯤꯖꯕ, ꯑꯗꯨꯃꯥꯏꯅ ꯑꯗꯨꯝ ꯂꯥꯛꯇꯅ, ꯑꯗꯩ ꯃꯥꯁꯨ ꯀꯥꯡꯍꯧ ꯕꯣꯔꯥ ꯄꯨꯊꯣꯛꯑ ꯄꯤꯗꯅ, ꯅꯨꯄꯥꯗꯨꯗꯤ ꯍꯣꯇꯦꯜꯗꯗꯤ ꯁꯨꯡꯆꯪ ꯆꯪꯉꯛꯇꯕ, ꯏꯀꯥꯏꯗꯅ꯫ ꯑꯗꯨꯒ ꯃꯥꯅ ꯑꯗꯨꯝ ꯄꯨꯊꯣꯛꯑ ꯄꯤꯕ, ꯑꯗꯩ ꯅꯨꯄꯥꯗꯨꯅ ꯆꯤꯊꯤꯒ ꯍꯦꯛ ꯄꯤꯔꯝꯕ, ꯃꯥꯅꯁꯨ ꯃꯥꯏ ꯄꯤꯖꯅꯤꯡꯕ ꯑꯆꯥꯄꯣꯠꯁꯦ ꯍꯦꯛ ꯄꯤꯔꯝꯕ ꯇꯧꯔꯒ ꯃꯕꯥꯏꯅꯤꯁꯦ ꯉꯥꯛꯇꯪ ꯅꯨꯡꯗꯥꯡꯋꯥꯏꯔꯝꯁꯦ ꯂꯥꯛꯑ ꯐꯠ ꯐꯠꯀ ꯎꯅꯔꯒ ꯌꯥꯝ ꯅꯨꯡꯁꯤꯅꯖꯕꯗꯣ, ꯑꯗꯨꯃꯥꯏꯅ ꯁꯨꯝ ꯂꯣꯏꯅꯔꯛꯄ, ꯃꯥꯅꯁꯨ ꯑꯗꯨꯝ ꯂꯩꯒꯦ ꯈꯟꯖꯕ꯫ ꯑꯗꯨꯒ ꯌꯥꯝ ꯊꯥꯖꯗꯅ ꯅꯨꯄꯥꯁꯦ ꯃꯄꯥꯟ ꯂꯝꯗ ꯃꯥ ꯂꯥꯏꯔꯤꯛ ꯇꯝꯕ ꯆꯪꯒꯗꯕ꯫ ꯑꯗꯨ ꯆꯪꯒꯗꯕꯁꯤꯗ ꯃꯥꯅ ꯀꯩꯅꯣ, "ꯅꯪꯁꯦ ꯊꯥꯖꯗꯦ, ꯔꯤꯂꯦꯁꯟ ꯊꯝꯅꯁꯦ ꯏꯕꯥꯅꯤ, ꯑꯩꯒꯤ ꯑꯣꯏꯔꯦꯅ ꯈꯪꯉ ꯆꯪꯈꯤꯒꯦꯅ" ꯍꯥꯏꯕ꯫ ꯃꯥꯅ ꯌꯥꯗ꯭ꯔꯦꯕ꯫ "ꯑꯦ, ꯑꯩꯗꯤ ꯑꯗꯨꯝꯕꯗꯤ ꯑꯩ ꯁꯨꯡꯉꯝ ꯉꯝꯃꯣꯏ꯫ ꯅꯪꯅ ꯆꯪꯈ꯭ꯔꯒ ꯅꯪ ꯋꯥꯈꯜ ꯍꯣꯡꯈꯤꯅꯤ ꯍꯥꯏꯕꯁꯨ ꯈꯪꯗꯦ, ꯑꯗꯨꯅ ꯑꯩꯗꯤ ꯑꯗꯨꯗꯤ ꯁꯨꯡꯉꯝ ꯉꯝꯃꯣꯏ, ꯑꯩꯉꯣꯟꯗ ꯍꯥꯏꯔꯛꯀꯅꯨꯅ" ꯃꯥꯅ ꯍꯥꯏꯕꯁꯤꯗ ꯑꯩꯈꯣꯏꯒꯤ ꯈꯠꯅꯔꯦ꯫ ꯑꯗꯨꯒꯤ ꯃꯕꯥꯅꯤꯁꯦ ꯃꯔꯩ ꯇꯧꯅꯔꯦꯕ꯫ ꯑꯗꯩ ꯅꯨꯄꯥꯁꯤꯅ ꯅꯨꯡꯗꯥꯡꯋꯥꯏꯔꯝꯁꯤꯗ ꯂꯥꯛꯁꯜꯂꯒ, "ꯑꯩ ꯂꯥꯛꯑꯦ, ꯅꯪ ꯊꯣꯛꯂꯛꯑꯣ, ꯊꯣꯛꯂꯛꯑꯣ, ꯊꯣꯛꯂꯛꯑꯣꯅ, ꯑꯩ ꯏꯀꯥꯏꯕ ꯄꯤꯒꯅꯣꯅ꯫ ꯑꯗꯩꯗꯤ ꯑꯩꯗꯤ ꯅꯪꯁꯦ ꯑꯩꯒꯤꯅꯤ ꯍꯥꯏꯕ, ꯑꯩꯒꯤꯅꯤ ꯍꯥꯏꯕ ꯑꯔꯦꯞꯄ ꯊꯝꯃꯝꯃꯒ ꯑꯩ ꯆꯪꯒꯅꯤ, ꯅꯠꯇ꯭ꯔꯗꯤ ꯑꯩ ꯆꯪꯉꯣꯏ꯫ ꯅꯪ ꯅꯨꯄꯥ ꯑꯇꯣꯞꯄ ꯀꯣꯏꯔꯝꯒꯅꯤ, ꯑꯗꯨ ꯇꯧꯔꯝꯒꯅꯤ ꯑꯗ ꯅꯨꯃꯤꯠꯁꯦ ꯃꯥꯅ ꯑꯗꯨꯝ ꯊꯣꯛꯇ꯭ꯔꯦꯕꯀꯣ꯫ ꯑꯗꯨ ꯊꯣꯛꯈꯤꯗꯕꯗꯩ ꯁꯥꯎꯅꯗꯅ ꯃꯕꯥꯅꯤꯁꯦ ꯑꯗꯨꯝ ꯀꯥꯏꯅꯈ꯭ꯔꯦꯕ꯫ ꯀꯥꯏꯅꯈ꯭ꯔꯦ꯫ ꯑꯗꯨꯒ ꯃꯥꯁꯨ ꯀꯔꯤꯝ ꯈꯟꯗ꯭ꯔꯦ꯫ ꯃꯥꯁꯦ ꯑꯁ ꯑꯗꯨꯒꯤ ꯋꯥꯈꯜꯅ ꯌꯥꯝ ꯅꯨꯡꯉꯥꯏꯇꯅ ꯃꯥꯁꯦ ꯋꯥꯈꯜꯁꯤꯅ ꯑꯗꯨꯝ ꯈꯟꯗꯅ ꯅꯨꯡꯁꯤꯈꯤꯕ ꯃꯤ ꯑꯃ ꯍꯥꯏꯕꯁꯦ ꯍꯣꯏ꯫ ꯈꯨꯗꯛꯇ ꯍꯦꯛꯇ ꯀꯥꯎꯕ ꯉꯝꯕ ꯅꯠꯇꯦꯕ꯫ ꯍꯣꯏ, ꯍꯣꯏ꯫ ꯃꯥꯅꯁꯨ ꯂꯩꯒꯦ ꯈꯟꯖꯔꯒ, ꯑꯗꯣ ꯃꯥꯗꯤ ꯑꯗꯨꯃꯥꯏꯃꯛ ꯏꯖꯠꯀ ꯄꯤꯊꯣꯛꯑꯒ ꯃꯌꯨꯝꯗ ꯃꯃꯥ ꯃꯄꯥꯒꯤ ꯃꯃꯥꯡꯗ, ꯃꯃꯥ ꯃꯄꯥꯅꯗꯤ ꯈꯪꯕ ꯅꯠꯇꯦ, ꯑꯗꯨꯒ ꯑꯃꯥꯡꯕ ꯍꯛꯆꯥꯡ ꯑꯣꯏꯅꯒ ꯂꯩꯕꯗꯣ ꯃꯥꯅ ꯌꯥꯝ ꯄꯥꯝꯖꯗꯕ ꯍꯥꯏꯇꯥꯔꯦꯅꯦꯀꯣ꯫ ꯍꯣꯏ꯫ ꯑꯗꯣ ꯆꯦꯟꯕ ꯅꯨꯃꯤꯠꯇ ꯁꯤꯟꯅꯒꯦ ꯍꯥꯏꯖꯕꯅꯦꯕ ꯃꯥꯅ꯫ ꯑꯗꯣ ꯅꯪ ꯑꯗꯨꯕꯨ ꯍꯦꯛ ꯌꯥꯗꯕ, ꯅꯪ ꯑꯩꯕꯨ ꯊꯥꯖꯗꯕ, ꯅꯪꯅ ꯑꯗꯨꯒꯨꯝꯕꯗꯣ ꯄꯥꯝꯕ, ꯅꯪꯅ ꯑꯗꯨꯒꯨꯝꯕꯒꯤ ꯃꯍꯥꯎꯗꯣ ꯈꯪꯈ꯭ꯔꯒ ꯅꯪꯅ ꯑꯇꯣꯞꯄ ꯅꯨꯄꯤꯗ ꯅꯪ ꯑꯥꯗ ꯂꯩꯈꯤꯗꯣꯏꯃꯤꯅ, ꯑꯗꯨꯃꯥꯏꯅ ꯁꯨꯝ ꯇꯧꯈ꯭ꯔꯒꯗꯤ ꯑꯩꯒꯤ ꯄꯨꯟꯁꯤꯅ ꯀꯩ ꯑꯣꯏꯍꯧꯅꯤ? ꯅꯪꯒ ꯑꯩꯒꯁꯦ ꯂꯩꯁꯥꯕꯤ ꯄꯥꯈꯪꯅꯤ, ꯊꯨꯡꯅꯅꯤ ꯍꯥꯏꯕꯁꯨ ꯉꯝꯕꯁꯨ ꯅꯠꯇꯦ꯫ ꯑꯗꯨꯅ ꯅꯨꯄꯤꯁꯤꯅ ꯑꯃꯨꯛ ꯈꯟꯖꯕ, ꯑꯗꯨꯒꯤ ꯃꯥꯁꯨ ꯑꯗꯨꯝ ꯈꯜꯂꯒ ꯀꯞꯄꯒ ꯂꯦꯟꯖꯕ꯫ ꯊꯥ 5-6ꯁꯦ ꯌꯥꯝ ꯋꯥꯅ ꯃꯥꯁꯦ ꯈꯥꯡꯉ ꯈꯥꯡꯉ ꯀꯞꯄꯒ ꯍꯣꯇꯦꯜꯒꯤ ꯊꯕꯛ ꯈꯔ ꯇꯧꯁꯟ, ꯐꯤ ꯈꯔ ꯁꯥꯖꯟ, ꯑꯗꯨꯃꯥꯏꯅ ꯇꯧꯔ ꯇꯧꯔ ꯃꯥꯁꯦ ꯀꯩꯅꯣ, ꯃꯥꯁꯨ 11, 12ꯁꯦ ꯑꯃꯨꯛ ꯇꯝ ꯇꯧꯔꯒ ꯃꯥꯁꯦ ꯂꯩꯖꯔꯦꯕ꯫ ꯑꯗꯩ ꯑꯃꯨꯛ ꯃꯥꯁꯦ ꯂꯥꯏꯔꯤꯛꯁꯦ ꯈꯔ ꯍꯩ꯫ ꯑꯗꯨꯀꯥꯟꯗ ꯃꯥꯁꯦ ꯑꯃꯨꯛ ꯃꯣꯏꯒꯤ ꯌꯨꯝ ꯑꯃꯅ, ꯏꯃꯨꯡ ꯑꯃꯅ ꯑꯉꯥꯡ ꯂꯧꯕꯒꯤ ꯍꯦꯜꯄꯔ ꯀꯧꯕ꯫ ꯑꯗꯨꯗ ꯃꯣꯏ ꯑꯗꯨꯗꯒꯤ ꯑꯩꯈꯣꯏ ꯏꯝꯐꯥꯜ ꯑꯦꯔꯤꯌꯥꯗ ꯍꯣꯡꯒꯠꯈꯤꯕ꯫ ꯑꯗꯨꯒꯤ ꯃꯇꯝ ꯈꯔ ꯂꯩꯌꯨ ꯍꯥꯏꯕꯗ ꯃꯥꯁꯨ ꯂꯥꯏꯔꯤꯛꯁꯦ ꯇꯝꯊꯕ ꯉꯝꯅꯕ ꯑꯗꯨꯒꯤ ꯄꯩꯁꯥꯗꯨꯅꯅ ꯃꯥꯁꯦ ꯆꯍꯤ ꯑꯃꯒ ꯃꯣꯏ ꯑꯗꯨꯗ ꯂꯩꯔꯨꯏ ꯍꯥꯏꯌꯦꯕ꯫ ꯂꯩꯔꯒ ꯑꯗꯨꯝ ꯑꯗꯨꯗꯩ ꯀꯣꯂꯦꯖ ꯂꯥꯛꯄ꯫ ꯑꯗꯨꯃꯥꯏꯅ ꯃꯥꯁꯦ ꯃꯤꯒꯤ ꯍꯦꯜꯄꯔ ꯐꯥꯎ ꯂꯩꯁꯥꯕꯤ ꯃꯥꯅ ꯃꯤꯒꯤ ꯂꯨꯈꯥꯛ ꯆꯒꯨꯝ ꯁꯦꯡꯕ, ꯃꯣꯏ ꯑꯉꯥꯡ ꯂꯧꯗꯅ ꯏꯃꯨꯡ ꯃꯅꯨꯡ ꯍꯣꯠꯅꯗꯅ ꯑꯣꯏꯔꯨꯔꯤꯅꯦꯕ꯫ ꯃꯃꯥ ꯃꯄꯥꯒꯤ ꯃꯇꯦꯡ ꯈꯔꯗꯪ ꯄꯥꯡꯖꯔꯗꯤꯅ꯫ ꯑꯗꯩ ꯑꯃꯨꯛ ꯃꯥꯁꯨ 12ꯅꯤꯅ ꯈꯤꯇꯪ ꯀꯟꯅ ꯍꯣꯠꯅꯔꯒꯦ ꯍꯥꯏꯅ ꯑꯃꯨꯛ ꯌꯨꯝꯗ ꯑꯃꯨꯛ 12ꯁꯤꯗꯗꯤ ꯍꯜꯂꯛꯑꯦꯀꯣ꯫ ꯑꯗꯨ ꯍꯜꯂꯛꯑꯀꯥꯟꯗ ꯍꯣꯇꯦꯜ ꯑꯗꯨꯝ ꯐꯝꯕ ꯈꯣꯠꯄ ꯌꯥꯎꯕꯁꯤꯗ ꯅꯨꯄꯥ ꯑꯃꯈꯛ ꯃꯉꯣꯟꯗꯒꯤ ꯈꯔ ꯆꯍꯤ 7-8 ꯍꯟꯒꯅꯤꯀꯣ꯫ ꯁꯤꯁꯦ ꯑꯗꯨꯝ ꯍꯣꯇꯦꯜꯁꯤꯗ ꯂꯥꯛꯄ꯫ ꯆꯥ ꯕꯣꯔꯥ ꯆꯥꯕ ꯂꯥꯛꯄꯁꯦ ꯃꯥꯁꯦ ꯎꯈꯤꯕ꯫ ꯑꯗꯩ ꯃꯥꯅꯒ ꯆꯥ ꯂꯣꯟꯗꯅ ꯕꯣꯔꯥ ꯍꯧꯗꯅ ꯄꯨꯊꯣꯔꯛꯇꯅꯒ ꯇꯧꯕꯗꯣ ꯂꯩꯁꯥꯕꯤ ꯃꯆꯥ ꯃꯥꯅꯀꯣ꯫ ꯑꯗꯨ ꯃꯥꯅ ꯌꯥꯝ ꯅꯨꯡꯁꯤꯖꯔꯨꯔꯕ ꯅꯨꯄꯥꯁꯤꯅ꯫ ꯑꯗꯨꯁꯨ ꯀꯩꯅꯣꯁꯦ, ꯃꯥꯅ ꯑꯩꯈꯣꯏꯒꯤ ꯆꯥꯁꯦ ꯄꯤꯕ ꯆꯪꯕꯁꯤꯗ, ꯆꯥꯁꯦ ꯄꯤꯕ ꯆꯪꯕꯁꯤꯗꯅꯦ, ꯑꯗꯩ ꯕꯣꯔꯥ ꯑꯝꯇꯒ ꯄꯤꯕꯤꯔꯛꯑꯣ ꯍꯥꯏ, ꯕꯣꯔꯥ ꯑꯃꯨꯛ ꯂꯧꯕ ꯆꯪꯕꯁꯤꯗ, ꯆꯥꯁꯤꯗꯤ ꯂꯣꯏꯔꯦ, ꯑꯗꯨꯝ ꯀꯞꯁꯦ ꯄꯥꯏꯁꯟꯕꯤꯈ꯭ꯔꯣ, ꯆꯥ ꯒ꯭ꯂꯥꯁꯁꯦꯅ ꯄꯤꯁꯜꯂꯛꯄꯁꯤꯗ ꯑꯩꯈꯣꯏꯒꯤ ꯆꯦ ꯃꯆꯦꯠ ꯑꯃ ꯍꯥꯞꯄꯛꯇꯣꯏꯅꯦꯌꯦ ꯄ꯭ꯂꯦꯠꯇꯨꯗ꯫ ꯐꯣꯟ ꯅꯝꯕꯔ ꯄꯤꯌꯨꯅꯀꯣ꯫ ꯑꯗꯩ ꯃꯥꯅ ꯑꯃꯨꯛ ꯎꯒꯤꯅꯦꯅ ꯁꯠ ꯍꯥꯞꯆꯜꯂꯦꯌꯦ꯫ ꯑꯗꯨꯒ ꯃꯣꯏꯒꯤ ꯍꯣꯇꯦꯜꯒꯤ ꯃꯅꯤꯡꯗ ꯊꯣꯛꯑ ꯁꯠ ꯂꯥꯎ ꯄꯥꯔꯦꯌꯦ꯫ ꯑꯗꯩ ꯃꯥꯅ ꯑꯃꯨꯛ ꯐꯣꯟ ꯄꯥꯏꯗꯦꯅ ꯑꯃꯨꯛ ꯏꯔꯦꯗꯅ꯫ ꯑꯗꯨꯒ ꯕꯣꯔꯥ ꯄꯤꯕꯗ ꯄ꯭ꯂꯦꯠꯇꯨꯗ ꯁꯨꯃꯥꯏꯅ ꯑꯃꯨꯛ ꯃꯈꯥꯗ ꯅꯜꯂ ꯊꯝꯃꯝꯃꯦꯌꯦꯀꯣ꯫ ꯑꯗꯩ ꯑꯃꯨꯛ ꯅꯨꯄꯥꯁꯤꯅ ꯑꯃꯨꯛ, "ꯑꯩ ꯅꯪ ꯌꯥꯝ ꯅꯨꯡꯁꯤꯌꯦꯅ" ꯑꯗꯨꯃꯥꯏꯅ ꯁꯨꯝ ꯅꯣꯡ ꯅꯣꯡꯃꯒꯤ ꯅꯨꯡꯇꯤꯒꯤ ꯂꯥꯛꯑꯒꯀꯣ, ꯃꯥꯁꯦ ꯃꯥꯅ ꯇꯧꯕ ꯃꯑꯣꯡ ꯃꯇꯧ ꯑꯗꯨꯝ ꯌꯦꯡꯗꯅ ꯑꯗꯨꯃꯥꯏꯅ ꯑꯗꯨꯝ, ꯍꯣꯇꯦꯜ ꯐꯝꯃꯤꯕ ꯑꯩꯕꯨ ꯂꯥꯏꯔꯔꯁꯨ ꯃꯥꯅ ꯄꯥꯝꯖꯕ ꯅꯨꯡꯁꯤꯕꯅ, ꯅꯨꯄꯥꯁꯦ ꯃꯁꯥ ꯃꯎꯒ ꯌꯥꯝ ꯅꯥꯟꯕ, ꯑꯗꯨ ꯃꯥꯏ ꯄꯩꯁꯥ ꯅꯨꯡꯁꯥ ꯊꯥꯗꯣꯛꯏ, ꯑꯗꯨꯒꯤ ꯀꯂꯦꯛꯁꯟ ꯆꯠꯂꯤ, ꯕꯦꯡꯀꯤ ꯊꯕꯛ ꯇꯧꯏ, ꯄ꯭ꯔꯥꯏꯚꯦꯠ ꯕꯦꯡ ꯑꯃꯒꯤꯅ ꯍꯥꯏꯕ꯫ ꯑꯗꯨꯒꯤ ꯑꯗꯨꯝ ꯅꯨꯡꯇꯤꯒꯤ ꯆꯠꯂꯕꯅꯤꯅ ꯂꯝꯕꯤ ꯑꯣꯏꯕꯅꯤꯅ ꯑꯗꯨꯝ ꯆꯪꯉꯛꯄꯗꯨꯅꯦꯕ꯫ ꯑꯗꯒꯤ ꯑꯃꯨꯛ ꯑꯗꯨꯃꯥꯏꯅ ꯃꯥꯅꯁꯨ ꯅꯨꯡꯁꯤꯔꯦꯕꯀꯣ, ꯒ꯭ꯌꯥꯟꯁꯨ ꯇꯥꯏ, ꯑꯩꯉꯣꯟꯗꯩꯁꯨ ꯈꯔ ꯍꯜꯂꯦ ꯃꯥꯁꯦꯅ, ꯑꯗꯨꯃꯥꯏꯅ ꯃꯕꯥꯏꯅꯤ ꯅꯨꯡꯁꯤꯅꯔꯦ꯫ ꯑꯗꯩ ꯃꯥꯅ ꯐꯣꯟꯒꯁꯦ ꯂꯩꯔꯛꯇꯅ ꯄꯤꯔꯛꯇꯅ, ꯑꯗꯩ ꯑꯗꯨꯃꯥꯏꯅ ꯑꯗꯨꯝ ꯃꯕꯥꯅꯤꯁꯨ ꯅꯨꯡꯁꯤꯅꯔꯦꯀꯣ꯫ ꯑꯗꯨ ꯐꯖꯅ ꯅꯨꯡꯁꯤꯅꯔꯀꯥꯟꯗ ꯑꯗꯨ ꯑꯃꯨꯛ ꯃꯥꯅ ꯂꯩꯒꯦ ꯈꯟꯖꯔꯦꯕ꯫ ꯌꯥꯝ ꯊꯥꯖꯗꯅꯅꯦ, ꯑꯗꯨꯁꯨ ꯑꯩꯈꯣꯏꯒꯤ ꯆꯍꯤꯃꯨꯛꯁꯦ ꯅꯨꯡꯁꯤꯅꯔꯒꯀꯣ꯫ ꯍꯣꯏ, ꯍꯣꯏ꯫ ꯅꯨꯡꯁꯤꯕ ꯑꯃ ꯀꯥꯏꯅꯕꯒꯤ ꯋꯥꯕ ꯃꯇꯝ ꯈꯔ ꯀꯥꯎꯊꯣꯛꯅꯕ ꯍꯣꯠꯅꯕꯗ ꯋꯥꯕꯁꯤꯗꯤ ꯅꯨꯡꯁꯤꯕ ꯀꯥꯏꯅꯗꯕ ꯃꯤꯅꯗꯤ ꯈꯪꯉꯣꯏ, ꯀꯥꯏꯅꯕ ꯃꯤꯅꯅꯦꯕ ꯈꯪꯗꯣꯏꯁꯦ꯫ ꯑꯗꯨꯒꯤ ꯋꯥꯔꯒ ꯍꯣꯠꯅꯔꯛꯑꯒ ꯍꯧꯖꯤꯛꯀꯤ ꯅꯨꯄꯥꯁꯦ ꯑꯃꯨꯛ ꯊꯦꯡꯅꯔꯦꯅ ꯈꯔ ꯐꯔꯦꯅ ꯅꯨꯡꯁꯤꯅꯖꯔꯗꯅ ꯑꯗꯨꯗ ꯑꯃꯨꯛ ꯂꯩꯒꯦꯅ ꯈꯟꯖꯔꯀꯥꯟꯗ ꯑꯗꯨꯁꯨ ꯑꯃꯨꯛ ꯀꯔꯤꯝ ꯍꯥꯏꯗꯅꯅꯦ ꯐꯣꯟꯁꯦ ꯕ꯭ꯂꯣꯛ ꯄꯤꯔꯛꯄ꯫ ꯑꯗꯩ ꯂꯣꯏꯅꯃꯛ ꯋꯥꯆꯞ, ꯐꯦꯁꯕꯨꯛ, ꯑꯗꯒꯤ ꯂꯣꯏ ꯕ꯭ꯂꯣꯛ ꯄꯤꯔꯛꯑꯦ꯫ ꯑꯗꯨꯒ ꯑꯃꯨꯛ ꯀꯩꯅꯣ ꯇꯧꯔꯦ꯫ ꯕ꯭ꯂꯣꯛ ꯄꯤꯔꯛꯑꯒ ꯐꯣꯟ ꯅꯨꯡꯁꯦ ꯆꯠꯇ꯭ꯔꯦ꯫ ꯑꯗꯩ ꯃꯥꯁꯨ ꯏꯀꯥꯏꯗꯅ ꯇꯧꯗ꯭ꯔꯦꯕ꯫ ꯑꯃꯗꯩ ꯑꯃꯗꯩ ꯇꯧꯒꯗꯕꯁꯦ ꯀꯔꯤꯒꯤꯅꯣ ꯃꯥꯅ ꯕ꯭ꯂꯣꯛ ꯊꯝꯈ꯭ꯔꯤꯁꯦ ꯀꯔꯤꯒꯤꯅꯣ, ꯀꯔꯤꯒꯤꯅꯣ? ꯃꯥꯁꯦ ꯌꯥꯝꯗꯤ ꯅꯨꯡꯉꯥꯏꯇꯕ꯫ ꯃꯥꯁꯦ ꯋꯥꯈꯜꯅ ꯃꯪ ꯃꯪꯅꯅꯦ ꯂꯥꯛꯀꯗ꯭ꯔꯥ, ꯃꯥꯁꯦ ꯉꯁꯤ ꯍꯣꯇꯦꯜꯗ ꯂꯥꯛꯀꯗ꯭ꯔꯥꯅ ꯉꯥꯏꯔꯦꯕ꯫ ꯁꯨꯡꯂꯥꯛ ꯂꯥꯛꯈꯤꯗ꯭ꯔꯦ, ꯊꯥ 2-3 ꯐꯥꯔꯦꯕꯀꯣ꯫ ꯑꯗꯩꯗꯤ ꯃꯃꯥꯟꯅꯕꯤꯗ ꯃꯥꯅ ꯋꯥꯔꯤꯁꯦ ꯁꯥꯔꯦꯕ, "ꯑꯩ ꯌꯥꯝ ꯅꯨꯡꯉꯥꯏꯇꯦ ꯈꯣꯠꯇꯦ, ꯑꯗꯨꯃꯥꯏꯅ ꯇꯧꯏ ꯈꯣꯠꯂꯦꯅ"꯫ "ꯑꯦ, ꯅꯪ ꯍꯥꯟꯅ ꯍꯥꯏꯌꯨ ꯌꯥꯗ꯭ꯔꯥ ꯑꯗꯨꯗꯤ? ꯑꯩ ꯇꯧꯔ ꯍꯪꯒꯦ ꯀꯩꯅꯣ, ꯃꯔꯝꯗꯨꯗꯤ ꯈꯪꯗꯣꯛꯁꯤ ꯀꯩꯅꯣ? ꯃꯥ ꯍꯦꯛꯇ ꯂꯩꯊꯣꯛꯅꯤꯡꯉꯦ, ꯍꯦꯛꯇ ꯂꯩꯊꯣꯛ ꯌꯥꯕ꯭ꯔꯅꯦꯅ?" ꯑꯗꯩꯗꯤ ꯃꯃꯥꯟꯅꯕꯤꯗꯨꯅ ꯍꯪꯉꯦꯕ ꯐꯣꯟ ꯇꯧꯔꯒ ꯅꯨꯄꯥꯁꯤꯗ꯫ ꯑꯗꯨ ꯅꯨꯄꯥꯁꯤꯅ ꯍꯥꯏꯔꯛꯑꯕ, "ꯑꯁ, ꯃꯥꯗꯤ ꯌꯥꯝꯅ ꯑꯣꯛꯇꯕ ꯅꯨꯄꯤ ꯑꯣꯏ ꯂꯩꯔꯝꯃꯦ, ꯌꯥꯝ ꯅꯥꯇꯩ ꯆꯥꯗꯕ꯫ ꯑꯗꯣ ꯃꯥꯒ ꯍꯦꯛ ꯀꯣꯏꯅꯔꯝꯃꯤꯕ ꯅꯨꯄꯥꯗꯣ ꯑꯩꯒꯤ ꯍꯦꯛ ꯏꯃꯥꯒꯤ ꯃꯅꯥꯎꯅꯨꯄꯤꯒꯤ ꯃꯆꯥꯅꯤ꯫ ꯑꯗꯨꯒꯤ ꯃꯥꯏ ꯃꯃꯥꯒ ꯑꯩ ꯃꯥꯒ ꯄꯣꯛꯃꯤꯟꯅꯕꯅꯦ꯫ ꯑꯗꯨꯅ ꯑꯩꯈꯣꯏ ꯏꯟꯗꯣꯝꯆꯥꯗꯨꯅ ꯂꯣꯏ ꯍꯥꯏꯔꯛꯑꯦ꯫ ꯑꯗꯨꯅ ꯌꯥꯝ ꯅꯥꯇꯩ ꯆꯥꯗꯕ ꯅꯨꯄꯤꯅꯦ ꯍꯥꯏ꯫ ꯑꯩꯈꯣꯏ ꯏꯅꯥꯎꯅꯨꯄꯥꯒꯁꯨ ꯁꯨꯝ ꯅꯛꯅ ꯃꯔꯤ ꯊꯝꯗꯅ ꯈꯣꯠꯇꯅ ꯌꯥꯝ ꯐꯖꯅ ꯅꯨꯡꯁꯤꯅꯔꯦ ꯍꯥꯏ꯫ ꯑꯗꯨꯒ ꯃꯥꯅ ꯂꯩꯊꯣꯛꯈꯤꯕꯅꯦ ꯍꯥꯏ꯫ ꯑꯗꯨꯗꯨꯅ ꯑꯩꯅ ꯃꯥ ꯂꯧꯕꯗ ꯅꯨꯡꯉꯥꯏꯔꯔꯣꯏ, ꯑꯗꯨꯒꯤ ꯑꯩ ꯍꯪꯒꯣꯏꯗꯅ ꯃꯥꯁꯦ, ꯑꯩ ꯁꯨꯝ ꯏꯅꯥꯎꯅꯨꯄꯥꯒꯐꯥꯎ ꯔꯤꯂꯦꯁꯟ ꯃꯌꯥꯝ ꯊꯝꯈ꯭ꯔꯦ ꯍꯥꯏꯕꯅꯤꯅ ꯑꯩ ꯇꯨꯀꯠꯆꯗꯅ ꯍꯪꯒꯣꯏꯗꯅ ꯑꯗꯨꯝ ꯂꯥꯞꯊꯣꯛꯑꯕꯅꯤ꯫ ꯃꯥꯏ ꯃꯁꯛ ꯑꯩ ꯁꯨꯛꯌꯦꯡ ꯌꯦꯡꯅꯤꯡꯗ꯭ꯔꯦ꯫ ꯑꯩ ꯌꯥꯝ ꯍꯪꯒꯣꯏꯔꯦ, ꯌꯥꯝ ꯍꯩꯅꯗ꯭ꯔꯦ꯫ ꯑꯩꯗꯤ ꯂꯩꯁꯥꯕꯤꯅꯦꯅ ꯈꯟꯖꯕꯅꯦꯅ ꯍꯥꯏꯔꯛꯑꯕ꯫ ꯑꯁ, ꯃꯥꯁꯦ ꯌꯥꯝ ꯊꯤꯅ ꯅꯨꯡꯉꯥꯏꯇꯕꯀꯣ꯫ ꯑꯣ, ꯅꯨꯄꯥ ꯍꯥꯏꯁꯤꯗꯤ ꯏꯖꯠ ꯁꯣꯛꯀꯦ ꯍꯥꯏꯕꯗ ꯌꯥꯗꯕꯩꯁꯨ ꯁꯨꯃꯥꯏꯅ ꯑꯩꯅ ꯏꯖꯠ ꯁꯣꯛꯈ꯭ꯔꯕ ꯅꯨꯄꯤꯅꯤ, ꯃꯥꯗꯤ ꯑꯩꯅ ꯍꯨꯟꯗꯣꯛꯄꯤꯔꯝꯃꯕꯅꯤꯅ ꯑꯃꯨꯛ ꯁꯟꯗꯣꯛꯅꯕ ꯑꯣꯏꯔꯦꯀꯣꯅ ꯃꯥꯁꯦ ꯅꯨꯃꯤꯠꯇꯨꯗ ꯈꯪꯕ꯫ ꯑꯗꯨ ꯌꯥꯝ ꯊꯤꯅ ꯅꯪꯅ ꯑꯩꯉꯣꯟꯗ ꯂꯩꯊꯣꯛꯈꯤꯕꯗꯨꯗꯤꯅꯀꯣ꯫ ꯑꯗꯩ ꯃꯥꯅ ꯃꯁꯤꯗꯤꯅ ꯃꯥꯅꯁꯨ ꯍꯥꯏꯗꯗꯤ ꯍꯥꯏꯔꯝꯒꯦ, ꯑꯩꯕꯨꯗꯤ ꯌꯥꯝ ꯊꯤꯅ ꯂꯥꯟꯅ ꯈꯟꯕꯗꯤꯅ ꯃꯃꯥꯟꯅꯕꯤꯗꯣ ꯑꯃꯨꯛ ꯍꯥꯏꯍꯜꯂꯦꯌꯦꯀꯣ꯫ ꯃꯥꯅ ꯆꯠꯂꯝꯗꯥꯏꯗ ꯑꯗꯨꯃꯥꯏꯅ ꯍꯥꯏꯔꯛꯄꯅꯤ, ꯅꯛꯅꯕ ꯔꯤꯂꯦꯁꯟ ꯊꯝꯁꯦꯅ, ꯑꯗ ꯃꯥꯅ ꯁꯨꯡꯌꯥ ꯌꯥꯈꯤꯗꯦ꯫ ꯌꯥꯗꯕꯗꯩ ꯇꯣꯛꯅꯈꯤꯕꯅꯤ, ꯑꯗꯨ ꯌꯥꯗꯦ, ꯃꯥꯏ ꯃꯃꯥꯏ ꯉꯥꯛꯇꯦꯅ ꯇꯣꯛꯅꯈꯤꯕꯅꯤ꯫ ꯆꯠꯂꯝꯗꯥꯏ ꯅꯨꯃꯤꯠꯇꯨꯗ ꯍꯌꯦꯡꯅꯦ ꯍꯥꯏꯕꯗ ꯅꯨꯡꯗꯥꯡ ꯎꯅꯁꯦ ꯍꯥꯏꯕꯗ ꯌꯥꯗꯕꯗꯒꯤ ꯅꯪ ꯏꯖꯠ ꯁꯣꯛꯑꯝꯗꯅꯗꯤ ꯑꯩꯒꯤ ꯅꯨꯄꯤ ꯑꯣꯏꯗꯅꯗꯤ ꯊꯝꯃꯝꯃꯔꯣꯏ, ꯑꯩꯒꯤ ꯅꯨꯄꯤ ꯑꯣꯏꯔ ꯊꯝꯃꯝꯅꯤ ꯍꯥꯏꯕꯗꯒꯤ ꯑꯩꯗꯤ ꯆꯦꯟꯕ ꯅꯨꯃꯤꯠꯇ ꯅꯪꯉꯣꯟꯗ ꯏꯖꯠ ꯁꯤꯟꯅꯅꯤ ꯍꯥꯏꯕꯗꯒꯤ ꯁꯥꯎꯅꯗꯅ ꯃꯕꯥꯅꯤꯁꯦ ꯀꯥꯏꯅꯈꯤꯕꯅꯤ꯫ ꯅꯪꯅ ꯁꯤ ꯑꯃꯈꯛꯇꯪꯗꯤ ꯁꯦꯡꯅ ꯈꯪꯉꯨ ꯑꯅ꯫ ꯑꯗꯨ ꯃꯃꯥꯍꯣꯏ ꯌꯥꯎꯅꯒ ꯑꯗꯨꯃꯥꯏꯅ ꯁꯟꯗꯣꯔꯛꯄꯗꯨꯗꯤ ꯃꯤꯒꯤ ꯂꯩꯁꯥꯕꯤꯅꯤ ꯃꯥꯁꯦ, ꯏꯖꯠ ꯌꯥꯝ ꯁꯣꯛꯏꯅ ꯍꯥꯏꯈꯤꯕ ꯃꯣꯏꯅꯁꯨꯀꯣ꯫ ꯑꯗꯩꯗꯤ ꯑꯃꯨꯛ ꯅꯨꯄꯥꯗꯨꯅꯗꯤ ꯑꯃꯨꯛ ꯃꯉꯣꯟꯗ ꯑꯃꯨꯛ ꯑꯗꯨꯃꯥꯏꯅ ꯍꯥꯏꯕꯗꯒꯤꯗꯤ ꯑꯃꯨꯛ ꯄꯥꯎ ꯐꯥꯎꯅꯒꯦ ꯈꯣꯠꯀꯦ ꯑꯝꯇꯪ ꯎꯅꯒꯦ ꯍꯥꯏꯔꯛꯑꯦꯕ꯫ ꯑꯗꯣ ꯃꯥꯅ ꯑꯃꯨꯛ ꯌꯥꯗ꯭ꯔꯦꯕ꯫ ꯂꯩꯕꯗ ꯅꯨꯡꯉꯥꯏꯔꯔꯣꯏꯅ ꯈꯜꯂꯦꯕꯀꯣ꯫ ꯍꯣꯏ, ꯃꯥꯅꯦ꯫ ꯃꯃꯥ ꯃꯄꯥ ꯄꯣꯛꯃꯤꯟꯅꯕ ꯑꯣꯏꯔꯝꯕꯅꯤꯅ꯫ ꯑꯗꯨꯃꯥꯏꯅ ꯅꯨꯄꯥ ꯑꯅꯤꯁꯤꯒꯤ ꯃꯥꯁꯦ ꯑꯃꯨꯛ ꯌꯥꯝ ꯅꯤꯡꯕ ꯀꯥꯏꯈꯤꯕ꯫ ꯑꯗꯩꯗꯤ ꯑꯀꯣꯟꯕꯗꯗꯤ ꯅꯨꯄꯥ ꯑꯃꯈꯛ ꯑꯃꯨꯛ ꯃꯃꯥꯟꯅꯕꯤꯈꯩꯅ, ꯃꯃꯥꯟꯅꯕꯤ ꯀꯣꯏꯕ ꯅꯨꯄꯥ ꯑꯃꯒ ꯂꯥꯛꯃꯤꯟꯅꯕꯗꯒꯤ ꯃꯉꯣꯟꯗ ꯄꯥꯝꯃꯦ ꯈꯣꯠꯂꯦ ꯍꯥꯏꯔꯛꯇꯅ, ꯑꯗꯨꯃꯗꯤ ꯌꯥꯝ ꯄꯥꯝꯅ ꯃꯣꯏ ꯏꯃꯨꯡ ꯃꯅꯨꯡ ꯌꯥꯎꯅ ꯌꯥꯝ ꯄꯥꯝꯅ, ꯅꯨꯄꯥꯗꯨꯁꯨ ꯈꯔ ꯁꯦꯅꯤꯌꯥꯔꯅꯤ, ꯃꯌꯨꯝ ꯄꯥꯟꯕꯁꯨ ꯃꯇꯝ ꯌꯥꯔꯕ꯫ ꯌꯥꯝ ꯄꯥꯝꯅ ꯑꯗꯨꯗꯤ ꯊꯥ 5-6ꯀ ꯀꯣꯏꯔꯒ ꯆꯦꯜꯂꯒ ꯃꯕꯥꯅꯤꯁꯦ ꯂꯧꯅꯔꯦꯕꯀꯣ꯫ ꯑꯗꯨ ꯂꯧꯅꯔꯒ ꯑꯗ ꯅꯨꯄꯥꯗꯨꯁꯨ ꯃꯥꯁꯦ ꯃꯥ ꯃꯁꯥꯒꯤ ꯄꯩꯁꯥ ꯅꯨꯡꯁꯥ ꯇꯥꯟꯕ, ꯃꯁꯥꯒꯤ ꯀꯜꯂꯤ, ꯃꯥꯏ ꯊꯕꯛ ꯑꯃ ꯆꯠꯆꯩ꯫ ꯑꯗꯩ ꯑꯗꯨꯃꯥꯏꯅ ꯇꯧꯔꯦ꯫ ꯑꯗꯣ ꯅꯨꯄꯤꯁꯤꯅ ꯑꯃꯨꯛ ꯃꯥꯁꯦ ꯃꯧ ꯑꯣꯏꯅ ꯌꯨꯝ ꯄꯥꯜꯂꯀꯥꯟꯁꯤꯗ ꯃꯥꯁꯦ ꯑꯃꯨꯛ ꯒ꯭ꯔꯦꯖꯨꯑꯦꯁꯟꯁꯦ ꯇꯝꯊꯣꯛꯑꯦꯕ꯫ ꯑꯩ ꯒ꯭ꯔꯦꯖꯨꯑꯦꯁꯟꯁꯦ ꯇꯝꯊꯣꯛꯀꯦ ꯍꯥꯏꯅ ꯑꯃꯨꯛ ꯇꯝꯊꯣꯛꯑꯦ ꯃꯥꯁꯦ꯫ ꯑꯗꯨ ꯇꯝꯊꯣꯛꯑꯒ ꯌꯥꯝ ꯋꯥꯅ ꯃꯥꯅ ꯏꯃꯨꯡ ꯃꯅꯨꯡꯒꯤ ꯊꯕꯛ ꯀꯩꯀꯩ ꯃꯌꯥꯝꯁꯦ, ꯃꯧ ꯑꯃ ꯑꯣꯏꯕꯒꯤ ꯙꯨꯞ ꯊꯥꯡꯃꯩ, ꯏꯃꯨꯡ ꯃꯥꯡꯒꯣꯟ ꯇꯩꯕ ꯁꯦꯡꯕ, ꯃꯣꯏ ꯁꯨꯃꯥꯡ ꯃꯥꯡꯒꯣꯟꯁꯨ ꯆꯥꯎꯋꯤ ꯍꯥꯏ꯫ ꯃꯅꯦꯝ ꯃꯀꯨꯒꯤ ꯂꯣꯏꯅ ꯆꯥꯛ ꯏꯁꯤꯡ, ꯖꯒꯠ ꯄꯨꯝꯅꯃꯛꯁꯦ ꯂꯣꯏꯔꯝꯃꯒ ꯃꯥꯁꯨ ꯆꯠꯄ꯫ ꯑꯗ ꯃꯥꯒꯤ ꯁ꯭ꯀꯨꯜꯁꯤꯅ ꯑꯃꯨꯛ ꯑꯌꯨꯛꯀꯤ ꯁ꯭ꯀꯨꯜ, ꯑꯗꯨꯁꯨ ꯄꯨꯡ 6ꯇꯩ ꯍꯧꯔꯒ ꯄꯨꯡ 12:30 ꯁ꯭ꯋꯥꯏꯗ ꯊꯥꯕꯤꯗꯣ꯫ ꯑꯗꯩꯗꯤ ꯃꯥꯁꯤꯅ 6ꯁꯤꯗꯒꯤ ꯆꯠꯀꯗꯣꯏꯅꯤꯅ ꯃꯥꯁꯦ ꯄꯨꯡ 3:30ꯗ ꯍꯧꯒꯠꯇꯗꯤ ꯅꯪꯗꯕ꯫ ꯑꯗꯨꯃꯥꯏꯅ ꯍꯧꯒꯠꯂꯒꯅꯦ ꯂꯣꯏꯅ ꯂꯣꯏꯔꯝꯃ ꯆꯠꯄ꯫ ꯑꯗꯣ ꯅꯨꯡꯗꯥꯡꯁꯦ ꯋꯥꯏ ꯇꯩꯊꯣꯛꯆꯒꯦ ꯍꯥꯏꯕꯁꯦ ꯃꯅꯦꯝꯕꯣꯛꯅꯅꯦ, ꯑꯌꯨꯛ ꯙꯨꯞ ꯊꯥꯕꯒꯤ ꯋꯥꯏ ꯅꯨꯡꯗꯥꯡ ꯊꯥꯕ ꯇꯩꯕ ꯑꯩꯗꯤ ꯅꯨꯡꯉꯥꯏꯇꯦ, ꯑꯌꯨꯛꯇ ꯁꯦꯡꯗꯣꯛꯑ ꯙꯨꯞ ꯊꯥꯕꯅ ꯍꯥꯏꯅꯕꯩ ꯋꯥꯅꯤꯅ ꯌꯥꯗꯕ꯫ ꯑꯗꯨꯅ ꯑꯌꯨꯛꯇꯨꯗ ꯂꯣꯏ ꯇꯩꯔꯒ ꯁꯤꯠꯂ ꯁꯦꯡꯉꯒ ꯑꯃꯨꯛ, ꯑꯗꯩ ꯙꯨꯞ ꯊꯥꯗ꯭ꯔꯤꯉꯩꯗꯅꯦ ꯆꯥꯛ ꯍꯥꯟꯅ ꯊꯣꯡꯒꯦ ꯍꯥꯏꯕꯁꯨ ꯌꯥꯗꯕ꯫ ꯙꯨꯞ ꯀꯠꯇ꯭ꯔꯤꯉꯩꯗ ꯆꯥꯛ ꯍꯥꯟꯅ ꯊꯣꯡ ꯌꯥꯗꯦꯅ ꯑꯩꯈꯣꯏꯒꯤ ꯆꯥꯛꯇꯣ ꯊꯥꯡꯒꯠꯂꯝꯃꯒ ꯃꯥꯅ ꯈꯜꯂꯤꯅ ꯆꯦꯟ ꯆꯦꯜꯂꯒ ꯙꯨꯞꯇꯣ ꯑꯃꯨꯛ ꯊꯥꯖꯕ ꯇꯧꯒꯦ ꯈꯟꯕꯗꯣ꯫ ꯑꯗꯩꯗꯤ ꯑꯃꯨꯛ ꯑꯗꯨ ꯂꯣꯏ ꯂꯣꯏꯔꯀꯥꯟꯗ ꯑꯃꯨꯛ ꯆꯥꯛꯁꯦ ꯊꯣꯡꯉꯅꯤꯗꯅ, ꯃꯅꯦꯝ ꯃꯀꯨꯒꯤ ꯆꯥꯁꯦ ꯑꯃꯨꯛ ꯂꯣꯏ ꯂꯣꯏꯔ ꯍꯩꯔꯝꯃꯅꯤ꯫ ꯆꯥꯛꯇꯨꯐꯧꯗꯤ ꯊꯤꯔꯝꯗꯦ, ꯃꯣꯏꯅ ꯊꯤꯔꯝꯒꯅꯣꯅ ꯏꯪꯒꯅꯦꯅꯀꯣ꯫ ꯑꯗꯨꯃꯥꯏꯅ ꯂꯣꯏ ꯊꯝꯃꯝꯃ ꯆꯠꯄ꯫ ꯑꯗꯩ ꯑꯃꯨꯛ ꯄꯨꯡ ꯇꯦꯛ ꯇꯦꯛꯑꯒ ꯁ꯭ꯀꯨꯜ ꯌꯧꯕ꯫ ꯑꯗꯩ ꯑꯃꯨꯛ ꯁ꯭ꯀꯨꯜ ꯆꯠꯂꯒ ꯑꯃꯨꯛ ꯄꯨꯡ 12, 12:30 ꯁꯨꯇꯤ ꯊꯥꯕꯗ ꯃꯌꯨꯝꯗ 1 ꯑꯗꯥꯏ ꯌꯧꯔꯛꯄ ꯒꯥꯔꯤ ꯃꯆꯥꯗ ꯆꯠꯄꯀꯣ꯫ ꯑꯗꯩꯗꯤ ꯑꯃꯨꯛꯁꯨ ꯀꯩꯅꯣꯁꯦ, ꯑꯩꯈꯣꯏꯒꯤ ꯁ꯭ꯀꯨꯜꯗꯩ ꯍꯜꯂꯛꯑꯒ ꯑꯃꯨꯛꯁꯨ ꯑꯩꯈꯣꯏꯒꯤ ꯀꯩꯅꯣ, ꯁ꯭ꯀꯨꯜ, ꯀꯩꯅꯣ, ꯃꯌꯨꯝꯒꯤ ꯊꯕꯛ ꯃꯌꯥꯝ, ꯀꯣꯜ ꯂꯤꯛ, ꯃꯅꯦꯝ ꯃꯀꯨꯅ ꯆꯥꯛ ꯆꯥꯔꯝꯕꯩ ꯂꯣꯏ ꯐꯦꯡꯉꯒ ꯉꯥꯛꯇꯪ ꯇꯤꯡꯊꯣꯛꯑꯒ ꯑꯃꯨꯛ ꯅꯨꯡꯗꯥꯡꯒꯤ ꯊꯕꯛ ꯑꯃꯨꯛ ꯍꯧꯕ꯫ ꯑꯗꯨꯅ ꯌꯥꯝ ꯋꯥꯅꯅꯦ ꯍꯣꯠꯅꯔ ꯍꯣꯠꯅꯔꯒ ꯃꯥꯅ ꯉꯁꯥꯏꯒꯤ ꯀꯩꯅꯣꯁꯦ, ꯃꯇꯝꯗꯨꯗꯅ ꯃꯥꯁꯦ ꯀꯣꯂꯦꯖ ꯆꯠꯄ, ꯀꯣꯂꯦꯖ ꯆꯠꯂꯤꯉꯩ ꯑꯣꯏꯕꯀꯣ꯫ ꯑꯗꯩ ꯀꯣꯂꯦꯖꯁꯦ ꯒ꯭ꯔꯦꯖꯨꯑꯦꯁꯟꯁꯦ ꯂꯣꯏꯔꯀꯥꯟꯗ ꯃꯥꯁꯤꯅ ꯑꯃꯨꯛ ꯀꯩꯅꯣ ꯇꯧꯊꯣꯛꯑꯦꯕ, ꯃꯥꯁꯦ ꯄ꯭ꯔꯥꯏꯚꯦꯠ ꯁ꯭ꯀꯨꯜ ꯑꯃꯗ ꯑꯃꯨꯛ ꯑꯣꯖꯥ ꯑꯣꯏꯔꯦꯕꯀꯣ꯫ ꯑꯗꯨꯝꯕꯒꯤ, ꯑꯗꯩ ꯄ꯭ꯔꯥꯏꯚꯦꯠ ꯁ꯭ꯀꯨꯜ ꯑꯃꯗ ꯑꯣꯖꯥ ꯑꯣꯏꯕ ꯍꯥꯏꯕꯁꯤ ꯍꯧꯖꯤꯛꯇꯤ ꯕ꯭ꯔꯦꯗ ꯇ꯭ꯔꯦꯅꯤꯡ ꯑꯗꯨ ꯑꯗꯥ ꯌꯥꯝ ꯂꯩꯇ꯭ꯔꯥ? ꯍꯣꯏ꯫ ꯑꯗꯨꯁꯨ ꯑꯃꯨꯛ ꯆꯠꯊꯣꯛꯆꯕ ꯃꯥꯁꯦꯀꯣ꯫ ꯑꯗꯨꯝꯕ ꯃꯌꯥꯝꯁꯤ ꯍꯣꯠꯅꯔꯒꯅꯦ ꯄꯩꯁꯥꯁꯨ ꯃꯁꯥꯅ ꯇꯥꯜꯂ ꯇꯥꯜꯂ ꯑꯉꯥꯡ ꯈꯔ ꯇꯨꯏꯁꯟ ꯇꯧ ꯇꯧꯔꯒ ꯅꯨꯄꯥꯁꯤꯗꯤ ꯑꯝꯇ ꯍꯥꯏꯗꯦ, ꯑꯗꯨꯃꯥꯏꯅ ꯌꯥꯝ ꯋꯥꯅ ꯍꯣꯠꯅꯔꯒ ꯃꯥꯁꯦ ꯀꯩꯅꯣ ꯇꯧꯋꯦꯕ꯫ ꯑꯗ ꯃꯆꯥꯁꯦ ꯑꯃꯨꯛ ꯌꯥꯎꯁꯜꯂꯛꯑꯦꯀꯣ꯫ ꯑꯉꯥꯡꯁꯤ ꯌꯥꯎꯕꯩ ꯃꯇꯝ ꯈꯔ ꯑꯃꯨꯛ ꯇꯣꯛꯑ ꯂꯩꯔꯦ꯫ ꯑꯗꯨꯁꯨ ꯃꯥ ꯌꯥꯝ ꯅꯨꯡꯉꯥꯏꯇꯕ꯫ ꯑꯁ, ꯑꯩꯁꯨ ꯁꯨꯃꯥꯏꯅ ꯁꯨꯝ ꯃꯥꯡꯒꯗ꯭ꯔꯥ, ꯑꯐ ꯐꯥꯏ ꯆꯟꯖꯕꯗꯣ ꯃꯁꯥꯗ ꯁꯨꯝ ꯃꯄꯥꯟ ꯊꯣꯛꯈ꯭ꯔꯕꯅꯤꯅꯀꯣ꯫ ꯑꯗꯩ ꯑꯃꯨꯛ ꯑꯉꯥꯡꯁꯦ ꯂꯧꯕꯒꯤ ꯑꯃꯨꯛ ꯉꯪꯅꯔꯛꯑꯦꯕ꯫ ꯃꯅꯦꯝꯕꯣꯛ ꯍꯣꯏꯒꯀꯣ ꯉꯪꯅꯔꯛꯑꯦꯕ꯫ ꯑꯗꯩ ꯃꯥꯁꯦ ꯌꯥꯝ ꯋꯥꯔꯦꯕ ꯑꯗꯨꯝꯕ ꯃꯌꯥꯝꯁꯦ, ꯃꯇꯝ ꯈꯔ ꯑꯃꯨꯛ ꯁ꯭ꯀꯨꯜ ꯑꯃꯨꯛ ꯇꯣꯛꯄ꯫ ꯑꯗꯩ ꯂꯧꯕꯤꯅꯕ ꯃꯤ ꯑꯃꯨꯛ ꯅꯦꯛꯑꯒ ꯄꯩꯁꯥ ꯄꯤꯔꯒ ꯑꯃꯨꯛ ꯁ꯭ꯀꯨꯜ ꯑꯃꯨꯛ ꯄꯨꯕ ꯇꯧꯔꯒ ꯁꯨꯝ ꯍꯣꯠꯅꯔꯛꯄꯁꯤꯅ ꯍꯧꯖꯤꯛꯇꯤ ꯑꯉꯥꯡꯁꯦ ꯆꯍꯤ 4 ꯆꯪꯉꯛꯑꯕꯅꯤꯅ ꯈꯤꯇꯪ ꯀꯣꯝꯃꯦ ꯃꯥꯁꯦ꯫ ꯑꯗꯨꯒ ꯑꯃꯨꯛ ꯃꯥꯁꯦ ꯑꯩꯈꯣꯏꯒꯤ ꯃꯉꯣꯟꯗ ꯌꯥꯝ ꯅꯨꯡꯉꯥꯏꯇ꯭ꯔꯤꯁꯤꯅꯅꯦ, ꯃꯥꯅ ꯑꯣꯖꯥ ꯃꯆꯥ ꯑꯃ ꯑꯣꯏꯖꯔꯤꯃꯦꯅ ꯆꯠꯄꯁꯦ ꯇꯣꯂꯣꯞ ꯌꯥꯝꯗꯕꯅꯤꯅ ꯎꯁꯤꯠꯄꯤꯗꯕ꯫ ꯍꯣꯏ, ꯍꯣꯏ꯫ ꯁꯥꯔꯤ ꯁꯦꯠꯄꯤ ꯆꯠꯈ꯭ꯔꯦ, ꯁꯥꯔꯤꯒꯤ ꯃꯃꯜ ꯍꯟꯖꯟꯖꯥꯠꯂꯣ? ꯒꯥꯔꯤ ꯊꯥꯎꯒꯤ ꯃꯃꯜ ꯍꯟꯖꯟꯖꯥꯠꯂꯣ ꯁꯤꯕꯣ ꯀꯥꯏꯅ ꯃꯧ ꯃꯆꯦ, ꯃꯅꯦꯝꯕꯣꯛ ꯍꯣꯏꯅꯅꯦ ꯎꯁꯤꯠꯇꯕ꯫ ꯑꯉꯥꯡ ꯅꯞꯆꯣꯕꯤ ꯈꯔ ꯂꯥꯏꯔꯤꯛ ꯇꯥꯛꯑꯒ ꯒ ꯍꯥꯏꯕꯀꯣ꯫ ꯑꯗꯩꯗꯤ ꯃꯥꯅꯗꯤ ꯃꯥꯒꯤ ꯀꯩꯅꯣꯁꯦ, ꯑꯩꯁꯨ ꯃꯤ ꯑꯃ ꯑꯣꯏꯅꯕꯗꯤ ꯍꯤꯡꯖꯒꯦꯅ ꯃꯧ ꯑꯣꯏꯔꯒꯁꯨ ꯀꯟꯅ ꯍꯣꯠꯅꯖꯔꯒ ꯀꯣꯂꯦꯖ ꯂꯣꯏꯁꯟꯗꯅ ꯕꯦꯠ ꯇ꯭ꯔꯦꯅꯤꯡ ꯆꯠꯇꯅ ꯑꯣꯖꯥ ꯑꯣꯏꯗꯅ ꯃꯥ ꯍꯣꯠꯅꯖꯩꯅꯦꯕ꯫ ꯑꯗꯩ ꯑꯃꯨꯛ ꯑꯩꯈꯣꯏꯒꯤ ꯂꯩꯌꯦꯕ ꯁꯨꯃꯥꯏꯅ ꯂꯩꯀꯥꯏꯁꯤꯗꯀꯣ, ꯅꯨꯄꯤꯁꯤꯡꯁꯦ ꯑꯗꯨꯝ ꯅꯝꯁꯤꯜꯂꯒꯅꯦ, ꯏꯀꯦ ꯀꯦꯗꯕꯤ, ꯃꯧ ꯃꯧꯗꯕꯤꯗ ꯅꯝꯁꯤꯜꯂꯒ ꯑꯩꯈꯣꯏꯒꯤ ꯁꯨꯃꯥꯏꯅ ꯍꯦꯛ ꯂꯩꯔꯤꯈꯩꯅ ꯑꯗꯨꯝ ꯃꯌꯥꯝꯁꯤꯅ ꯀꯔꯤꯝ ꯍꯥꯏꯅꯗꯕꯀꯣ꯫ ꯆꯞ ꯃꯥꯟꯅꯅ ꯂꯩꯔꯒꯅ, ꯑꯗ ꯁꯥꯔꯤ ꯍꯦꯛ ꯁꯦꯠꯂ ꯈꯤꯇꯪ ꯅꯥꯟꯅ ꯆꯠꯈ꯭ꯔꯒꯅ ꯍꯦꯛ ꯉꯥꯡꯅꯕ, ꯅꯣꯛꯅꯕ, "ꯑꯁ, ꯑꯁꯤꯕꯨ" ꯀꯥꯏꯅ ꯇꯣꯉꯥꯟ ꯇꯥꯍꯟꯕ ꯑꯃ ꯂꯩꯗꯥꯏꯅꯦ, ꯑꯗꯨꯝꯕ꯫ ꯑꯗꯨꯅ ꯃꯥꯁꯦ ꯌꯥꯝ ꯅꯨꯡꯉꯥꯏꯇꯕ꯫ ꯊꯕꯛꯁꯦ ꯇꯣꯛꯊꯣꯛꯑꯒ ꯑꯩꯁꯦ ꯏꯆꯥ ꯂꯧꯔꯒ ꯏꯃꯨꯡ ꯃꯅꯨꯡ ꯍꯣꯠꯅꯔꯒ ꯏꯃꯣꯠ ꯃꯣꯠꯈꯩ ꯇꯧꯔꯒ ꯑꯩꯁꯨ ꯑꯗꯨꯃꯥꯏꯅ ꯂꯩꯔꯁꯤꯔꯥ ꯈꯪꯗꯦ, ꯃꯌꯥꯝꯒ ꯂꯩꯃꯤꯟꯅ ꯌꯥꯅꯅꯕꯅ ꯃꯥꯏ ꯋꯥꯈꯜꯁꯦ ꯖꯥꯠ ꯖꯥꯠ ꯈꯜꯂꯛꯄꯗꯣꯀꯣ꯫ ꯑꯗꯩꯗꯤ ꯑꯩꯈꯣꯏꯒꯤ ꯊꯕꯛꯁꯦ ꯁꯔꯀꯥꯔꯒꯤ ꯊꯕꯛ ꯇꯧꯈꯤꯕ ꯑꯃ, ꯃꯌꯥꯝꯅ ꯁꯔꯀꯥꯔ ꯊꯕꯛ ꯇꯧꯏ, ꯊꯕꯛ ꯇꯧꯏ, ꯎꯁꯤꯠꯂꯦ, ꯇꯣꯂꯣꯞ ꯆꯥꯕꯤꯅꯦꯅ꯫ ꯄ꯭ꯔꯥꯏꯚꯦꯠꯀꯤꯒꯁꯤꯗꯤ ꯃꯤ ꯑꯣꯏꯅ ꯊꯥꯕꯤꯕ ꯅꯠꯇꯦꯕꯀꯣ꯫ ꯍꯣꯏ꯫ ꯁꯥꯔꯤꯒ ꯁꯦꯠꯂꯒ ꯄ꯭ꯔꯥꯏꯚꯦꯠꯀꯤ ꯊꯕꯛ ꯇꯧꯕ ꯃꯤꯅꯒ ꯆꯠꯄꯁꯦ ꯎꯁꯤꯠꯄꯤꯕ ꯅꯠꯇꯦꯕ, ꯇꯣꯂꯣꯞ ꯆꯥꯎꯗ꯭ꯔꯒꯗꯤꯀꯣ꯫ ꯍꯣꯏ, ꯍꯣꯏ꯫ ꯑꯗꯩ ꯄ꯭ꯔꯥꯏꯚꯦꯠ ꯍꯥꯏꯁꯤꯗ ꯌꯦꯡꯉꯣꯅꯦ ꯇꯧꯔꯤꯁꯦ, ꯊꯕꯛ ꯇꯧꯕꯗꯅ ꯑꯩꯈꯣꯏꯒꯤ ꯁꯔꯀꯥꯔꯒꯤꯗ ꯇꯧꯋꯦ ꯍꯥꯏꯔꯒꯅ ꯎꯁꯤꯠꯅꯕ, ꯑꯗꯒꯤ ꯂꯥꯏꯌꯦꯡꯉꯦ ꯍꯥꯏꯔꯒꯅ ꯁꯔꯀꯥꯔꯗ ꯂꯥꯏꯌꯦꯡꯉꯦ ꯍꯥꯏꯔꯒ ꯎꯁꯤꯠꯇꯕ, ꯑꯗꯩ ꯁ꯭ꯀꯨꯜ ꯇꯝꯃꯒꯅ ꯁꯔꯀꯥꯔꯒꯤꯗ ꯇꯝꯃꯦ ꯍꯥꯏꯔꯒꯅ ꯎꯁꯤꯠꯇꯕ, ꯄ꯭ꯔꯥꯏꯚꯦꯠꯇ ꯇꯝꯃꯦ ꯍꯥꯏꯔꯒꯅ ꯎꯁꯤꯠꯄ, ꯁꯤꯅꯦꯕ ꯇꯧꯅꯔꯤꯁꯦꯀꯣ꯫ ꯃꯥꯅꯦ꯫ ꯇꯣꯂꯣꯞꯀꯤ ꯖꯥꯠꯈꯩꯅ ꯁꯔꯀꯥꯔꯒꯤꯗ ꯇꯧꯋꯦ ꯍꯥꯏꯔꯒꯅ ꯎꯁꯤꯠꯅꯕ꯫ ꯍꯣꯏ꯫ ꯑꯗꯩꯗꯤ ꯀꯩꯅꯣ ꯇꯧꯔꯦ, ꯃꯥꯁꯤꯅ ꯑꯗꯨꯒꯤ ꯋꯥꯈꯜꯁꯦ, ꯃꯥꯁꯦ ꯌꯥꯝ ꯅꯨꯡꯉꯥꯏꯇꯦꯕ, ꯏꯃꯨꯡ ꯃꯅꯨꯡꯒꯤ ꯊꯕꯛꯀ ꯋꯥꯔꯛꯄꯒ꯫ ꯑꯗꯣ ꯃꯥꯁꯨ ꯋꯥꯈꯜ ꯅꯨꯡꯉꯥꯏꯃꯟꯗꯗꯅꯅꯦ, ꯆꯦꯜꯂꯛꯑꯒ ꯃꯥꯁꯨ ꯋꯥꯔꯤꯁꯦ ꯂꯤꯔꯝꯃꯤꯅꯦꯕ꯫ ꯍꯣꯏ, ꯍꯣꯏ꯫ ꯉꯁꯥꯏꯒꯤ ꯑꯩꯁꯤꯕꯨ ꯇꯣꯛꯊꯣꯛꯑꯒ ꯑꯩꯁꯦ ꯁꯨꯃꯥꯏꯅ ꯏꯃꯨꯡ ꯃꯥꯡꯒꯣꯜ ꯍꯣꯠꯅꯔꯒ ꯂꯩꯈ꯭ꯔꯗ꯭ꯔꯥ? ꯑꯗꯣ ꯑꯩꯅ ꯇꯝꯖꯔꯛꯏꯕ ꯏꯍꯩ ꯈꯤꯇꯪꯁꯦ ꯑꯩꯅ ꯋꯥꯅꯁꯨ ꯍꯣꯠꯅꯖꯔꯛꯄꯅꯦ꯫ ꯃꯤꯒꯤ ꯃꯤꯅꯥꯏ ꯑꯣꯏꯔꯒꯐꯥꯎ ꯑꯩ ꯀ꯭ꯂꯥꯁ 11, 12ꯁꯦ ꯊꯥꯅꯦꯅ ꯇꯝꯃꯛꯏꯅꯦ꯫ ꯏꯃꯥ ꯏꯄꯥꯅ ꯋꯥꯔꯦ, 10ꯗ ꯇꯣꯛꯑꯣ ꯍꯥꯏꯕꯁꯦ꯫ ꯑꯗꯣ ꯑꯩꯁꯦ ꯉꯁꯤ ꯁꯥꯔꯤ ꯁꯦꯠꯇꯅ, ꯃꯦꯗꯥꯝ ꯑꯃꯅ ꯀꯧꯗꯅ, ꯑꯩ ꯀꯩꯅꯣꯝꯗ ꯍꯤꯡꯖꯕ ꯉꯝꯃꯦ, ꯑꯩꯅ ꯄꯥꯝꯖꯈꯤꯕꯗꯣꯅ ꯑꯩꯗꯤ ꯈꯤꯇꯪ ꯅꯤꯡꯕ ꯊꯨꯡꯖꯩ, ꯑꯩꯒꯤ ꯊꯕꯛꯁꯦ ꯈꯟꯖꯔꯒ꯫ ꯑꯩꯈꯣꯏꯁꯦ ꯄꯨꯔꯥ ꯇꯣꯂꯣꯞꯁꯨ ꯆꯥꯎꯗꯕꯅꯤꯅ ꯁꯨꯃꯥꯏꯅ ꯃꯤ ꯑꯣꯏꯅ ꯊꯥꯗꯕꯁꯦ ꯌꯥꯝ ꯅꯨꯡꯉꯥꯏꯇꯦ꯫ ꯑꯗꯨꯝ ꯀꯔꯦꯝ ꯀꯊꯥꯏꯅꯕ, "ꯑꯣꯖꯥ ꯍꯣꯏ ꯆꯠꯈ꯭ꯔꯦ, ꯑꯗꯨ ꯇꯧꯈ꯭ꯔꯦꯅ" ꯑꯩꯈꯣꯏ ꯌꯥꯝ ꯆꯠꯆꯅꯤꯡꯕ, ꯌꯥꯝ ꯇꯧꯖꯅꯤꯡꯕ, ꯁꯥꯔꯤꯒ ꯁꯦꯠꯄꯁꯦ ꯌꯥꯝ ꯁꯦꯠꯆꯅꯤꯡꯕ ꯃꯥꯟꯕ꯫ ꯃꯣꯏꯅ ꯃꯣꯠ ꯃꯣꯠꯅ ꯃꯣꯏꯅ ꯌꯨꯝꯗ ꯂꯩꯍꯧꯔꯕꯅꯤꯅ, ꯑꯩꯈꯣꯏꯅ ꯅꯥꯟꯅ ꯆꯠꯄꯁꯤꯗ ꯑꯗꯨꯃꯥꯏꯅ ꯁꯨꯝ ꯇꯧꯍꯧꯕꯁꯦ, ꯁꯤꯁꯦ ꯌꯥꯝ ꯅꯨꯡꯉꯥꯏꯇꯦ꯫ ꯅꯨꯄꯤ ꯃꯁꯦꯟꯅ ꯍꯦꯛ ꯁꯨꯝꯕꯁꯦ ꯊꯣꯛꯍꯜꯂꯤ ꯍꯥꯏꯌꯦꯕ ꯃꯥꯅ꯫ ꯑꯗꯨ ꯃꯥꯏ ꯅꯨꯄꯥꯒꯤ ꯑꯣꯠꯄ ꯅꯩꯕ, ꯃꯥꯏ ꯅꯨꯄꯥꯒꯤ ꯀꯩꯅꯣꯗꯤ ꯀꯩꯝ ꯂꯩꯇꯦꯕꯀꯣ꯫ ꯑꯗꯣ ꯃꯥꯁꯨ ꯅꯨꯡꯉꯥꯏꯇꯗꯅ ꯅꯨꯄꯤ ꯃꯁꯦꯟꯒꯤ ꯃꯔꯛꯇ ꯁꯨꯃꯥꯏꯅ ꯇꯧꯕꯁꯦ ꯅꯨꯡꯉꯥꯏꯇꯦꯅ ꯃꯥꯅ ꯂꯥꯛꯑꯝꯃꯤꯅꯦꯕ꯫ ꯑꯗ ꯑꯩꯅ ꯃꯥꯒꯤ ꯊꯥꯒꯠꯅꯤꯡꯉꯤꯗꯤ, ꯃꯥꯅ ꯌꯨꯝ ꯄꯥꯜꯂꯐꯥꯎꯗ ꯒ꯭ꯔꯦꯖꯨꯑꯦꯁꯟꯒ ꯂꯣꯏꯁꯟꯗꯅ, ꯀꯩꯅꯣꯒ, ꯕꯦꯠ ꯇ꯭ꯔꯦꯅꯤꯡꯒ ꯆꯠꯊꯣꯛꯇꯅ ꯃꯥꯅ ꯑꯣꯖꯥꯒ ꯑꯣꯏꯗꯅ꯫ ꯊꯧꯅꯥꯗꯣ꯫ ꯑꯗꯨꯒꯤ ꯊꯧꯅꯥꯗꯣ꯫ ꯑꯗꯩ ꯑꯉꯥꯡ ꯄꯣꯛꯑꯕꯐꯥꯎ ꯃꯥ ꯆꯠꯆꯗꯅ ꯇꯧꯖꯔꯤꯕ꯫ ꯃꯥꯅꯦ꯫ ꯑꯗ ꯑꯀꯣꯏꯕꯒꯤ ꯐꯤꯕꯝꯗꯨꯅꯗꯤ ꯏꯎ ꯎꯁꯤꯜꯂꯛꯇꯕ, ꯇꯣꯂꯣꯞ ꯆꯥꯎꯗꯕꯅꯤꯅ ꯑꯗꯨꯏꯗ ꯃꯥꯅ ꯅꯨꯡꯉꯥꯏꯖꯗꯕꯗꯣ꯫ ꯃꯥꯅꯦ꯫ ꯁꯤꯁꯨ ꯅꯨꯡꯉꯥꯏꯇꯕ ꯃꯈꯜ ꯑꯃꯅꯦꯕ꯫ ꯃꯤꯒꯤ ꯃꯤꯠꯌꯦꯡ ꯍꯥꯏꯁꯦ꯫ ꯃꯧꯁꯦ ꯑꯩꯈꯣꯏꯒꯤꯅꯦ, ꯑꯩꯈꯣꯏꯒꯤ ꯆꯥꯡ ꯑꯃꯗ ꯁꯨꯝ ꯄꯪꯂꯩ ꯂꯩꯈꯤꯕ ꯃꯌꯥꯝ ꯑꯃ ꯂꯩꯈ꯭ꯔꯒꯅ ꯑꯃꯨꯛ ꯐꯅꯦꯕꯀꯣ, ꯃꯣꯏꯒ ꯃꯥꯟꯅꯈꯤꯕ꯫ ꯑꯗꯩ ꯑꯃꯨꯛ ꯂꯥꯏꯔꯤꯛ ꯍꯩꯕ ꯉꯥꯛꯇ ꯂꯩꯈ꯭ꯔꯒꯅꯅꯦ, ꯊꯕꯛ ꯇꯧꯕꯤ ꯂꯥꯏꯔꯤꯛ ꯍꯩꯕꯤ ꯉꯥꯛꯇ ꯂꯩꯔꯒꯅ ꯏꯆꯝ ꯆꯝꯕ ꯃꯧ ꯆꯪꯉꯨꯕꯗ ꯑꯃꯨꯛ ꯆꯟꯅꯔꯣꯏꯕ꯫ ꯑꯗꯩ ꯏꯆꯝ ꯆꯝꯅ ꯈꯔ ꯁꯨꯔ ꯆꯥꯔꯒ ꯑꯗꯨꯝ ꯄꯪꯂꯩ ꯂꯩꯈꯤꯕꯗꯅ ꯁꯥꯔꯤ ꯁꯦꯠꯄꯤ ꯃꯧꯁꯦ ꯑꯃꯨꯛ ꯆꯟꯅꯔꯔꯣꯏꯕꯀꯣ꯫ ꯑꯗꯩ ꯃꯥꯅ ꯑꯃꯨꯛ ꯁꯔꯀꯥꯔꯒꯤ ꯊꯕꯛ ꯇꯧꯈ꯭ꯔꯒꯗꯤ ꯃꯌꯥꯝꯅ ꯎꯁꯤꯠꯀꯅꯦꯕ꯫ ꯑꯗꯣ ꯄ꯭ꯔꯥꯏꯚꯦꯠꯀꯤꯁꯤꯗꯤ ꯑꯃꯨꯛ ꯎꯁꯤꯠꯂꯔꯣꯏꯕ꯫ ꯁꯨꯝꯕꯁꯦ ꯌꯥꯝ ꯂꯩꯅꯩꯌꯦꯕꯀꯣ꯫ ꯃꯥꯅꯦ, ꯃꯥꯅꯦ꯫ ꯆꯠꯅꯕꯤ ꯍꯥꯏꯁꯤꯗꯅꯦ꯫ ꯑꯩꯈꯣꯏꯒꯤ ꯃꯈꯟ ꯃꯈꯟꯅꯤ ꯃꯥꯏ ꯃꯥꯒꯤ꯫ ꯑꯗꯩ ꯃꯥꯅ ꯑꯉꯥꯡ ꯑꯣꯏꯔꯤꯉꯩꯗ ꯃꯣꯏ ꯕꯕꯥꯒꯤ ꯏꯔꯥꯏ ꯍꯦꯛ ꯂꯥꯏꯅ ꯀꯩꯁꯨ ꯅꯠꯇꯅ ꯀꯤꯗꯅꯤ ꯌꯣꯟꯊꯣꯛꯑ ꯁꯤꯡꯉꯤꯗꯨꯅꯤ꯫ ꯃꯥꯅꯦ, ꯃꯥꯅꯦ꯫ ꯑꯗꯨ ꯁꯤ ꯃꯆꯤꯟ ꯃꯅꯥꯎꯒꯤ ꯄꯩꯁꯥ ꯄꯨꯟꯅꯕꯗ, ꯃꯆꯤꯟ ꯃꯅꯥꯎꯒꯤ ꯗꯥꯏꯇ ꯌꯥꯅꯕꯗ ꯁꯨꯝꯕ ꯑꯋꯥꯕ ꯇꯥꯕꯁꯨ ꯃꯌꯥꯝ ꯌꯥꯎꯋꯦꯕ꯫ ꯃꯥꯅꯦ, ꯃꯥꯅꯦ꯫ ꯑꯗꯣ ꯁꯤ ꯋꯥꯔꯤꯁꯤꯃ ꯁꯤꯗ ꯂꯣꯏꯁꯤꯟꯖꯒꯦ꯫ ꯑꯗꯨꯒ ꯍꯣꯏ, ꯍꯣꯏ꯫ ꯃꯊꯪꯒꯤꯁꯤ ꯌꯥꯝ ꯅꯨꯡꯉꯥꯏꯇꯦ ꯑꯩꯀꯣ꯫ ꯑꯩꯈꯣꯏꯒꯤ ꯏꯆꯦ ꯑꯃꯈꯛꯅ ꯂꯤꯔꯛꯄ ꯋꯥꯔꯤꯅꯦ꯫ ꯃꯥꯁꯦ ꯁꯨꯃꯥꯏꯅ ꯇꯧꯕ, ꯃꯥꯅ ꯃꯌꯨꯝ ꯄꯥꯟꯕꯁꯦ ꯍꯧꯖꯤꯛ ꯆꯍꯤ 20 ꯍꯦꯜꯂꯦꯀꯣ꯫ ꯑꯗꯣ ꯑꯒ꯭ꯔꯥ, ꯃꯥꯁꯦ ꯃꯄꯥꯟ ꯂꯝ ꯑꯃꯗ ꯀꯩꯅꯣ ꯇꯝꯃꯦꯕ, ꯃꯥꯁꯇꯔ ꯇꯝꯕ꯫ ꯑꯗꯨ ꯆꯠꯄꯗ ꯃꯌꯥꯡ ꯃꯆꯥ ꯍꯥꯏꯇꯥꯔꯦꯅꯦꯀꯣ, ꯑꯃꯈꯛ ꯊꯕꯛ ꯇꯧ ꯂꯩꯔꯝꯕ, ꯑꯗꯨꯒꯤ ꯃꯕꯥꯅꯤꯁꯦ ꯈꯪꯅꯔꯦꯕ꯫ ꯑꯗꯣ ꯃꯣꯏꯒꯤꯗꯤ ꯃꯥꯁꯦ ꯃꯊꯟꯇ ꯄꯣꯛꯏ, ꯅꯨꯄꯥ ꯑꯅꯤꯒꯤ ꯃꯅꯨꯡꯗ, ꯑꯗꯨꯅ ꯅꯨꯄꯥ ꯑꯍꯨꯝ, ꯃꯥꯁꯦ ꯃꯊꯟ ꯄꯣꯛꯏ, ꯌꯥꯝ ꯂꯨꯅ ꯇꯧꯔꯛꯄ꯫ ꯃꯄꯥꯁꯨ ꯊꯕꯛ ꯇꯧꯏ, ꯃꯃꯥꯁꯨ ꯊꯕꯛ ꯇꯧꯏ꯫ ꯑꯗꯨꯒ ꯑꯗꯨꯃꯥꯏꯅ ꯍꯧꯔꯛꯄ ꯃꯆꯥ ꯑꯃꯈꯛꯅꯦꯕ ꯃꯥꯁꯦꯀꯣ꯫ ꯑꯗ ꯃꯥꯅ ꯍꯧꯖꯤꯛꯀꯤ ꯃꯌꯥꯡ ꯅꯨꯄꯥꯁꯦ ꯅꯨꯡꯁꯤꯅꯕꯁꯤꯗ ꯈꯔ ꯂꯩꯔꯒ ꯃꯥꯁꯦ ꯃꯥꯏ ꯁꯅꯥꯒꯤ ꯈꯨꯗꯣꯞ, ꯄꯥꯝꯕꯣꯝ ꯐꯥꯕꯤ, ꯈꯨꯖꯤ ꯅꯨꯡꯖꯤꯁꯦ ꯂꯣꯏ ꯂꯩꯌꯦꯕ꯫ ꯑꯗꯣ ꯃꯥꯗꯤ ꯃꯄꯥꯟꯗ ꯑꯃꯨꯛ ꯂꯥꯏꯔꯤꯛ ꯇꯝꯃꯨꯕꯅꯤꯅ ꯃꯃꯥꯅ ꯂꯣꯏ ꯊꯝꯖꯤꯜꯂꯤꯗꯅ꯫ ꯍꯣꯏ꯫ ꯑꯗꯣ ꯃꯥꯅ ꯃꯌꯥꯡ ꯑꯣꯏꯕꯅꯤꯅ ꯃꯣꯏꯅ ꯌꯥꯗꯕ ꯅꯨꯄꯥꯁꯦ, ꯑꯗꯨꯒꯤ ꯑꯃꯨꯛ ꯃꯥꯅ ꯆꯠꯂꯒ ꯆꯦꯜꯂꯦꯕꯀꯣ꯫ ꯑꯥꯗꯩ ꯑꯦꯌꯥꯔꯄꯣꯔꯠꯇꯩ ꯗꯦꯜꯂꯤꯗꯩ ꯅꯨꯄꯥꯁꯦ ꯉꯥꯏꯔꯝꯃ ꯑꯃꯨꯛ ꯆꯠꯂꯦꯕ ꯅꯨꯄꯥꯁꯤꯒꯤ ꯂꯝꯗ꯫ ꯍꯣꯏ꯫ ꯑꯗꯨꯁꯦ ꯃꯃꯥ ꯍꯣꯏꯅ ꯌꯥꯗꯕꯅꯤꯅ ꯑꯗꯨꯝ ꯏꯟꯊꯣꯛꯈ꯭ꯔꯦꯕ, ꯃꯥꯁꯦ ꯑꯗꯨꯝ ꯂꯥꯛꯇ꯭ꯔꯦꯕ꯫ ꯆꯦꯟꯕ ꯅꯨꯃꯤꯠꯇꯩ ꯅꯨꯄꯥꯁꯤꯗ ꯑꯗꯨꯝ ꯂꯩꯔꯦꯕ꯫ ꯑꯗꯣ ꯅꯨꯄꯥꯁꯤꯒꯤꯗꯤ ꯃꯌꯥꯡꯅꯤ ꯍꯥꯏꯖꯔꯒꯁꯨ ꯅꯨꯄꯥꯁꯤꯒꯤ ꯃꯃꯥ ꯃꯄꯥ ꯀꯀꯩꯗꯨꯗꯤ ꯌꯥꯝ ꯐꯕ ꯆꯝꯕ ꯏꯃꯨꯡ ꯑꯣꯏ ꯂꯩꯔꯝꯃꯦꯕ ꯅꯨꯄꯥ ꯃꯁꯥꯁꯤꯁꯨꯀꯣ꯫ ꯍꯣꯏ, ꯍꯣꯏ꯫ ꯑꯗꯨꯃꯥꯏꯅ ꯃꯥꯁꯦ ꯃꯌꯥꯡ ꯀꯗꯔ ꯑꯗꯨꯗ ꯅꯨꯄꯤꯔꯣꯝꯗꯩ ꯑꯣꯟꯄꯣꯠ ꯑꯗꯨ ꯍꯥꯞꯄꯣꯌꯨ, ꯑꯣꯟꯄꯣꯠ ꯍꯥꯞꯄꯛꯇ꯭ꯔꯁꯨ ꯄꯩꯁꯥꯗꯨ ꯄꯤꯔꯛꯑꯣꯌꯨ ꯀꯥꯏꯅ ꯑꯗꯨꯝꯕ ꯀꯔꯤꯝ ꯍꯥꯏꯗꯕ꯫ ꯑꯗꯣ ꯃꯥꯁꯨ ꯃꯣꯏꯒꯤꯁꯨ ꯃꯣꯏꯒꯤ ꯀꯜꯆꯔ ꯑꯅ ꯄꯨꯔꯥ ꯀꯜꯆꯔ ꯑꯅ ꯑꯩꯈꯣꯏꯒꯤ ꯃꯩꯇꯩꯒꯤ ꯂꯩꯔꯤꯕ ꯁꯨꯃꯥꯏꯅ ꯃꯣꯏꯒꯤꯁꯨ ꯍꯥꯏꯔꯤꯕ ꯂꯝꯗꯨꯒꯤꯁꯨ ꯌꯥꯝ ꯀꯟꯕ꯫ ꯑꯗꯨꯒꯤ ꯃꯣꯏꯒꯤꯁꯨ ꯀꯜꯆꯔꯗꯣ ꯉꯥꯛꯅꯕ ꯃꯣꯏꯒꯤ ꯅꯣꯡꯃꯒꯤ ꯏꯃꯨꯡ ꯀꯣꯏꯕꯩ ꯃꯑꯣꯡ, ꯂꯥꯏ ꯈꯨꯔꯨꯝꯕꯩ ꯃꯑꯣꯡ ꯀꯀꯩꯁꯦ ꯌꯥꯝꯅ ꯀꯟꯕ ꯍꯥꯏꯇꯥꯔꯦꯅꯦꯀꯣ꯫ ꯃꯥꯁꯨ ꯑꯗꯨ ꯃꯌꯥꯝꯁꯦ ꯂꯣꯏ ꯍꯣꯠꯅꯖꯕ꯫ ꯑꯗꯩꯗꯤ ꯀꯩꯅꯣ ꯇꯧꯔꯦꯕ ꯃꯥꯁꯦ, ꯑꯩꯈꯣꯏꯒꯤ ꯀꯔꯤꯝꯇ ꯍꯥꯏꯅꯗ꯭ꯔꯦꯀꯣ꯫ ꯆꯍꯤ ꯐꯅ ꯀꯨꯏꯅ ꯃꯄꯥꯝꯁꯤꯒ ꯆꯠꯅꯗ꯭ꯔꯦ꯫ ꯑꯗꯨꯗ ꯑꯩꯈꯣꯏꯒꯤ ꯃꯣꯏꯒꯤ ꯃꯔꯛꯁꯤꯗ ꯃꯕꯨꯡ ꯂꯩꯈꯤꯗ꯭ꯔꯦ꯫ ꯃꯕꯨꯡ ꯂꯩꯈꯤꯗꯕꯁꯤ, ꯃꯅꯝꯃꯗꯨꯁꯨ ꯑꯃꯨꯛ ꯂꯩꯈꯤꯗ꯭ꯔꯦ ꯈꯔ ꯂꯩꯔꯒ꯫ ꯑꯗꯨꯅ ꯃꯣꯏꯒꯤꯁꯤ ꯃꯧ ꯌꯥꯏꯃꯁꯤꯅ ꯏꯃꯨꯡꯁꯦ ꯂꯣꯏ ꯁꯦꯟꯅꯔꯦꯕ꯫ ꯑꯗꯩ ꯑꯃꯨꯛ ꯃꯥꯁꯦ ꯃꯅꯥꯎꯄꯥ ꯂꯨꯍꯣꯡꯕꯗꯗꯤ ꯊꯣꯛꯂꯛꯑꯣ ꯍꯥꯏꯔꯛꯑꯦꯕ꯫ ꯍꯔꯥꯎꯗꯅ ꯃꯥꯁꯦ ꯊꯣꯛꯑꯦꯕ꯫ ꯃꯣꯏ ꯃꯌꯥꯝꯅꯁꯨ ꯌꯥꯝ ꯂꯨꯅ ꯇꯧꯏꯀꯣ꯫ ꯍꯣꯏ, ꯍꯣꯏ꯫ ꯃꯥ ꯂꯥꯛꯄꯩ ꯃꯥꯗꯤ ꯄꯨꯡꯄꯦꯟ ꯄꯦꯜꯂꯦ꯫ ꯑꯗꯨꯃꯥꯏꯅ ꯂꯨꯅ ꯇꯧꯕꯤꯕꯗꯨꯗ꯫ ꯑꯗꯩ ꯆꯥꯛꯀꯧꯕꯁꯦ ꯑꯃꯨꯛꯇ ꯍꯥꯏꯔꯛꯇꯕ꯫ ꯃꯥꯅ ꯆꯥꯛꯀꯧꯕꯁꯤ ꯌꯧꯔꯛꯄꯗ ꯌꯥꯝ ꯀꯞꯄꯀꯣ, ꯌꯥꯝ ꯆꯥꯅꯤꯡꯕ ꯍꯥꯏꯇꯥꯔꯦꯅꯦ꯫ ꯑꯗꯩꯗꯤ ꯈꯔ ꯂꯩꯔꯒ ꯑꯃꯨꯛ ꯑꯩꯈꯣꯏ ꯃꯅꯥꯎ ꯃꯧꯄꯥꯁꯤꯒꯤ ꯅꯥꯍꯨꯠ ꯅꯥꯔꯦꯡ ꯃꯆꯥꯗꯨꯒꯤ ꯑꯗꯨꯗꯗꯤ ꯀꯔꯤꯝ ꯍꯥꯏꯔꯛꯇ꯭ꯔꯦꯕ ꯑꯃꯨꯛꯀꯣ꯫ ꯑꯗꯩ ꯃꯣꯏ ꯃꯥꯁꯦ ꯌꯥꯝ ꯀꯟꯅ ꯅꯥꯔꯦ, "ꯏꯆꯦ ꯅꯪ ꯁꯦꯕꯥ ꯇꯧꯍꯧꯒꯦꯗꯤ ꯇꯧꯍꯧ ꯂꯥꯎꯅ" ꯃꯣꯏ ꯏꯃꯥꯁꯦ ꯃꯥꯅ ꯑꯗꯨꯝ ꯁꯦꯕꯥ ꯇꯧꯕ ꯆꯠꯂꯦꯕ꯫ ꯑꯗꯨꯒ ꯑꯃꯨꯛ ꯁꯦꯕꯥ ꯇꯧ ꯆꯠꯂꯒ ꯑꯩꯈꯣꯏꯒꯤ ꯀꯩꯅꯣꯁꯦ, ꯁꯦꯕꯥ ꯇꯧꯍꯧꯋꯤ ꯃꯥ, ꯑꯗꯨꯒ ꯑꯃꯨꯛ ꯃꯥꯁꯦ ꯆꯪꯉꯦ꯫ ꯈꯔ ꯂꯩꯔꯒ ꯃꯣꯏ ꯏꯃꯥꯁꯦ ꯂꯩꯇ꯭ꯔꯦꯅ ꯄꯥꯎ ꯄꯤꯔꯛꯑꯦ꯫ ꯑꯗꯁꯨ ꯃꯥꯁꯦ ꯊꯣꯛꯑꯦ꯫ ꯑꯗꯨꯒ ꯊꯣꯛꯑꯦ, ꯑꯗꯨꯒ ꯀꯩꯅꯣ ꯇꯧꯔꯦ, ꯃꯌꯥꯝꯁꯤꯅꯅꯦ, ꯁꯥꯒꯩ ꯅꯥꯇꯩ ꯃꯌꯥꯝꯁꯤꯅ ꯁꯨꯃꯥꯏꯅ ꯍꯥꯏꯔꯦꯕ, "ꯑꯦ, ꯃꯃꯥꯒꯤ ꯂꯩꯕ ꯄꯣꯠꯇꯤ ꯃꯆꯥꯅ ꯐꯪꯒꯗꯕꯅꯤ, ꯃꯆꯥ ꯅꯉꯣꯟꯗ ꯄꯤꯈꯣꯅ" ꯑꯩꯈꯣꯏꯒꯤ ꯁꯅꯥ, ꯂꯤꯛ, ꯈꯨꯗꯣꯞ ꯅꯨꯡꯗꯣꯞ, ꯃꯃꯥꯁꯤ ꯊꯕꯛ ꯇꯧꯔꯝꯕꯅꯤꯅ ꯅꯨꯡꯉꯥꯏꯕꯅꯤ ꯃꯌꯥꯝ ꯂꯩꯌꯦꯕꯀꯣ꯫ ꯍꯣꯏ, ꯍꯣꯏ꯫ ꯑꯗ ꯃꯄꯥꯁꯤꯅꯅꯦ, ꯑꯩꯈꯣꯏ ꯃꯆꯥꯅꯨꯄꯤꯒ ꯃꯃꯥꯒꯁꯦ ꯑꯗꯨꯝ ꯄꯥꯎ ꯐꯥꯎꯅꯩꯕꯀꯣ꯫ ꯑꯗꯨꯒ ꯃꯃꯥꯁꯤꯅ ꯑꯩꯈꯣꯏꯒꯤ ꯍꯋꯥꯏꯖꯥꯔ ꯑꯀꯪꯕ, ꯑꯗꯩ ꯌꯣꯡꯆꯥꯛ ꯃꯇꯝꯗ ꯌꯣꯡꯆꯥꯛ, ꯑꯗꯩ ꯑꯗꯨꯃꯥꯏꯅꯅꯦ ꯃꯈꯟ ꯃꯈꯟꯁꯦ꯫ ꯑꯗꯒꯤ ꯍꯧꯖꯤꯛꯀꯤ ꯃꯥ, ꯍꯧꯖꯤꯛꯀꯤ ꯅꯨꯄꯤꯁꯦ ꯃꯥꯁꯦ ꯃꯆꯥ ꯑꯅꯤ ꯄꯣꯛꯑꯦ, ꯅꯨꯄꯤ ꯑꯃ ꯅꯨꯄꯥ ꯑꯃꯀꯣ꯫ ꯌꯥꯎꯁꯪ ꯌꯧꯔꯛꯄꯗ ꯃꯆꯥꯅꯨꯄꯤꯗꯨꯒꯤ ꯐꯅꯦꯛ, ꯑꯗꯩ ꯁꯦꯡꯒꯥꯎ, ꯁꯦꯡꯒꯥꯎꯁꯤꯗ ꯄꯩꯁꯥꯒ ꯍꯥꯞꯄꯛꯄ, ꯑꯗꯒꯤꯗꯤ ꯃꯆꯥꯅꯨꯄꯥꯗꯨꯒꯤ ꯐꯨꯔꯤꯠ ꯐꯤꯔꯣꯟꯒꯁꯦ ꯃꯃꯥꯗꯨꯅ ꯊꯥꯖꯔꯛꯑꯦꯕ꯫ ꯑꯗꯩꯗꯤ ꯄꯣꯠ ꯆꯩꯁꯦ ꯂꯤꯔ ꯂꯤꯔ ꯀꯪꯍꯜꯂ ꯀꯪꯍꯜꯂ ꯊꯝꯃꯦ꯫ ꯃꯥꯅ ꯍꯌꯦꯡ ꯀꯥꯂꯦꯟꯗ ꯊꯣꯛꯂꯛꯑꯁꯨ ꯌꯣꯡꯆꯥꯛꯁꯦ ꯆꯥꯖꯅꯕ, ꯍꯥꯏꯗꯅ, ꯑꯗꯩ ꯅꯤꯡꯊꯝꯊꯥꯗ ꯊꯣꯛꯂꯛꯑꯁꯨ ꯁꯧꯒ꯭ꯔꯤꯁꯦ ꯆꯥꯖꯅꯕ, ꯌꯦꯟꯗꯦꯝꯁꯦ ꯆꯥꯖꯅꯕ ꯀꯥꯏꯅ ꯀꯪꯍꯜꯂ ꯀꯪꯍꯜꯂꯒ ꯊꯝꯕꯀꯣ꯫ ꯑꯗꯨꯃꯥꯏꯅ ꯃꯌꯥꯝꯒ ꯍꯥꯄꯛꯇꯣꯏꯅꯦꯌꯦ ꯃꯥꯅ ꯄꯣꯠ ꯆꯩꯁꯦ꯫ ꯑꯗꯩꯗꯤ ꯃꯃꯥꯁꯦ ꯍꯦꯛ ꯂꯩꯈꯤꯗꯕꯗꯩꯗꯤ ꯑꯗꯨꯝꯕ ꯑꯃꯠꯇ ꯂꯩꯈꯤꯗ꯭ꯔꯦꯀꯣ꯫ ꯑꯗꯨꯒ ꯃꯃꯥꯁꯦ ꯂꯩꯇꯕꯁꯤꯗ ꯑꯗꯨꯃꯥꯏꯅ ꯂꯩꯔꯤꯕ ꯃꯣꯏꯒꯤ ꯃꯅꯦꯝ ꯃꯟꯗꯣꯟ, ꯃꯈꯨꯔꯥ ꯃꯇꯣꯟ ꯃꯌꯥꯝꯗꯨꯅ, ꯍꯣꯏ, ꯍꯣꯏ꯫ ꯃꯣꯏ ꯅꯤꯉꯣꯜ ꯃꯌꯥꯝꯗꯨꯅꯀꯣ, "ꯄꯤꯈꯣ, ꯃꯥꯒꯤ ꯁꯔꯨꯛ ꯄꯤꯈꯣ, ꯃꯥꯒꯤꯅꯦ, ꯅꯣꯏ ꯀꯩꯝ ꯇꯧꯕꯁꯨ ꯅꯠꯇꯦ, ꯃꯥꯏ ꯁꯔꯨꯛ ꯄꯤꯈꯣ, ꯃꯥ ꯂꯧꯈꯠꯂꯨ, ꯃꯥꯏ ꯁꯔꯨꯛ ꯄꯤꯈꯣ" ꯍꯥꯏꯕꯖꯥꯠꯅꯤ꯫ ꯑꯗ ꯐꯖꯃꯟꯗꯗꯅ ꯃꯌꯥꯝꯗꯨꯅ ꯍꯥꯏꯔꯕꯅꯤꯅ, ꯃꯥꯅꯗꯤ ꯃꯥ ꯃꯁꯥꯒꯤ ꯂꯩꯈꯤꯕ ꯃꯌꯥꯝꯒꯗꯣ ꯃꯥ ꯀꯩꯝ ꯄꯟꯖꯗ꯭ꯔꯦꯌꯦ, ꯄꯟꯕ ꯉꯝꯗꯗꯅ꯫ ꯃꯃꯥꯗꯣ ꯅꯥꯔꯤꯉꯩꯗꯁꯨ ꯁꯅꯥ ꯂꯨꯄꯥꯗꯣ ꯃꯥꯅ ꯍꯪꯍꯧꯕꯁꯦ ꯉꯝꯗ꯭ꯔꯕ꯫ ꯑꯗꯩ ꯃꯕꯥꯅꯤꯗꯤ ꯃꯥꯅ ꯃꯄꯥꯟ ꯂꯝ ꯄꯥꯟꯕꯅꯤꯅ ꯒꯦꯞꯁꯦ ꯂꯩꯅꯈ꯭ꯔꯕꯅꯤꯅ ꯑꯗꯨꯝ "ꯏꯃꯥ, ꯑꯩ ꯁꯅꯥꯈꯩꯁꯤꯕꯣ" ꯁꯦ ꯃꯥꯁꯨ ꯅꯣꯡꯇ ꯍꯥꯏꯍꯧꯗ꯭ꯔꯦꯕꯀꯣ꯫ ꯑꯗꯩꯗꯤ ꯑꯃꯨꯛ ꯀꯩꯅꯣ ꯇꯧꯔꯦ꯫ ꯅꯨꯃꯤꯠꯁꯤꯗ ꯍꯧꯖꯤꯛꯀꯤ ꯂꯩꯇꯕꯁꯤꯗ ꯃꯌꯥꯝꯅ ꯍꯥꯏꯃꯟꯕꯗꯒꯤꯅꯦ, ꯃꯥꯒꯤ ꯀꯩꯅꯣ, ꯈꯨꯗꯣꯞ ꯑꯃꯒ ꯂꯤꯛ ꯑꯃꯒ ꯄꯤꯔꯛꯄꯖꯥꯠꯅꯤ꯫ ꯑꯗꯨꯒ ꯂꯨꯄꯥ ꯂꯥꯈ 3ꯒ, ꯂꯥꯈ 3ꯁꯤꯅ ꯃꯥꯒꯤ ꯂꯧꯈꯠꯄꯒꯤ ꯄꯩꯁꯥꯅꯤꯅꯀꯣ꯫ ꯑꯗꯩꯗꯤ ꯃꯣꯏ ꯃꯕꯨꯡꯒ ꯃꯅꯝꯃꯒꯁꯦ ꯍꯥꯟꯅꯗꯤ ꯃꯔꯛ ꯑꯃꯗꯤ ꯐꯣꯟ ꯅꯨꯡ ꯑꯗꯨꯝ ꯇꯧꯔꯛꯇꯅ ꯈꯣꯠꯂꯛꯇꯅ ꯃꯣꯏꯁꯦ ꯅꯨꯡꯁꯤ ꯆꯥꯟꯅꯅ ꯑꯗꯨꯝ ꯍꯤꯡꯃꯤꯟꯅꯔꯝꯃꯦ ꯍꯥꯏꯌꯦꯕ꯫ ꯃꯣꯏꯅꯒ ꯐꯣꯟ ꯇꯧꯕꯤꯔꯛꯄꯗꯣ ꯃꯥꯗꯤ ꯂꯥꯞꯅ ꯂꯩꯕꯅꯤꯅ ꯌꯥꯝ ꯅꯨꯡꯉꯥꯏꯖꯕ꯫ ꯍꯣꯏ, ꯍꯣꯏ꯫ ꯁꯨꯡꯇꯧ ꯇꯧꯔꯛꯈꯤꯗ꯭ꯔꯦ ꯍꯥꯏꯌꯦꯕ ꯐꯣꯟꯁꯦ꯫ ꯑꯗꯩꯗꯤꯀꯣ ꯍꯦꯛ ꯂꯤꯛꯁꯤꯒ ꯁꯅꯥꯁꯤꯒ ꯍꯦꯛ ꯄꯤꯔꯛꯈꯤꯕ ꯅꯨꯃꯤꯠꯇꯨꯗꯩ ꯐꯣꯟꯁꯦ ꯇꯧꯔꯛꯈꯤꯗ꯭ꯔꯦꯕ꯫ ꯑꯗꯩ ꯃꯄꯥ ꯐꯪꯉꯤ ꯇꯧꯔꯛꯈꯤꯗ꯭ꯔꯦ꯫ ꯑꯗꯩ ꯃꯄꯥꯁꯦ ꯃꯥꯅ ꯑꯗꯨꯝ ꯐꯣꯟ ꯇꯧꯕ, "ꯑꯦ ꯕꯕꯥ" ꯍꯥꯏꯅ꯫ ꯑꯗꯨ ꯃꯄꯥꯁꯤꯅꯁꯨꯅꯦ, ꯄꯠ ꯍꯦꯛ ꯃꯨꯊꯠꯄ, "ꯅꯁꯛ ꯈꯪꯗꯦ" ꯈꯔ ꯍꯥꯏ ꯁꯨꯝ ꯇꯧꯕ꯫ ꯃꯥꯁꯦ ꯌꯥꯝ ꯅꯨꯡꯉꯥꯏꯇ꯭ꯔꯦꯕ ꯑꯗꯨꯝꯕꯒꯤ ꯀꯩꯅꯣꯁꯤꯗꯀꯣ꯫ ꯑꯗꯩꯗꯤ ꯃꯥꯅ ꯀꯩꯅꯣ, ꯃꯄꯥꯝꯗ ꯑꯃꯨꯛꯇꯤ ꯃꯣꯏꯒꯤ, ꯃꯥꯁꯨ ꯁꯨꯡꯊꯣꯛ ꯊꯣꯛꯂꯛꯇ꯭ꯔꯦ꯫ ꯑꯗꯒꯤ ꯆꯍꯤ 4-5 ꯁꯨꯡꯊꯣꯛ ꯊꯣꯛꯂꯛꯇ꯭ꯔꯦ ꯃꯥꯁꯨ꯫ ꯑꯗꯨꯒ ꯑꯃꯨꯛꯇꯪꯗꯤ ꯃꯣꯏꯒꯤ ꯃꯄꯟꯗꯧꯒꯤ ꯃꯆꯥꯅ, ꯃꯥꯅꯗꯤ ꯑꯗꯨꯝ ꯆꯥꯛꯀꯧꯕꯁꯦ ꯍꯥꯏ ꯍꯥꯏꯌꯦꯕ꯫ ꯑꯗ, "ꯑꯦ, ꯏꯆꯦ ꯂꯥꯛꯑꯔꯣꯏꯒꯦꯗꯅ" ꯃꯥꯅ ꯑꯗꯨꯝ ꯆꯠꯇꯕ꯫ ꯑꯗ ꯃꯄꯟꯗꯧꯁꯤ ꯌꯥꯝ ꯀꯟꯅ ꯅꯥꯔꯦ, ꯑꯗꯣ ꯑꯩꯈꯣꯏ ꯄꯨꯂꯞ ꯑꯝꯇ ꯆꯥꯛ ꯆꯥꯃꯤꯟꯅꯁꯤ, ꯀꯨꯏꯗꯧ ꯃꯥꯟꯗ꯭ꯔꯦꯅ ꯍꯥꯏꯗꯅ ꯃꯥꯁꯦ ꯍꯥꯏꯔꯛꯄꯗꯩ ꯊꯣꯛꯂꯛꯄ꯫ ꯑꯗꯨ ꯊꯣꯛꯂꯛꯄꯁꯦ ꯃꯥꯁꯦ ꯃꯣꯏꯗ ꯑꯗꯨꯝ ꯊꯨꯡꯉꯦ, ꯃꯄꯥꯝꯗ ꯊꯨꯡꯗ꯭ꯔꯦꯕꯀꯣ꯫ ꯑꯗꯩ ꯃꯄꯥꯁꯤꯅꯒ, "ꯁꯤꯗ ꯊꯨꯡꯅꯨ, ꯅꯪ ꯂꯩꯐꯝ ꯂꯩꯇꯦ, ꯚꯔꯥꯗ ꯂꯩꯔꯨꯆꯣ" ꯀꯥꯏꯅ ꯍꯥꯏꯕ ꯃꯃꯥꯡꯗ ꯊꯣꯛꯂꯛꯄꯗꯀꯣ꯫ ꯑꯗꯒꯤꯗꯤ ꯀꯩꯅꯣꯗ, ꯐꯣꯟꯗ ꯑꯗꯨꯃꯥꯏꯅ ꯍꯥꯏꯌꯦꯅ ꯁꯨꯝ ꯃꯥꯅ, ꯃꯤꯅ ꯇꯝꯅꯔꯛꯄ ꯍꯥꯏꯇꯥꯔꯦꯅꯦ꯫ ꯍꯣꯏ, ꯍꯣꯏ꯫ ꯑꯗꯩꯗꯤ ꯃꯥꯅ ꯑꯃꯨꯛ ꯍꯧꯖꯤꯛꯀꯤ ꯂꯥꯛꯄꯒꯤꯁꯤꯗꯅꯦ, ꯃꯌꯨꯝꯁꯦ, ꯃꯄꯥꯝꯁꯤꯗ ꯑꯍꯨꯝꯂꯛ ꯆꯪꯕꯁꯦ, ꯃꯄꯥꯁꯤꯒ ꯋꯥꯔꯤ ꯁꯥꯟꯅꯒꯦꯅ ꯆꯪꯕꯁꯦ, ꯃꯄꯥꯁꯦ ꯂꯩꯇꯦ, ꯂꯩꯇꯦꯅ ꯑꯗꯨꯝ ꯁꯨꯡꯎꯟ ꯎꯅꯔꯛꯇꯕ꯫ ꯑꯗ ꯑꯌꯨꯛ ꯑꯃꯗꯗꯤ ꯃꯥꯅꯅꯦ, ꯃꯣꯏꯒ ꯍꯦꯛ ꯌꯨꯝ ꯊꯪꯅꯩꯅꯦꯕ ꯃꯄꯥꯆꯧꯒꯤ ꯃꯣꯏ ꯀꯧꯔꯤꯁꯦꯀꯣ꯫ ꯑꯗ ꯃꯣꯏ ꯏꯃꯨꯡꯁꯦ ꯀꯔꯤ ꯃꯤ ꯑꯝꯇ ꯊꯣꯛꯂꯛꯇꯕ꯫ ꯑꯗꯨꯒ ꯆꯥꯛꯀꯧꯕꯩ ꯗꯈꯤꯅꯥ ꯄꯤꯔꯛꯄꯁꯤꯗ ꯃꯕꯨꯡꯁꯦ, ꯃꯕꯨꯡ ꯌꯥꯏꯃꯁꯦ ꯇꯣꯛ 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 ꯄꯞ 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 ꯆꯦꯜꯂꯛꯑ ꯑꯩꯈꯣꯏꯒꯤ ꯂꯨꯍꯣꯡꯕꯩ ꯀꯕꯣꯛ ꯌꯦꯟꯕꯗꯧꯅ ꯇꯥꯛ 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 ꯌꯦꯜꯂꯝꯃꯒ ꯗꯈꯤꯅꯥꯁꯦ ꯈꯨꯏꯔꯝꯅꯕ ꯈꯥꯔꯝꯅꯕꯩ ꯃꯇꯝꯐꯥꯎ ꯐꯪꯗꯕ꯫ ꯇꯣꯛ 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 ꯊꯥꯗꯔꯝꯃꯒ ꯆꯠꯈꯤꯕ ꯍꯥꯏꯇꯥꯔꯦ ꯌꯥꯝ ꯊꯨꯅ꯫ ꯑꯗꯩ ꯃꯌꯥꯝꯅ, "ꯑꯦ, ꯅꯣꯏ ꯉꯁꯥꯏ ꯄꯣꯠ ꯂꯣꯟꯗꯅ, ꯊꯣꯡ ꯒꯦꯠ ꯂꯣꯟꯗꯅ ꯄꯣꯠ ꯊꯝꯃꯝꯗꯦ, ꯄꯣꯠꯁꯦ ꯄꯨꯈꯣ ꯄꯨꯈꯣ" ꯍꯥꯏꯔ ꯅꯝ ꯅꯝ ꯇꯥꯟꯅ ꯇꯥꯟꯅ ꯄꯤꯍꯧꯋꯦ ꯍꯥꯏꯌꯦꯕꯀꯣ꯫ ꯑꯗꯩꯗꯤ ꯃꯥꯁꯨ, ꯃꯥꯅ ꯅꯣꯡꯃ ꯑꯩꯈꯣꯏꯒꯤ ꯃꯔꯤꯅꯤ ꯁꯨꯕꯒꯤ ꯑꯌꯨꯛꯁꯤꯗ ꯁꯣꯔꯣꯛꯇ ꯃꯄꯥꯁꯦ ꯊꯦꯡꯅꯩ ꯍꯥꯏꯌꯦ꯫ ꯃꯥ ꯎꯕꯗ ꯄꯨꯂꯞ ꯆꯦꯟꯁꯤꯟꯗꯣꯏ ꯇꯧꯋꯦ꯫ ꯃꯥ ꯂꯦꯡꯕꯥꯟꯗ ꯇꯞ ꯌꯥꯜꯂꯦ꯫ "ꯕꯕꯥ, ꯕꯕꯥ ꯂꯥꯛꯑꯣ, ꯌꯨꯝꯗ ꯆꯪꯁꯦ, ꯋꯥꯔꯤ ꯁꯥꯔꯨꯁꯦ, ꯑꯩ ꯕꯕꯥ ꯎꯅꯕꯩꯅꯦ ꯑꯩꯅ ꯊꯣꯛꯂꯛꯏꯁꯦꯅ"꯫ "ꯑꯦ, ꯀꯅꯥꯅꯣ? ꯅꯪ ꯀꯅꯥꯅꯣ? ꯑꯩ ꯃꯁꯛ ꯈꯪꯗ꯭ꯔꯦ, ꯑꯩ ꯃꯁꯛ ꯈꯪꯗ꯭ꯔꯦ" ꯀꯥꯏꯅ ꯍꯥꯏꯕ꯫ ꯃꯥꯁꯦ ꯌꯥꯝ ꯅꯨꯡꯉꯥꯏꯇ꯭ꯔꯦꯕ꯫ ꯑꯗꯩ ꯑꯃꯨꯛ ꯃꯣꯏꯁꯦ ꯃꯄꯥꯁꯤꯗ ꯃꯥꯅ, ꯃꯃꯥꯅ ꯉꯍꯥꯟꯋꯥꯏ ꯂꯧ ꯁꯪꯉꯝ ꯑꯃ ꯃꯃꯥ ꯃꯊꯟꯇ ꯂꯩꯖꯈꯤꯕ꯫ ꯑꯗꯨ ꯁꯤꯗꯤ ꯏꯆꯥꯅꯨꯄꯤꯒꯤꯅꯤ, ꯅꯣꯏꯒꯤ ꯅꯕꯣꯛ ꯅꯄꯨꯅ ꯊꯝꯃꯝꯕ ꯃꯌꯥꯝꯗꯨꯗꯤ ꯄꯤꯕꯥꯈꯩꯒꯤ ꯑꯣꯏꯔꯣ, ꯑꯗꯨꯒ ꯑꯩꯅ ꯂꯩꯔꯤꯁꯤꯗꯤ ꯏꯆꯥꯅꯨꯄꯤꯒꯤꯅꯤ ꯑꯗꯨꯝ ꯍꯥꯏꯔꯝꯕ꯫ ꯑꯗꯨꯁꯨ ꯃꯥꯅ ꯕꯕꯥ ꯏꯃꯥꯅꯗꯨ ꯍꯥꯏꯔꯝꯕ ꯂꯧꯗꯣ ꯃꯃꯥꯅ ꯅꯥꯔꯤꯉꯩꯗꯁꯨ ꯍꯥꯏꯍꯧꯋꯤ ꯍꯥꯏꯌꯦꯕ ꯃꯄꯥꯗ ꯑꯗꯨꯃꯗꯤꯀꯣ꯫ ꯑꯗꯣ ꯑꯗꯨ ꯂꯧꯗꯨꯗꯤ ꯑꯩꯉꯣꯟꯗ ꯄꯤꯕꯤꯔꯛꯑꯣ ꯍꯥꯏꯕꯗ ꯌꯥꯗ꯭ꯔꯦꯕ ꯀꯩꯅꯣꯁꯤꯅ, ꯀꯔꯤꯕ, ꯃꯄꯥꯁꯤꯅ ꯌꯥꯗ꯭ꯔꯦꯕ, "ꯂꯩꯇꯦ, ꯀꯥꯏꯗꯩ ꯂꯧꯅꯣꯅ"꯫ ꯑꯗꯩ ꯑꯃꯨꯛ ꯃꯥꯅ ꯊꯣꯛꯂꯛꯄꯁꯤꯗꯅ ꯂꯩꯐꯝ ꯂꯩꯇꯦ, ꯚꯔꯥꯗ ꯂꯩꯌꯨ ꯈꯔ ꯍꯥꯏ꯫ ꯑꯗꯩ ꯃꯤꯒꯤꯗ ꯊꯨꯡꯉꯦ꯫ ꯃꯥꯁꯦ ꯀꯩꯁꯨꯗꯤ ꯅꯨꯡꯉꯥꯏꯖꯄꯣꯟꯇꯦ, ꯏꯀꯥꯏꯖꯔꯤꯅꯦꯕ꯫ ꯑꯗꯩ ꯑꯃꯨꯛ ꯃꯥꯁꯦ ꯍꯟꯗꯛ ꯑꯃꯨꯛ, ꯍꯟꯗꯛꯀꯤ ꯆꯥꯛꯀꯧꯕꯁꯦ ꯑꯃꯨꯛ ꯊꯣꯛꯂꯛꯑꯝꯕꯖꯥꯠꯅꯦꯕ꯫ ꯁꯨꯃꯥꯏꯅ ꯇꯧꯗꯅ ꯃꯥꯅ ꯍꯧꯖꯤꯛ ꯅꯨꯡꯉꯥꯏꯇ꯭ꯔꯤꯁꯦ, ꯅꯣꯡ ꯐꯥꯗꯣꯛ ꯑꯩ ꯂꯥꯛꯑꯒ ꯂꯩꯐꯝ ꯂꯩꯇꯦ, ꯑꯩꯁꯨ ꯚꯔꯥꯗ ꯂꯩꯕꯁꯨ ꯏꯀꯥꯏ, ꯏꯄꯥꯝꯗ ꯂꯥꯛꯑꯒ, ꯑꯗꯒꯤ ꯑꯃꯨꯛ ꯏꯆꯤꯟ ꯏꯅꯥꯎꯈꯩꯒꯤ ꯃꯌꯨꯝꯗ ꯆꯪꯕꯁꯨ ꯃꯄꯥꯁꯤꯅ ꯆꯪꯅꯔꯔꯣꯏꯕ, ꯃꯥꯒ ꯍꯦꯛ ꯆꯪꯅꯔꯨꯕ ꯏꯃꯨꯡꯁꯦ꯫ ꯑꯗꯨꯅ ꯑꯝꯇ ꯀꯧꯅꯗꯦ꯫ ꯑꯗꯨꯅ ꯑꯩꯁꯦ ꯀꯩꯅꯣ ꯇꯧꯖꯔꯒꯦ, ꯑꯩꯒꯤ ꯂꯝ ꯃꯆꯦꯠ ꯑꯃ ꯄꯤꯕꯤꯌꯨ, ꯌꯨꯝ ꯁꯥꯒꯦ ꯍꯥꯏꯕꯀꯣ꯫ ꯁꯤꯗ ꯃꯣꯏꯅ ꯑꯃꯨꯛ ꯂꯩꯇꯦ, ꯂꯝꯒ ꯂꯩꯇꯦ꯫ ꯃꯣꯏꯁꯦ ꯂꯝꯁꯦ ꯑꯃꯁꯨ ꯃꯣꯏ ꯌꯨꯝ ꯌꯥꯎꯔꯤꯕ ꯍꯤꯡꯒꯣꯜꯁꯦ ꯅꯠꯇꯕ ꯑꯆꯧꯕ ꯑꯃꯁꯨ ꯂꯩ ꯍꯥꯏꯌꯦꯕ, ꯇꯣꯉꯥꯟꯅ ꯆꯤꯡꯌꯥ ꯑꯝꯗꯀꯣ꯫ ꯑꯗꯨꯁꯨ ꯑꯗ ꯄꯤꯌꯨ ꯍꯥꯏꯔꯁꯨ, "ꯑꯩ ꯂꯩꯇꯦ, ꯑꯩ ꯂꯝ ꯂꯩꯇꯦ, ꯑꯩ ꯈꯪꯗꯦ, ꯑꯩ ꯀꯅꯥꯅꯣ ꯈꯪꯗꯦ ꯅꯪꯒ" ꯍꯥꯏꯔꯒ ꯑꯗꯨꯃꯥꯏꯅ ꯑꯗꯨꯝ ꯇꯧꯈꯤꯕꯀꯣ꯫ ꯃꯥꯁꯦ ꯌꯥꯝ ꯅꯨꯡꯉꯥꯏꯇꯕ ꯑꯗꯨꯃꯥꯏꯅ ꯅꯣꯡ ꯐꯥꯗꯣꯛ ꯂꯥꯛꯑ ꯊꯨꯡꯐꯝ ꯂꯩꯇ꯭ꯔꯦ꯫ ꯑꯗꯣ ꯑꯩ ꯁꯤꯈ꯭ꯔꯒ ꯑꯩꯒꯤ ꯏꯆꯥꯈꯩꯁꯦ ꯀꯗꯥꯏꯗ ꯊꯨꯡꯍꯧꯗꯣꯏꯅꯣ? ꯈꯣꯡꯒꯨꯟ ꯇꯠꯍꯧꯔꯗ꯭ꯔꯥ ꯁꯤꯅꯦꯕ꯫ ꯑꯗꯨꯅ ꯌꯨꯝ ꯑꯃꯗꯤ ꯑꯩ ꯊꯝꯕ ꯄꯥꯝꯃꯤ, ꯑꯣꯔꯒꯅꯥꯏꯖꯦꯁꯟꯅ ꯃꯇꯦꯡ ꯄꯥꯡꯕꯤꯌꯨ ꯍꯥꯏꯕ ꯃꯥꯅꯀꯣ꯫ ꯑꯗ ꯑꯩꯅ ꯍꯥꯏ, "ꯑꯦ, ꯃꯗꯨ ꯑꯩꯈꯣꯏꯅ ꯇꯧꯔꯨꯕꯗ ꯍꯦꯛꯇ ꯂꯥꯛꯑꯣꯏ, ꯇꯔꯥꯏ ꯇꯔꯥꯏ ꯃꯣꯏꯗꯣ ꯏꯝꯐꯥꯜ ꯑꯦꯔꯤꯌꯥꯒꯤ ꯌꯛ ꯂꯥꯎꯕ ꯖꯒꯥꯅꯦ, ꯑꯗꯨꯅ ꯂꯝ ꯅꯨꯡꯁꯨ ꯌꯥꯝ ꯇꯥꯟꯕꯗ ꯋꯥꯒꯗꯕꯀꯣ꯫ ꯑꯗꯩꯗꯤ ꯑꯗ ꯏꯆꯦ ꯑꯗꯨꯅ ꯋꯥꯔꯧꯖꯩꯌꯦ, "ꯑꯦ, ꯃꯌꯥꯡꯗ ꯄꯥꯜꯂꯦ ꯍꯥꯏꯕꯒꯤꯔꯥ ꯃꯇꯦꯡ ꯄꯥꯡꯕꯤꯅꯤꯡꯗ꯭ꯔꯤꯁꯦ?" ꯍꯥꯏꯌꯦꯕ꯫ ꯑꯩ, "ꯏꯆꯦ, ꯑꯗꯨꯒꯤ ꯅꯠꯇꯤꯌꯦ, ꯅꯪ ꯀꯣꯔꯠꯇ ꯇꯧꯒꯦꯔꯥ, ꯑꯗꯨ ꯎꯀꯤꯜꯗ ꯇꯧꯔꯁꯨ ꯂꯥꯛꯊꯣꯛ ꯂꯥꯛꯁꯤꯟ ꯃꯥꯅ ꯁꯤꯗ ꯂꯩꯕ ꯅꯠꯇꯕꯅꯤꯅ ꯌꯥꯝ ꯋꯥꯅꯤ, ꯄꯩꯁꯥꯅ ꯍꯦꯟꯅ ꯆꯪꯅꯦꯕ, ꯐ꯭ꯂꯥꯏꯠ ꯇꯧꯊꯣꯛ ꯇꯧꯊꯣꯛꯁꯤꯟꯗꯣ꯫ ꯑꯗꯣ ꯁꯤꯗ ꯂꯩꯕ, ꯃꯅꯤꯄꯨꯔꯁꯤꯗ ꯂꯩꯕꯐꯥꯎꯗ ꯅꯤꯉꯣꯜꯅ ꯍꯛ ꯇꯥꯟꯕꯁꯦ ꯑꯗꯨꯝ ꯍꯦꯛꯇ ꯋꯥꯅ ꯊꯣꯛꯑꯦꯕꯀꯣ꯫ ꯃꯁꯥꯅ ꯌꯥꯅꯔ ꯍꯔꯥꯎ ꯍꯔꯥꯎ ꯄꯤꯕꯗꯗꯤ ꯄꯤꯔꯦ, ꯑꯗꯨ ꯅꯠꯇꯕꯗꯗꯤ ꯋꯥꯅ ꯊꯣꯛꯑꯦꯕ, ꯄꯤꯕꯥꯅ ꯃꯈꯨꯠ ꯆꯟꯁꯤꯟꯈ꯭ꯔꯗꯤꯀꯣ꯫ ꯑꯗꯨꯃꯥꯏꯅ ꯃꯥꯁꯦ ꯌꯥꯝ ꯅꯨꯡꯉꯥꯏꯖꯗꯦ, ꯃꯥꯏ ꯋꯥꯈꯜꯁꯦ, "ꯑꯩꯁꯦ ꯂꯤꯕꯁꯨ ꯍꯩꯇ꯭ꯔꯦ, ꯑꯩꯒꯤ ꯑꯋꯥꯕ ꯃꯌꯥꯝꯁꯦ ꯑꯩꯁꯦ" ꯍꯥꯏꯌꯦꯕ꯫ ꯃꯥꯗꯣ ꯋꯥꯅꯗꯤ ꯁꯣꯝꯒꯤ ꯐꯣꯟ ꯇꯧꯕꯤꯔꯛꯇꯕ ꯈꯣꯠꯇꯕ ꯆꯠꯂꯨꯕ ꯃꯇꯝꯗ ꯃꯄꯥ ꯍꯣꯏꯗꯨꯅ ꯃꯤ ꯑꯃꯐꯥꯎ ꯂꯩꯔꯝꯗꯕ, ꯃꯥꯅ ꯀꯣꯏꯂꯣꯠ ꯂꯣꯠꯄꯗꯩ ꯃꯄꯥꯗꯨꯅ "ꯑꯩ ꯃꯁꯛ ꯈꯪꯗꯦ"ꯒ ꯍꯥꯏꯔꯛꯄ ꯃꯥꯁꯦ꯫ ꯑꯗꯨꯝꯕꯗ ꯃꯥꯁꯦ ꯌꯥꯝꯗꯤ ꯊꯃꯣꯏꯁꯦ ꯁꯣꯛꯄꯀꯣ꯫ ꯑꯗꯩꯗꯤ ꯑꯗꯨꯃꯥꯏꯅ ꯍꯧꯖꯤꯛꯁꯦ ꯑꯩꯈꯣꯏꯒꯤ ꯇꯣꯉꯥꯟꯕ ꯖꯥꯇꯤꯗ ꯃꯄꯥꯟ ꯂꯝꯗ ꯌꯨꯝ ꯄꯥꯜꯂꯨꯕ ꯍꯥꯏꯕꯁꯦ ꯑꯐꯕ ꯅꯨꯡꯉꯥꯏꯕꯗꯤ ꯅꯠꯇꯦꯕꯀꯣ꯫ ꯑꯗꯨꯝ ꯃꯊꯥ ꯁꯥꯟꯅꯩꯌꯦꯕ꯫ ꯇꯨꯡꯗ, "ꯑꯦ, ꯑꯩ ꯃꯔꯤꯁꯦ ꯇꯠꯅꯔꯕꯅꯤꯀꯣ, ꯂꯥꯞꯅꯔꯕꯅꯤꯀꯣ, ꯑꯗꯩ ꯏꯆꯥꯁꯤꯡꯁꯤꯅ ꯑꯩꯈꯣꯏꯁꯦ ꯁꯤꯈ꯭ꯔꯀꯥꯟꯗꯗꯤ ꯑꯩꯁꯦ ꯀꯗꯥꯏꯗꯩ ꯍꯧꯔꯛꯑꯦ ꯍꯥꯏꯕ ꯇꯠꯈ꯭ꯔꯅꯤꯀꯣꯅ" ꯌꯥꯝꯅ ꯅꯨꯡꯉꯥꯏꯅꯗꯦꯕꯀꯣ꯫ ꯃꯥꯅꯦ꯫ ꯑꯗꯣ ꯅꯨꯡꯉꯥꯏꯇꯦ ꯏꯆꯦ ꯑꯗꯨꯁꯨ꯫ ꯑꯗꯣ ꯑꯩꯈꯣꯏꯅ ꯄꯥꯡꯅꯤꯡꯗꯕꯒꯤ ꯃꯌꯥꯡꯗ ꯌꯨꯝ ꯄꯥꯜꯂꯨꯕꯒꯤ ꯅꯠꯇꯦ, ꯑꯃꯠꯇ ꯅꯠꯇꯦ꯫ ꯑꯗꯣ ꯑꯩꯈꯣꯏꯅ ꯑꯗꯨꯝ ꯀꯧꯈꯠꯄ ꯈꯣꯠꯄꯗ ꯂꯝ ꯌꯦꯟꯊꯣꯛ ꯌꯦꯟꯁꯤꯟꯁꯦ ꯑꯩꯈꯣꯏꯗ ꯉꯝꯃꯣꯏꯗꯕꯒꯤꯅꯦꯕꯀꯣ꯫ ꯃꯥꯅꯦ, ꯃꯥꯅꯦ꯫ ꯑꯗꯨꯃꯥꯏꯅ꯫ ꯑꯗꯣ ꯑꯅꯤꯁꯨꯕ, ꯌꯥꯗꯕ ꯑꯣꯏꯕ꯫ ꯍꯣꯏ, ꯁꯤꯒꯤ ꯋꯥꯔꯤꯁꯤꯅ ꯁꯤꯗ ꯊꯝꯖꯒꯦꯀꯣ꯫ ꯃꯊꯪꯒꯤ ꯋꯥꯔꯤꯁꯤꯗꯤꯅꯦ, ꯑꯩꯈꯣꯏ ꯑꯍꯜ ꯑꯃꯈꯛ ꯂꯥꯛꯑꯝꯃꯤꯀꯣ꯫ ꯃꯥꯁꯦ ꯆꯍꯤ 67 ꯑꯗꯨꯃꯥꯏꯅ ꯁꯨꯔꯅꯦꯕ꯫ ꯑꯗꯣ ꯃꯥꯁꯦ, ꯃꯥꯏ ꯅꯨꯄꯥꯁꯦ ꯌꯥꯝ ꯉꯟꯅ ꯂꯩꯈꯤꯗꯕ꯫ ꯑꯗꯣ ꯃꯆꯥꯅꯨꯄꯤ ꯑꯅꯤꯒ ꯃꯥꯒ, ꯃꯥꯅ ꯌꯥꯝ ꯋꯥꯅ ꯅꯨꯡ ꯂꯩꯉꯣꯏ ꯄꯦꯛꯇꯅ, ꯂꯧꯕꯨꯛ ꯁꯨꯗꯅ, ꯃꯤꯒꯤ ꯃꯇꯝ ꯃꯇꯝꯒꯤ ꯂꯧ ꯁꯨꯔꯁꯨ ꯍꯥꯏꯔꯁꯨ ꯂꯧ ꯁꯨꯕ, ꯃꯤꯅ ꯍꯤꯡꯒꯣꯜ ꯁꯨꯁꯦ ꯍꯥꯏꯔꯁꯨ ꯁꯨꯕ, ꯃꯤꯅ ꯆꯦꯡ ꯑꯝꯇ ꯈꯞꯄꯤꯌꯨ ꯍꯥꯏꯔꯁꯨ ꯈꯞꯄ, ꯃꯤꯅ ꯐꯤ ꯑꯝꯇ ꯁꯨꯕꯤꯌꯨ ꯍꯥꯏꯔꯁꯨ ꯁꯨꯕ ꯇꯧꯔꯒ ꯃꯥ ꯃꯆꯥ ꯑꯅꯤꯁꯨ, ꯑꯍꯨꯝꯁꯨ ꯌꯣꯛꯂꯛꯄꯖꯥꯠꯅꯦꯕ꯫ ꯑꯗꯨꯒ ꯑꯃꯨꯛ ꯂꯣꯏꯅꯃꯛ ꯍꯧꯖꯤꯛꯇꯤ ꯃꯌꯨꯝ ꯄꯥꯜꯂꯦꯀꯣ꯫ ꯄꯥꯜꯂꯦ꯫ ꯑꯗꯨꯒ ꯃꯆꯥꯅꯨꯄꯤ ꯑꯃꯈꯛꯇꯤ ꯋꯥꯌꯣꯡ ꯆꯥꯗ꯭ꯔꯦꯕ꯫ ꯃꯥꯁꯦ ꯈꯥꯏꯅꯔꯛꯑ ꯂꯩꯔꯦꯕ ꯃꯆꯥꯒꯀꯣ꯫ ꯑꯗꯨꯒꯤ ꯁꯨꯃꯥꯏꯅꯅꯦ, ꯃꯆꯥ ꯅꯤꯉꯣꯜ ꯍꯜꯂꯛꯄꯗ ꯃꯃꯥꯁꯦ ꯌꯥꯝ ꯋꯥꯕ ꯂꯩꯌꯦꯕ꯫ ꯑꯗꯨꯒꯤ ꯑꯃꯨꯛ ꯃꯥꯁꯦ ꯃꯄꯥꯝꯗ ꯂꯩꯔꯝꯕꯗꯒꯤ ꯃꯣꯏꯒꯤꯁꯦ ꯁꯨꯃꯥꯏꯅ ꯇꯧꯕꯖꯥꯠꯅꯦ꯫ ꯅꯨꯄꯥ ꯑꯃꯈꯛꯀꯤ ꯅꯨꯄꯤ ꯑꯃꯈꯛꯅ ꯂꯥꯛꯑꯒ "ꯅꯪꯒ ꯑꯩꯒꯤ ꯅꯨꯄꯥꯒ ꯀꯣꯏꯅꯩ ꯈꯣꯠꯅꯩ"ꯅ ꯍꯥꯏꯔꯔꯕ꯫ ꯑꯗꯩ ꯃꯧꯄ꯭ꯋꯥꯗꯨꯅ ꯁꯥꯎꯗꯅ, "ꯅꯪ ꯁꯤꯗ ꯂꯩꯕ ꯌꯥꯔꯣꯏ, ꯃꯤ ꯃꯥꯡꯗ ꯏꯀꯥꯏ, ꯍꯧꯖꯤꯛꯀꯤ ꯃꯆꯦ ꯍꯜꯂꯛꯄꯤꯁꯦ ꯃꯥꯁꯦ ꯏꯟꯖꯥꯡ ꯅꯥꯄꯤ ꯌꯣꯟꯕ ꯆꯠꯄꯖꯥꯠꯅꯦꯕ꯫ ꯍꯣꯏ, ꯍꯣꯏ꯫ ꯑꯗꯨꯒꯤ ꯑꯗꯨꯃꯥꯏꯅ ꯃꯧꯄ꯭ꯋꯥꯁꯤꯅ ꯂꯩꯕ ꯌꯥꯔꯣꯏꯅ ꯇꯥꯟꯊꯣꯔꯛꯑꯕ꯫ ꯇꯥꯟꯊꯣꯔꯛꯄꯗꯩ ꯃꯥꯁꯦ ꯑꯃꯨꯛ ꯚꯔꯥꯗ ꯑꯃꯨꯛ ꯂꯩꯕꯖꯥꯠꯅꯦꯕꯀꯣ꯫ ꯑꯗꯩ ꯐꯅ ꯀꯨꯏꯅꯅꯦ ꯃꯣꯏꯁꯦ ꯆꯪꯅꯗ꯭ꯔꯦ ꯅꯤꯉꯣꯟꯁꯤꯒꯀꯣ꯫ ꯑꯗꯩ ꯃꯧꯄ꯭ꯋꯥ ꯅꯨꯄꯥꯁꯦ ꯅꯨꯄꯤ ꯊꯤꯔꯦ ꯑꯗꯨꯀꯥꯟꯗꯗꯤ, ꯑꯗꯩ ꯑꯃꯨꯛ ꯆꯪꯅ ꯈꯣꯠꯅ ꯇꯧꯔꯦꯕꯀꯣ꯫ ꯑꯗꯨꯒ ꯑꯃꯨꯛ ꯉꯁꯥꯏꯒꯤ ꯆꯪꯅꯔꯦ, ꯃꯥꯁꯦ ꯑꯃꯨꯛ ꯌꯨꯝꯗ ꯂꯩꯖꯔꯦꯕ꯫ ꯑꯗꯨꯒ ꯑꯃꯨꯛ ꯅꯨꯄꯥꯗꯩ ꯅꯨꯄꯤꯗꯨꯅ ꯑꯃꯨꯛꯀꯁꯨ ꯂꯥꯛꯑ ꯍꯥꯏꯔꯔꯕ, "ꯑꯁꯦꯡꯕ ꯑꯃ ꯈꯪꯒꯦ, ꯅꯪꯒ ꯑꯩꯒꯤ ꯅꯨꯄꯥꯒꯁꯦ ꯀꯃꯥꯏꯅ ꯃꯔꯤ ꯂꯩꯅꯕꯅꯣ, ꯀꯔꯤꯅꯣ? ꯅꯪ ꯂꯥꯎ, ꯑꯁꯦꯡꯕ ꯉꯥꯡꯅꯔꯁꯤ, ꯌꯨꯝ ꯆꯠꯁꯤ ꯂꯥꯎ꯫ ꯂꯩꯅꯦꯅ ꯀꯣꯏꯅꯔꯝꯃꯤꯅ ꯂꯩꯌꯨ ꯂꯥꯎꯅ" ꯅꯝꯗꯅ ꯄꯨꯔꯕ꯫ ꯑꯗꯩ ꯃꯅꯥꯎꯄꯥ, ꯃꯧꯄ꯭ꯋꯥꯗꯨꯅ "ꯂꯩꯕ ꯌꯥꯔꯣꯏ ꯅꯪ ꯁꯤꯗꯅ" ꯑꯃꯨꯛꯁꯨ ꯁꯥꯎꯔꯦꯕ꯫ ꯑꯗꯩ ꯃꯧꯄ꯭ꯋꯥꯗꯨꯁꯨ ꯇꯥꯟꯊꯣꯔꯛꯑꯃꯤꯅ ꯃꯥꯁꯨ ꯎꯄꯥꯏ ꯂꯩꯇꯦ, ꯅꯨꯄꯥꯗꯨ ꯅꯨꯄꯤꯗꯨꯅ ꯍꯥꯏ ꯂꯥꯛꯑꯃꯤꯅ ꯆꯠꯂꯕ꯫ ꯑꯗꯨ ꯆꯠꯂꯒꯁꯨ ꯑꯥꯗ ꯋꯥꯐꯪꯅꯗꯅ ꯈꯠꯅꯗꯅ ꯇꯧꯔꯕ꯫ ꯑꯗꯨꯀꯥꯟꯗꯗꯤ ꯑꯃꯨꯛ ꯃꯣꯏ ꯀꯩꯅꯣ ꯃꯆꯥꯅꯨꯄꯤꯅꯒ ꯊꯣꯛꯂꯛ ꯐꯨꯔꯕ, ꯅꯨꯄꯥꯗꯨꯒꯤ ꯃꯆꯥꯅꯨꯄꯤꯅ꯫ ꯂꯩꯕ ꯌꯥꯔꯣꯏꯅ ꯑꯃꯨꯛ ꯇꯥꯟꯊꯣꯔꯛꯑꯕ꯫ ꯑꯗꯩ ꯅꯨꯄꯥꯗꯨꯅ, "ꯑꯩꯗꯤ ꯑꯩꯅ ꯂꯩꯒꯦꯅ ꯅꯉꯣꯟꯗ ꯂꯥꯛꯄ ꯅꯠꯇꯦ, ꯏꯕꯥꯅꯤ ꯆꯦꯟꯕꯁꯨ ꯅꯠꯇꯦ, ꯅꯪ ꯅꯨꯄꯤꯁꯤꯅ ꯑꯩꯁꯦ ꯅꯥꯈꯩ ꯑꯃ ꯁꯦꯡꯅ ꯂꯩꯌꯨ ꯂꯥꯎꯅ ꯌꯨꯝꯗꯩ ꯄꯨꯕꯤꯔꯛꯄꯅꯤ, ꯍꯧꯖꯤꯛꯇꯤ ꯌꯨꯝꯗꯁꯨ ꯆꯪꯕ ꯌꯥꯔꯔꯣꯏ, ꯑꯩ ꯀꯗꯥꯏꯗ ꯊꯝꯗꯣꯔꯤ, ꯅꯪ ꯊꯣꯛꯄ ꯁꯤꯜꯂꯣ" ꯍꯥꯏꯔ ꯚꯔꯥꯗ ꯊꯝꯃꯕ꯫ ꯑꯗꯩ ꯃꯇꯝ ꯈꯔ ꯂꯥꯛ, ꯑꯍꯤꯡꯗꯤ ꯁꯨꯛꯂꯦꯛ ꯂꯦꯛꯇꯕ, ꯊꯥ 3-4 ꯂꯥꯛꯑꯝꯃ ꯁꯨꯡꯂꯥꯛ ꯂꯥꯛꯈꯤꯗ꯭ꯔꯦ꯫ ꯑꯗꯩ ꯚꯔꯥ ꯄꯤ ꯉꯝꯗ꯭ꯔꯦ꯫ ꯍꯣꯏ꯫ ꯑꯗꯩ ꯅꯨꯄꯤꯗꯣ ꯑꯃꯨꯛꯀꯁꯨ ꯊꯣꯛꯂꯛꯑꯒ ꯃꯣꯏ ꯃꯔꯤ ꯃꯇꯥ ꯑꯃꯗ ꯑꯃꯨꯛ ꯂꯩꯕ꯫ ꯑꯗꯩ ꯃꯃꯥꯁꯤꯅ ꯑꯃꯨꯛ ꯀꯩꯅꯣꯁꯦ, ꯃꯆꯥꯅꯨꯄꯥꯁꯤꯒꯅꯦ, ꯃꯣꯏꯒꯤ ꯍꯤꯡꯒꯣꯜꯁꯦ ꯃꯆꯦꯠ ꯑꯃ ꯌꯣꯜꯂꯒ ꯃꯆꯥꯅꯨꯄꯥꯁꯦ ꯂꯨꯍꯣꯡꯈꯤꯕ ꯖꯥꯠꯅꯦꯕ꯫ ꯑꯗꯨꯒꯤ ꯂꯨꯍꯣꯡꯕꯁꯤꯗ ꯀꯩꯗꯧꯕ, ꯑꯩꯈꯣꯏꯒꯤ ꯄꯩꯁꯥ ꯈꯔ ꯋꯥꯠꯈꯤꯕ꯫ ꯍꯣꯏ, ꯍꯣꯏ꯫ ꯋꯥꯠꯄꯁꯦ ꯃꯥꯅ ꯊꯧꯔꯨꯕ, ꯄꯩꯁꯥꯁꯤꯅ ꯁꯣꯝꯗ ꯃꯆꯥꯅꯨꯄꯥꯗꯨꯅ ꯑꯣꯏꯅ ꯂꯧꯁꯟꯈ꯭ꯔꯕ꯫ ꯑꯗꯨꯒꯤ ꯑꯗꯨꯝ ꯈꯠꯅꯔꯕ, "ꯅꯪꯅ ꯊꯧꯔꯤ ꯀꯩꯒꯤꯅꯣ, ꯄꯩꯁꯥꯗꯣ ꯄꯤꯊꯣꯔꯛꯑꯣ ꯈꯣꯠꯂꯣꯅ" ꯈꯔ ꯉꯥꯡꯅꯔꯕ ꯖꯥꯠꯅꯤ꯫ ꯑꯗꯨꯗ ꯑꯃꯨꯛ ꯌꯥꯅꯗꯗꯅ, ꯑꯗꯩ ꯃꯁꯤ ꯐꯨꯊꯠꯂꯨ, ꯑꯔꯦꯝꯕ ꯃꯤꯅꯤ, ꯆꯥꯛ ꯍꯥꯞꯄꯨꯅꯨ, ꯑꯗꯩ ꯃꯥ ꯗꯥꯏꯕꯤꯇꯤꯁ ꯂꯩꯕ ꯖꯥꯠꯅꯦꯕ ꯑꯍꯟꯁꯦ꯫ ꯃꯥꯅ ꯆꯥꯕ ꯌꯥꯗꯕ ꯉꯥꯛ ꯊꯣꯡꯉꯨꯒ ꯍꯥꯏꯗꯅ, ꯃꯃꯧ ꯅꯨꯄꯤꯁꯤꯅꯁꯨ ꯃꯆꯥꯅꯨꯄꯥꯅ ꯑꯗꯨꯃꯥꯏꯅ ꯍꯥꯏꯔꯕꯅꯤꯅ ꯃꯤ ꯎꯁꯤꯠꯇ꯭ꯔꯕꯀꯣ꯫ ꯈꯠꯅꯕꯁꯦ ꯃꯣꯏꯁꯦ ꯇꯣꯏꯔꯦꯕ, ꯏꯃꯨꯡꯁꯦ ꯁꯥꯟꯇꯤ ꯑꯣꯏꯗ꯭ꯔꯦ꯫ ꯑꯗꯩ ꯃꯆꯥ ꯅꯤꯉꯣꯟꯗꯨꯃꯁꯨ ꯃꯤꯒꯤꯗ ꯑꯃꯗ ꯑꯃꯗ ꯂꯩꯔꯕꯅꯤꯅ ꯃꯃꯥ ꯀꯧꯕꯅꯤꯅ ꯅꯨꯡꯉꯥꯏꯇꯕ꯫ ꯃꯥꯅ ꯌꯨꯝ ꯃꯆꯥ ꯑꯃ ꯁꯥꯔꯒ ꯏꯃꯥ ꯏꯆꯥ ꯂꯩꯃꯤꯟꯅꯒꯦ ꯍꯥꯏꯕꯁꯤꯁꯨ ꯑꯃꯨꯛ ꯌꯥꯗꯕ꯫ ꯑꯗꯣ ꯃꯃꯥꯁꯦ ꯇꯣꯉꯥꯟ ꯆꯥꯔꯦꯕ꯫ ꯑꯗꯨꯒ ꯃꯆꯥꯅꯨꯄꯤꯁꯦ ꯄꯨꯁꯜꯂꯒ ꯌꯨꯝ ꯃꯆꯥ ꯑꯃ ꯁꯥꯒꯦ ꯍꯥꯏꯕꯁꯤꯗ ꯌꯥꯗ꯭ꯔꯦꯕ ꯃꯣꯏꯅ ꯑꯃꯨꯛꯀꯣ꯫ ꯅꯤꯉꯣꯟꯒꯤ ꯁꯔꯨꯛ ꯌꯥꯎꯗꯦꯅ꯫ ꯑꯗꯣ ꯃꯥꯅ, ꯑꯩꯁꯦ ꯃꯧꯒ ꯄꯨꯜꯂꯦ, ꯃꯧꯅꯁꯨ ꯅꯨꯡꯁꯤꯗ꯭ꯔꯦ, ꯏꯆꯥꯅꯨꯄꯥꯅꯁꯨ ꯅꯨꯡꯁꯤꯗ꯭ꯔꯦ, ꯑꯗꯣ ꯏꯃꯥ ꯏꯆꯥꯅ ꯊꯥꯛꯆꯔꯖꯅꯤ ꯑꯩꯁꯦ ꯏꯆꯥꯅꯨꯄꯤꯅ, ꯑꯗꯣ ꯏꯆꯥ ꯅꯤꯉꯣꯜ ꯀꯧꯕꯅꯤꯅ ꯃꯥꯁꯦ ꯅꯨꯄꯤꯅꯤꯅ ꯃꯔꯥꯏꯕꯛꯁꯦ ꯐꯠꯇ꯭ꯔꯦ꯫ ꯑꯗꯣ ꯁꯨꯃꯥꯏꯅ ꯑꯃꯗ ꯑꯃꯗ ꯂꯩꯔꯒꯗꯤ ꯍꯦꯟꯅꯁꯨ ꯐꯔꯔꯣꯏ꯫ ꯌꯨꯝ ꯃꯆꯥ ꯑꯃꯈꯛ ꯁꯥꯒꯦ ꯍꯥꯏꯕꯅꯤ, ꯌꯥꯗ꯭ꯔꯦ ꯍꯥꯏꯅ ꯂꯥꯛꯑꯦꯕꯀꯣ꯫ ꯑꯗ ꯂꯝꯒꯤ ꯀꯩꯒꯤꯁꯦ ꯑꯩꯈꯣꯏꯅ ꯍꯦꯛꯇ ꯂꯝꯁꯦ ꯄꯤꯌꯨ ꯑꯗꯨ ꯍꯥꯏꯔꯨꯕꯗ ꯀꯩꯁꯨ ꯌꯥꯗꯦꯕ꯫ ꯑꯗ ꯑꯩꯈꯣꯏꯅ ꯁꯤꯁꯦ ꯑꯗꯨꯝ ꯑꯍꯜꯒꯤꯗꯤ ꯍꯧꯖꯤꯛꯇꯤ ꯁꯣꯁꯦꯜ ꯋꯦꯜꯐꯤꯌꯥꯔꯅꯁꯨ ꯑꯍꯟꯈꯩꯁꯨ ꯌꯥꯝꯅ ꯐꯖꯅ ꯃꯤꯠꯌꯦꯡ ꯆꯪꯉꯤꯗꯅ꯫ ꯍꯣꯏ, ꯍꯣꯏ꯫ ꯑꯗ ꯑꯩꯅ ꯑꯥꯏꯟꯒꯤ ꯃꯇꯦꯡ ꯂꯧꯁꯤ ꯃꯃꯥ ꯍꯥꯏꯗꯅ ꯑꯗꯨꯃꯥꯏꯅ ꯀꯩꯅꯣ ꯇꯧꯈꯤꯕ꯫ ꯅꯤꯉꯣꯜꯒꯤꯁꯨ ꯅꯤꯉꯣꯜꯒꯤ ꯑꯗꯨꯝ ꯍꯛ ꯆꯥꯛꯊꯨꯡꯅ ꯑꯗꯨꯝ ꯂꯩꯖꯩꯗꯅ꯫ ꯑꯗ ꯃꯥꯅ ꯃꯣꯏꯗꯣ ꯌꯥꯅꯗ꯭ꯔꯃꯤꯅ ꯃꯥꯅ ꯃꯆꯥ ꯅꯤꯉꯣꯜꯒ ꯂꯩꯒꯦ ꯍꯥꯏꯕꯅꯤ, ꯌꯨꯝ ꯃꯆꯥ ꯑꯃ ꯁꯥꯔꯒꯀꯣ꯫ ꯑꯗꯣ ꯑꯩꯅ ꯀꯩꯅꯣꯁꯦ, ꯑꯩꯈꯣꯏꯒꯤ ꯀꯩꯅꯣꯁꯤꯗ ꯄꯨꯂꯤꯁꯇ ꯇꯧꯁꯤ, ꯋꯨꯃꯦꯟ ꯄꯨꯂꯤꯁꯇ ꯀꯧꯍꯜꯂꯒ ꯅꯠꯇ꯭ꯔꯒ ꯁꯣꯁꯦꯜ ꯋꯦꯜꯐꯤꯌꯥꯔꯗ ꯇꯥꯟꯅꯔꯒ, ꯑꯦ, ꯃꯃꯥꯁꯦ ꯀꯩꯅꯣ ꯇꯧꯏ ꯍꯥꯏꯔꯁꯨ, ꯃꯆꯥ ꯃꯃꯧꯅ ꯁꯨꯃꯥꯏꯅ ꯑꯍꯟꯁꯦ ꯇꯥꯊꯤ ꯇꯥꯑꯣꯏꯅ ꯇꯧꯕ ꯌꯥꯗꯦꯗꯅꯀꯣ꯫ ꯍꯣꯏ꯫ ꯑꯗꯨꯝꯕꯒꯤꯗ ꯃꯃꯥ ꯃꯇꯦꯡ ꯂꯧꯁꯤꯅ ꯑꯩꯅ ꯑꯗꯨꯃꯥꯏꯅ ꯐꯣꯡꯗꯣꯛꯈꯤꯕ꯫ ꯍꯌꯦꯡꯁꯦ ꯑꯝꯇ ꯋꯨꯃꯦꯟ ꯄꯨꯂꯤꯁꯇ ꯄꯣꯔꯣꯝꯄꯥꯠꯇ ꯍꯥꯟꯅ ꯆꯠꯄꯤꯔꯣ, ꯑꯗꯨꯒ ꯇꯥꯟꯅꯔꯁꯤ ꯃꯊꯪ ꯃꯊꯪ ꯑꯅ ꯃꯣꯏꯗ ꯀꯧꯈꯠꯂꯒ ꯍꯥꯏꯅꯕ ꯌꯥꯗꯣꯔꯤꯕ꯭ꯔꯥ? ꯆꯞ ꯆꯥꯅꯃꯛ ꯅꯠꯇ꯭ꯔꯁꯨ ꯃꯆꯥ ꯅꯤꯉꯣꯜꯅꯤꯅ ꯐꯒꯦꯔꯥ ꯐꯔꯣꯏꯔꯥ ꯍꯨꯟꯗꯣꯛꯎꯕꯗꯤ ꯌꯥꯗꯦꯗꯅ꯫ ꯃꯥꯅꯦ꯫ ꯍꯜꯂꯛꯑ ꯂꯩꯔꯗꯤ ꯂꯩꯐꯝ ꯃꯆꯦꯠ ꯑꯃꯗꯤ ꯄꯤꯕ ꯇꯥꯕꯅꯦꯕꯀꯣ꯫ ꯍꯣꯏ꯫ ꯑꯗꯨ ꯀꯩ ꯀꯩꯅꯣ ꯈꯟꯅꯔꯁꯤꯅ ꯁꯨꯃꯥꯏꯅ ꯌꯥꯝ ꯅꯨꯡꯉꯥꯏꯇꯕ ꯏꯃꯨꯡ ꯏꯃꯨꯡꯗ ꯌꯥꯝ ꯊꯣꯛꯅꯩꯕꯀꯣ꯫ ꯇꯉꯥꯏ ꯃꯥꯅꯦ, ꯐꯗꯅꯅꯦ꯫ ꯃꯥꯅꯦ꯫ ꯃꯇꯦꯡ ꯄꯥꯡꯕꯁꯨ ꯌꯥꯗꯕ ꯑꯣꯏꯕ꯫ ꯍꯣꯏ꯫ ꯑꯗꯣ ꯍꯜꯂꯛꯑꯒ ꯂꯩꯔꯦ ꯍꯥꯏꯔꯒꯗꯤꯅꯦ, ꯑꯩꯈꯣꯏꯒꯤ ꯁꯤꯁꯦ ꯃꯕꯨꯡ ꯃꯧꯄ꯭ꯋꯥꯅ ꯗꯥꯏꯇ ꯂꯧꯗꯕꯗꯒꯤꯅꯦꯕ ꯍꯜꯂꯛꯑ ꯂꯩꯕ ꯃꯌꯥꯝ ꯅꯨꯄꯥ ꯀꯣꯏꯈꯠꯂꯛꯏꯁꯦ ꯑꯃꯨꯛ꯫ ꯑꯦ, ꯌꯥꯔꯣꯏ, ꯑꯗꯨꯒꯨꯝꯕ ꯀꯩꯅꯣ ꯀꯩꯅꯣ ꯍꯣꯠꯅꯧ, ꯑꯗꯨꯒ ꯑꯗꯨꯝꯕꯗꯣ ꯌꯥꯔꯣꯏꯀꯣꯅ ꯃꯕꯨꯡ ꯃꯧꯄ꯭ꯋꯥꯁꯤꯡ ꯀꯣꯟꯁꯤꯜꯂꯒ ꯇꯥꯁꯜꯂꯒ ꯍꯣꯏ꯫ ꯂꯝ ꯃꯆꯦꯠ ꯑꯃ ꯄꯤꯔꯒ, ꯊꯥꯗꯣꯛꯄ ꯅꯠꯇꯕ꯫ ꯑꯗꯨ ꯂꯝ ꯃꯆꯦꯠ ꯑꯃ ꯄꯤꯔꯒ ꯌꯨꯝ ꯃꯆꯥ ꯑꯃ ꯁꯥꯍꯜꯂꯒ ꯑꯗꯨꯃꯥꯏꯅ ꯌꯦꯡꯁꯤꯟꯅꯔꯒꯗꯤꯀꯣ ꯈꯔꯁꯨ ꯐꯒꯗꯧꯅꯦꯕ꯫ ꯃꯥꯅꯦ꯫ ꯑꯗꯒꯤ ꯃꯊꯪꯁꯤꯅꯅꯦ, ꯑꯩꯈꯣꯏꯒꯤ ꯀꯩꯅꯣꯁꯦ, ꯑꯩꯈꯣꯏ ꯁꯤꯁꯨ ꯏꯃꯥ ꯑꯃꯈꯛꯅ ꯇꯥꯟꯅꯔꯛꯄꯅꯦꯕ, ꯌꯥꯝ ꯅꯨꯡꯉꯥꯏꯇꯅꯀꯣ꯫ ꯃꯥꯒꯤꯁꯦ ꯃꯆꯥꯅꯨꯄꯥ ꯑꯃꯈꯛꯁꯨ ꯂꯨꯍꯣꯡꯗꯅ, ꯑꯗꯨꯒꯤ ꯂꯨꯍꯣꯡꯕꯁꯤꯗ ꯄꯨꯔꯥ ꯂꯥꯛ 80ꯃꯨꯛꯁꯦ ꯌꯨꯝ ꯁꯥꯕꯅꯦ ꯀꯩꯅꯦ ꯂꯨꯍꯣꯡꯕꯅꯦ ꯆꯪꯗꯅ ꯐꯔꯥ ꯐꯔꯥ ꯍꯥꯏꯒꯩ ꯋꯥꯕ꯫ ꯌꯨꯝ ꯁꯥꯕꯒ ꯂꯨꯍꯣꯡꯕꯒ ꯄꯥꯕꯁꯤꯗꯤ ꯍꯥꯏꯅꯔꯤ ꯃꯤ ꯃꯥꯅꯦ, ꯀꯩꯗ ꯃꯥꯅꯦ꯫ ꯍꯪꯉꯨꯅꯤ? ꯄꯩꯁꯥꯁꯦ ꯑꯗꯨꯛꯀꯤ ꯃꯇꯤꯛ ꯆꯪꯕꯅꯤꯅ꯫ ꯑꯔꯩꯕꯤꯗ ꯆꯪꯕ꯫ ꯑꯗꯨꯒꯤ ꯄꯨꯁꯨ ꯌꯥꯕ ꯄꯨꯕ ꯃꯤꯉꯣꯟꯗꯒꯤ꯫ ꯃꯣꯏꯒꯤꯁꯨ ꯑꯔꯩꯕꯈꯩꯁꯨ ꯂꯣꯏꯕ, ꯁꯅꯥ ꯂꯨꯄꯥ ꯖꯒꯠ ꯄꯨꯝꯅꯃꯛ ꯕꯟꯗꯣꯞ ꯊꯝꯗꯅ ꯀꯥꯏꯗꯅꯀꯣ ꯌꯥꯝ ꯋꯥꯅ꯫ ꯑꯗꯨ ꯂꯣꯏꯕꯒ ꯈꯔ ꯂꯩꯔꯒ ꯑꯃꯨꯛ ꯃꯆꯥꯅꯨꯄꯥ ꯑꯃꯁꯦ ꯅꯨꯄꯤ ꯆꯦꯟꯁꯤꯜꯂꯛꯑꯦꯕ꯫ ꯆꯦꯜꯂꯛꯑꯕꯅꯤꯅ ꯎꯄꯥꯏ ꯂꯩꯇꯕꯅꯤꯅ ꯇꯧꯗ ꯌꯥꯗꯕꯅꯤꯅ ꯃꯣꯏꯁꯦ ꯊꯤꯟꯕ ꯈꯣꯠꯄ ꯇꯧꯔꯦ꯫ ꯑꯗ ꯈꯔ ꯂꯩꯔꯒ ꯃꯣꯏ ꯅꯨꯄꯤ ꯃꯌꯨꯝꯗꯨꯅ ꯂꯥꯛꯑꯣ ꯍꯥꯏꯗꯅ ꯆꯠꯂꯦ꯫ ꯑꯗꯨꯒ ꯃꯣꯏꯅ ꯍꯥꯏꯁꯦ, "ꯂꯨꯄꯥ ꯂꯥꯈ 2 ꯄꯤꯔꯣ, ꯑꯗꯨꯒ ꯎꯄꯨ ꯀꯥꯡꯊꯣꯟ ꯂꯥꯡꯉꯝꯃꯨ" ꯍꯥꯏꯕ꯫ ꯑꯗ ꯃꯣꯏꯅ ꯍꯥꯏꯅ, "ꯑꯩꯈꯣꯏꯁꯦ ꯂꯨꯍꯣꯡꯕ ꯑꯃꯁꯨ ꯂꯣꯏꯈꯤꯕꯗ ꯉꯥꯏꯔꯤ, ꯑꯗꯨꯃꯛꯇꯤ ꯍꯥꯏꯒꯅꯨ, ꯍꯣꯏ, ꯃꯤꯑꯣꯏꯕꯩ ꯇꯧꯗ ꯌꯥꯗꯕ ꯖꯇ꯭ꯔꯥ ꯐꯤ ꯂꯩꯔꯛꯀꯦ, ꯑꯗꯩ ꯃꯉꯥꯅꯤ ꯆꯥꯛꯀꯧꯕꯗ ꯏꯟꯁꯥꯡ ꯃꯊꯦꯜ ꯑꯃ ꯑꯩꯈꯣꯏ ꯑꯗꯨꯝ ꯄꯥꯡꯒꯦ, ꯉꯥ, ꯑꯗꯨꯃꯥꯏꯅ ꯁꯨꯝ ꯇꯧꯅꯁꯤ, ꯅꯣꯏꯁꯨ ꯑꯉꯝꯕꯈꯛ ꯍꯥꯞꯄꯛꯑꯣ, ꯑꯩꯈꯣꯏ ꯀꯔꯤꯝ ꯍꯥꯏꯔꯣꯏ" ꯍꯥꯏꯕ꯫ ꯑꯗꯩ ꯏꯃꯨꯡꯗ ꯆꯪꯉ ꯑꯃꯨꯛꯇ ꯈꯟꯅꯔꯨꯈꯤꯒꯦ ꯑꯃꯨꯛ ꯈꯟꯅꯕ꯫ ꯑꯗꯩ ꯊꯣꯛꯂꯛꯑꯒ ꯑꯃꯨꯛ ꯁꯨꯃꯥꯡꯗꯪ ꯊꯥꯡꯗꯣꯛꯑꯒꯦ, ꯑꯗꯨꯒ ꯍꯣꯡꯉꯁꯦ, ꯑꯩꯈꯣꯏ ꯀꯩꯝꯇ ꯍꯥꯞꯄꯝꯃꯣꯏ, ꯅꯣꯏꯅ ꯑꯉꯝꯕ ꯇꯧꯔꯝꯃꯣ ꯍꯥꯏꯔꯕ꯫ ꯐꯔꯦ, ꯑꯗꯨꯗꯤ ꯑꯩꯈꯣꯏꯅ ꯑꯉꯝꯕ ꯎꯄꯨ ꯀꯥꯡꯊꯣꯜ ꯑꯃ ꯂꯥꯡꯉꯒꯦ, ꯍꯣꯡꯉꯁꯤ ꯍꯥꯏꯅ ꯌꯥꯅꯔꯒ ꯃꯣꯏꯁꯦ ꯑꯃꯨꯛ ꯍꯜꯂꯛꯑꯕ꯫ ꯑꯗꯨꯒ ꯑꯃꯨꯛ ꯕꯣꯔ ꯂꯨꯍꯣꯡ ꯃꯇꯝꯁꯦ ꯀꯨꯏꯁꯜꯂꯛꯇ꯭ꯔꯦ, ꯌꯧꯁꯜꯂꯛꯑꯦ꯫ ꯕꯣꯔ ꯕꯥꯇꯣꯟ, ꯕꯣꯔ ꯁꯦꯟꯅꯕ ꯍꯥꯏꯔꯦ, ꯕꯦꯟ ꯄꯥꯔꯇꯤ ꯍꯥꯏꯔꯦ, ꯑꯦꯗꯚꯥꯟꯁ ꯂꯣꯏ ꯄꯤꯔꯤꯅꯤꯀꯣ꯫ ꯍꯣꯏ, ꯍꯣꯏ꯫ ꯑꯗꯩ ꯀꯦꯃꯦꯔꯥ ꯍꯥꯏꯔꯦ, ꯚꯤꯗꯤꯑꯣ ꯅꯝꯅꯕ ꯈꯣꯠꯅꯕꯗꯣ, ꯑꯗꯨ ꯃꯌꯥꯝꯁꯦ ꯂꯣꯏꯅ ꯐꯤꯖꯪ ꯅꯨꯡꯖꯪ ꯂꯣꯏ ꯍꯥꯏꯔꯦ꯫ ꯀꯨꯏꯁꯜꯂꯛꯇ꯭ꯔꯀꯥꯟꯗ ꯑꯃꯨꯛ ꯅꯨꯄꯤ ꯃꯁꯥꯅ ꯁꯨꯡꯌꯥ ꯌꯥꯗꯦ, ꯑꯩꯈꯣꯏ ꯂꯨꯍꯣꯡꯕ ꯉꯝꯃꯔꯣꯏ ꯑꯃꯨꯛ ꯍꯥꯏꯒꯠꯂꯕ꯫ ꯀꯩꯀꯩ ꯋꯥ ꯈꯟꯅꯒꯗꯕꯁꯦ ꯐꯣꯟꯁꯦ ꯁꯨꯡꯄꯥꯏ ꯄꯥꯏꯗꯕ꯫ ꯑꯗꯨꯀꯥꯟ ꯑꯗꯨꯃꯥꯏꯅ ꯑꯃꯨꯛ ꯍꯥꯏꯔꯛꯑꯦ꯫ ꯑꯗꯩ ꯃꯣꯏꯁꯦ ꯃꯊꯥꯁꯦ ꯁꯥꯔꯦꯕ꯫ ꯑꯗꯨꯗꯤ ꯅꯣꯏꯅ ꯍꯧꯖꯤꯛ ꯈꯛꯇ ꯂꯨꯍꯣꯡꯕ ꯂꯣꯏ ꯂꯦꯞꯁꯜꯂꯀꯥꯟꯗ, ꯀꯨꯏꯗ꯭ꯔꯀꯥꯟꯗ ꯂꯨꯍꯣꯡꯕ ꯁꯦꯟꯅꯅꯕ, ꯕꯣꯔ ꯁꯦꯟꯅꯅꯕꯕꯨ ꯍꯥꯏꯔꯦ, ꯕꯦꯟꯗꯒꯤ ꯀꯔꯤꯗꯒꯤ ꯂꯣꯏꯅ ꯍꯥꯏꯔꯀꯥꯟꯗ ꯑꯗꯨꯃꯥꯏꯅ ꯍꯥꯏꯔꯛꯑꯕꯅꯤꯅ, ꯐꯔꯦ, ꯅꯣꯏꯅ ꯂꯩꯔꯣꯏ ꯍꯥꯏꯕꯅꯤꯅ ꯋꯥ ꯂꯣꯏꯁꯟꯅꯁꯤ꯫ ꯑꯗꯨꯒꯅꯦ, ꯋꯥ ꯂꯣꯏꯁꯟꯅꯔꯒ ꯑꯩꯈꯣꯏꯗꯤ ꯁꯣꯏ ꯄꯤꯌꯨ, ꯋꯥ ꯂꯣꯏꯁꯟꯅꯁꯤ, ꯑꯗꯨꯒ ꯑꯩꯈꯣꯏꯗꯤ ꯏꯆꯥ ꯍꯣꯡꯅꯤ ꯍꯥꯏꯕ ꯅꯨꯃꯤꯠꯇꯨꯗ ꯑꯩꯈꯣꯏ ꯅꯨꯄꯤ ꯑꯃ ꯍꯣꯡꯅꯤ ꯍꯥꯏꯔꯦꯕ꯫ ꯃꯥꯁꯤꯅ ꯁꯥꯎꯔꯃꯤꯅꯀꯣ꯫ ꯍꯣꯏ, ꯍꯣꯏ꯫ ꯁꯨꯃꯥꯏꯅ ꯅꯨꯄꯤ ꯃꯌꯨꯝꯅ ꯍꯦꯛꯇ ꯄꯤꯅꯤ ꯑꯃꯨꯛ ꯍꯥꯏ, ꯄꯤꯔꯣꯏ ꯑꯃꯨꯛ ꯍꯥꯏ, ꯑꯗꯩ ꯂꯨꯄꯥ ꯂꯥꯈ ꯑꯗꯨ ꯄꯤꯌꯨ ꯑꯃꯨꯛ ꯍꯥꯏ, ꯊꯨꯅ ꯍꯣꯡꯅꯤ ꯑꯃꯨꯛ ꯍꯥꯏ, ꯆꯍꯤ ꯉꯥꯏꯌꯨ ꯑꯃꯨꯛ ꯍꯥꯏ, ꯍꯥꯏꯅꯤꯡ ꯍꯥꯏꯅꯤꯡꯕꯗ ꯅꯨꯄꯤ ꯃꯌꯨꯝꯅ ꯍꯥꯏꯕ꯫ ꯑꯗꯣ ꯑꯩꯈꯣꯏꯅ ꯏꯆꯥꯅ ꯄꯥꯝꯗꯦꯌꯦ ꯅꯣꯏ ꯅꯨꯄꯤꯗꯣ ꯍꯥꯏꯔꯨꯔꯗꯤ ꯂꯥꯟ ꯇꯥꯅꯤ꯫ ꯑꯩꯈꯣꯏꯅ, "ꯑꯩꯈꯣꯏꯗꯤ ꯌꯥꯝ ꯋꯥꯔꯤ, ꯆꯍꯤ 3-4ꯗ ꯑꯝꯇ ꯉꯥꯏꯌꯨ" ꯍꯥꯏꯔꯨꯔꯗꯤ ꯄꯥꯝꯕꯤꯗꯕꯩꯅꯤ, ꯄꯥꯝꯗ ꯇꯧꯏꯅꯤ ꯍꯥꯏꯔꯛꯀꯅꯤ꯫ ꯑꯗꯣ ꯅꯨꯄꯤ ꯃꯌꯨꯝꯅ ꯇꯧꯅꯤꯡꯕꯗ ꯇꯧꯕꯁꯦ ꯋꯥꯏ, ꯑꯩꯈꯣꯏꯁꯨ ꯏꯀꯥꯏ, ꯏꯖꯠ ꯁꯣꯛꯏ꯫ ꯑꯗꯣ ꯅꯨꯄꯥ ꯃꯌꯨꯝꯒꯤꯗꯤ ꯀꯩꯁꯨ ꯈꯟꯗꯦ ꯍꯥꯏꯗꯅ ꯃꯥꯅ, "ꯃꯁꯤꯁꯦ ꯃꯣꯏꯅ ꯄꯤꯅꯤ ꯍꯥꯏꯔꯒ ꯄꯤꯔꯦ, ꯄꯤꯔꯣꯏ ꯍꯥꯏꯔꯒꯅ"ꯅ ꯑꯗꯨꯃꯥꯏꯅ ꯃꯣꯏꯁꯨ ꯇꯥꯟꯅꯔꯛꯄꯅꯦꯕꯀꯣ꯫ ꯑꯗ ꯑꯩꯈꯣꯏꯅ ꯑꯗꯨꯝ, "ꯃꯃꯥ ꯍꯣꯏꯅ ꯑꯗꯨꯝ ꯆꯠꯂꯒ ꯃꯤꯗꯣ ꯆꯞ ꯆꯥꯅ ꯂꯣꯏꯁꯟꯅꯔꯁꯤ, ꯅꯣꯏꯅ ꯄꯤꯔꯣꯏ ꯍꯥꯏꯕꯅꯤꯅ"ꯅ꯫ ꯄꯤꯔꯣꯏ, ꯅꯨꯄꯤꯅ ꯃꯁꯥꯅ ꯂꯩꯖꯔꯔꯣꯏ ꯍꯥꯏꯕꯗꯗꯤ ꯀꯩꯅꯣꯁꯦ, ꯃꯥꯒꯤ ꯀꯝꯄꯦꯟꯁꯦꯁꯟꯁꯦ ꯂꯧꯅꯗꯦꯗꯅ, ꯆꯦꯟꯕꯒꯤꯗꯤꯀꯣ꯫ ꯃꯥꯅꯦ꯫ ꯃꯁꯥꯅ ꯂꯩꯖꯔꯔꯣꯏꯅ ꯍꯥꯏꯕꯅꯤꯅ꯫ ꯃꯥꯅꯦ꯫ ꯑꯗꯨ ꯍꯣꯏ, ꯅꯨꯄꯥꯗꯨꯅ ꯂꯩꯔꯔꯣꯏ ꯍꯥꯏꯔꯁꯨ ꯁꯝ ꯀꯟꯗꯤꯁꯟ ꯈꯔꯗꯒꯤ, ꯅꯨꯄꯥꯁꯤꯅ ꯊꯤꯅ ꯉꯥꯡꯕ ꯈꯣꯠꯄ, ꯅꯪ ꯂꯧꯔꯒ ꯂꯨꯅ ꯇꯧꯔꯣꯏꯕꯨ ꯍꯥꯏꯔꯁꯨ ꯈꯠꯅꯕ ꯆꯩꯅꯕ ꯌꯥꯝ ꯇꯧꯕꯗꯩ ꯂꯩꯔꯔꯣꯏꯅ ꯍꯥꯏꯕꯁꯨ ꯌꯥꯎꯋꯦ꯫ ꯑꯗꯨꯗꯤ ꯅꯨꯄꯥꯗꯨꯒꯤ ꯃꯑꯣꯡꯗꯨꯅ ꯍꯥꯏꯔꯛꯄꯅꯦꯕ꯫ ꯑꯗꯣ ꯃꯣꯏꯁꯤꯅ ꯂꯨꯍꯣꯡꯕꯒ ꯂꯣꯏ ꯂꯦꯞꯅꯔ ꯅꯨꯄꯥꯒꯤ ꯃꯔꯥꯜ ꯑꯃꯐꯥꯎ ꯂꯩꯇꯅ ꯃꯁꯥꯅ ꯂꯩꯖꯔꯔꯣꯏ ꯍꯥꯏꯕꯅꯤꯅ, ꯑꯗꯨꯗꯤ ꯑꯗꯨꯝ ꯂꯩꯔꯔꯣꯏ ꯍꯥꯏꯕꯅꯤ, ꯆꯨꯝꯅ ꯂꯣꯏꯊꯣꯛꯅꯕ ꯇꯥꯕꯅꯦꯕ꯫ ꯑꯗꯨꯃꯥꯏꯅ ꯁꯤꯅꯤ ꯏꯃꯨꯡ ꯏꯃꯨꯡꯗꯗꯤ ꯊꯣꯛꯏꯕ ꯄ꯭ꯔꯣꯕ꯭ꯂꯦꯝ ꯃꯌꯥꯝꯁꯦꯀꯣ꯫ ꯑꯗꯩꯗꯤ ꯑꯩꯈꯣꯏꯒꯤ ꯏꯕꯦꯝꯃ ꯑꯃꯈꯛꯁꯨꯅꯦ ꯌꯥꯝ ꯅꯨꯡꯉꯥꯏꯇꯦꯀꯣ꯫ ꯃꯥꯁꯦ ꯃꯆꯥꯁꯦ ꯐꯥꯏꯕꯣꯛ ꯄꯣꯛꯏ ꯍꯥꯏ, ꯌꯥꯝ ꯅꯨꯡꯁꯤ ꯆꯥꯟꯅꯅ ꯂꯧꯅꯕꯅꯦ ꯍꯥꯏ꯫ ꯃꯣꯏꯁꯨ ꯅꯨꯄꯥꯁꯦ ꯌꯥꯝ ꯐꯔꯝꯃꯦ ꯍꯥꯏ, ꯊꯕꯛꯁꯨ ꯇꯧꯏ, ꯑꯗꯨ ꯀ꯭ꯋꯥ ꯅꯨꯡ, ꯆꯨꯔꯨꯞ ꯕꯤꯔꯤ, ꯌꯨ ꯅꯨꯡ ꯀꯔꯤꯝꯇ ꯆꯥꯗꯦ, ꯀꯔꯤꯝꯇ ꯅꯤꯁꯥ ꯍꯥꯏꯕ ꯄꯣꯠ꯫ ꯍꯣꯏ, ꯍꯣꯏ꯫ ꯅꯨꯄꯤꯁꯨ ꯀꯣꯏꯗꯦ꯫ ꯑꯗꯨꯒꯅꯦ, ꯏꯃꯨꯡ ꯑꯃꯃꯝꯗ ꯃꯧꯁꯤꯅ ꯏꯃꯨꯡꯒꯤ ꯊꯧꯗꯥꯡꯁꯦ ꯂꯣꯏ ꯂꯧꯔꯤꯉꯩꯗꯗꯤꯅꯦ, ꯃꯅꯥ ꯃꯅꯤꯟ ꯅꯥꯏꯗꯕ꯫ ꯃꯆꯥ ꯌꯥꯎꯗ꯭ꯔꯤꯉꯩꯗꯗꯤ ꯃꯥ ꯂꯣꯏ ꯉꯝꯃꯝꯃꯦꯕ ꯏꯃꯨꯡꯒꯤ ꯊꯕꯛ ꯃꯌꯥꯝꯁꯦ꯫ ꯍꯣꯏ, ꯍꯣꯏ꯫ ꯃꯆꯥ ꯍꯦꯛ ꯃꯤꯔꯣꯟꯈꯤꯕꯗꯩꯗꯤ ꯅꯥꯕꯒ ꯌꯦꯛꯄꯒꯗꯤ ꯃꯆꯥꯗꯣ ꯐꯥꯏꯕꯣꯛꯀ ꯄꯣꯛꯁꯜꯂꯦ, ꯀꯔꯤꯝ ꯉꯝꯗ꯭ꯔꯦꯕ ꯊꯕꯛꯁꯦ꯫ ꯑꯗꯗꯤ ꯏꯃꯨꯡꯁꯦ ꯏꯁꯧꯒꯤ ꯏꯁꯧ ꯉꯥꯛꯇ ꯉꯥꯏꯅꯔꯦꯕ꯫ ꯃꯥꯅ ꯏꯃꯨꯡ ꯊꯕꯛ ꯇꯧꯒꯦ ꯍꯥꯏꯔꯁꯨ ꯃꯣꯏꯅ ꯑꯉꯥꯡ ꯂꯧ ꯍꯥꯏꯔꯁꯨ ꯉꯝꯗꯕ꯫ ꯍꯣꯏ꯫ ꯑꯗꯩ ꯑꯃꯨꯛ ꯃꯥꯅ ꯀꯩꯅꯣ ꯇꯧꯔꯁꯨ, ꯑꯩꯈꯣꯏꯒꯤ ꯃꯥꯅ ꯑꯃꯨꯛ ꯑꯉꯥꯡ ꯂꯧ ꯂꯩꯔꯁꯨ ꯃꯣꯏꯅ ꯏꯃꯨꯡꯒꯤ ꯊꯕꯛ ꯇꯧꯕꯁꯦ ꯃꯥꯅ ꯃꯈꯨꯠꯇ ꯍꯥꯝꯃ ꯆꯥꯔꯦ ꯑꯃꯨꯛ ꯍꯥꯏꯕ꯫ ꯁꯤꯒꯤ ꯏꯃꯨꯡ ꯃꯅꯨꯡꯒꯤ ꯅꯩꯅꯔꯛꯄ ꯃꯌꯥꯝꯁꯤꯅꯅꯦ, ꯃꯃꯥ ꯃꯅꯦꯝꯕꯣꯛꯅ ꯑꯃ ꯍꯥꯏ, ꯑꯗꯩ ꯃꯥꯏ ꯅꯨꯄꯥꯁꯦ ꯑꯗꯨꯅ ꯃꯉꯣꯟꯗꯗ ꯉꯥꯡꯕ ꯆꯩꯕ, ꯃꯥꯁꯦ ꯎꯕ ꯁꯨꯡꯌꯥ ꯌꯥꯗꯕ꯫ ꯑꯗꯨꯝ "ꯅꯄꯥꯝ ꯆꯠꯈ꯭ꯔꯣ, ꯑꯅ ꯋꯥ ꯂꯣꯏꯁꯟꯅꯔꯁꯤ, ꯑꯩ ꯁꯥꯟꯇꯤ ꯑꯣꯏꯅ ꯑꯝꯇ ꯂꯩꯖꯒꯦ" ꯈꯔ ꯍꯥꯏ꯫ ꯅꯪꯁꯦ ꯍꯥꯠꯇꯣꯛꯑꯒ ꯍꯦꯛꯅꯦ, ꯃꯀꯛ ꯃꯀꯛ ꯀꯛꯊꯠꯂ ꯍꯥꯠꯇꯣꯛꯑꯒ ꯐꯨꯝꯖꯤꯜꯂ ꯍꯦꯛ ꯇꯨꯃꯤꯟꯅ ꯍꯦꯛ ꯂꯣꯏꯁꯟꯅꯈꯤꯕꯗꯨꯅ ꯍꯦꯛ ꯐꯗꯝꯅꯤ ꯈꯔ ꯍꯥꯏ꯫ ꯎꯅꯕꯁꯦ ꯁꯨꯡꯌꯥ ꯌꯥꯗ꯭ꯔꯕ ꯍꯧꯖꯤꯛꯁꯤꯅ꯫ ꯑꯗꯨꯒꯤ ꯅꯨꯄꯤꯁꯦ ꯉꯥꯏꯍꯥꯛ ꯂꯩꯇꯅ ꯃꯣꯏꯁꯦ ꯈꯠꯅꯔꯦ, ꯅꯩꯅꯔꯦꯕꯀꯣ꯫ ꯃꯣꯠꯁꯦ ꯁꯨꯛꯆꯥ ꯆꯥꯟꯅꯗ꯭ꯔꯦ꯫ ꯌꯨ ꯊꯛꯑ ꯅꯩ ꯍꯥꯏꯕ ꯅꯠꯇꯦ, ꯅꯨꯄꯤ ꯀꯣꯏꯔ ꯅꯩ ꯍꯥꯏꯕ ꯅꯠꯇꯦꯕ꯫ ꯃꯔꯩ ꯆꯀ꯭ꯔꯤꯁꯦ, ꯅꯨꯡꯁꯤꯕ, ꯉꯥꯏꯍꯥꯛꯀꯤ ꯁꯥꯎꯅꯔꯁꯨ, "ꯑꯦ, ꯁꯤ ꯇꯧꯅꯦ, ꯅꯪ ꯀꯩꯅꯣꯅꯦ" ꯍꯥꯏꯕ ꯅꯠꯇꯕ꯫ ꯑꯗꯨꯝ ꯎꯅꯕꯗ ꯌꯥꯗ꯭ꯔꯒ ꯃꯇꯩ ꯃꯅꯥꯎꯗ ꯃꯅꯨꯡꯗ ꯁꯨꯃꯥꯏꯅ ꯉꯥꯡꯅꯕ ꯌꯥꯝ ꯂꯩꯌꯦꯕ꯫ ꯁꯤꯅ ꯃꯥꯁꯦ ꯄꯨꯡꯂꯨꯝ ꯂꯨꯝꯁꯜꯂꯒ ꯃꯁꯥꯁꯦ ꯊꯕꯛ ꯇꯧꯐꯝꯁꯨ ꯈꯪꯗꯕꯤ, ꯑꯄꯥꯛ ꯑꯄꯥꯏ ꯆꯨꯔꯒ ꯐꯖꯈ꯭ꯔꯕ ꯃꯁꯛ ꯃꯇꯧꯗꯣ, ꯑꯩꯈꯣꯏꯒꯤ ꯂꯥꯏꯔꯤꯛ ꯂꯥꯏꯁꯨꯁꯨ ꯍꯩꯔꯛꯈ꯭ꯔꯕ, ꯑꯗꯣ ꯄꯨꯡꯃꯥꯡ ꯃꯥꯡꯕ꯫ ꯑꯁꯨꯃꯥꯏꯅ ꯑꯗꯨꯝ ꯋꯥꯈꯜꯁꯦ ꯇꯧꯐꯝ ꯈꯪꯗꯅ, ꯀꯔꯤ ꯇꯧꯗꯣꯏꯅꯣ ꯇꯧꯐꯝ ꯈꯪꯗꯅ ꯃꯥꯁꯦ ꯉꯥꯎꯕ꯫ ꯑꯗꯩ ꯃꯥ ꯃꯆꯥ ꯐꯥꯏꯕꯣꯛꯁꯦ ꯄꯨꯔ ꯃꯄꯥꯝꯗ ꯂꯥꯛꯄꯅꯦꯕ꯫ ꯑꯗꯩꯗꯤ ꯑꯩꯈꯣꯏꯅ ꯑꯗꯨꯝ, "ꯑꯦ, ꯅꯪꯅ ꯃꯨꯟꯅ ꯈꯜꯂꯨ, ꯅꯪꯅ ꯂꯩꯕ ꯅꯨꯄꯥꯅꯤ꯫ ꯑꯦ, ꯃꯁꯤꯃꯛꯇꯕꯨꯗꯤ ꯑꯩ ꯑꯁꯨꯛ ꯌꯥꯝ ꯊꯤꯅ ꯅꯨꯡꯉꯥꯏꯇꯕꯁꯤꯗꯤ ꯑꯩ ꯏꯆꯥ ꯌꯣꯛꯑꯒ ꯏꯄꯥꯝꯗ ꯂꯩꯖꯔꯒꯦ" ꯍꯥꯏꯔꯁꯨ, ꯃꯥꯗꯣ ꯁꯔꯀꯥꯔꯒꯤ ꯊꯕꯛ ꯇꯧꯕꯅꯤꯅ ꯅꯪꯒꯤ ꯊꯥꯒꯤ ꯆꯥꯛꯊꯥꯛ ꯃꯦꯟꯇꯦꯅꯦꯟꯁ ꯅꯃꯥ ꯅꯆꯥ ꯅꯣꯏꯒꯤ ꯇꯥꯟꯕ ꯑꯗꯨꯝ ꯊꯣꯛꯀꯅꯤ꯫ ꯑꯗꯣ ꯑꯗꯨꯃꯥꯏꯅ ꯑꯗꯨꯝ ꯂꯩꯔꯒꯦ ꯍꯥꯏꯕ꯭ꯔꯥ, ꯅꯠꯇ꯭ꯔꯒꯅ ꯑꯉꯥꯡꯈꯩꯁꯦ ꯑꯩ ꯄꯤꯊꯣꯛꯈ꯭ꯔꯒꯦ, ꯑꯩꯅ ꯌꯣꯛꯄ ꯉꯝꯃꯣꯏ, ꯃꯣꯏꯒꯤ ꯏꯅꯤ ꯍꯥꯏꯒꯅ, ꯏꯆꯥ ꯆꯥꯎꯕ ꯉꯥꯏꯒꯦ, ꯆꯥꯎꯔꯀꯥꯟꯗ ꯃꯥꯏ ꯊꯤꯖꯔꯛꯀꯅꯤ, ꯑꯩ ꯍꯧꯖꯤꯛ ꯍꯣꯠꯅꯔ ꯂꯩꯒꯦ ꯍꯥꯏꯒꯦ ꯍꯥꯏꯕ꯭ꯔꯥ? ꯑꯗꯩ ꯑꯉꯥꯡꯈꯩꯗꯨꯕꯨꯗꯤ ꯍꯧꯖꯤꯛ ꯑꯗꯨꯝ ꯆꯥꯎꯔꯦ, ꯆꯍꯤ 3-4 ꯐꯥꯔꯛꯑꯕꯅꯦꯕ꯫ ꯍꯣꯏ, ꯍꯣꯏ꯫ ꯑꯗꯣ ꯃꯥꯁꯨ ꯃꯊꯥꯅ ꯉꯥꯎꯕ, ꯇꯧꯐꯝ ꯈꯪꯗꯕ, ꯃꯁꯥꯅ ꯐꯤꯔꯦꯞ ꯂꯦꯞꯄꯁꯨ ꯉꯝꯗꯕ, ꯆꯪꯉꯒ ꯌꯨꯝꯗꯣ ꯂꯩꯔꯦ, ꯍꯥꯟꯅ ꯑꯗꯨꯃꯥꯏꯅ ꯉꯪꯅꯔꯒ ꯎꯪꯁꯤꯟꯅꯔꯒ ꯑꯗꯨꯝ꯫ ꯑꯗꯩ ꯃꯥꯅꯅꯦ ꯊꯕꯛꯁꯦ ꯋꯥꯅ ꯁꯨꯖꯕꯩ ꯅꯨꯡꯉꯥꯏꯅ ꯉꯥꯏꯍꯥꯛ ꯇꯨꯝꯖꯔꯦꯗꯅ, ꯅꯨꯄꯥꯁꯦ ꯍꯜꯂꯛꯑ ꯑꯃꯨꯛ ꯆꯒꯠ ꯆꯒꯠ ꯉꯥꯡꯉ ꯑꯍꯤꯡꯁꯤꯗ ꯈꯠꯅꯔꯒ ꯅꯨꯄꯥꯁꯤꯅ ꯇꯨꯝꯈ꯭ꯔ ꯃꯥꯅ ꯇꯨꯝ ꯌꯥꯍꯧꯗꯕ꯫ ꯁꯨꯝꯕ ꯃꯌꯥꯝꯁꯤꯅ ꯃꯥꯁꯦ ꯃꯀꯣꯛꯁꯦ ꯉꯥꯎꯕ꯫ ꯁꯤꯁꯦ ꯌꯨꯝ ꯄꯥꯟꯕꯗ ꯏꯃꯨꯡ ꯀꯌꯥꯗ ꯊꯣꯛꯑꯦꯕ ꯁꯨꯃꯥꯏꯅ꯫ ꯃꯥꯁꯨ ꯇꯧꯐꯝ ꯈꯪꯗꯗꯅ꯫ ꯍꯣꯏ꯫ ꯑꯗꯩ ꯃꯃꯥ ꯃꯄꯥꯗꯨꯁꯨ ꯃꯆꯥ ꯅꯤꯉꯣꯟꯗꯨꯅ ꯋꯥꯔꯕꯅꯤꯅ ꯇꯧꯐꯝ ꯈꯪꯗꯕꯅꯤꯅ ꯃꯃꯥ ꯃꯄꯥꯗꯨꯁꯨ ꯉꯥꯎꯆꯠꯅꯔꯦꯀꯣ ꯃꯆꯥꯗꯨꯒꯤ ꯋꯥꯈꯜꯗ꯫ ꯍꯣꯏ꯫ ꯑꯗꯨꯃꯥꯏꯅ ꯃꯥꯁꯦ ꯀꯩꯒꯨꯝꯕ ꯑꯃꯈꯛ ꯅꯨꯄꯤꯁꯦ ꯇꯝꯖꯔꯤꯉꯩꯗ ꯅꯨꯄꯥꯁꯤꯅ ꯌꯥꯝ ꯄꯥꯝꯅ ꯂꯧꯕꯤꯈꯤꯕꯅꯦ ꯍꯥꯏꯌꯦꯕ꯫ ꯑꯗꯨꯁꯨ ꯃꯥꯡꯍꯜꯂꯝꯕꯅ ꯃꯃꯥꯁꯤꯅ ꯄꯩꯁꯥꯗꯣ ꯌꯥꯝ ꯊꯥꯗꯔ ꯇꯝꯖꯔꯒꯅ ꯌꯥꯝꯅ ꯅꯨꯡꯉꯥꯏꯔꯝꯗꯦꯕ꯫ ꯍꯣꯏ, ꯍꯣꯏ꯫ ꯑꯗꯨꯃꯥꯏꯅ ꯃꯥꯁꯨ ꯂꯥꯛꯑꯝꯃꯤ꯫ ꯑꯗꯣ ꯑꯩꯅ ꯃꯨꯟꯅ ꯈꯜꯂꯣꯅ ꯍꯥꯏꯈꯤꯀꯣ, ꯅꯁꯥꯅ ꯐꯤꯔꯦꯞ ꯂꯧ꯫ ꯃꯇꯝ ꯈꯔ ꯈꯥꯡꯗꯣꯛ ꯈꯥꯡꯖꯤꯟ ꯏꯆꯥ ꯆꯥꯎꯗ꯭ꯔꯤꯐꯥꯎ ꯉꯥꯏꯔꯒꯦ꯫ ꯉꯥꯡꯗꯅꯕ, ꯆꯩꯗꯅꯕ, ꯈꯠꯅꯗꯅꯕ ꯑꯩꯒꯤ ꯏꯊꯧ ꯇꯧꯐꯝ ꯊꯣꯛꯄ ꯇꯧꯒꯦ꯫ ꯑꯩ ꯑꯗꯨꯝꯕꯗ ꯈꯜꯂꯣꯏꯒꯦ, ꯊꯕꯛꯇ ꯀꯣꯛ ꯊꯥꯗꯒꯦ ꯍꯥꯏꯔꯒ ꯄꯪꯁꯨꯗ ꯁꯨꯕ ꯊꯕꯛꯁꯦ, ꯋꯥꯕ ꯅꯥꯕ ꯈꯪꯗꯒꯩ ꯏꯃꯨꯡꯒꯤ ꯊꯕꯛꯁꯦ꯫ ꯑꯗꯨꯃꯥꯏꯅ ꯉꯥꯏꯍꯥꯛ ꯍꯦꯛ ꯍꯥꯡꯕꯗ ꯋꯥꯏ ꯇꯩꯁꯟꯕ, ꯐꯤ ꯁꯨꯗꯣꯛꯄ, ꯑꯗꯩꯗꯤ ꯀꯩꯅꯣ, ꯂꯝ ꯅꯨꯡ ꯅꯥꯟꯕ, ꯑꯗꯩ ꯆꯥꯛ ꯏꯁꯤꯡ ꯃꯇꯝ ꯆꯥꯅ ꯊꯣꯡ, ꯃꯇꯝ ꯆꯥꯅ ꯍꯧꯒꯠꯄ, ꯁꯨꯃꯥꯏꯅ ꯇꯧꯔꯒ ꯉꯥꯡꯗꯅꯕꯁꯤ ꯃꯧꯁꯤꯅꯕꯨ ꯍꯦꯛ ꯊꯕꯛ ꯐꯔꯕ ꯃꯅꯦꯝ ꯃꯀꯨꯁꯨ ꯏꯁꯧ ꯂꯥꯡꯕꯁꯦ ꯈꯔꯒꯤ ꯃꯈꯩꯗꯤ ꯐꯩꯌꯦꯕ꯫ ꯍꯣꯏ, ꯍꯣꯏ꯫ ꯑꯗꯨꯃꯥꯏꯅ ꯍꯣꯠꯅꯔꯒ ꯅꯪ ꯅꯆꯥ ꯆꯥꯎꯕ ꯉꯥꯏꯔꯨꯒꯦ ꯍꯥꯏꯕ꯭ꯔꯥ? ꯑꯗꯩ ꯑꯩ ꯃꯁꯤꯗꯤ ꯁꯨꯡꯉꯝ ꯉꯝꯃꯔꯣꯏ, ꯑꯩꯒꯤ ꯀꯣꯛꯇ ꯍꯥꯏꯒꯠꯂꯒ ꯑꯅꯥꯕ ꯂꯣꯏꯔꯛꯇ꯭ꯔꯤꯉꯩꯗ ꯏꯄꯥꯝꯗ ꯂꯩꯒꯦ ꯍꯥꯏꯕ꯭ꯔꯥ? ꯈꯜꯂꯣ ꯑꯅ ꯍꯥꯏ꯫ ꯑꯗꯩ ꯅꯄꯥꯝꯗ ꯂꯩꯔꯤꯉꯩꯗꯨꯗ ꯑꯉꯥꯡꯗꯣ ꯐꯥꯏꯕꯣꯛꯅꯤꯅ ꯑꯗꯨꯝꯁꯨ ꯆꯥꯎꯔꯕꯅꯤꯅ ꯅꯣꯏ ꯏꯃꯥꯅ ꯃꯇꯝ ꯈꯔ ꯍꯣꯠꯅꯔ ꯁꯤꯗ ꯃꯇꯝ ꯈꯤꯇꯪ ꯍꯣꯝꯗ ꯂꯩꯊꯣꯛꯑꯒ ꯃꯌꯥꯝ ꯇꯧꯔꯤꯕ ꯈꯣꯠꯂꯤꯕ ꯃꯌꯥꯝꯁꯦ ꯎꯕꯗ ꯋꯥꯈꯜ ꯌꯥꯝ ꯂꯥꯛꯄꯅꯤ꯫ ꯃꯤꯁꯦ ꯊꯦꯡꯅꯕ ꯉꯝꯕꯒꯤ ꯊꯧꯅꯥ, ꯃꯤꯁꯦ ꯀꯔꯤꯝ ꯀꯤꯔꯛꯇꯕ, ꯃꯤꯒꯤ ꯋꯥꯔꯤ ꯃꯌꯥꯝꯁꯦ ꯇꯥꯕꯗ ꯑꯗꯨꯝꯕ ꯑꯃꯁꯨ ꯂꯥꯛꯄꯅꯤ꯫ ꯑꯗꯨꯃꯥꯏꯅ ꯈꯔ ꯃꯇꯝ ꯈꯔ ꯂꯩꯊꯣꯛꯀꯦꯁꯨ ꯂꯩꯊꯣꯛꯎ ꯂꯥꯎꯅ ꯑꯩꯅ ꯍꯥꯏꯈꯤꯕꯀꯣ꯫ ꯍꯣꯏ, ꯍꯣꯏ꯫ ꯑꯗꯣ ꯍꯧꯖꯤꯛꯇꯤ ꯀꯩꯅꯣꯁꯦ, ꯑꯔꯣꯏꯕꯒꯤ ꯋꯥꯔꯤ ꯌꯧꯁꯜꯂꯛꯑꯒꯦ꯫ ꯍꯣꯏ, ꯍꯣꯏ꯫ ꯑꯩꯈꯣꯏ ꯍꯣꯝꯗ ꯆꯪꯉꯛꯄ ꯃꯤꯁꯦ ꯂꯦꯞꯇꯦ ꯍꯧꯖꯤꯛꯁꯨꯀꯣ꯫ ꯍꯣꯏ꯫ ꯂꯦꯞꯇꯦ꯫ ꯑꯗꯩꯗꯤ ꯑꯃꯁꯨ ꯃꯆꯥ ꯑꯅꯤ ꯄꯨꯔꯒ ꯂꯥꯛꯑꯦ꯫ ꯑꯃꯅ ꯃꯆꯥ ꯑꯅꯤ ꯄꯨꯔ ꯂꯥꯛꯄꯁꯤ ꯃꯥꯏ ꯅꯨꯄꯥꯅ ꯅꯨꯄꯤ ꯂꯣꯟꯕꯅꯦ꯫ ꯑꯗ ꯃꯥꯏ ꯅꯨꯄꯥꯅ ꯅꯨꯄꯤ ꯂꯣꯟꯕꯁꯤꯗ ꯅꯨꯄꯤ ꯍꯦꯛ ꯂꯣꯜꯂꯛꯑꯦ ꯍꯥꯏꯕꯗꯤ ꯃꯥ ꯁꯥꯎꯅꯤꯡꯗꯅ ꯃꯄꯥꯝ ꯆꯠꯂꯦꯕꯀꯣ꯫ ꯃꯄꯥꯝ ꯆꯠꯂꯦ꯫ ꯑꯗꯩ ꯑꯃꯨꯛ ꯍꯟꯗꯛꯇ ꯑꯃꯨꯛ ꯈꯔ ꯀꯨꯏꯗ꯭ꯔꯤꯕꯖꯥꯠꯅꯦ ꯍꯟꯖꯟꯅꯕ꯫ ꯑꯗꯨꯒ ꯑꯃꯨꯛ ꯃꯣꯏ ꯇꯣꯉꯥꯟ ꯆꯥꯎ ꯈꯣꯠꯂꯣ ꯍꯥꯏꯌꯦꯅ ꯑꯗꯨꯒꯤ ꯃꯥꯁꯦ ꯑꯃꯨꯛ ꯁꯥꯎꯗꯅ ꯑꯃꯨꯛ ꯂꯥꯛꯄꯖꯥꯠꯅꯤ꯫ ꯃꯅꯨꯡꯗꯕꯨꯗꯤ ꯌꯥꯝ ꯉꯥꯡꯅꯔꯦ ꯃꯣꯏꯁꯦ꯫ ꯍꯣꯏ, ꯍꯣꯏ꯫ ꯅꯨꯄꯥ ꯅꯨꯄꯤꯗꯣ ꯂꯣꯜꯂꯛꯑꯕꯅꯤꯅ ꯃꯥ ꯀꯩꯁꯨ ꯅꯨꯡꯉꯥꯏꯐꯝ ꯈꯪꯗ꯭ꯔꯦꯕ꯫ ꯃꯥꯅꯦ, ꯃꯥꯅꯦ꯫ ꯑꯗꯨꯗ ꯑꯗꯨꯃꯥꯏꯅ ꯇꯧꯋꯦ꯫ ꯑꯗꯣ ꯍꯟꯖꯟꯅꯧ ꯌꯥꯗꯦ꯫ ꯑꯗꯩꯗꯤ ꯀꯩꯅꯣꯁꯨ, ꯃꯆꯥ ꯑꯅꯤꯗꯨꯒ ꯅꯨꯡꯉꯥꯏꯇꯦ꯫ ꯃꯆꯥ ꯑꯅꯤꯗꯨꯁꯨ ꯑꯗꯨꯝ ꯆꯥꯎꯔꯦꯀꯣ ꯏꯆꯦꯗꯣ꯫ ꯅꯨꯡꯉꯥꯏꯇꯦ ꯃꯥꯁꯨ꯫ ꯑꯗꯨꯅ ꯅꯨꯄꯥꯅ ꯅꯨꯄꯤ ꯂꯣꯟꯈꯤꯕ ꯍꯥꯏꯕꯁꯦ ꯀꯩꯁꯨꯗꯤ ꯅꯨꯡꯉꯥꯏꯕ ꯅꯠꯇꯦꯕ ꯅꯨꯄꯤꯅꯗꯤ꯫ ꯁꯤꯁꯦ ꯏꯔꯥꯏ ꯍꯦꯛ ꯂꯥꯏꯈꯩ ꯍꯦꯛꯇ, ꯃꯥꯟꯅꯅꯕꯨ ꯌꯦꯡꯉꯗꯤ ꯊꯥꯛꯄꯕꯨ ꯉꯝꯃꯗꯤ ꯀꯩꯁꯨ ꯅꯠꯇꯦ, ꯍꯦꯛꯇ ꯍꯥꯏꯗꯣꯔꯛꯄꯁꯦ ꯌꯥꯝ ꯌꯥꯡꯅꯀꯣ, ꯏꯔꯥꯏ ꯂꯥꯏꯅ꯫ ꯅꯨꯡꯉꯥꯏꯇꯦꯕ꯫ ꯅꯨꯄꯤꯗꯨꯅ ꯑꯝꯇꯪ ꯂꯣꯜꯍꯜꯂꯒ ꯍꯦꯛ ꯅꯪ ꯌꯦꯡꯉꯨ ꯅꯨꯡꯉꯥꯏꯕ꯭ꯔꯥ, ꯊꯥꯛꯄꯕꯨ ꯉꯝꯃꯗꯤ ꯌꯥꯕ ꯅꯠꯇ꯭ꯔꯥ ꯍꯥꯏꯅꯤꯡꯒꯠꯂꯛꯑꯦꯕ꯫ ꯍꯣꯏ, ꯍꯣꯏ꯫ ꯅꯪ ꯅꯨꯄꯤꯗꯨꯅ ꯑꯝꯇ ꯍꯥꯟꯅ ꯑꯝꯇ ꯂꯣꯜꯍꯜꯂꯣꯅ꯫ ꯑꯗꯨꯒ ꯄꯨꯂꯞ ꯂꯩꯃꯤꯟꯅꯧ꯫ ꯅꯨꯄꯤꯗꯨꯅ ꯃꯔꯥꯏ ꯃꯥꯟꯅꯕ ꯃꯤꯠꯌꯦꯡ ꯌꯦꯡꯖꯔꯖꯅꯤ꯫ ꯑꯗꯨꯒ ꯄꯥꯂꯤꯒ ꯅꯥꯏꯅꯔ ꯑꯍꯤꯡ ꯑꯃꯃꯝ ꯍꯦꯛ ꯅꯨꯄꯥ ꯑꯃꯒꯤꯗꯅ ꯑꯃꯨꯛ, ꯅꯨꯄꯥ ꯑꯍꯟꯒꯤꯗ, ꯅꯨꯄꯥ ꯑꯇꯣꯝꯕꯒꯤꯗꯅ ꯊꯥꯛꯄꯕꯨ ꯉꯝꯃꯗꯤ, ꯃꯥꯅ ꯃꯤꯠꯌꯦꯡꯕꯨ ꯌꯦꯡꯉꯗꯤ ꯅꯨꯄꯥ ꯂꯣꯟꯕ ꯀꯩꯁꯨ ꯀꯥꯏꯗꯦꯅ ꯑꯃꯨꯛ ꯅꯨꯄꯤꯅ ꯑꯃꯨꯛ ꯇꯧꯔꯛꯑꯗꯤꯅ ꯑꯃꯨꯛ ꯍꯥꯏꯅꯤꯡꯈꯠꯂꯛꯑꯦꯕꯀꯣ꯫ ꯃꯥꯅꯦ, ꯃꯥꯅꯦ, ꯃꯥꯅꯦ꯫ ꯑꯗꯣ ꯐꯖꯗꯕ ꯉꯥꯛꯇ ꯑꯣꯏꯗꯅ꯫ ꯍꯣꯏ, ꯑꯣꯏꯔꯛꯑꯦꯕ꯫ ꯑꯗꯣ ꯌꯥꯝ ꯅꯨꯄꯤ ꯂꯣꯟꯕꯩ ꯃꯇꯥꯡꯁꯤꯗ ꯌꯥꯝ ꯂꯥꯏ ꯂꯥꯏꯅ ꯍꯥꯏꯔꯛꯄꯁꯦ ꯁꯦꯡꯅ ꯅꯨꯡꯉꯥꯏꯇꯦꯕ꯫ ꯃꯥꯅꯦ, ꯑꯗꯨꯃꯥꯏꯅ ꯃꯥꯅꯦ꯫ ꯃꯥꯁꯨ ꯋꯥꯈꯟꯗꯣ ꯄꯨꯕ ꯉꯝꯗꯗꯅ ꯂꯥꯛꯏꯅꯦꯕ꯫ ꯑꯗꯩ ꯑꯃꯅ ꯏꯕꯦꯝꯃ ꯑꯃꯈꯛꯁꯨ ꯃꯅꯦꯝꯕꯣꯛꯀ ꯈꯠꯅꯩꯌꯦꯅꯀꯣ꯫ ꯃꯅꯦꯝꯕꯣꯛꯀ ꯈꯠꯅꯕꯁꯦ ꯃꯥꯏ ꯅꯨꯄꯥ ꯌꯥꯎꯁꯜꯂꯛꯑꯒ, ꯑꯗꯨ ꯃꯅꯦꯝꯕꯣꯛꯀ ꯃꯥꯏ ꯅꯨꯄꯥꯒ ꯑꯝꯇ ꯑꯣꯏꯈꯤꯕ꯫ ꯑꯗꯨꯒꯤ ꯃꯥꯁꯨ ꯃꯊ꯭ꯋꯥꯏꯁꯦ ꯐ꯭ꯔꯣꯛ ꯐ꯭ꯔꯣꯛ ꯆꯥꯛꯄ꯫ ꯌꯥꯝ ꯈꯠꯅꯩ, ꯌꯥꯝ ꯈꯠꯅꯩ, ꯐꯣꯟꯗꯒꯁꯨ ꯌꯥꯝ ꯈꯠꯅꯩ ꯃꯕꯥꯅꯤ꯫ ꯂꯦꯞꯄꯤꯗ꯭ꯔꯕ꯫ ꯃꯆꯥ ꯑꯄꯤꯛꯄ ꯑꯃ ꯄꯨꯔ ꯃꯥꯁꯨ ꯂꯥꯛꯑꯦꯕꯀꯣ꯫ ꯍꯣꯏ꯫ ꯑꯗꯨꯃꯥꯏꯅ ꯂꯥꯛꯏ꯫ ꯑꯗꯩ ꯑꯃꯨꯛ ꯑꯩꯈꯣꯏ ꯍꯧꯖꯤꯛ ꯉꯍꯥꯟꯃꯨꯛꯀꯤ ꯁꯝ ꯀꯛꯊꯠꯁꯤ, ꯑꯗꯒꯤꯗꯤ ꯅꯨꯄꯥꯒꯤ ꯁꯛꯂꯣꯟꯗ ꯏꯆꯥ ꯌꯣꯛꯁꯤ, ꯍꯣꯏ꯫ ꯅꯨꯄꯥꯗꯧꯅ ꯇꯧꯔꯒꯅ ꯍꯥꯏꯕꯁꯤ ꯍꯧꯖꯤꯛ ꯃꯣꯏ ꯑꯍꯨꯝ ꯁꯨꯈ꯭ꯔꯦ꯫ ꯍꯥꯟꯅ ꯑꯅꯤ ꯁꯨꯈ꯭ꯔꯦꯗꯅ, ꯑꯍꯨꯝ ꯁꯨꯈ꯭ꯔꯦ ꯍꯧꯖꯤꯛ꯫ ꯑꯩꯈꯣꯏ ꯍꯣꯝꯗ ꯑꯍꯨꯝꯃꯛ ꯂꯣꯏ ꯂꯩ ꯃꯌꯥꯝꯅ꯫ ꯂꯤꯡꯈꯠꯂꯛꯏ ꯇꯞ ꯇꯞꯅ꯫ ꯑꯗꯣ ꯃꯌꯥꯝꯅ ꯂꯥꯛꯑꯒ ꯃꯣꯏꯗ ꯑꯩꯈꯣꯏꯒꯤ ꯍꯧꯖꯤꯛꯀꯤ ꯅꯤꯡꯊꯝꯊꯥꯗ ꯁꯦꯠꯅꯕ, ꯑꯩ ꯈꯣꯡꯒ꯭ꯔꯥꯎꯒ ꯂꯣꯏ ꯁꯦꯠꯍꯜꯂꯦ꯫ ꯐꯨꯔꯤꯠ ꯑꯗꯨꯝ ꯖꯣꯀꯤꯡ ꯂꯤꯠꯍꯟꯈ꯭ꯔꯦ꯫ ꯑꯗꯣ ꯖꯣꯀꯤꯡ ꯑꯃꯃꯝꯇ ꯑꯣꯏꯔꯁꯨ ꯃꯁꯥ ꯃꯁꯥꯗ ꯈꯨꯗꯣꯟ ꯇꯝꯕꯤꯌꯨ꯫ ꯑꯗꯩꯗꯤ ꯈꯣꯡꯒ꯭ꯔꯥꯎ ꯑꯃꯃꯝꯇ ꯑꯣꯏꯔꯁꯨ ꯍꯧꯖꯤꯛꯀꯥꯟꯒꯤ ꯑꯊꯥꯕꯤ ꯑꯃ ꯁꯦꯠꯅꯕꯗꯣ, ꯍꯣꯏ, ꯍꯣꯏ꯫ ꯑꯗꯨꯝꯕ ꯑꯃꯃꯝꯇ ꯑꯣꯏꯔꯁꯨ ꯃꯣꯏ ꯑꯍꯨꯝ ꯃꯁꯥ ꯃꯁꯥꯗ ꯑꯝꯇ ꯄꯤꯕꯤꯔꯨ ꯂꯥꯎ꯫ ꯍꯥꯏꯕꯗꯤ ꯐꯤꯔꯣꯟꯁꯤ ꯌꯥꯝ ꯋꯥꯏꯌꯦ꯫ ꯑꯩꯅ ꯅꯨꯡꯉꯥꯏ, ꯃꯣꯏ ꯄꯩꯁꯥ ꯈꯔ ꯈꯔ ꯄꯤꯔ ꯂꯩꯕꯗꯅꯦ ꯑꯋꯥꯕ ꯑꯣꯏꯅꯩꯌꯦꯕ꯫ ꯍꯣꯏ, ꯍꯣꯏ꯫ ꯍꯧꯖꯤꯛꯇꯤ ꯐꯨꯔꯤꯠ ꯖꯔꯁꯤ ꯀꯩꯅꯣ ꯑꯃꯗ ꯍꯦꯛꯇ ꯂꯨꯄꯥ 500, 600 ꯄꯤꯔꯦꯀꯣ꯫ ꯇꯥꯡꯕꯁꯦ ꯂꯣꯏ ꯇꯥꯡꯉꯕꯅꯤꯅ, ꯑꯗꯩ ꯑꯍꯣꯡꯕꯁꯦ ꯂꯩꯇ꯭ꯔꯕꯅꯤꯅ꯫ ꯈꯣꯡꯒ꯭ꯔꯥꯎ ꯑꯃꯗ ꯑꯗꯨꯝ ꯂꯨꯄꯥ 300, 400 ꯄꯤꯔꯦꯀꯣ꯫ ꯑꯗꯨꯅꯅꯦ ꯐꯤꯔꯣꯟꯗꯁꯨ ꯑꯋꯥꯕ ꯑꯃꯅꯦꯕ꯫ ꯍꯣꯏ, ꯍꯣꯏ꯫ ꯑꯗꯩꯗꯤ ꯑꯃꯈꯛ ꯁꯦꯠꯄꯁꯨ ꯌꯥꯕ ꯅꯠꯇꯕꯅꯤꯅ꯫ ꯍꯟꯗꯛ ꯑꯃ ꯂꯥꯛꯄꯁꯤꯗꯤ ꯁꯨꯃꯥꯏꯅ ꯇꯧꯋꯦ꯫ ꯃꯥꯁꯦ ꯀꯃꯥꯏꯅ ꯇꯧꯒꯦꯗꯀꯣ, ꯑꯩꯁꯦ ꯍꯧꯖꯤꯛꯁꯦ ꯑꯩꯈꯣꯏ ꯀꯣꯡꯕꯒꯤ IS ꯕꯣꯔꯗꯤꯡꯁꯨ ꯍꯧꯔꯦꯗꯅ꯫ ꯗꯥꯏꯔꯦꯛ ꯑꯉꯥꯡꯁꯦ ꯍꯧꯖꯤꯛꯁꯦ ꯑꯉꯥꯡ 38 ꯁ꯭ꯇꯨꯗꯦꯟꯠꯁ ꯑꯣꯏꯔꯦ꯫ ꯑꯗꯨꯗ ꯍꯣꯏ, ꯍꯣꯏ꯫ ꯑꯉꯥꯡ 15 ꯑꯃ ꯑꯦꯗꯃꯤꯁꯟ ꯇꯧꯔꯒ ꯊꯤꯜꯂꯛꯇꯣꯏ, ꯅꯣꯡ ꯅꯤꯅꯤ ꯂꯩꯔꯒ ꯊꯤꯜꯂꯛꯀꯦꯅ꯫ ꯑꯗꯩ ꯑꯃꯨꯛꯁꯨ ꯑꯅꯧꯕꯁꯨ ꯈꯨꯗꯛꯇ ꯂꯥꯛꯑꯒ ꯑꯦꯗꯃꯤꯁꯟ ꯇꯧꯁꯜꯂꯝꯕ, ꯑꯗꯨꯝ ꯐꯣꯝ ꯂꯧꯔꯒ ꯁꯨꯃꯥꯏꯅꯁꯨ ꯅꯣꯡꯃꯒꯤ ꯑꯗꯨꯝ ꯂꯦꯞꯇꯦ꯫ ꯑꯗꯨꯅ ꯑꯉꯥꯡꯁꯦ ꯑꯩꯒꯤ ꯋꯥꯈꯜꯗꯗꯤ ꯑꯗꯨꯝ 70, 80 ꯁꯨꯃꯥꯏꯅꯃꯨꯛꯇꯤ ꯑꯣꯏꯒꯗ꯭ꯔꯥꯅ ꯍꯣꯏ, ꯍꯣꯏ, ꯈꯜꯂꯦꯕꯀꯣ꯫ ꯃꯥꯅꯦ, ꯃꯥꯅꯦ꯫ ꯐꯖꯅ ꯑꯗꯨꯒꯗꯤ, ꯁꯦꯝꯕꯤꯌꯨ꯫ ꯑꯗꯨꯒ ꯑꯩꯅꯁꯨ ꯑꯩꯒꯤ ꯐꯦꯁꯕꯨꯛꯇ ꯑꯗꯨꯝ ꯔꯣꯕꯤꯇꯥ ꯂꯩꯃ, ꯁꯤ ꯐꯦꯁꯕꯨꯛꯇ ꯑꯗꯨꯝ ꯆꯪꯉ ꯌꯦꯡꯕꯤꯌꯨ, ꯑꯩ ꯂꯣꯏ ꯍꯥꯞꯀꯠꯆꯕꯅꯤ, ꯀꯩꯅꯣꯒꯤ ꯍꯣꯏ, ꯍꯣꯏ꯫ ꯀꯩꯅꯣꯒꯤ ꯕꯣꯔꯗꯤꯡꯒꯤ꯫ ꯑꯗꯨꯗ ꯃꯥꯅ, ꯑꯩꯅ ꯑꯉꯥꯡ ꯕꯣꯔꯗꯤꯡꯒꯤ ꯑꯉꯥꯡꯁꯤꯡꯗꯨꯗ ꯑꯩꯅ ꯂꯤꯍꯜꯂꯦ ꯋꯥꯔꯤꯁꯦ꯫ ꯗꯥꯏꯔꯦꯛ ꯑꯩꯈꯣꯏ ꯃꯌꯥꯝꯁꯦ, ꯑꯩꯅ ꯔꯤꯄꯣꯔꯠ ꯂꯧꯕꯁꯦ ꯑꯉꯥꯡꯁꯤꯡꯁꯦ ꯇꯥꯍꯜꯂꯦꯕ꯫ ꯃꯥꯅ ꯐꯖꯅ ꯂꯤꯕ ꯋꯥꯔꯤꯁꯦꯀꯣ꯫ ꯃꯥꯅ, ꯃꯥꯒꯤ ꯋꯥꯔꯤꯗꯣ ꯃꯦꯁꯦꯖ ꯑꯃꯈꯛ ꯌꯥꯎꯔꯤ꯫ ꯃꯥꯁꯦ ꯃꯄꯥ ꯊꯕꯛ ꯇꯧꯔꯒ ꯃꯣꯏꯁꯦ ꯑꯗꯨꯝ ꯃꯌꯥꯏ ꯑꯣꯏꯔꯞ ꯅꯨꯡꯉꯥꯏꯕ ꯏꯃꯨꯡꯗꯩ ꯍꯧꯔꯛꯄ ꯏꯃꯨꯡ ꯑꯉꯥꯡꯅꯦ, ꯃꯥꯁꯦ ꯅꯨꯄꯤꯅꯦꯕꯀꯣ꯫ ꯑꯗꯨꯒ ꯑꯃꯨꯛ ꯃꯣꯏꯁꯨ ꯕꯣꯔꯗꯤꯡꯗꯒ ꯊꯝꯃꯛꯑꯦꯕ ꯃꯥꯁꯨ꯫ ꯃꯃꯥ ꯃꯄꯥꯅ ꯋꯥꯠꯇꯅꯕ ꯑꯗꯨꯝ ꯍꯣꯠꯅꯕ꯫ ꯑꯗꯨꯒ ꯃꯣꯏ ꯃꯄꯥꯁꯤꯗꯤ ꯋꯥꯉꯥꯡ ꯁꯉꯥꯡꯁꯦ ꯌꯥꯝ ꯊꯤꯕ, ꯌꯥꯝ ꯊꯤꯕ ꯋꯥꯉꯥꯡ ꯁꯉꯥꯡꯁꯦ ꯇꯥ ꯍꯩ ꯉꯝꯗꯕ꯫ ꯑꯩꯈꯣꯏꯒꯤ ꯃꯣꯏꯁꯤꯗ ꯌꯥꯝ ꯊꯤ ꯊꯤꯅ ꯉꯥꯡꯕ, ꯑꯗꯨꯒꯤ ꯃꯥꯅ ꯑꯉꯥꯡ ꯑꯣꯏꯔꯤꯉꯩꯗ ꯌꯥꯝ ꯅꯨꯡꯉꯥꯏꯔꯛꯇꯕ꯫ ꯍꯣꯏ꯫ ꯑꯗꯨꯒꯤ ꯃꯥꯁꯤꯅ ꯑꯩꯈꯣꯏꯒꯤ ꯀ꯭ꯂꯥꯁ 10 ꯀꯥꯈꯠꯂꯛꯄꯁꯤꯗꯅꯦ, ꯁꯥꯎꯅꯤꯡꯃꯟꯗꯅ ꯃꯄꯥꯅ ꯉꯥꯡꯃꯟꯕꯗꯒꯤ ꯅꯣꯡꯃꯗꯤ ꯑꯗꯨ ꯃꯣꯏꯁꯦ, ꯃꯥꯁꯦ ꯅꯨꯄꯥꯗꯧꯅꯁꯨ ꯃꯥꯁꯦ ꯑꯗꯨꯝ ꯂꯩꯔꯛꯄꯖꯥꯠꯅꯦꯕꯀꯣ꯫ ꯃꯁꯝꯗꯤ ꯁꯥꯡꯉꯒꯁꯨ, ꯍꯣꯏ, ꯍꯣꯏ꯫ ꯅꯨꯄꯥꯗꯧꯅ ꯀꯛꯇ꯭ꯔꯒꯁꯨ ꯑꯉꯥꯡ ꯑꯣꯏꯔꯤꯉꯩꯗ꯫ ꯑꯗ ꯃꯣꯏꯁꯦ ꯅꯨꯄꯤ ꯉꯥꯛ ꯇꯝꯕ ꯁ꯭ꯀꯨꯜꯗ ꯇꯝꯃꯦꯌꯦ꯫ ꯑꯗ ꯍꯦꯛ ꯅꯨꯄꯤ ꯉꯥꯛꯇ ꯇꯝꯕ ꯁ꯭ꯀꯨꯜꯒꯤ ꯍꯧꯅꯕꯤ ꯑꯃ ꯂꯩꯗꯅꯒ ꯍꯥꯏ ꯃꯥꯅꯀꯣ꯫ ꯑꯩꯈꯣꯏꯗꯤ ꯈꯪꯗꯦꯕꯀꯣ꯫ ꯍꯣꯏ, ꯍꯣꯏ꯫ ꯅꯨꯄꯤ ꯉꯥꯛ ꯇꯝꯕꯗ ꯇꯝꯃꯛꯇꯕꯅꯤꯅ꯫ ꯑꯩꯈꯣꯏꯒꯤ ꯅꯨꯄꯤ ꯈꯔ ꯐꯖꯕꯁꯦ ꯃꯣꯏꯈꯩ ꯇꯥꯟꯅ ꯇꯥꯟꯅ ꯀꯣꯏ ꯍꯥꯏꯌꯦꯕꯀꯣ꯫ ꯃꯣꯏ ꯑꯅꯤ ꯑꯍꯨꯝꯒ ꯃꯥꯟꯅꯔꯒ꯫ ꯑꯗꯨꯃꯥꯏꯅ ꯀꯣꯏꯔꯦꯌꯦ ꯃꯣꯏꯅ꯫ ꯑꯗꯩ ꯐꯨꯅꯗꯒ ꯇꯧꯋꯦꯌꯦ, "ꯑꯩꯅ ꯀꯣꯏꯗꯣꯏꯃꯤ, ꯑꯩꯅ ꯀꯣꯏꯗꯣꯏꯃꯤꯅ"꯫ ꯑꯗꯩ ꯃꯣꯏ ꯑꯍꯨꯝ ꯍꯦꯛꯇ ꯇꯥꯟꯅꯕꯅꯦ ꯅꯨꯄꯤ ꯃꯁꯛ ꯐꯖꯕꯤ ꯑꯃꯗ꯫ ꯑꯗꯩꯗꯤ, ꯑꯗꯩ ꯑꯃꯨꯛ ꯀꯩꯅꯣ ꯇꯧꯔꯦ꯫ ꯑꯩꯅ, "ꯑꯁ, ꯑꯉꯥꯡꯁꯥ ꯅꯣꯏ ꯑꯩꯈꯣꯏ ꯕꯣꯔꯗꯤꯡꯗ ꯑꯃꯨꯛ ꯇꯧꯔꯛꯀꯅꯤꯀꯣ ꯁꯤꯁꯦꯅ" ꯍꯥꯏ꯫ ꯑꯗꯩ ꯅꯨꯄꯤ ꯃꯃꯥꯟꯅꯕꯤ ꯑꯃꯈꯛꯅ ꯃꯣꯏ ꯃꯕꯨꯡꯒ ꯑꯣꯏꯅ ꯋꯥꯔꯤ ꯁꯥꯟꯅꯧ ꯑꯅ ꯁꯥꯟꯅꯕꯗꯩ ꯃꯕꯨꯡ ꯊꯣꯛꯄ ꯑꯃ, ꯑꯗꯨꯒ ꯀꯣꯏꯅꯔꯕ ꯃꯥꯁꯦ꯫ ꯑꯗꯩ ꯅꯣꯡꯃꯁꯦ ꯃꯄꯥꯅ ꯉꯥꯡꯃꯟꯕꯁꯤꯗ ꯃꯥꯁꯦ ꯁꯥꯎꯅꯤꯡꯗꯅ, "ꯗꯔꯀꯥꯔ ꯇꯥꯗꯦ, ꯌꯨꯝꯗ ꯂꯩꯔꯣꯏ, ꯅꯍꯥꯔꯣꯟ ꯌꯥꯎ ꯆꯠꯀꯦ"꯫ ꯃꯇꯝ ꯑꯃꯗꯗꯤ ꯅꯍꯥꯔꯣꯟ ꯌꯥꯎ ꯆꯠꯀꯦꯅ ꯏꯃꯥ ꯏꯄꯥꯒ ꯈꯟꯅꯔꯗꯤ ꯌꯥꯝ ꯇꯧꯅꯩꯗꯅ꯫ ꯇꯧꯕꯗꯣ, ꯍꯣꯏ꯫ ꯑꯩꯈꯣꯏꯅ ꯑꯉꯥꯡ ꯑꯣꯏꯔꯤꯉꯩꯗ ꯌꯥꯝ ꯇꯧꯋꯦꯕꯀꯣ꯫ ꯑꯗꯩꯗꯤ ꯑꯗꯨꯃꯥꯏꯅ ꯃꯥꯁꯦ ꯆꯠꯂꯦ, ꯐꯤꯔꯣꯟꯒ ꯌꯣꯝꯃꯒ꯫ ꯑꯗ ꯅꯨꯄꯥꯁꯤꯅ ꯃꯥꯅ ꯐꯣꯟꯒ ꯇꯧꯔꯒ, "ꯑꯩꯗꯤ ꯅꯍꯥꯔꯣꯟ ꯌꯥꯎ ꯆꯠꯂꯦ, ꯅꯪꯒ ꯑꯩꯒ ꯀꯥꯏꯅꯔꯦ, ꯑꯩꯗꯤ ꯏꯃꯥ ꯂꯩꯕꯥꯛꯀꯤ ꯀꯠꯊꯣꯛꯈ꯭ꯔꯒꯦ, ꯅꯪ ꯅꯨꯄꯤ ꯑꯃ ꯊꯤꯔꯣ" ꯀꯥꯏꯅ ꯍꯥꯏꯔꯕ꯫ ꯑꯗꯨ ꯅꯨꯄꯥꯁꯤꯅ ꯉꯥꯏ ꯂꯩꯔꯝꯃꯦꯌꯦꯀꯣ꯫ ꯑꯗꯨꯒ ꯃꯕꯥꯅꯤꯁꯦ ꯐꯨꯗꯠꯅꯔꯦꯌꯦ ꯂꯝꯕꯤꯁꯤꯗ꯫ ꯅꯨꯄꯥꯁꯤꯅ ꯍꯥꯏꯅ, "ꯅꯌꯨꯝ ꯊꯤꯟꯕꯤꯔꯝꯃꯒꯦ ꯂꯥꯎ, ꯊꯣꯛ ꯊꯥꯛ ꯇꯧꯅꯨ" ꯍꯥꯏꯕ꯫ ꯅꯨꯄꯤꯁꯤꯅ ꯍꯥꯏꯅ, "ꯑꯩꯅ ꯆꯠꯄ ꯂꯝꯕꯤꯗ ꯀꯅꯥꯝ ꯊꯤꯡꯉꯛꯀꯅꯨ, ꯂꯥꯏꯅꯐꯥꯎ ꯉꯝꯃꯣꯏ" ꯀꯥꯏꯅꯀꯣ꯫ ꯑꯗꯨꯃꯥꯏꯅ ꯐꯨꯗꯠꯅꯔꯦꯌꯦ ꯂꯝꯕꯤꯗ꯫ ꯑꯗꯨꯒ ꯅꯨꯄꯥꯁꯤꯅ, "ꯑꯗꯨꯏꯗꯤ ꯅꯪꯅ ꯍꯥꯏꯕꯁꯨ ꯑꯩꯅ ꯍꯥꯏꯕꯁꯨ ꯑꯉꯝ ꯇꯥꯟꯅꯔꯃꯤꯅ ꯑꯝꯇ ꯂꯣꯏ ꯇꯣꯛꯑꯁꯤ, ꯆꯦꯜꯂꯁꯤ" ꯍꯥꯏꯅ ꯅꯝꯗꯅ ꯄꯨꯔ ꯆꯦꯜꯂꯕ꯫ ꯑꯗꯨꯃꯥꯏꯅ ꯑꯗꯨ ꯆꯦꯟꯕꯗꯩꯗꯤ ꯃꯥꯁꯦ ꯅꯨꯄꯥ ꯃꯌꯨꯝꯗ ꯑꯃꯨꯛ ꯂꯩꯔꯦ꯫ ꯑꯗꯨꯒ ꯃꯥꯁꯦ ꯑꯣꯛ ꯂꯣꯏꯗꯅ, ꯑꯗꯒꯤꯗꯤ ꯃꯥꯁꯦ ꯍꯣꯠꯅꯕ ꯌꯥꯕ ꯊꯕꯛꯁꯦ ꯍꯣꯠꯅꯩ, ꯃꯥꯒꯤ ꯊꯕꯛꯁꯦꯀꯣ꯫ ꯑꯗꯣ ꯍꯣꯠꯅꯕꯁꯤ ꯑꯩꯈꯣꯏꯒꯤ ꯃꯣꯏꯁꯦ ꯈꯔ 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 ꯅꯨꯡꯉꯥꯏꯖꯈꯠꯂꯛꯑꯦꯕ꯫ ꯑꯗꯨꯀꯥꯟꯗ ꯃꯥꯁꯦ ꯅꯥꯕꯁꯦ ꯍꯧꯔꯛꯑꯕ꯫ ꯑꯗꯩ ꯅꯥꯕꯁꯦ ꯍꯧꯔꯛꯑꯒꯅꯦ, ꯃꯥꯁꯦ ꯑꯩꯈꯣꯏꯒꯤ ꯑꯉꯥꯡ ꯃꯤꯔꯣꯜꯂꯤꯉꯩꯗꯗꯤ ꯍꯤꯗꯥꯛ ꯒꯨꯂꯤ ꯆꯥ ꯌꯥꯗꯦꯗꯅ꯫ ꯍꯣꯏ, ꯍꯣꯏ꯫ ꯑꯗꯨꯒꯤ ꯅꯝꯐ ꯐꯍꯟꯈꯤꯕ ꯍꯥꯏꯇꯥꯔꯦ, ꯑꯅꯥꯕꯁꯦ꯫ ꯂꯥꯏꯍꯧꯒꯤ ꯑꯗꯨꯒꯤ ꯃꯍꯤꯛꯇꯣ ꯆꯪꯍꯧꯔꯒ ꯃꯥꯏ ꯃꯁꯥꯁꯤꯗ ꯃꯍꯤꯛꯇꯨꯅ ꯑꯗꯨꯝ ꯑꯅꯥꯕꯁꯦ ꯍꯧꯔꯛꯄ꯫ ꯑꯉꯥꯡꯁꯦ ꯄꯣꯛꯑ ꯃꯇꯨꯡ ꯃꯥꯁꯦ ꯑꯩꯈꯣꯏꯒꯤ ꯋꯥꯃꯟꯗꯅꯅꯦ, ꯑꯩꯈꯣꯏꯒꯤ ꯑꯉꯥꯡꯁꯤ ꯄꯣꯛꯄꯒꯤ ꯀꯩꯅꯣ ꯇꯧꯕ, ꯂꯥꯏꯌꯦꯡꯕꯒꯤ ꯈꯣꯠꯄꯒꯤ ꯄꯩꯁꯥ, ꯑꯗꯩ ꯑꯉꯥꯡꯁꯦ ꯈꯔ ꯂꯨꯅꯤ, ꯍꯣꯁꯄꯤꯇꯥꯜꯗ ꯈꯔ ꯑꯔꯨꯕ ꯀꯩꯅꯣꯗ ꯄꯣꯛꯎ, ꯄ꯭ꯔꯥꯏꯚꯦꯠꯇ ꯀꯥꯏꯅ ꯑꯗꯨꯒꯤ ꯄꯩꯁꯥ ꯃꯁꯥꯅ ꯂꯣꯏ ꯂꯥꯡꯖꯕ꯫ ꯃꯤꯔꯣꯟꯕꯒꯤ ꯆꯥꯕ ꯌꯥꯗꯕꯩ ꯅꯥꯕꯩꯁꯨ ꯑꯃꯨꯛ ꯈꯥꯡꯕ, ꯃꯆꯥ ꯄꯣꯛꯄꯩ ꯄꯨꯅꯕ ꯄꯩꯁꯥꯁꯨ ꯑꯃꯨꯛ ꯂꯥꯡꯕ, ꯁꯤꯁꯤꯅꯦꯕ ꯃꯧꯒꯤ ꯃꯊꯛꯇ ꯊꯥꯡꯒꯠꯂꯤꯕ ꯄꯣꯠꯂꯨꯝꯁꯦꯀꯣ꯫ ꯑꯗꯣ ꯃꯅꯦꯝ ꯃꯀꯨ ꯈꯔ ꯈꯛꯇꯅꯤꯀꯣ ꯃꯃꯧꯅ ꯃꯆꯥ ꯄꯣꯛꯄꯗ ꯄꯩꯁꯥ ꯄꯨꯊꯣꯛꯄꯤꯕꯁꯦ꯫ ꯑꯩꯈꯣꯏꯅ ꯂꯣꯏ ꯗꯥꯏꯇ ꯂꯧꯕꯤꯕꯁꯦ꯫ ꯑꯌꯥꯝꯕ ꯃꯧꯗꯤ ꯂꯨꯍꯣꯡꯕꯩ ꯄꯩꯁꯥ ꯄꯨꯊꯔꯤ, ꯑꯩꯈꯣꯏꯗꯤ ꯉꯝꯗꯦ, ꯑꯩꯈꯣꯏꯗꯤ ꯉꯝꯗꯦ ꯍꯥꯏꯔ ꯃꯁꯥꯅ ꯂꯣꯏ ꯂꯥꯡꯖꯕ ꯉꯥꯛꯇꯅꯦꯕ꯫ ꯅꯨꯄꯥꯅ ꯂꯥꯡꯕꯁꯨ ꯑꯃꯨꯛ ꯈꯔ ꯈꯛꯇꯒꯤ ꯋꯥꯅꯦꯕ꯫ ꯍꯣꯏ, ꯍꯣꯏ꯫ ꯅꯨꯄꯥꯁꯨ ꯄꯩꯁꯥ ꯊꯣꯛꯇꯕ, ꯏꯃꯨꯡꯁꯨ ꯂꯨꯍꯣꯡꯕꯩ ꯋꯥꯏꯌꯦꯅ ꯃꯅꯦꯝ ꯃꯀꯨꯅ ꯅꯣꯏ ꯅꯣꯏ ꯊꯣꯛꯄꯅ ꯉꯝꯗꯕ꯫ ꯑꯗꯗꯤ ꯑꯗ ꯃꯧꯈꯩꯁꯤꯅ ꯑꯗꯨꯅ ꯌꯥꯝ ꯁꯥꯎꯋꯦꯕ꯫ ꯃꯣꯏ ꯅꯥꯔꯛꯄꯗꯗꯤ ꯏꯃꯧꯅ ꯁꯦꯕꯥ ꯇꯧꯏ ꯇꯧꯗꯦ, ꯏꯆꯥ ꯏꯃꯧ ꯄꯣꯛꯑꯦꯅ ꯀꯩ ꯀꯥꯟꯗꯣꯏꯅꯣꯅ ꯃꯧ ꯀꯔꯥꯏ ꯂꯩꯈ꯭ꯔꯦꯅ ꯊꯤꯔꯛꯀꯅꯤ, ꯂꯥꯏꯌꯦꯡꯕꯤ ꯂꯥꯏꯌꯦꯡꯕꯤꯗꯦꯅ꯫ ꯑꯩꯈꯣꯏꯅ ꯆꯦꯛ ꯆꯠꯄꯗ ꯏꯆꯥ ꯑꯅꯤ ꯑꯍꯨꯝ ꯄꯣꯛꯄꯗꯗꯤ ꯃꯣꯏꯅ ꯄꯩꯁꯥ ꯍꯥꯞꯀꯅꯤ ꯈꯪꯗꯦ ꯍꯥꯏꯗꯅ ꯃꯧꯈꯩꯅ ꯑꯃꯨꯛ ꯋꯥꯔꯧꯋꯦꯕ ꯑꯍꯟꯁꯤꯡꯗꯀꯣ꯫ ꯁꯤꯁꯦ ꯃꯣꯏꯅꯁꯨ ꯁꯤ ꯋꯥꯔꯧꯅꯕ ꯑꯝꯇ ꯊꯣꯛꯇꯦ ꯑꯅꯤꯃꯛ, ꯍꯥꯏꯕꯗꯤ ꯃꯅꯦꯝꯅꯁꯨ ꯃꯧꯗꯨꯒꯤ ꯃꯆꯥ ꯄꯣꯛꯄꯗ ꯄꯩꯁꯥ ꯄꯨꯊꯣꯛ ꯉꯝꯗ꯭ꯔꯤꯕ, ꯑꯗꯒꯤꯗꯤ ꯆꯦꯛ ꯆꯠꯄꯗ ꯄꯩꯁꯥ ꯄꯨꯊꯣꯛ ꯉꯝꯗ꯭ꯔꯤꯗꯣ ꯃꯥꯁꯨ ꯂꯩꯇꯕꯩꯅꯦꯕ꯫ ꯀꯣ, ꯑꯗꯨꯃꯥꯏꯅ ꯃꯃꯧꯁꯤꯡꯅ ꯈꯟꯗꯣꯛꯄ꯫ ꯍꯣꯏ, ꯍꯣꯏ꯫ ꯑꯗꯩ ꯑꯃꯨꯛ ꯃꯅꯦꯝꯅ ꯅꯥꯔꯛ ꯌꯦꯛꯂꯛꯄꯗ ꯃꯧꯅ ꯐꯖꯅ ꯂꯥꯏꯌꯦꯡꯕ ꯈꯣꯠꯄ, ꯃꯅꯦꯝꯗꯨꯅ ꯅꯤꯡꯕ ꯊꯨꯡꯅꯕ ꯄꯦꯟꯅꯕ ꯌꯦꯡ ꯉꯝꯗ꯭ꯔꯤꯕꯗꯣ ꯃꯧꯗꯨꯁꯨ ꯑꯃꯨꯛ ꯂꯩꯇꯕꯩꯅꯦꯕ꯫ ꯃꯆꯥ ꯃꯌꯥꯝꯗꯨꯒꯤ ꯂꯥꯏꯔꯤꯛ ꯇꯝꯕ ꯈꯣꯠꯀꯠꯂꯛꯄ, ꯑꯗꯩ ꯃꯆꯥ ꯄꯥꯈꯪ ꯂꯩꯁꯥꯕꯤ ꯐꯥꯒꯠꯂꯛꯄ, ꯃꯌꯨꯝ ꯄꯥꯟꯈꯠꯂꯛꯄ, ꯑꯗꯩꯗꯤ ꯑꯗꯨꯝꯕ ꯍꯣꯠꯅꯔꯛꯄꯗ, ꯌꯨꯝ ꯑꯃ ꯄꯥꯟꯈꯠꯂꯛꯄꯗ ꯃꯣꯏꯁꯨ ꯃꯃꯥ ꯃꯄꯥꯁꯦ ꯐꯖꯅ ꯌꯦꯡ ꯉꯝꯗ꯭ꯔꯤꯅꯦꯕ꯫ ꯃꯥꯅꯦ꯫ ꯑꯗꯣ ꯃꯃꯥ ꯃꯄꯥ ꯍꯥꯏꯕꯁꯦ, ꯑꯩꯈꯣꯏꯒꯤ ꯏꯆꯥꯁꯦꯕꯨ ꯄꯣꯛꯇ꯭ꯔꯕꯀꯣ, ꯑꯗꯨꯗꯤ ꯏꯆꯥ ꯁꯦꯝꯕꯒꯤ ꯃꯈꯥ ꯇꯥꯕ ꯌꯨꯝ ꯑꯃ ꯄꯥꯜꯂꯔꯣꯏꯗꯕꯅꯤꯅ, ꯏꯃꯥ ꯏꯄꯥꯗꯣ ꯄꯦꯟꯅ ꯁꯦꯕꯥ ꯇꯧꯕ ꯌꯥꯏꯑꯕ꯫ ꯍꯣꯏ, ꯍꯣꯏ꯫ ꯑꯗꯣ ꯃꯃꯥ ꯃꯄꯥꯅꯗꯤ ꯏꯆꯥ ꯄꯣꯛꯑꯦ ꯀꯩ ꯀꯥꯟꯗꯣꯏꯅꯣ ꯄꯦꯟꯗꯕ꯫ ꯍꯣꯏ꯫ ꯑꯗꯨꯃꯥꯏꯅ ꯃꯆꯥ ꯃꯧꯗꯨꯁꯨ ꯃꯆꯥ ꯄꯣꯛꯂꯛꯑꯕꯅꯤꯅ ꯃꯣꯏꯒꯤ ꯍꯣꯠꯅꯈꯤꯕ꯫ ꯃꯥꯅꯦ, ꯃꯥꯅꯦ, ꯉꯝꯗꯕꯗꯣ꯫ ꯃꯣꯏꯕꯨ ꯄꯣꯛꯂꯛꯏꯕ ꯃꯃꯥ ꯃꯄꯥꯗꯣ ꯍꯣꯠꯅꯒꯗꯕꯁꯦ ꯃꯆꯥ ꯄꯣꯛꯂꯛꯑꯕꯅꯤ, ꯃꯆꯥꯗꯣ ꯍꯣꯠꯅꯕꯅꯦꯕ꯫ ꯎꯄꯥꯏ, ꯃꯥꯅꯦ, ꯃꯥꯅꯦ, ꯂꯩꯇꯕꯩꯅꯦꯕ꯫ ꯉꯝꯗꯕ꯫ ꯑꯗꯩꯗꯤ ꯃꯥꯁꯦ ꯑꯗꯨꯃꯥꯏꯅ ꯑꯗꯨꯒꯤ ꯇꯧꯔꯦ, ꯅꯥꯔꯦ ꯌꯦꯛꯑꯦ, ꯑꯗꯨꯒꯤ ꯄꯩꯁꯥ ꯄꯨꯁꯟꯕ ꯈꯣꯠꯆꯟꯕ, ꯑꯗꯩ ꯃꯊꯪ ꯃꯊꯪ ꯈꯒ ꯈꯒ ꯄꯨꯗꯨꯅ ꯑꯗꯨꯝ ꯄꯩꯁꯥꯁꯦ ꯃꯥꯁꯦ ꯄꯨꯊꯔꯦꯕꯀꯣ꯫ ꯋꯥꯔꯦꯕ ꯃꯥꯁꯦ꯫ ꯑꯉꯥꯡꯁꯦ ꯄꯣꯛꯑꯦ, ꯊꯥ ꯐꯥꯗ꯭ꯔꯤꯉꯩ ꯌꯨꯝꯖꯦꯡꯕꯗꯩ ꯊꯕꯛ ꯇꯧꯁꯟꯈ꯭ꯔꯦ, ꯑꯗꯩ ꯊꯥ 3 ꯐꯥꯔꯤꯉꯩꯗꯩ ꯖꯒꯠꯀꯤ ꯊꯕꯛ ꯄꯨꯝꯅꯃꯛ, ꯂꯧ ꯁꯨꯕ ꯈꯣꯠꯄ, ꯖꯒꯠꯀꯤ ꯊꯕꯛ ꯇꯧꯁꯟꯈ꯭ꯔꯦ꯫ ꯑꯗꯩꯗꯤ ꯉꯥ ꯆꯥꯕ ꯊꯛꯄꯁꯦ, ꯉꯥ ꯃꯆꯦꯠ ꯑꯃꯐꯥꯎ ꯃꯃꯥꯅ ꯄꯣꯔꯛꯄ ꯏꯄꯥꯟꯒꯤ ꯑꯗꯨꯗ ꯆꯥꯍꯧꯕꯗ ꯍꯦꯟꯅ ꯆꯥꯈꯤꯗ꯭ꯔꯦꯕꯀꯣ, ꯄꯩꯁꯥ ꯂꯩꯇꯗꯅ꯫ ꯍꯣꯏ, ꯍꯣꯏ꯫ ꯃꯊꯪ ꯃꯊꯪ ꯑꯗꯨꯝ ꯄꯨꯊꯈꯤꯗꯅ ꯃꯥꯁꯦ ꯃꯤꯒꯤ ꯃꯔꯨꯞꯀꯤ ꯂꯣꯟꯒꯤ ꯑꯗꯨꯃꯥꯏꯅ ꯈꯔ ꯈꯔ ꯑꯗꯨꯝ ꯄꯨꯊꯈꯤꯗꯅ ꯃꯥꯅ ꯃꯊꯟꯇ ꯍꯣꯠꯅꯔ ꯍꯣꯠꯅꯔꯒ ꯉꯝꯃꯛꯇꯕ꯫ ꯑꯗꯩ ꯃꯥꯒꯤꯅ ꯈ꯭ꯋꯥꯏꯗꯒꯤ ꯄꯨꯊꯈ꯭ꯔꯤꯁꯤꯅ ꯑꯃꯨꯛꯅꯦ, ꯃꯣꯏꯒꯤ ꯃꯆꯟꯅꯨꯄꯤ ꯍꯥꯏꯕ꯭ꯔꯥ, ꯃꯅꯥꯎꯄꯥ ꯑꯃ ꯂꯨꯍꯣꯡꯉꯦ, ꯑꯗꯨꯒꯤꯗ ꯂꯦꯟꯅ ꯐꯨꯗꯦꯠ ꯐꯨꯈꯩ ꯍꯦꯛꯇ ꯌꯨꯝꯁꯦ ꯇꯤꯟꯁꯦ ꯂꯣꯏ ꯐꯨꯗꯠꯈ꯭ꯔꯕ꯫ ꯂꯨꯍꯣꯡꯗꯕꯗꯤ ꯌꯥꯗꯕꯅꯤꯅ ꯑꯗꯨ ꯂꯣꯏ ꯁꯤꯟꯕ, ꯌꯨꯝ ꯁꯦꯝꯖꯤꯟꯕ꯫ ꯃꯥꯅꯅꯦ ꯀꯥꯈꯠꯂꯒꯅꯦ ꯀꯩꯔꯥꯛꯇ, ꯑꯗꯩ ꯁꯒꯣꯜꯗ ꯀꯥꯈꯠꯂꯒ ꯐꯨꯇꯤꯟꯒ ꯀꯛꯑꯦ ꯍꯥꯏ꯫ ꯍꯦꯛꯇ ꯑꯍꯤꯡ ꯄꯨꯡ 3 ꯐꯥꯎ ꯂꯨꯍꯣꯡꯕꯁꯤꯗꯤ ꯅꯪꯉꯛꯇꯗꯅ ꯍꯌꯦꯡ ꯈꯤꯇꯪ ꯉꯥꯏꯁꯜꯂꯛꯇꯅ꯫ ꯅꯛꯁꯜꯂꯛꯑꯕꯅꯤꯅ꯫ ꯑꯗꯨꯃꯥꯏꯅ ꯑꯗꯨꯗ ꯃꯥꯅ ꯁꯨꯖꯟꯈꯤꯕ ꯅꯣꯝꯖꯟꯈꯤꯕ ꯑꯗꯨꯝꯕ ꯃꯌꯥꯝꯗꯨꯒꯤ ꯊꯤꯟꯗꯣꯔ ꯃꯥꯗꯤ ꯑꯅꯥ ꯂꯣꯏꯗ ꯉꯥꯏꯍꯥꯛ ꯂꯩꯔꯒ ꯑꯅꯥꯕ ꯍꯧꯕ, ꯉꯥꯏꯍꯥꯛ ꯂꯩꯔꯒ ꯑꯅꯥ ꯍꯧꯕ, ꯇꯦꯁ ꯇꯧꯕ ꯆꯠꯄ, ꯆꯦꯛ ꯇꯧꯕ, ꯍꯦꯛꯇ ꯁꯤꯗꯧꯈꯩ ꯃꯥꯁꯦ꯫ ꯑꯗꯗꯤ ꯃꯥꯏ ꯄꯩꯁꯥ ꯄꯨꯊꯔꯃꯤꯅ ꯃꯄꯨꯔꯣꯏꯕꯅꯁꯨ ꯃꯤꯔꯥꯏꯔꯛꯄ꯫ ꯍꯣꯏ꯫ ꯑꯗꯩ ꯑꯃꯨꯛ ꯈꯠꯅꯗꯅ ꯈꯣꯠꯇꯅ ꯇꯧꯕꯗꯩꯗꯤ ꯃꯄꯥꯝꯗ ꯂꯥꯛꯄ꯫ ꯑꯗꯩ ꯃꯄꯥꯝꯅꯁꯨ ꯃꯃꯥꯃꯛꯅ ꯈꯣꯡꯕꯥꯟ ꯂꯨꯄꯥꯟꯗ ꯄꯣꯛꯀꯗꯕ ꯃꯆꯥ ꯑꯃ ꯄꯣꯛꯁꯜꯂꯨꯗꯅ ꯋꯥꯔꯦ, ꯉꯝꯃꯣꯏ ꯅꯪ ꯄꯩꯁꯥ ꯃꯌꯥꯝꯗꯣ ꯁꯤꯡꯕ, ꯑꯗꯨꯗꯨ ꯂꯩꯕꯤꯅꯨ, ꯑꯗꯨꯗꯨ ꯈꯠꯅꯩꯅ꯫ ꯃꯥꯅ ꯂꯥꯛꯏꯁꯤꯗꯤ ꯃꯃꯥꯏ ꯃꯌꯨꯝ, ꯃꯣꯏ ꯃꯄꯥꯝ, ꯃꯃꯥ ꯃꯄꯥꯒꯤ ꯃꯌꯨꯝꯗꯩ, ꯃꯄꯥꯝꯗꯩ ꯂꯥꯛꯏꯅꯦꯕ ꯃꯆꯥꯁꯦ ꯄꯨꯔꯒ꯫ ꯑꯗꯨꯅ ꯃꯥꯅ ꯀꯔꯤꯝ ꯍꯥꯏꯔꯔꯣꯏ, ꯑꯩ ꯁꯤꯗ ꯐꯤ ꯁꯥꯔꯒ ꯀꯟꯅ ꯏꯆꯥꯁꯦ ꯁꯦꯝꯃ ꯂꯩꯖꯔꯒꯦ, ꯀꯅꯥꯝꯇꯗ ꯌꯦꯠꯂꯔꯣꯏ꯫ ꯑꯩꯅ ꯄꯩꯁꯥ ꯄꯨꯊꯔꯝꯃꯤꯅ ꯍꯧꯖꯤꯛꯇꯤ ꯏꯃꯥ ꯏꯄꯥꯅꯁꯨ ꯑꯩ ꯅꯨꯡꯁꯤꯗ꯭ꯔꯦ, ꯑꯩ ꯅꯨꯄꯥꯅꯁꯨ ꯏꯅꯦꯝ ꯏꯀꯨꯅꯁꯨ ꯑꯩ ꯀꯅꯥꯝ ꯅꯨꯡꯁꯤꯗ꯭ꯔꯦ꯫ ꯄꯨꯊꯩꯕ ꯄꯩꯁꯥꯗꯨꯗꯤ ꯏꯔꯟꯅꯥꯏꯗ ꯄꯨꯊꯕ ꯅꯠꯇꯦ, ꯑꯅꯥ ꯑꯌꯦꯛꯀ ꯂꯨꯍꯣꯡ ꯈꯣꯡꯗꯣꯡꯕꯗ ꯄꯩꯁꯥ ꯄꯨꯊꯣꯛꯈꯤꯕꯗꯨ ꯄꯨꯊꯕꯅꯤ, ꯑꯗꯨꯗꯤ ꯃꯣꯏꯅ ꯀꯔꯤꯝ ꯈꯪꯕꯤꯗ꯭ꯔꯦ ꯍꯥꯏꯗꯅ ꯃꯥꯁꯨ ꯃꯊ꯭ꯋꯥꯏꯁꯦ ꯅꯨꯡꯉꯥꯏꯇꯅ ꯂꯩꯌꯦꯕ꯫ ꯍꯣꯏ, ꯍꯣꯏ꯫ ꯑꯗꯩ ꯃꯥꯁꯨ ꯃꯁꯝꯁꯦ ꯊꯣꯛ ꯀꯛꯊꯠꯂꯤ꯫ "ꯑꯦ, ꯑꯩ ꯏꯆꯥ ꯌꯣꯜꯂꯦ ꯑꯗꯝꯅꯦꯅ" ꯑꯗꯨꯃꯥꯏꯅ ꯇꯧꯔꯒ ꯂꯩ ꯃꯥꯁꯨꯀꯣ ꯍꯧꯖꯤꯛꯁꯦ꯫ ꯑꯗꯨꯅ ꯁꯤꯗꯤꯅꯦ, ꯑꯩꯈꯣꯏꯒꯤ ꯅꯨꯄꯥ ꯀꯣꯏꯕ ꯈꯣꯠꯄ ꯅꯨꯄꯥꯅ ꯌꯦꯡꯉꯛꯇꯅꯕꯅꯦ, ꯃꯆꯥ ꯌꯣꯛꯑ ꯂꯩꯒꯦ ꯍꯥꯏꯔꯕ ꯅꯍꯥꯈꯩꯁꯦ ꯊꯣꯛ ꯀꯛꯊꯠꯄ, ꯅꯨꯄꯥꯒꯤ ꯁꯛꯂꯣꯟꯗ ꯊꯣꯛ ꯂꯩꯊꯣꯛꯄ, ꯅꯨꯄꯥꯅ ꯌꯦꯡꯉꯛꯑꯔꯣꯏ꯫ ꯍꯣꯏ꯫ ꯑꯗꯣ ꯑꯩꯈꯣꯏꯁꯨ ꯍꯧꯖꯤꯛ ꯑꯩꯈꯣꯏ ꯀꯣꯡꯕꯒꯤꯗꯅꯤ ꯃꯣꯏ ꯑꯍꯨꯝꯃꯛꯁꯦ ꯂꯩꯃꯤꯟꯅꯔꯤꯁꯦꯀꯣ꯫ ꯑꯗꯨꯗ ꯍꯧꯖꯤꯛꯁꯦ ꯕꯣꯔꯗꯤꯡꯒꯤ ꯀꯩꯒꯤ ꯃꯣꯏꯁꯨ ꯆꯥꯛ ꯏꯁꯤꯡ ꯊꯣꯡꯕ, ꯑꯗꯒꯤꯗꯤ ꯀꯩꯅꯣꯁꯦ, ꯑꯩꯈꯣꯏꯁꯦ ꯏꯁꯤꯡꯁꯦ ꯑꯩꯈꯣꯏ ꯌꯨꯝ ꯃꯃꯥꯡꯒꯤ ꯄꯨꯈ꯭ꯔꯤꯁꯤꯗꯩ ꯑꯃꯨꯛ ꯀꯣꯟꯅꯗ꯭ꯔꯃꯤꯅ ꯑꯉꯥꯡꯁꯦ ꯌꯥꯝꯃꯛꯄꯅꯤꯅꯀꯣ꯫ ꯍꯣꯝꯒꯤ ꯂꯩꯕꯅꯦ, ꯑꯗꯩꯗꯤ ꯀꯩꯅꯣꯁꯦ, ꯃꯣꯏꯗꯤ ꯑꯃꯨꯛ ꯆꯥꯛ ꯊꯣꯡꯕꯒꯤ ꯑꯣꯏꯅ ꯂꯩꯔꯤꯅꯦꯕ꯫ ꯑꯗꯩ ꯋꯥꯔꯗꯦꯟꯈꯩ ꯈꯔꯁꯨ ꯂꯩ, ꯑꯦꯛꯁꯄꯤꯔꯤꯌꯦꯟꯁ ꯇꯥꯟꯕꯩ ꯋꯥꯔꯗꯦꯟ ꯈꯔꯁꯨ ꯑꯃꯨꯛ ꯂꯩ꯫ ꯑꯩꯈꯣꯏ ꯏꯃꯨꯡꯒꯤ ꯃꯤꯅꯦ ꯀꯩꯅꯦ, ꯑꯩꯈꯣꯏ ꯍꯧꯖꯤꯛ ꯄꯨꯂꯞ ꯂꯩꯔꯤꯁꯦ ꯃꯤ 60ꯃꯨꯛꯅꯦꯕꯀꯣ ꯌꯨꯝꯁꯤꯗ꯫ ꯑꯗꯨꯒꯗꯤ ꯃꯌꯥꯝꯁꯤꯒꯤ ꯏꯁꯤꯡꯗꯣ ꯀꯣꯟꯅꯔꯛꯇꯕꯅꯤꯅ ꯈꯔ ꯍꯣꯟꯕ ꯆꯠꯄꯗꯅꯦ, ꯍꯣꯏ꯫ ꯅꯍꯥꯟꯈꯩꯗꯤ ꯁꯣꯔꯣꯛ ꯁꯌꯥ ꯊꯣꯛꯄꯗ ꯑꯩꯈꯣꯏ ꯐꯅꯦꯛ ꯑꯃ ꯁꯦꯠꯂ ꯃꯁꯝ ꯇꯧꯔꯒ ꯃꯧ ꯀꯩꯅꯣꯗꯤ ꯃꯧ ꯍꯜꯂꯛꯄ ꯃꯥꯅ ꯃꯣꯏꯗ ꯂꯩꯔꯤꯁꯦ ꯑꯗꯨꯝ ꯅꯨꯄꯥ ꯅꯍꯥꯅ ꯌꯦꯡꯉꯛꯄ ꯈꯣꯠꯂꯛꯄꯁꯦ꯫ ꯑꯁ, ꯃꯣꯏ ꯍꯥꯏꯕ ꯃꯁꯤꯃꯨꯛ ꯅꯨꯡꯉꯥꯏꯕ ꯂꯩꯇ꯭ꯔꯦꯍꯦ꯫ ꯃꯧ ꯅꯍꯥꯅ ꯈ꯭ꯋꯥꯏ ꯅꯨꯡꯉꯥꯏꯖꯗ꯭ꯔꯤꯁꯦ ꯅꯨꯄꯥ ꯅꯍꯥꯅ ꯌꯦꯡꯉꯛꯄꯁꯤꯅꯦꯕ꯫ ꯅꯨꯄꯥ ꯅꯨꯡꯕꯥ ꯀꯣꯏꯅꯤꯡꯗꯕ ꯃꯧꯗꯗꯤ ꯁꯤꯁꯦ ꯌꯥꯝ ꯅꯨꯡꯉꯥꯏꯖꯗꯦꯕꯀꯣ꯫ ꯊꯣꯛ ꯀꯛꯊꯠꯈ꯭ꯔꯃꯤꯅ ꯈꯣꯡꯒ꯭ꯔꯥꯎ ꯑꯃ ꯁꯦꯠꯂ ꯖꯣꯀꯤꯡ ꯑꯃ ꯂꯤꯠꯈ꯭ꯔꯃꯤꯅ ꯌꯦꯡꯉꯛꯇ꯭ꯔꯦ, ꯌꯦꯡꯅꯤꯡꯗ꯭ꯔꯦꯕ꯫ ꯃꯥꯅꯦ, ꯃꯥꯅꯦ꯫ ꯅꯨꯄꯥꯅ ꯌꯦꯡꯉꯤꯁꯤꯗꯤ ꯀꯦꯕ ꯈꯣꯠꯄ ꯈꯔ ꯐꯖꯕꯗꯨꯅꯦꯕ꯫ ꯃꯥꯅꯦ꯫ ꯑꯗꯨꯃꯥꯏꯅ ꯇꯣꯝꯕꯣꯏ ꯂꯩꯈ꯭ꯔꯕꯗꯨꯕꯨ ꯅꯨꯄꯥ ꯀꯅꯥꯅ ꯌꯦꯡꯅꯤꯡꯗꯣꯏꯅꯣ? ꯀꯅꯥ ꯌꯦꯡꯉꯛꯇꯣꯏꯅꯣ? ꯑꯗꯩ ꯑꯁ ꯋꯥꯏ ꯁꯪꯉꯦ ꯃꯣꯏ ꯍꯥꯏꯃꯤꯅꯀꯣ꯫ ꯑꯁ ꯑꯩꯉꯣꯟꯗ ꯑꯃ ꯃꯣꯏ ꯑꯅꯤ ꯀꯩꯊꯦꯜ ꯊꯥꯔꯨꯏꯕ ꯑꯩꯅ ꯄꯣꯠ ꯆꯩ ꯂꯩꯕ ꯈꯣꯠꯄ꯫ ꯑꯁ ꯃꯤꯁꯦ ꯈꯨꯠ ꯆꯪ ꯑꯃꯅꯤ꯫ ꯑꯩꯈꯣꯏ ꯏꯃꯨꯡꯗ ꯍꯧꯖꯤꯛ ꯆꯪꯉꯤꯁꯦ ꯃꯤ 10 ꯂꯥꯛꯑꯁꯨ 10ꯁꯦ ꯂꯣꯏ ꯆꯪꯉꯦ꯫ ꯃꯤ ꯎꯅꯕ ꯂꯥꯛꯄ ꯃꯌꯥꯝꯒꯤ ꯁꯤꯟꯕ ꯂꯥꯡꯕ, ꯑꯗꯩ ꯕꯣꯔꯗꯤꯡꯒꯤ ꯄꯨꯔꯥ ꯃꯤꯁꯦ ꯑꯔꯩ ꯑꯔꯩ꯫ ꯑꯩꯒꯤꯅꯅꯦ, ꯅꯪꯅ ꯑꯗꯨ ꯇꯧꯔꯣ, ꯅꯪꯅ ꯄꯨꯡ ꯑꯗꯨꯛꯇ ꯑꯗꯨ ꯇꯧ, ꯑꯉꯥꯡꯈꯩ ꯄꯨꯡ ꯑꯗꯨꯛꯇ ꯑꯗꯨꯃꯥꯏꯅ ꯄꯤꯖꯒꯗꯕꯅꯤ, ꯑꯗꯨ ꯋꯥꯀꯤꯡ ꯍꯧꯗꯣꯛꯀꯗꯕꯅꯤ, ꯆꯠꯀꯗꯕꯅꯤ꯫ ꯁꯦ ꯑꯩꯅ ꯃꯊꯪ ꯃꯊꯪ ꯉꯁꯤꯒꯤ ꯏꯟꯁꯥꯡꯅ ꯁꯤꯅꯤ, ꯍꯣꯔꯦꯟꯒꯤꯅ ꯍꯌꯦꯡꯒꯤꯅ ꯁꯤ ꯂꯣꯏ ꯁꯤꯟꯈ꯭ꯔꯕꯅꯤꯀꯣ꯫ ꯃꯣꯏꯅ ꯂꯣꯏ ꯊꯕꯛ ꯑꯣꯏꯅ ꯄꯥꯡꯊꯣꯛꯄꯤꯔꯦꯀꯣ꯫ ꯑꯗꯩ ꯎꯅꯕ ꯌꯥꯕ ꯃꯤꯁꯨ ꯃꯣꯏ ꯑꯅꯤ ꯑꯍꯨꯝꯁꯦ ꯃꯈꯥꯁꯤꯗ ꯑꯦꯛꯁꯄꯤꯔꯤꯌꯦꯟꯁ ꯇꯥꯟꯕꯒꯤ ꯋꯥꯔꯗꯦꯟꯂꯣ, ꯑꯗꯩ ꯋꯥꯔꯗꯦꯟꯂꯣ ꯂꯩꯔꯕꯅꯤꯅ ꯃꯣꯏꯅ ꯃꯔꯣꯜ ꯑꯃ ꯃꯤꯈꯩꯁꯦ ꯀꯩꯒꯤꯅꯣ ꯀꯩꯒꯤꯅꯣ ꯎꯅꯊꯣꯛꯑꯒ ꯁꯥꯗ ꯌꯥꯗꯕ ꯈꯛ ꯑꯩꯒ ꯁꯥꯔꯦ꯫ ꯐꯣꯟꯁꯨ ꯃꯣꯏꯅ ꯂꯣꯏ ꯄꯥꯏꯔꯦ꯫ ꯑꯩꯅ ꯄꯥꯏꯔꯛꯇꯦꯅ ꯁꯥꯎꯕꯁꯨ ꯌꯥꯝ ꯌꯥꯎꯋꯦ꯫ ꯍꯣꯏ, ꯍꯣꯏ꯫ ꯑꯗꯣ ꯑꯗꯨꯃꯥꯏꯅ ꯇꯧꯔꯒ ꯑꯩꯉꯣꯟꯗ ꯐꯅꯌꯥꯝ ꯀꯣꯝꯃꯦꯕ꯫ ꯍꯣꯏ, ꯍꯣꯏ꯫ ꯑꯗ ꯃꯣꯏ ꯍꯧꯖꯤꯛꯀꯤ ꯃꯕꯥꯅꯤ ꯀꯩꯊꯦꯜꯗ ꯊꯥꯔꯨꯕ ꯄꯣꯠ ꯆꯩ ꯂꯩꯕ꯫ ꯑꯗꯩꯗꯤ ꯀꯩꯅꯣꯁꯦ, ꯑꯌꯨꯛꯀꯤ ꯕꯣꯔꯗꯤꯡꯒꯤ ꯕ꯭ꯔꯦꯛꯐꯥꯁꯁꯦ ꯌꯦꯔꯨꯝ ꯁꯪꯒꯣꯝ ꯂꯐꯣꯏꯁꯦ ꯇꯧꯋꯦꯕꯀꯣ꯫ ꯍꯣꯏ, ꯍꯣꯏ꯫ ꯁꯟ ꯁꯪꯒꯣꯝꯅꯤ꯫ ꯑꯗꯣ ꯌꯦꯔꯨꯝꯁꯦ ꯕꯣꯛꯁ ꯂꯧꯁꯜꯂ ꯊꯝꯃꯦꯕ꯫ ꯑꯗꯨ ꯂꯧꯕ ꯊꯥꯕ ꯈꯣꯠꯄ, ꯂꯐꯣꯏ ꯂꯩꯕ ꯊꯥꯕꯁꯦ, ꯀꯩꯀꯩ ꯗꯔꯀꯥꯔ ꯑꯣꯏꯕ ꯄꯣꯠ ꯆꯩ ꯂꯩꯕ ꯊꯥꯕꯁꯤꯗ, ꯀꯩꯅꯣ, ꯃꯣꯏꯅ ꯍꯥꯏꯔꯤꯌꯦ, "ꯑꯁ, ꯏꯆꯦ, ꯌꯥꯝ ꯅꯣꯛꯅꯤꯡꯕ ꯑꯃ ꯇꯧꯔꯦꯅꯦꯍꯦ, ꯁꯝ ꯀꯛꯊꯠꯄꯗꯒꯤ" ꯍꯥꯏꯌꯦ꯫ "ꯀꯩꯅꯣꯅ?" ꯍꯥꯏꯌꯦ ꯑꯩꯅꯀꯣ꯫ ꯅꯨꯄꯥꯅꯗꯤ ꯌꯦꯡꯉꯛꯇ꯭ꯔꯦ, ꯑꯗꯨꯒ ꯂꯩꯁꯥꯕꯤ ꯃꯆꯥꯅ ꯑꯣꯏꯅ ꯌꯦꯡꯉꯛꯑꯦ꯫ ꯅꯣꯛꯄꯗꯀꯣ꯫ ꯑꯗꯣ ꯃꯣꯏꯁꯨ ꯃꯣꯏꯒꯤ ꯑꯋꯥꯕ ꯄꯨꯟꯁꯤ ꯃꯌꯥꯝꯗꯣ ꯂꯣꯏ ꯀꯥꯎꯊꯣꯛꯑꯒꯅꯦ꯫ ꯃꯥꯅꯦ, ꯃꯥꯅꯦ꯫ ꯌꯥꯝ ꯅꯨꯡꯉꯥꯏꯅ ꯑꯅꯧꯕ ꯑꯩꯈꯣꯏ, ꯄꯨꯟꯁꯤ ꯃꯔꯦꯜ ꯑꯃ, ꯍꯣꯏ꯫ ꯑꯁ, ꯅꯨꯄꯤ ꯉꯥꯛꯇ ꯂꯩꯕꯒꯤ ꯅꯨꯡꯉꯥꯏꯕꯁꯤꯗꯤ ꯀꯩꯗ ꯍꯥꯏꯔꯨꯗꯣꯏꯅꯣ? ꯈꯨꯅꯨꯡꯉꯥꯏ ꯑꯃꯅꯦ꯫ ꯃꯥꯅꯦ, ꯑꯗꯣ ꯃꯥꯅꯦ꯫ ꯑꯩꯅ ꯍꯥꯏꯅꯤꯡꯉꯤꯗꯤꯀꯣ, ꯂꯩꯁꯥꯕꯤ ꯃꯆꯥꯗꯁꯨ ꯃꯆꯥꯅꯨꯄꯤ ꯑꯁ ꯌꯥꯝ ꯈꯠꯂꯦ, ꯅꯨꯄꯥ ꯑꯃꯨꯛ ꯀꯣꯏ, ꯑꯃꯃꯨꯛ ꯀꯣꯏ, ꯑꯗꯩ ꯆꯦꯜꯂꯨꯔꯦ, ꯑꯁ ꯈꯨꯈꯠꯂꯝꯅꯤ, ꯑꯃꯃꯨꯛ ꯀꯣꯏꯌꯦꯅ ꯋꯥꯔꯛ ꯉꯝꯗ꯭ꯔꯦ ꯍꯥꯏꯕꯗꯣ꯫ ꯑꯗꯩ ꯃꯧꯗꯁꯨ ꯍꯜꯂꯛꯑ ꯂꯩꯔꯒ ꯑꯁ ꯅꯨꯄꯥꯗ ꯄꯪꯀꯣꯏ ꯀꯣꯏꯗꯣꯏ ꯍꯣꯠꯅꯒ ꯂꯩꯔꯦꯒ ꯍꯥꯏꯕꯗꯣ꯫ ꯑꯝꯇ ꯊꯥꯖꯜꯂꯧ, ꯁꯤꯗ ꯈꯔ ꯂꯩꯍꯟꯕꯗꯅꯦ, ꯅꯨꯄꯥꯒꯥꯏꯌꯦ ꯂꯣꯏ ꯀꯥꯎꯈꯤꯅꯤ꯫ ꯁꯤꯒꯤ ꯋꯥꯈꯟꯗꯣ, ꯍꯣꯏ꯫ ꯋꯥꯈꯟꯗꯣ, ꯊꯕꯛ ꯃꯌꯥꯝꯁꯤꯒ, ꯑꯗꯒꯤ ꯀꯩꯅꯣ, ꯂꯥꯛꯏꯕ ꯀꯩꯅꯣ ꯃꯌꯥꯝꯁꯤꯒꯤ ꯋꯥꯔꯤ ꯇꯥꯕ ꯈꯣꯠꯄꯗ ꯃꯁꯥꯅ ꯃꯁꯥꯁꯦ ꯃꯇꯤꯛ ꯆꯥꯖꯈꯤꯕꯗꯣ꯫ ꯃꯥꯅꯦ, ꯃꯥꯅꯦ꯫ ꯑꯣ, ꯁꯤꯈꯩꯁꯤꯗꯤ ꯑꯩꯅ ꯁꯣꯏꯈ꯭ꯔ ꯃꯥꯅꯦ꯫ ꯃꯥꯅꯦ꯫ ꯁꯤꯁꯤꯗꯤ ꯇꯧꯔꯣꯏꯗꯕꯅꯤ ꯀꯥꯏꯅ ꯃꯁꯥꯅ ꯃꯁꯥꯒꯤ ꯋꯥꯈꯜ ꯈꯟꯖꯕꯗꯣ ꯉꯝꯃꯦꯕ꯫ ꯑꯗꯩ ꯌꯥꯝ ꯋꯥꯅ ꯀꯣꯛꯀꯁꯦ ꯑꯩ ꯄꯨ ꯉꯝꯗ꯭ꯔꯦ, ꯑꯩ ꯀꯩꯅꯣꯝ ꯇꯧꯔꯦꯒ ꯍꯥꯏꯕꯁꯦ ꯁꯤꯗ ꯂꯩꯍꯟꯈꯤꯕꯗꯅꯦ, ꯂꯥꯏꯌꯦꯡꯕ ꯃꯈꯜ ꯑꯃꯅꯦ꯫ ꯃꯥꯅꯦ, ꯃꯥꯅꯦ꯫ ꯍꯤꯗꯥꯛ ꯒꯨꯂꯤꯅ ꯂꯥꯏꯌꯦꯡꯗ꯭ꯔꯁꯨ꯫ ꯐꯖꯅ ꯀ꯭ꯂꯤꯟ ꯑꯣꯏꯔꯕꯅꯤꯅ, ꯍꯣꯏ꯫ ꯑꯗꯨꯃꯥꯏꯅ ꯇꯧꯋꯦ꯫ ꯑꯗꯩꯗꯤ ꯍꯧꯖꯤꯛꯀꯤ ꯑꯍꯨꯝꯁꯨꯕ ꯅꯨꯄꯥ ꯁꯥꯕꯤꯁꯦ, ꯃꯥꯅ ꯍꯥꯏꯀꯣ ꯑꯩꯉꯣꯟꯗ, "ꯑꯁ ꯏꯆꯦ, ꯑꯩꯗꯤ, ꯍꯣꯏ, ꯑꯩ ꯅꯨꯄꯥꯕꯨꯗꯤ ꯈꯥꯏꯅꯔꯦꯕꯨ, ꯑꯁ ꯑꯩ ꯅꯤꯡꯕ ꯑꯅꯤꯅꯦ ꯊꯨꯡꯉꯤꯁꯦ ꯏꯆꯦ" ꯍꯥꯏ꯫ "ꯑꯩꯗꯤ ꯉꯍꯥꯟꯋꯥꯏꯗꯩ ꯍꯧꯅ ꯇꯣꯝꯕꯣꯏꯗꯧꯅ ꯂꯩꯖꯅꯤꯡꯕ ꯑꯃꯅꯤ, ꯑꯗꯨ ꯅꯤꯡꯕ ꯊꯨꯡꯉꯦ꯫ ꯑꯗꯩ ꯑꯃꯨꯛ ꯑꯩꯗꯤ ꯏꯆꯦꯒꯤ ꯆꯦꯐꯣꯡꯁꯦ ꯑꯩꯅ ꯑꯉꯥꯡ ꯑꯣꯏꯔꯤꯉꯩꯗꯒꯤ ꯀ꯭ꯂꯥꯁ 8, 9ꯗꯩ ꯑꯩꯗꯤ ꯄꯥꯔꯛꯑꯦꯕ꯫ ꯑꯁ, ꯁꯤꯁꯤꯒꯤ ꯏꯆꯦꯁꯤꯒꯤ ꯃꯇꯨꯡ ꯏꯟꯅꯔ ꯊꯕꯛ ꯇꯧ ꯉꯝꯖꯔꯗꯤ, ꯑꯁ, ꯆꯠꯀꯦ ꯑꯩ ꯃꯥꯏ ꯃꯅꯥꯛꯇ ꯑꯩ" ꯒꯥꯅ ꯈꯜꯂꯒ, ꯑꯗꯨꯁꯨ ꯏꯆꯦꯒꯤ ꯃꯅꯥꯛꯇ ꯗꯥꯏꯔꯦꯛ ꯂꯩꯔꯒ ꯑꯃꯨꯛ ꯐꯪꯉꯦ꯫ ꯑꯅꯤ ꯅꯤꯡꯕ ꯊꯨꯡꯉꯦ, ꯑꯩ ꯅꯨꯄꯥꯒ ꯀꯥꯏꯅꯔꯁꯨ ꯌꯥꯔꯦ꯫ ꯑꯃꯔꯣꯝꯗ ꯁꯤꯗꯤ ꯅꯤꯡꯕ ꯊꯨꯡꯉꯦ ꯍꯥꯏꯀꯣ꯫ ꯅꯤꯡꯖꯕꯗꯣ, ꯍꯣꯏ꯫ ꯑꯗ ꯑꯩꯅ ꯃꯥꯗꯣ ꯌꯥꯏꯔꯤꯄꯣꯛꯀꯤ ꯕꯣꯔꯗꯤꯡꯁꯦ ꯁꯦꯁꯟ ꯗꯦꯠ 15ꯗ ꯍꯧꯗꯣꯏꯅꯦꯕ꯫ ꯍꯣꯏ, ꯍꯣꯏ꯫ ꯑꯗꯨ ꯍꯦꯛ ꯍꯧꯕꯒ ꯑꯥꯗ ꯂꯩꯔꯣ, ꯑꯗꯨꯒ ꯑꯉꯥꯡꯈꯩꯗꯣ ꯌꯥꯝ ꯋꯥꯏ, ꯂꯥꯏꯔꯤꯛ ꯄꯥꯕ ꯄꯩꯈꯥꯒꯤ ꯑꯦꯛꯖꯥꯝꯒꯤ, ꯅꯤꯡꯊꯝꯊꯥꯅꯤꯅ ꯑꯗꯨꯒꯤ ꯈꯤꯇꯪ ꯊꯦꯡꯅ ꯍꯧꯁꯦ ꯍꯥꯏꯗꯅ ꯄꯦꯔꯦꯟꯁꯈꯩꯅ ꯑꯗꯨꯃꯥꯏꯅ 15ꯗ, ꯑꯗꯨꯒꯤ ꯃꯥꯅ ꯑꯥꯗ ꯑꯃꯨꯛ ꯄꯨꯔꯥ ꯀꯨꯛ ꯑꯣꯏꯅ ꯁꯦꯟꯅꯕꯩ ꯊꯥꯈ꯭ꯔꯗꯣꯏꯅꯦꯕ꯫ ꯍꯣꯏ, ꯍꯣꯏ꯫ ꯑꯗ ꯃꯥꯅ ꯃꯥꯏꯁꯨ ꯃꯆꯥꯁꯦ ꯕꯣꯔꯗꯤꯡꯗꯨꯗ ꯃꯥꯗꯤ, ꯃꯥ ꯂꯩꯔꯕꯅꯤꯅ ꯃꯆꯥꯗꯣ ꯐ꯭ꯔꯤꯗꯅꯤꯗꯅ꯫ ꯑꯁ, ꯃꯥꯅꯦ, ꯁꯤ ꯃꯥꯅꯦ꯫ ꯏꯆꯦ ꯌꯦꯡꯉꯣ, ꯑꯩꯅ ꯊꯝꯃꯨꯔꯗꯤ ꯄꯩꯁꯥ ꯊꯤꯗꯣꯏꯅꯤ꯫ ꯑꯁ, ꯁꯤꯃꯁꯨ ꯈꯨꯗꯣꯡꯆꯥꯕ ꯐꯪꯉꯦ, ꯏꯆꯥꯁꯨ ꯁꯦꯝ ꯐꯪꯉꯦ꯫ ꯃꯥꯅꯦ, ꯑꯗꯨꯗꯤ ꯃꯥꯅꯦ꯫ ꯑꯩꯅ ꯔꯥꯅꯤ ꯐꯤ ꯁꯥꯖꯜꯂꯅꯤ꯫ ꯑꯁ, ꯏꯆꯦ ꯌꯥꯔꯦ, ꯑꯩ ꯌꯥꯔꯦ ꯍꯥꯏꯅ ꯇꯧꯗꯅꯀꯣ, ꯃꯥꯏ ꯑꯋꯥꯕꯁꯦ ꯂꯣꯏ ꯊꯥꯡꯊꯔꯒ ꯌꯥꯝ ꯅꯨꯡꯉꯥꯏ ꯂꯩꯕꯩ ꯋꯥꯅꯤꯗ꯫ ꯍꯣꯏ, ꯍꯣꯏ꯫ ꯑꯗꯨꯃꯥꯏꯅ ꯑꯁ, ꯑꯩ ꯃꯊꯥ ꯁꯥꯔꯦ, ꯀꯣꯛ ꯄꯨ ꯉꯝꯗ꯭ꯔꯦ ꯂꯥꯛꯄ ꯃꯌꯥꯝꯁꯦ, "ꯂꯥꯛꯑꯣ, ꯂꯥꯛꯑꯣ, ꯁꯤꯗ ꯑꯝꯇ ꯃꯇꯝ ꯈꯤꯇ ꯂꯩꯊꯣꯛꯎ ꯂꯥꯛꯑꯣ" ꯍꯥꯏꯌꯦꯕ ꯑꯩꯅꯀꯣ꯫ ꯍꯣꯏ, ꯍꯣꯏ꯫ ꯁꯨꯃꯥꯏꯅ ꯀꯩꯅꯣ ꯇꯧꯋꯦ, ꯃꯥꯅꯤ, ꯃꯈꯜ ꯌꯥꯝ ꯃꯈꯜ꯫ ꯑꯐꯕ ꯑꯃꯅꯤ꯫ ꯑꯗꯒꯤ ꯑꯃꯅ ꯑꯩꯈꯣꯏꯅ ꯉꯍꯥꯟꯃꯨꯛ ꯁꯦꯝꯒꯦ ꯍꯥꯏꯕ ꯋꯥꯆꯞ ꯒ꯭ꯔꯨꯞꯁꯤꯡꯗꯣ, ꯅꯨꯄꯥꯒꯤ ꯁꯛꯂꯣꯟꯗꯅ ꯁꯨꯃꯥꯏꯅ ꯅꯨꯄꯥꯒꯤ ꯁꯛꯂꯣꯟ ꯂꯧꯔꯒ ꯃꯆꯥ ꯌꯣꯛꯀꯗꯕꯁꯤꯡꯒꯤ, ꯑꯩꯈꯣꯏꯒꯤ ꯃꯄꯨꯔꯣꯏꯕ ꯀꯥꯏꯅꯔ ꯂꯩꯕꯁꯤꯡꯒꯤ ꯁꯦꯝꯕꯁꯨ ꯁꯦꯝꯃꯦ ꯋꯥꯆꯞ ꯒ꯭ꯔꯨꯞ, ꯃꯣꯏꯈꯩ ꯍꯥꯞꯆꯜꯂꯦ꯫ ꯑꯩꯒꯤꯗꯤ, ꯑꯗꯩ ꯂꯩꯁꯥꯕꯤ, ꯑꯁꯦꯡꯕ ꯂꯩꯁꯥꯕꯤꯁꯤꯡꯒꯤ ꯒ꯭ꯔꯨꯞ ꯑꯅ ꯑꯃꯁꯨ ꯁꯦꯝꯃꯦ꯫ ꯁꯦꯡ ꯁꯦꯡꯅ ꯂꯩꯁꯦ ꯍꯥꯏꯕ ꯂꯩꯁꯥꯕꯤꯈꯩ꯫ ꯑꯗꯒꯤ ꯃꯧꯁꯤꯡꯒꯤ ꯒ꯭ꯔꯨꯞ ꯑꯅ ꯃꯥꯏ ꯅꯨꯄꯥꯅ ꯅꯨꯄꯤ ꯀꯣꯏ, ꯅꯨꯄꯤ ꯂꯣꯜꯂꯦꯅ ꯃꯀꯣꯛ ꯅꯨꯡꯉꯥꯏꯇꯕ ꯃꯧꯈꯩꯒꯤ ꯑꯃꯒ ꯁꯦꯝꯃꯦ꯫ ꯑꯁ, ꯇꯣꯛ ꯇꯣꯛ ꯊꯥꯖꯤꯜꯂꯦ ꯑꯩꯅ ꯉꯍꯥꯟꯃꯨꯛ ꯂꯥꯎꯊꯣꯛꯑꯝꯕꯗꯣ꯫ ꯍꯣꯏ, ꯍꯣꯏ꯫ "ꯏꯆꯦ, ꯑꯩꯒꯤꯁꯦ ꯂꯩꯁꯥꯕꯤ ꯑꯁꯦꯡꯕꯩꯗ ꯍꯥꯞꯄꯤꯌꯨ, ꯏꯆꯦ, ꯅꯨꯄꯥꯒꯤ ꯁꯛꯂꯣꯟꯗ ꯍꯥꯞꯄꯤꯌꯨ ꯑꯩꯗꯤ꯫ ꯑꯗꯩ ꯏꯆꯦ, ꯑꯩ ꯅꯨꯄꯥ ꯅꯨꯄꯤ ꯀꯣꯏꯕ ꯂꯣꯟꯕꯩ ꯃꯊꯥ ꯁꯥꯕꯩ ꯒ꯭ꯔꯨꯞꯇ ꯍꯥꯞꯆꯤꯟꯕꯤꯌꯣꯅ" ꯊꯣꯛ ꯊꯣꯛ ꯁꯦꯝꯃꯦ꯫ ꯑꯗꯣ ꯃꯤ ꯌꯥꯝ ꯌꯥꯝꯕꯗꯤ ꯀꯩꯅꯣꯅ ꯏꯍꯦꯟ ꯍꯦꯜꯂꯦ ꯍꯧꯖꯤꯛ꯫ ꯃꯧꯒꯤ ꯒ꯭ꯔꯨꯞꯇꯣ, ꯃꯥꯏ ꯅꯨꯄꯥ ꯅꯨꯄꯤ ꯀꯣꯏꯕ ꯂꯣꯟꯕꯩꯗꯨꯅ꯫ ꯍꯣꯏ, ꯍꯣꯏ꯫ ꯅꯨꯄꯥꯒꯤ ꯁꯛꯂꯣꯟꯗꯁꯨ ꯌꯥꯝꯍꯧꯗ꯭ꯔꯤ꯫ ꯑꯗꯩ ꯀꯩꯅꯣꯁꯨ ꯌꯥꯝꯍꯧꯗ꯭ꯔꯤ, ꯑꯁꯦꯡꯕ ꯂꯩꯁꯥꯕꯤꯁꯨ꯫ ꯑꯗꯣ ꯊꯣꯛ ꯊꯣꯛ ꯊꯥꯒꯠꯄꯤꯔꯛꯎ꯫ ꯍꯧꯖꯤꯛ ꯃꯧꯒꯤꯗꯨꯗꯤ ꯅꯨꯡꯉꯥꯏꯔꯦꯍꯦ꯫ ꯑꯁ, ꯊꯦꯡꯃꯜꯂꯦ ꯁꯤ ꯋꯥꯆꯞ ꯒ꯭ꯔꯨꯞꯁꯦ, ꯉꯥꯟꯅ ꯂꯩꯔꯝꯃꯗꯤꯅ ꯃꯣꯏ ꯃꯌꯥꯝ꯫ ꯑꯁ, ꯃꯣꯏꯈꯩ ꯇꯥꯟꯅꯗꯅ ꯐꯣꯟ ꯅꯝꯕꯔꯗꯣ ꯒ꯭ꯔꯨꯞꯇꯨꯗ ꯍꯥꯞꯄꯛꯏꯗꯣ ꯂꯧꯊꯣꯛꯅꯔ ꯇꯧꯅꯗꯅ ꯋꯥꯔꯤ ꯂꯤꯅꯗꯅ ꯑꯩꯈꯣꯏꯒꯤ ꯃꯥꯏ ꯃꯥꯏ ꯑꯋꯥꯕꯗꯣ, ꯍꯣꯏ, ꯍꯣꯏ꯫ ꯁꯤꯌꯔ ꯇꯧꯅꯕꯗꯣ꯫ ꯅꯨꯄꯥꯗ ꯄꯣꯊꯥꯗ꯭ꯔꯦ ꯑꯗꯨꯏꯗꯤ꯫ ꯑꯩ ꯅꯨꯄꯥꯅ ꯑꯩꯁꯦ ꯌꯦꯡꯗ꯭ꯔꯦ, ꯅꯨꯄꯤ ꯀꯣꯏꯔꯦ, ꯑꯗꯨ ꯇꯧꯔꯦ, ꯅꯨꯄꯥ ꯑꯝꯗ ꯑꯃꯨꯛ ꯄꯣꯊꯥꯔꯨꯕꯗ ꯁꯣꯏꯅꯔꯛꯏꯅꯤꯗꯅ꯫ ꯍꯣꯏ, ꯍꯣꯏ, ꯍꯣꯏ꯫ ꯃꯣꯏ ꯅꯨꯄꯤ ꯃꯁꯦꯟ ꯄꯣꯊꯥꯅꯖꯔꯦ꯫ ꯑꯗꯩ ꯑꯁ, ꯑꯩꯈꯣꯏꯈꯩ ꯀꯣꯏ ꯆꯠꯁꯤ, ꯄꯨꯟꯁꯤ, ꯊꯦꯡꯅꯁꯤ, ꯑꯗꯨꯒ ꯋꯥꯔꯤꯁꯦ ꯂꯣꯏ ꯂꯤꯊꯣꯛꯅꯁꯦ ꯀꯥꯏꯅ ꯍꯧꯖꯤꯛꯀꯤ ꯒ꯭ꯔꯨꯞꯇꯨꯗꯤ ꯌꯥꯝ ꯊꯤꯅ ꯅꯨꯡꯉꯥꯏꯍꯧꯔꯦ꯫ ꯑꯃ ꯑꯣꯏꯔꯦ꯫ ꯑꯩꯁꯨ ꯁꯨꯝ ꯊꯦꯡꯅꯔꯛꯄꯗꯩ ꯑꯩꯒ ꯃꯣꯏꯗꯣ, ꯑꯩꯒ ꯂꯣꯏ ꯋꯥꯔꯤ ꯁꯥ ꯉꯝꯃꯣꯏꯗꯕꯅꯤꯅꯅꯦ꯫ ꯃꯥꯅꯦ, ꯃꯥꯅꯦ꯫ ꯃꯣꯏ ꯃꯁꯦꯟ ꯁꯥꯖꯔꯁꯅꯨꯅꯅꯦ꯫ ꯃꯥꯅꯦ, ꯑꯗꯨꯛ ꯌꯥꯝꯕꯗꯨꯗꯤꯀꯣ꯫ ꯑꯗꯩꯗꯤ ꯑꯩꯈꯣꯏꯒꯤ ꯑꯉꯥꯡꯈꯩꯁꯤꯅ ꯑꯃꯃꯝ ꯒ꯭ꯔꯨꯞꯇꯨ ꯄꯥꯏꯍꯜꯂꯦꯕ, ꯅꯨꯄꯥꯒꯤ ꯁꯛꯂꯣꯟꯗꯨꯅ ꯑꯃꯅ, ꯃꯧꯒꯤꯗꯨꯅ ꯑꯃꯅ, ꯑꯁꯦꯡꯕ ꯂꯩꯁꯥꯕꯤꯅ ꯑꯃꯅ, ꯃꯣꯏ ꯄꯥꯏꯍꯜꯂꯦ ꯃꯣꯏ ꯑꯍꯨꯝꯗꯣ꯫ ꯑꯦꯗꯃꯤꯟ ꯑꯃꯃꯝ ꯑꯣꯏꯍꯟꯕꯗꯣ꯫ ꯑꯗꯨꯒ ꯃꯥꯏ ꯃꯥꯒꯤ ꯍꯥꯏꯔꯛꯄ ꯃꯦꯁꯦꯖ ꯊꯥꯅꯕꯁꯦ ꯑꯩꯉꯣꯟꯗ ꯑꯃꯨꯛ ꯁꯝꯄꯠ ꯁꯝꯄꯠ ꯂꯤꯍꯜꯂꯦ꯫ ꯍꯣꯏ꯫ ꯑꯗꯩ ꯍꯦꯜꯄꯔꯒꯤꯁꯨ, ꯍꯦꯜꯄꯔꯒꯤ ꯁꯤꯟꯕꯒꯤ ꯑꯃꯅ ꯑꯃꯨꯛ ꯄꯥꯏꯍꯜꯂꯦ꯫ ꯍꯦꯜꯄꯔ ꯑꯣꯏꯒꯦꯅ ꯍꯥꯏꯕꯁꯦ ꯑꯩꯉꯣꯟꯗ ꯐꯣꯟ ꯇꯧꯔꯛꯏꯉꯩꯁꯤꯗꯅꯦ, ꯑꯩꯅ ꯋꯥꯔꯤ ꯁꯥ ꯁꯥ ꯂꯥꯎꯊꯔꯒ ꯁꯠ ꯂꯥꯎ ꯏꯁꯀ꯭ꯔꯤꯟꯁꯣꯠ ꯂꯧꯁꯜꯂꯅꯤꯗꯅ, ꯑꯗꯨꯒ ꯇꯣꯛ ꯂꯥꯎ ꯊꯥꯖꯟꯈ꯭ꯔꯅꯤ ꯍꯦꯜꯄꯔꯒꯤ ꯄꯥꯏꯔꯤꯕꯗꯨꯗ꯫ ꯍꯦꯜꯄꯔ ꯑꯣꯏꯒꯦ ꯍꯥꯏꯕ ꯑꯗꯨ ꯂꯝꯗ, ꯑꯗꯩ ꯍꯦꯜꯄꯔ ꯂꯧꯒꯦ ꯍꯥꯏꯕ ꯑꯗꯨ ꯂꯝꯗ, ꯏꯝꯐꯥꯜ ꯃꯅꯨꯡ, ꯑꯗꯩ ꯕꯦꯡꯒ꯭ꯂꯣꯔ, ꯗꯦꯜꯂꯤꯅ ꯊꯥꯖꯟꯈ꯭ꯔꯅꯦꯕꯀꯣ꯫ ꯍꯣꯏ, ꯍꯣꯏ꯫ ꯑꯗꯨꯃꯥꯏꯅ ꯇꯧꯔ ꯇꯧꯔꯒ ꯃꯣꯏꯁꯦ ꯑꯃꯨꯛ ꯍꯦꯜꯄꯔ ꯂꯧꯒꯦ ꯍꯥꯏꯕꯗꯨ ꯑꯣꯏꯒꯦ ꯍꯥꯏꯕꯗꯨ ꯑꯃꯨꯛ ꯐꯣꯟ ꯐꯥꯎꯅꯍꯟꯕ ꯇꯧꯅꯔꯦ꯫ ꯑꯗ ꯑꯩꯅ, "ꯑꯦ, ꯅꯣꯏ ꯍꯦꯜꯄꯔ ꯑꯣꯏꯒꯦ ꯍꯥꯏꯕ ꯃꯤꯗꯨꯗꯤ ꯋꯥꯕꯅꯤꯅ ꯑꯩ ꯃꯣꯏꯗꯩꯗꯤ ꯂꯨꯄꯥ ꯑꯃ ꯂꯧꯔꯣꯏ꯫ ꯑꯗꯣ ꯍꯦꯜꯄꯔ ꯂꯧꯔꯤꯕ ꯅꯣꯏꯗꯤꯅꯦ, ꯑꯉꯥꯡꯈꯩ ꯁꯤꯜꯂꯤꯕꯁꯤ ꯌꯥꯝ ꯋꯥꯏ꯫ ꯃꯐꯤ ꯃꯔꯣꯟꯗꯩꯁꯨ ꯂꯩꯅꯒꯦ꯫ ꯐꯤꯔꯣꯜ ꯅꯨꯄꯤ ꯑꯃꯅꯤꯅ ꯆꯠꯊꯣꯛꯄꯗ ꯌꯦꯡꯉꯣ, ꯈꯣꯡꯎꯞ ꯇꯣꯡꯉꯛꯇ ꯌꯥꯔꯣꯏ ꯅꯠꯇ꯭ꯔꯥ? ꯃꯥꯅꯦ꯫ ꯐꯨꯔꯤꯠ ꯈꯣꯡꯒ꯭ꯔꯥꯎ ꯁꯦꯠꯈꯤꯕ ꯑꯃꯅ ꯁꯨꯝ ꯁꯦꯠꯂꯛꯄ ꯌꯥꯔꯣꯏ꯫ ꯑꯗꯣ ꯃꯣꯏꯒꯤ ꯈꯤꯇꯗꯤ ꯁꯤꯟꯒꯦ, ꯅꯣꯏ ꯈꯤꯇꯪ ꯃꯇꯦꯡ ꯄꯥꯡꯉꯣꯅ ꯃꯣꯏꯁꯨ ꯑꯗꯨꯝ 1000 ꯄꯥꯡꯉꯝꯕ, 2 ꯄꯥꯡꯉꯝꯕ ꯇꯧꯋꯦ꯫ ꯑꯗꯨꯗꯤ ꯑꯉꯥꯡꯈꯩꯗꯨꯒꯤ ꯃꯐꯤ ꯃꯔꯣꯟꯗꯨꯁꯨ ꯂꯩꯅꯖꯩꯗꯅ, ꯍꯣꯝꯗ ꯂꯩꯔꯤꯕꯈꯩꯗꯨꯒꯤ꯫ ꯃꯥꯅꯦ꯫ ꯑꯗꯩ ꯑꯃꯨꯛ ꯍꯥꯟꯅꯒ ꯑꯩꯅꯒ ꯁꯤꯟꯈ꯭ꯔꯤꯕ, ꯍꯦꯜꯄꯔ ꯁꯤꯟꯈ꯭ꯔꯤꯕ ꯃꯌꯥꯝꯗꯨꯗꯤ ꯍꯣꯝ ꯁꯥꯕꯗ 5000, 10ꯒ ꯃꯇꯦꯡ ꯄꯥꯡꯈ꯭ꯔꯕ ꯃꯤ ꯉꯥꯛꯇꯅꯦꯕ꯫ ꯍꯣꯏ, ꯍꯣꯏ꯫ ꯃꯣꯏꯗꯨꯗꯤ ꯑꯩꯅ ꯂꯧꯗꯦꯕ, ꯍꯣꯝ ꯁꯥꯕꯗ ꯃꯁꯥꯅ꯫ ꯑꯗꯩ ꯑꯩꯈꯣꯏꯅ ꯍꯥꯏꯗ꯭ꯔꯁꯨ ꯑꯗꯨꯝ ꯃꯁꯥꯅ ꯍꯥꯞꯄꯝꯕꯅꯤꯅ꯫ ꯑꯗꯨꯝ ꯍꯥꯞꯄꯝꯃꯦ, ꯄꯣꯠ ꯆꯩ ꯂꯩꯔ ꯄꯣꯔꯛꯏ, ꯑꯗꯒꯤ ꯑꯗꯨꯝ ꯃꯇꯦꯡ ꯑꯗꯨꯝ ꯄꯥꯡꯉꯝꯃꯦꯕ, ꯍꯣꯝ ꯍꯦꯜꯄꯔ ꯂꯧꯒꯦ ꯍꯥꯏꯕꯁꯤꯡꯁꯦꯀꯣ꯫ ꯍꯣꯏ, ꯍꯣꯏ꯫ ꯑꯗꯩꯗꯤ ꯀꯩꯅꯣꯁꯦ, ꯑꯩꯅ ꯑꯗꯨꯅꯦ, ꯍꯧꯖꯤꯛꯀꯤ ꯋꯥꯔꯤ ꯂꯤꯕꯁꯦ ꯇꯥꯟꯅꯕꯁꯦ ꯌꯥꯝ ꯂꯥꯛꯏꯕ ꯍꯧꯖꯤꯛꯁꯦꯀꯣ꯫ ꯍꯣꯏ, ꯍꯣꯏ꯫ ꯑꯗ ꯑꯩꯅ ꯃꯣꯏꯗ ꯍꯥꯏꯌꯦꯕꯀꯣ, "ꯑꯦ, ꯅꯣꯏ", ꯑꯗ ꯃꯣꯏ ꯄꯩꯁꯥ ꯍꯪꯉꯦ, ꯋꯥꯔꯤ ꯂꯤꯕ ꯁꯨꯝꯕꯩ ꯄꯩꯁꯥ ꯂꯧꯕ꯭ꯔꯅ꯫ ꯑꯩ ꯄꯩꯁꯥ ꯑꯣꯏꯅꯗꯤ ꯂꯧꯔꯣꯏ, ꯑꯗꯨꯕꯨ ꯑꯩꯗꯤ ꯃꯃꯥ ꯑꯃꯅꯤ ꯏꯆꯥ ꯃꯌꯥꯝ ꯊꯥꯛꯏ꯫ ꯍꯣꯝꯁꯤꯗ ꯆꯪꯉꯛꯄ ꯏꯆꯥ ꯏꯁꯨꯐꯥꯎ ꯌꯥꯎꯔꯤꯅꯦ ꯑꯩꯅ ꯊꯥꯛꯏꯁꯦꯀꯣ꯫ ꯃꯣꯏ ꯃꯌꯥꯝꯁꯦ ꯊꯥꯛꯏ, ꯅꯣꯏꯗꯤ ꯅꯣꯏ ꯅꯣꯏꯒꯤ ꯑꯋꯥꯕ ꯋꯥꯔꯤ ꯇꯥꯟꯅꯕ ꯂꯤꯕ ꯂꯥꯛꯑꯒ ꯅꯣꯏ ꯆꯠꯈ꯭ꯔꯅꯤ, ꯅꯀꯣꯛꯇꯣ ꯊꯥꯡꯊꯔꯝꯃꯒ ꯋꯥꯏ ꯁꯪꯅ ꯑꯩꯉꯣꯟꯗ ꯍꯥꯞꯆꯤꯟꯕꯤꯔꯝꯃꯒ꯫ ꯑꯗꯣ ꯑꯩꯅ ꯁꯨꯔ ꯅꯣꯝꯃꯒ ꯂꯂꯣꯟ ꯏꯇꯤꯛ ꯇꯧꯔꯒ ꯏꯆꯥ ꯏꯁꯨ ꯃꯌꯥꯝ ꯍꯣꯝꯗ ꯑꯩꯒꯤ ꯏꯁꯥꯏꯒꯣꯟꯁꯤꯗ ꯆꯪꯉꯛꯏꯕ ꯃꯌꯥꯝ ꯊꯥꯛꯆꯒꯗꯧꯁꯦ, ꯅꯣꯏꯅ ꯑꯩꯒꯤ ꯃꯇꯝꯁꯤꯗꯤ ꯋꯥꯔꯤ ꯄꯨꯡ ꯑꯃꯃꯝ ꯋꯥꯔꯤ ꯂꯤꯗꯅ ꯃꯥꯡꯍꯜꯂꯒ ꯊꯝꯕꯤꯔꯦ꯫ ꯑꯗꯨꯅ ꯑꯩ ꯀꯔꯤ ꯁꯨꯔꯀꯥꯟꯗ ꯑꯩ ꯏꯆꯥ ꯏꯁꯨ ꯊꯥꯛꯇꯣꯔꯤ? ꯁꯤꯗꯤ ꯁꯔꯀꯥꯔꯒꯤ ꯃꯈꯥꯗ ꯂꯩꯕꯁꯨ ꯅꯠꯇꯦ꯫ ꯃꯌꯥꯝꯅ ꯃꯇꯦꯡ ꯄꯥꯡꯕꯗꯤ ꯑꯉꯝꯕ ꯈꯔ ꯄꯥꯡꯅꯤꯡ ꯃꯇꯝꯗ ꯄꯥꯡꯉꯝꯕꯅꯤ, ꯄꯥꯡꯅꯤꯡꯗ ꯅꯨꯃꯤꯠꯇ ꯇꯣꯛꯈꯤꯗꯣꯏꯅꯤ꯫ ꯑꯗꯣ ꯑꯩꯒꯤꯗꯤ ꯑꯇꯇꯥꯏꯅꯤ꯫ ꯑꯗꯨꯅ ꯅꯣꯏ ꯅꯣꯏ ꯋꯥꯔꯤ ꯂꯤ ꯂꯥꯛꯄꯗ ꯑꯂꯨ, ꯇꯤꯜꯍꯧ, ꯆꯅꯝ ꯈꯔ ꯈꯔ ꯄꯨꯔ ꯂꯥꯛꯑꯣ꯫ ꯑꯆꯥꯄꯣꯠꯀ ꯄꯨꯕꯤꯔꯛꯀꯅꯨ꯫ ꯑꯗꯩꯗꯤ ꯆꯦꯡꯅꯦ, ꯕꯦꯈꯥꯏ ꯋꯥ ꯉꯝꯗ꯭ꯔꯁꯨ ꯆꯦꯡ ꯃꯌꯣꯝ ꯀꯦꯖꯤ 5, 10 ꯄꯨꯔꯛꯑꯣ꯫ ꯑꯩꯗꯤ ꯑꯩ ꯏꯆꯥ ꯏꯁꯨ, ꯑꯩꯒꯤ ꯏꯁꯥꯏꯒꯣꯟꯗ ꯂꯥꯛꯏꯕꯁꯤꯡꯁꯦ ꯑꯩ ꯆꯔꯥ ꯍꯦꯜꯍꯟꯕ ꯌꯥꯗꯦ, ꯃꯣꯏ ꯊꯥꯛꯇꯕ ꯌꯥꯗꯦ꯫ ꯊꯕꯛ ꯁꯨꯖꯒꯗꯕꯁꯨ ꯅꯣꯏꯅ ꯋꯥꯔꯤ ꯂꯤꯕꯤꯔꯒꯅ ꯍꯥꯏꯌꯦꯕꯀꯣ꯫ ꯑꯗꯨꯃꯥꯏꯅ ꯏꯟꯖꯥꯡ ꯅꯥꯄꯤꯒꯁꯦ ꯄꯣꯔꯛꯑꯦ ꯃꯣꯏꯁꯨ꯫ ꯑꯗꯩꯗꯤ ꯑꯃꯨꯛ ꯑꯩꯈꯣꯏꯒꯤ ꯕꯣꯔꯗꯤꯡꯒꯤ ꯄꯦꯔꯦꯟꯁꯁꯤꯡꯁꯦ ꯌꯥꯝ ꯅꯨꯡꯁꯤꯌꯦ꯫ ꯏꯟꯖꯥꯡ ꯅꯥꯄꯤ ꯄꯣꯔꯛꯑꯦ꯫ ꯏꯟꯖꯥꯡ ꯑꯩꯈꯣꯏ ꯍꯋꯥꯏꯒ ꯍꯧꯖꯤꯛ ꯊꯣꯡ ꯁꯪꯗꯦ꯫ ꯀꯅꯥꯏ ꯍꯪꯒꯥꯝ ꯄꯣꯔꯛꯄ, ꯀꯣꯕꯤ ꯄꯣꯔꯛꯄ, ꯆꯦꯡꯒꯨꯝ ꯄꯣꯔꯛꯄ, ꯃꯥꯏ ꯃꯥꯒꯤꯀꯣ ꯈꯥꯃꯦꯟ ꯄꯣꯔꯛꯄ ꯃꯌꯥꯝꯁꯤꯅꯅꯦ, ꯍꯋꯥꯏꯒ ꯊꯣꯡ ꯁꯪꯗꯦ꯫ ꯃꯤꯒꯤ ꯕꯣꯔꯗꯤꯡꯅ ꯍꯋꯥꯏ ꯃꯅꯝ ꯅꯝꯃꯦ꯫ ꯑꯗꯩ ꯑꯩꯈꯣꯏ ꯑꯥꯒꯤ ꯌꯥꯏꯔꯤꯄꯣꯛꯀꯤ ꯕꯣꯔꯗꯤꯡꯗꯁꯨ ꯍꯪꯒꯥꯝꯗꯒꯤ ꯑꯗꯩ ꯎꯔꯤ ꯍꯋꯥꯏ ꯃꯈꯟ ꯃꯈꯟ ꯍꯧꯖꯤꯛ ꯏꯟꯖꯥꯡ ꯅꯥꯄꯤ ꯃꯌꯥꯝ ꯍꯧꯋꯦꯕ꯫ ꯑꯗꯨꯕꯨ ꯍꯦꯛ ꯆꯥꯕ ꯉꯝꯗ꯭ꯔꯦ꯫ ꯁꯣꯝꯗ ꯄꯣꯔꯛꯄ ꯃꯌꯥꯝꯗꯨꯅꯀꯣ꯫ ꯄꯦꯔꯦꯟꯁꯈꯩꯁꯤꯅ ꯃꯥꯏꯔꯦꯟ ꯈꯔ ꯄꯨꯔꯛ, ꯑꯗꯩ ꯑꯁ ꯃꯈꯟ ꯃꯈꯟ ꯁꯨꯔꯦ ꯄꯣꯔꯛꯏꯁꯦ꯫ ꯑꯗꯩꯗꯤ ꯀꯩꯅꯣꯒꯤꯁꯦ, ꯍꯧꯖꯤꯛꯀꯤ IS boarding ꯀꯣꯡꯕꯒꯤꯁꯦ ꯌꯥꯝ ꯅꯨꯡꯉꯥꯏꯅ ꯍꯧꯖꯤꯛꯁꯦ ꯀꯩꯅꯣ ꯆꯠꯊꯔꯦ꯫ ꯃꯥꯒꯤ ꯐꯪꯁꯟ ꯆꯠꯊꯈ꯭ꯔꯦꯀꯣ꯫ ꯑꯗꯣ ꯋꯥꯔꯗꯦꯟꯁꯦ, ꯃꯣꯏ ꯋꯥꯔꯗꯦꯟ ꯑꯅꯤ, ꯅꯨꯄꯤ ꯑꯅꯤ ꯑꯃ ꯐꯖꯅ ꯂꯩꯔꯦꯀꯣ꯫ ꯑꯗꯨꯒ ꯑꯗꯩ ꯑꯃ ꯀꯩꯅꯣꯁꯦ, ꯑꯃꯅ ꯀꯩꯅꯣꯗꯣ, ꯑꯩꯈꯣꯏꯒꯤ UKꯗ, ꯂꯟꯗꯟꯗ ꯀꯩꯅꯣ ꯂꯣꯏꯔꯛꯏ ꯍꯥꯏꯕ, ꯀꯩꯅꯣ ꯋꯥꯔꯗꯦꯟꯁꯦꯀꯣ, ꯍꯣꯏ, ꯍꯣꯏ꯫ ꯃꯤꯁꯁꯦ ꯁꯤꯃ꯫ ꯑꯗꯣ ꯑꯗꯩꯗꯤ ꯑꯃꯨꯛ ꯑꯩꯅ ꯌꯥꯝ ꯑꯩꯈꯣꯏꯒꯤꯗ ꯂꯥꯛꯄꯗꯒꯤ ꯑꯩꯅ ꯐꯥꯖꯤꯜꯂ ꯊꯝꯃꯦ ꯍꯥꯏꯕ, ꯍꯣꯏ, ꯍꯣꯏ꯫ ꯌꯥꯝꯅ ꯀ꯭ꯋꯥꯂꯤꯐꯥꯏꯠ ꯑꯣꯏ ꯍꯥꯏꯕ, ꯃꯁꯥꯁꯨ ꯍꯥꯟꯅ ꯀꯨꯏꯅ ꯑꯣꯖꯥ ꯑꯣꯏꯔꯦ ꯍꯥꯏꯕ, ꯍꯣꯏ꯫ ꯃꯥꯁꯨ ꯋꯥꯔꯗꯦꯟꯁꯨ ꯑꯣꯏꯔꯛꯏꯅꯦꯕ꯫ ꯍꯣꯏ꯫ ꯑꯁ, ꯃꯥꯗꯤ ꯍꯧꯖꯤꯛꯇꯤ ꯀꯩꯅꯣ? ꯑꯦꯛꯁꯄꯤꯔꯤꯌꯦꯟꯁꯁꯨ ꯌꯥꯎꯔꯛꯄꯅꯤꯅ꯫ ꯃꯥꯗꯤ ꯃꯩꯇꯩꯂꯣꯟ ꯁꯨꯡꯉꯥꯡ ꯉꯥꯡꯈꯤꯗ꯭ꯔꯦ, ꯏꯪꯂꯤꯁ ꯉꯥꯛꯇꯅꯤ ꯃꯥꯅ ꯉꯥꯡꯉꯤꯁꯦꯀꯣ꯫ ꯍꯣꯏ, ꯍꯣꯏ꯫ ꯑꯗꯩ ꯍꯧꯖꯤꯛꯀꯤꯁꯦ, ꯍꯧꯖꯤꯛꯀꯤ ꯀꯩꯅꯣꯒꯤ MBBS ꯂꯣꯏꯔꯛꯄꯁꯦ UKꯗ, ꯁꯤ ꯃꯤꯁꯁꯦ ꯂꯥꯛꯇ꯭ꯔꯤ, ꯃꯥꯁꯦ ꯃꯕꯨꯡ ꯑꯃꯈꯛ ꯅꯥꯗꯅ ICUꯗ ꯂꯩꯕ꯫ ꯑꯗꯨꯒꯤ ꯁꯦꯕꯥ ꯇꯧ ꯂꯩꯕꯒꯤ ꯊꯥꯗꯣꯛ ꯌꯥꯗꯗꯅ ꯃꯥꯁꯦ ꯈꯔꯅꯤ ꯃꯇꯨꯡꯗꯗꯤ ꯂꯥꯛꯑꯅꯤ꯫ ꯑꯗꯨ ꯑꯦꯛꯁꯄꯤꯔꯤꯌꯦꯟꯁ ꯇꯥꯟꯕꯒꯤ ꯑꯃꯨꯛ DMꯗ ꯇꯝꯕ, ꯑꯗꯩ ꯃꯣꯏ ꯂꯩꯁꯥꯕꯤ ꯃꯆꯥ DMꯗ ꯇꯝꯕ ꯑꯅꯤ, ꯑꯗꯩ ꯑꯃꯅ ꯁ꯭ꯇꯦꯟꯗꯔꯠ ꯀꯣꯂꯦꯖꯇ ꯇꯝꯕ ꯂꯩꯁꯥꯕꯤ ꯃꯆꯥ ꯑꯍꯨꯝ ꯂꯩ꯫ ꯃꯁꯛꯁꯨ ꯂꯣꯏ ꯐꯖꯩꯌꯦ꯫ ꯍꯧꯖꯤꯛꯀꯥꯟꯒꯤ ꯂꯩꯁꯥꯕꯤ ꯃꯆꯥꯁꯤꯡꯁꯦ ꯃꯁꯥ ꯃꯎ ꯇꯅꯥꯟ ꯇꯅꯥꯜꯂꯗꯅ ꯑꯗꯨꯝ ꯃꯁꯛ ꯃꯇꯧꯒ ꯂꯣꯏ ꯐꯖꯩ, ꯌꯦꯡꯕ ꯅꯨꯡꯉꯥꯏꯕꯀꯣ꯫ ꯍꯣꯏ, ꯍꯣꯏ꯫ ꯑꯩꯈꯣꯏ ꯃꯇꯝꯗꯗꯤ ꯑꯃꯨꯛ ꯌꯥꯝ ꯑꯊꯤ ꯑꯊꯤꯕ ꯏꯃꯥꯟꯅꯕꯤ ꯌꯥꯝ ꯂꯩꯕꯀꯣ, ꯍꯥꯏꯕꯗꯤ ꯃꯃꯥꯏ ꯃꯤꯠꯀꯁꯦ ꯏꯀꯣꯠ ꯀꯣꯠꯄ ꯏꯅꯝ ꯅꯝꯕ꯫ ꯍꯣꯏ꯫ ꯍꯧꯖꯤꯛꯇꯤ ꯑꯗꯨ ꯑꯝꯇ ꯇꯧꯗ꯭ꯔꯦ ꯍꯥꯏꯕ, ꯍꯣꯏ, ꯂꯩꯁꯥꯕꯤ ꯍꯣꯏ, ꯃꯆꯥꯈꯩꯁꯦ꯫ ꯃꯥꯅꯦ, ꯃꯥꯅꯦ꯫ ꯐꯖꯔꯦꯕ, ꯆꯨꯡ ꯐꯤꯔꯥꯡꯒ ꯂꯨ ꯅꯥꯜꯂꯦ ꯂꯣꯏꯅꯃꯛ, ꯂꯨ ꯅꯥꯜꯂꯦ꯫ ꯃꯌꯥꯡ ꯀꯪꯇꯛ ꯀꯪꯇꯛ ꯈꯤꯇꯪ ꯈꯤꯇꯪ ꯀꯦꯇꯛꯀ ꯍꯩꯔꯕꯅꯤꯅ꯫ ꯑꯗꯣ ꯃꯣꯏ ꯑꯍꯨꯝꯁꯨ ꯑꯁ ꯌꯥꯝ ꯊꯋꯥꯏ ꯌꯥꯎꯅ ꯍꯣꯠꯅꯔꯤ꯫ ꯑꯗꯣ ꯍꯧꯖꯤꯛꯀꯤ ꯑꯗꯩ ꯑꯃꯨꯛ ꯇꯨꯏꯁꯟꯒꯤ ꯑꯣꯖꯥꯗꯁꯨ, ꯇꯨꯏꯁꯟꯒꯤ ꯃꯔꯤꯅꯦꯕ ꯀꯧꯔꯤꯁꯦ꯫ ꯍꯣꯏ꯫ ꯀ꯭ꯂꯥꯁ 8ꯁꯤꯅ ꯁꯥꯏꯟꯁꯀ ꯃꯦꯠꯀꯁꯦ ꯑꯣꯖꯥ ꯑꯃꯃꯝ ꯄꯥꯏꯈ꯭ꯔꯗꯣꯏꯅꯦꯕ꯫ ꯑꯗꯩ ꯑꯃꯨꯛꯁꯨ 7ꯁꯦ ꯁꯥꯏꯟꯁꯀ ꯃꯦꯠꯀ ꯑꯃꯅ ꯄꯥꯏꯗꯣꯏꯅꯦꯕ꯫ ꯑꯗꯩ ꯑꯗꯨꯃꯥꯏꯅ, ꯑꯗꯩ ꯃꯔꯤꯁꯦ ꯑꯃꯨꯛ ꯀꯧꯈ꯭ꯔꯦꯗꯅ, ꯑꯗꯨꯒ 6 ꯐꯥꯎꯁꯤꯅ ꯑꯩꯈꯣꯏꯒꯤ ꯋꯥꯔꯗꯦꯟꯈꯩꯅ ꯇꯥꯛꯇꯣꯏꯅꯦꯕꯀꯣ꯫ ꯍꯣꯏ, ꯍꯣꯏ꯫ ꯑꯗꯨꯃꯥꯏꯅ ꯃꯆꯥ ꯑꯗꯒꯤꯗꯤ, ꯃꯆꯥꯗꯨꯅ꯫ ꯑꯗꯩ 7ꯒ 8ꯀꯒꯤ ꯏꯪꯂꯤꯁ 2 ꯀꯀꯩꯗꯤ ꯍꯧꯖꯤꯛꯀꯤ ꯑꯩꯈꯣꯏꯗ ꯂꯩꯔꯤꯕ ꯋꯥꯔꯗꯦꯟ ꯑꯅꯤ, ꯁꯦꯅꯤꯌꯔ ꯋꯥꯔꯗꯦꯟ ꯑꯅꯤꯁꯤꯅ ꯑꯃꯨꯛ ꯄꯤꯗꯣꯏꯅꯦꯕ꯫ ꯍꯣꯏ, ꯍꯣꯏ꯫ ꯑꯗꯨꯃꯥꯏꯅ ꯑꯗꯩ ꯍꯧꯖꯤꯛꯀꯤ ꯑꯦꯛꯁꯄꯤꯔꯤꯌꯦꯟꯁ ꯇꯥꯟꯕ ꯂꯥꯛꯄ ꯑꯉꯥꯡꯁꯤꯡ, ꯀꯣꯂꯦꯖ ꯇꯝꯃꯤꯕꯁꯤꯡꯁꯦ, ꯃꯣꯏꯗꯤ ꯑꯃꯨꯛ ꯃꯣꯏꯅ ꯀꯥꯟꯅꯔꯛꯇꯣꯏꯁꯦ ꯑꯉꯥꯡꯈꯩ ꯂꯥꯡꯍꯜꯂꯛꯇꯕ, ꯀ꯭ꯂꯥꯁ ꯑꯃꯃꯝꯒꯤ ꯍꯪꯕ ꯏꯕ, ꯀꯣꯏꯁꯟ ꯑꯟꯁꯔ ꯐꯥꯍꯟꯕ, ꯁꯤꯗ ꯀꯥꯟꯅꯔꯛꯇꯣꯏꯅꯦ꯫ ꯁꯦꯟꯅꯕ ꯉꯝꯍꯧꯕꯗꯣ꯫ ꯃꯣꯏꯅ ꯁꯤ ꯇꯧꯔꯛꯀꯗꯣꯏꯅꯦꯕ꯫ ꯍꯣꯏ, ꯍꯣꯏ꯫ ꯑꯉꯥꯡꯁꯦ ꯂꯦꯠꯇꯅ ꯂꯦꯠꯇꯅ ꯐꯥꯍꯜꯍꯧꯕ ꯅꯣꯡꯃꯩ ꯄꯤꯊꯔꯛꯄꯁꯦ꯫ ꯑꯗꯩ ꯁꯟꯗꯦꯁꯤꯗ ꯃꯥꯒꯤ ꯀꯩꯅꯣꯁꯦ, ꯃꯣꯏꯅ ꯇꯧꯗꯣꯏꯁꯦ ꯁꯦꯂꯦꯕꯁꯁꯦ ꯄꯥꯊꯣꯛꯃꯤꯟꯅꯕ, ꯃꯦꯅꯤꯡ ꯍꯟꯕꯤꯕ, ꯃꯣꯏꯅ ꯈꯪꯗꯕꯗꯣ ꯍꯥꯏꯕꯤꯕ, ꯑꯗꯩ ꯑꯃꯨꯛ ꯁꯦꯂꯦꯕꯁ ꯈꯪꯉ ꯈꯪꯉ ꯆꯠꯍꯟꯈꯤꯕ꯫ ꯁꯦꯂꯦꯕꯁ ꯑꯃꯃꯝꯗꯩꯅꯦ ꯑꯩꯈꯣꯏꯒꯤ ꯃꯥꯒꯤ ꯂꯦꯁꯟꯗꯣ ꯂꯣꯏꯔꯒ ꯌꯥꯎꯔꯤꯕ ꯂꯥꯏꯔꯤꯛ ꯃꯁꯥꯗꯣ ꯌꯥꯎꯖꯔꯤꯕ ꯀꯣꯏꯁꯟ ꯑꯟꯁꯔꯗꯣ ꯅꯠꯇꯕ, ꯑꯩꯈꯣꯏꯒꯤ ꯃꯤꯁꯈꯩꯗꯨꯅꯅꯦ ꯑꯦꯛꯁꯇ꯭ꯔꯥ ꯁꯦꯝꯃꯒ, ꯁꯠꯂ ꯁꯠꯂ ꯍꯣꯏ, ꯍꯪꯉꯒ ꯍꯣꯏ, ꯌꯨꯅꯤꯠ ꯈꯨꯝꯍꯟꯕ꯫ ꯈꯨꯗꯤꯡꯒꯤ, ꯍꯣꯏ꯫ ꯑꯗꯨ ꯁꯤ ꯑꯉꯥꯡꯁꯤꯗꯤ ꯑꯗꯨꯝ ꯈꯨꯝꯕ ꯉꯝꯃꯤ, ꯁꯤꯅ ꯉꯝꯗꯦ ꯍꯥꯏꯕꯁꯦ ꯑꯗꯩꯗ ꯄꯥꯛ ꯄꯥꯛ ꯐꯨꯛꯇꯣꯔꯛꯇꯣꯏꯅꯦꯕ꯫ ꯃꯥꯅꯦ, ꯃꯥꯅꯦ, ꯈꯔ ꯑꯗꯨꯃꯥꯏꯅ, ꯍꯦꯟꯅ꯫ ꯑꯗꯩ ꯕꯣꯔꯗꯤꯡꯗ ꯉꯥꯡꯅꯒꯗꯕ, ꯏꯔꯨꯖꯔꯁꯤ, ꯆꯥꯛ ꯆꯥꯔꯁꯤ, ꯋꯥꯏ ꯇꯩꯔꯁꯤ ꯀꯥꯏꯁꯦ, ꯃꯣꯏ ꯁꯦꯝ ꯁꯦꯝꯃꯒ ꯂꯣꯏꯅꯃꯛ, ꯃꯤꯁ ꯑꯝꯗ ꯋꯥ ꯍꯪꯒꯗꯕ ꯀꯩꯀꯩꯒꯁꯦ ꯃꯣꯏꯈꯩ ꯇꯧꯗꯅ, ꯁ꯭ꯄꯣꯀꯟ ꯏꯪꯂꯤꯁ ꯇꯧꯗꯅ, ꯌꯥꯝ ꯅꯨꯡꯉꯥꯏꯅ, ꯑꯗꯩ ꯏꯪꯂꯤꯁ 2 ꯇꯥꯛꯄ ꯍꯧꯔꯦ ꯍꯧꯖꯤꯛ꯫ ꯑꯗꯣ ꯃꯦꯠꯀ ꯁꯥꯏꯟꯁꯀꯗꯤ ꯄꯤꯗ꯭ꯔꯤ, ꯃꯔꯝꯗꯤ ꯑꯉꯥꯡ ꯊꯤꯜꯂꯛꯀꯗꯕ ꯋꯥꯠꯂꯤꯕ꯫ ꯑꯗꯨꯅ ꯈꯤꯇꯪ ꯁꯨꯖꯜꯂꯒ ꯄꯤꯕ ꯍꯧꯈ꯭ꯔꯒꯗꯤ ꯑꯃꯨꯛ ꯌꯥꯎꯍꯧꯔꯣꯏꯗꯣꯏꯃꯤꯗꯅ꯫ ꯑꯗꯨꯅ ꯁ꯭ꯀꯨꯜ ꯁꯦꯁꯟ ꯍꯧꯔꯝꯗꯥꯏꯐꯥꯎꯗꯗꯤ ꯑꯉꯥꯡꯁꯦ ꯂꯣꯏ ꯁꯨꯖꯜꯂꯛꯑꯅꯦꯕ꯫ ꯑꯦꯛꯖꯥꯝ ꯔꯤꯖꯜ ꯑꯥꯎꯠ ꯉꯥꯏꯕ ꯄꯦꯔꯦꯟꯁ ꯌꯥꯝ ꯌꯥꯎꯋꯦꯕ꯫ ꯍꯧꯖꯤꯛ ꯔꯤꯖꯜ ꯑꯥꯎꯠꯇꯣ ꯇꯧꯔꯕꯅꯤꯅ ꯑꯃꯨꯛ ꯊꯣꯝꯖꯤꯟꯅꯔꯦꯕ ꯑꯉꯥꯡꯁꯦ ꯅꯧꯅ꯫ ꯍꯥꯟꯅ ꯍꯦꯛ ꯑꯩꯅ ꯀ꯭ꯔꯥꯏꯝ ꯗꯥꯏꯔꯤꯁꯦ ꯂꯥꯎꯊꯣꯛꯄꯗꯒꯤ ꯊꯝꯖꯔꯒꯦꯅ ꯂꯥꯛꯈꯤꯕ ꯑꯉꯥꯡ, ꯑꯩꯅ ꯁ꯭ꯀꯨꯜꯒꯤ ꯑꯉꯥꯡ ꯑꯦꯛꯖꯥꯝ ꯇꯧꯔꯝꯗꯥꯏꯗꯒꯤꯅꯦꯕ ꯂꯥꯎꯊꯣꯛꯈ꯭ꯔꯤꯗꯣ꯫ ꯑꯗꯨꯅ ꯑꯗꯨꯀꯥꯟꯗꯒꯤ ꯍꯧꯅ ꯁꯤꯗ ꯊꯝꯖꯔꯒꯦꯅ ꯑꯗꯨꯝ ꯂꯥꯛꯈꯤꯕ ꯑꯃ, ꯑꯗꯩ ꯔꯤꯖꯜ ꯑꯥꯎꯠ ꯇꯧꯔꯀꯥꯟꯁꯤꯗ ꯍꯧꯖꯤꯛ ꯌꯣꯝꯁꯤꯜꯂꯛꯄ ꯑꯃ, ꯁꯨꯃꯥꯏꯅ ꯇꯧꯋꯦꯕ꯫ ꯑꯗꯒꯤ ꯌꯥꯏꯔꯤꯄꯣꯛꯀꯤ ꯕꯣꯔꯗꯤꯡꯒꯤꯁꯨ ꯌꯥꯏꯔꯤꯄꯣꯛ ꯃꯥꯏꯀꯩ ꯈꯛ ꯅꯠꯇꯅꯅꯦ, ꯑꯔꯥꯞ ꯑꯔꯥꯞꯄ ꯀꯛꯆꯤꯡꯗꯒꯤ, ꯑꯗꯩ ꯄꯨꯡꯗꯣꯡꯕꯝ ꯑꯁꯣꯝꯗꯒꯤ, ꯑꯗꯨꯃꯥꯏꯅ ꯂꯝ ꯂꯝꯗꯒꯤ ꯍꯪꯉꯛꯑꯦ꯫ ꯑꯗ ꯅꯨꯄꯥ ꯃꯆꯥ ꯊꯝꯖꯒꯦꯅ, ꯁꯤꯗꯗꯤ ꯅꯨꯄꯥ ꯌꯥꯗꯕꯅꯤꯅꯀꯣ꯫ ꯑꯗꯨꯃꯥꯏꯅꯁꯨ ꯍꯪꯕꯤꯔꯛꯑꯦꯕꯀꯣ꯫ ꯑꯗꯨꯃꯥꯏꯅ ꯇꯧꯋꯦ꯫ ꯑꯗꯣ ꯌꯥꯏꯔꯤꯄꯣꯛꯀꯤꯁꯨ ꯑꯗꯨꯝ ꯌꯥꯏꯔꯤꯄꯣꯛ ꯃꯥꯏꯀꯩꯗ ꯂꯩꯕꯁꯤꯡ ꯁꯨꯃꯥꯏꯅ ꯌꯥꯏꯔꯤꯄꯣꯛꯀꯤ ꯕꯣꯔꯗꯤꯡꯁꯨ ꯑꯗꯨꯝ ꯃꯄꯨꯡ ꯐꯥꯍꯟꯕꯤꯌꯨ꯫ ꯍꯧꯖꯤꯛꯇꯤ ꯑꯦꯗꯃꯤꯁꯟ ꯇꯧꯕ ꯃꯇꯝ ꯁ꯭ꯀꯨꯜꯒꯤ ꯈꯤꯇꯪ ꯉꯥꯏꯔꯦ ꯌꯧꯔꯛꯑꯕꯅꯤꯅ, ꯂꯣꯏꯅꯃꯛ ꯑꯦꯛꯖꯥꯝꯁꯨ ꯍꯥꯏꯗꯣꯛꯈ꯭ꯔꯕꯅꯤꯅ ꯌꯥꯏꯔꯤꯄꯣꯛ ꯃꯥꯏꯀꯩꯒꯤꯁꯨ ꯑꯊꯨꯕꯗ ꯑꯗꯨꯝ ꯍꯧꯖꯤꯛꯀꯤ IS boarding ꯌꯥꯏꯔꯤꯄꯣꯛ ꯇꯣꯞ, ꯄꯨꯈ꯭ꯔꯤ ꯑꯆꯧꯕ ꯃꯄꯥꯟꯗ ꯈꯤꯇꯪ ꯊꯧꯊꯔꯒ ꯑꯗꯨꯝ ꯂꯧꯕꯨꯛ ꯂꯣꯝꯗ IS boarding ꯑꯅ ꯆꯥꯎꯅ ꯊꯥꯔꯒ ꯂꯩꯔꯦꯀꯣ꯫ ꯑꯩꯈꯣꯏꯒꯤ ꯍꯣꯝꯁꯤꯁꯨ ꯍꯦꯛ ꯁꯨꯃꯥꯏꯅ ꯊꯪꯅꯅꯅꯤ ꯄꯨꯂꯞ ꯁꯥꯔꯤꯁꯦꯀꯣ꯫ ꯑꯗꯨꯃꯥꯏꯅ ꯇꯧꯋꯦ꯫ ꯑꯗꯨꯒ ꯑꯩꯁꯦ ꯊꯕꯛꯁꯦ ꯆꯤꯟꯃꯟꯗꯅꯅꯦ, ꯀꯩꯅꯣ ꯇꯧ ꯂꯩꯔꯦ꯫ ꯑꯩꯁꯦ, ꯑꯩꯅ ꯈꯟꯕꯁꯦ, ꯍꯣꯝꯁꯤꯗꯒ ꯑꯩꯁꯦ ꯁꯪꯒꯥ ꯊꯣꯛꯈ꯭ꯔꯒꯦ, ꯆꯪꯍꯜꯂꯒ ꯂꯩꯍꯟꯈ꯭ꯔꯒꯦ꯫ ꯑꯗꯩ ꯕꯣꯔꯗꯤꯡ ꯁꯦꯁꯟ ꯍꯧꯗ꯭ꯔꯤꯉꯩꯗ ꯕꯣꯔꯗꯤꯡ ꯂꯣꯝꯗ ꯉꯁꯥꯏꯒꯤ ꯍꯣꯝꯒꯤ ꯂꯩꯕ ꯃꯤ ꯃꯌꯥꯝꯁꯦ ꯅꯨꯄꯤ ꯃꯆꯥꯒꯤ ꯂꯩꯐꯝꯗ ꯍꯧꯖꯤꯛ ꯂꯣꯏ ꯂꯩꯔꯤꯅꯦꯕ꯫ ꯁꯦꯁꯟ ꯍꯧꯈ꯭ꯔꯗꯤ ꯑꯃꯨꯛ ꯂꯩꯕ ꯌꯥꯔꯣꯏꯗꯣꯏꯅꯦ, ꯍꯣꯝ ꯂꯣꯝꯗ ꯑꯃꯨꯛ ꯂꯩꯗꯣꯏꯅꯦꯕ, ꯆꯌꯦꯠꯅ ꯁꯟꯗꯣꯏꯅꯤꯅꯀꯣ꯫ ꯑꯗꯨꯒꯤꯁꯨ ꯑꯁ ꯍꯣꯝꯒꯤꯁꯨ ꯑꯩꯁꯦ ꯍꯧꯖꯤꯛꯁꯦ ꯌꯥꯝ ꯋꯥꯏ꯫ ꯑꯗꯨꯅ ꯑꯩꯁꯦ ꯃꯇꯝ ꯈꯤꯇꯪꯗꯤ ꯑꯩ ꯀꯃꯦꯟ ꯀꯩꯀꯩꯁꯦ ꯑꯩ ꯌꯥꯝ ꯄꯥꯅꯤꯡꯉꯦ꯫ ꯑꯁ, ꯌꯥꯝ ꯅꯨꯄꯥꯒꯤ ꯁꯛꯂꯣꯟꯗ ꯍꯥꯏꯕ ꯀꯩꯅꯣ ꯏꯄꯤꯁꯣꯗꯇꯨꯗ ꯄꯤꯍꯧꯕ ꯀꯃꯦꯟ ꯃꯌꯥꯝ ꯑꯩ ꯄꯥꯅꯤꯡꯕꯅ ꯉꯥꯎꯋꯦ꯫ ꯑꯗꯣ ꯑꯩꯁꯦ ꯃꯇꯝ ꯈꯤꯇꯪꯗꯤ ꯀꯃꯦꯟ ꯄꯥꯕꯁꯦ ꯑꯩ ꯂꯦꯞꯆꯈꯤꯒꯦ꯫ ꯃꯥꯅꯦ, ꯃꯥꯅꯦ꯫ ꯑꯗꯨꯒ ꯀꯩꯅꯣꯁꯦ, ꯍꯦꯜꯄꯔꯁꯦ ꯌꯥꯝ ꯀꯧꯔꯤꯕ꯫ ꯍꯣꯏ, ꯍꯣꯏ꯫ ꯒꯨꯔꯒꯥꯎꯟꯗ ꯍꯦꯜꯄꯔ ꯀꯧꯔꯤꯀꯣ꯫ ꯑꯌꯥꯝꯕꯅ ꯑꯉꯥꯡ ꯁꯦꯟꯅꯕꯩ ꯉꯥꯛꯇꯅꯦ ꯃꯣꯏꯁꯤꯗꯤꯀꯣ꯫ ꯐꯦꯃꯤꯂꯤ ꯊꯕꯛ ꯇꯧꯔꯛꯄꯗ ꯑꯉꯥꯡꯗꯨꯒ ꯂꯩꯃꯤꯟꯅꯍꯧꯅꯕꯩꯅꯦꯕ꯫ ꯑꯗꯒꯤ ꯕꯦꯡꯒ꯭ꯂꯣꯔꯒꯤ ꯀꯧꯔꯤ, ꯑꯗꯩ ꯊꯧꯕꯥꯜ ꯍꯥꯎꯈꯒꯤ ꯀꯧꯔꯤ, ꯊꯧꯕꯥꯜ ꯃꯥꯏꯀꯩꯗ ꯂꯩꯕ ꯃꯤꯁꯦ ꯀꯟꯇꯦꯛ ꯇꯧꯕꯤꯔꯛꯎ꯫ ꯑꯗꯨꯒ ꯑꯒꯔꯇꯂꯥꯒꯤ ꯀꯧꯔꯤ, ꯑꯗꯩ ꯕꯦꯡꯒ꯭ꯂꯣꯔꯗ ꯑꯃꯁꯨ ꯀꯧꯔꯦ, ꯑꯗꯒꯤ ꯑꯃꯨꯛ ꯀꯩꯅꯣ, ꯎꯔꯤꯄꯣꯛꯀꯤꯁꯨ ꯀꯧꯔꯤ꯫ ꯑꯗꯒꯤ ꯑꯉꯥꯡ ꯂꯧꯕꯒꯤꯅꯦ, ꯂꯥꯛꯑꯒ ꯍꯪꯒꯠ ꯍꯟꯗꯥ ꯂꯥꯛꯄ ꯌꯥꯕ ꯏꯝꯐꯥꯜ ꯑꯦꯔꯤꯌꯥꯗ ꯑꯃꯁꯨ ꯀꯧꯔꯤ, ꯂꯝꯕꯣꯏ ꯈꯣꯡꯅꯥꯡꯈꯣꯡꯗꯁꯨ ꯀꯧꯔꯤ, ꯑꯗꯒꯤꯗꯤ ꯑꯁꯥꯝꯗꯁꯨ ꯀꯧꯔꯤꯀꯣ, ꯍꯣꯏ, ꯍꯣꯏ꯫ ꯑꯗꯒꯤꯗꯤ ꯆꯥꯟꯗꯤꯒꯔꯗꯁꯨ ꯀꯧꯔꯤ꯫ ꯆꯥꯟꯗꯤꯒꯔꯁꯨ, ꯍꯣꯏ꯫ ꯁꯤꯈꯩꯁꯦ꯫ ꯑꯗꯩ ꯑꯃꯨꯛ ꯁꯦꯜꯁꯃꯦꯟ ꯗꯨꯀꯥꯟꯒꯨꯝꯕ ꯐꯝꯕꯒꯤ ꯌꯥꯎꯍꯟꯅꯤꯡꯕ, ꯍꯣꯏ, ꯍꯣꯏ꯫ ꯑꯩꯈꯣꯏꯒꯤ ꯅꯨꯄꯤꯗꯀꯣ, ꯃꯧ ꯅꯍꯥꯗ ꯃꯄꯨꯔꯣꯏꯕꯒ ꯑꯗꯨꯝ ꯂꯩꯃꯤꯟꯅꯕꯅꯤ꯫ ꯑꯗꯨꯗꯨꯒꯤ ꯀꯩꯁꯥꯝꯄꯥꯠ ꯂꯥꯏꯟꯁꯦ, ꯀ꯭ꯋꯥꯀꯩꯊꯦꯜ ꯀꯩꯁꯥꯝꯄꯥꯠ ꯇꯤꯗꯤꯝ ꯂꯥꯏꯟꯁꯤꯗ ꯁꯦꯜꯁꯃꯦꯟ ꯗꯨꯀꯥꯟ ꯐꯝꯕꯒꯤ ꯃꯤ ꯄꯥꯝꯕꯤꯔꯒꯁꯨ, ꯏꯕꯦꯝꯃ, ꯃꯁꯤ ꯌꯥꯝ ꯀꯟꯅ ꯑꯝꯇ ꯁꯤꯟꯕꯤꯌꯨꯅ ꯃꯥ ꯍꯥꯏꯔꯛꯏ꯫ ꯑꯗꯩ ꯀꯣꯡꯕꯗꯒꯤ ꯋꯥꯡꯈꯩ ꯀꯣꯡꯕ ꯃꯥꯏꯀꯩꯒꯤ ꯆꯠꯂꯒ ꯑꯌꯨꯛ ꯈꯛꯇꯪ ꯂꯥꯛꯑ ꯇꯧꯍꯟꯅꯤꯡꯕ, ꯅꯨꯡꯊꯤꯟ ꯈꯛꯇꯪ ꯇꯧꯍꯟꯅꯤꯡꯕ, ꯑꯗꯨꯒꯤ ꯋꯥꯡꯈꯩ ꯀꯣꯡꯕ, ꯀꯣꯅꯨꯡꯃꯥꯡ ꯁꯨꯝꯕ ꯂꯥꯏꯟꯒꯤꯁꯨ ꯍꯦꯜꯄꯔ ꯍꯥꯏꯕꯤꯔꯛꯎꯀꯣ꯫ ꯃꯣꯏꯁꯨ ꯀꯟꯇꯦꯛ ꯇꯧꯔꯝꯃꯤ, ꯃꯧ ꯑꯅꯤꯈꯛꯀꯣ꯫ ꯑꯗꯒꯤꯗꯤ ꯁꯨꯃꯥꯏꯅ ꯀꯩꯅꯣꯁꯦ ꯃꯈꯟ ꯃꯈꯟ ꯂꯩ ꯍꯦꯜꯄꯔꯒꯤꯁꯤꯁꯨ꯫ ꯑꯗꯨꯒ ꯑꯩꯈꯣꯏꯒꯤ ꯍꯣꯝꯗ ꯃꯇꯦꯡ ꯄꯥꯡꯕꯤꯔꯛꯄꯁꯦ, ꯍꯣꯏ, ꯊꯝꯕꯤꯌꯨ꯫ ꯀꯩꯅꯣꯁꯦ, ꯑꯩꯈꯣꯏꯒꯤ ꯉꯍꯥꯟꯃꯨꯛꯀꯤ MS Ambika ꯁ꯭ꯇꯣꯔꯅ ꯋꯥꯍꯦꯡ ꯂꯩꯀꯥꯏ ꯖꯤꯔꯤ ꯄꯥꯔꯀꯤꯡꯒꯤꯗ ꯍꯦꯛ ꯂꯩꯕ ꯀꯣꯜ ꯂꯤꯛꯀꯤ ꯗꯨꯀꯥꯟ, ꯃꯤ ꯍꯦꯛ ꯍꯣꯏ, ꯍꯣꯏ꯫ ꯄꯣꯛꯄꯗꯩ ꯁꯤꯕꯐꯥꯎꯒꯤ ꯀꯣꯜ ꯂꯤꯛ ꯌꯥꯎꯕ, ꯑꯗꯩ ꯄꯤꯊ꯭ꯔꯥꯏ, ꯀꯣꯔꯤ, ꯁꯤꯜꯚꯔ ꯂꯣꯏ ꯈꯦꯠꯄ, ꯀꯩꯅꯣ ꯇꯧꯕ ꯌꯥꯕꯁꯦ, ꯅꯧꯅ ꯑꯣꯟꯊꯣꯛ ꯑꯣꯟꯁꯤꯟ, ꯀꯥꯏꯔꯁꯨ, ꯇꯦꯛꯑꯁꯨ, ꯀꯣꯞꯄꯁꯨ, ꯌꯨꯔꯁꯨ, ꯁꯦꯝꯗꯣꯛꯄꯤꯕ꯫ ꯃꯜꯂꯁꯨ, ꯂꯣꯏ ꯁꯦꯝꯕ ꯌꯥꯕꯁꯦ, ꯈꯣꯡꯖꯤꯗꯩ, ꯈꯨꯖꯤꯗꯩ, ꯂꯤꯛꯇꯩ, ꯂꯨꯄꯥꯒꯤ ꯑꯣꯏꯕ ꯄꯣꯠ, ꯀꯣꯜ ꯂꯤꯛꯇꯩ ꯂꯣꯏꯅ꯫ ꯑꯗꯣ ꯁꯤꯁꯦ, ꯑꯁ, ꯂꯨꯍꯣꯡꯕꯩꯒꯁꯦ ꯌꯥꯝ ꯀꯩꯅꯣꯅꯤ, ꯃꯣꯏꯗꯤ ꯍꯣꯜꯁꯦꯜ ꯗꯨꯀꯥꯟꯅꯤ꯫ ꯃꯥꯅꯤ, ꯃꯥꯅꯤ꯫ ꯂꯩꯔꯛ ꯀꯣꯜ ꯂꯤꯛ ꯈꯤꯇꯪ ꯀꯩꯀꯥ ꯁꯨꯃꯥꯏꯅ, ꯗꯔꯀꯥꯔ ꯂꯩꯕꯅꯤꯅ꯫ ꯂꯛꯁꯃꯤ ꯀꯤꯆꯟꯗꯩ ꯕꯖꯥꯔꯔꯣꯝꯗꯩ ꯍꯥꯏꯗꯔꯛꯄꯗ, ꯂꯛꯁꯃꯤ ꯀꯤꯆꯟꯗꯩ ꯈꯤꯇꯪ ꯊꯧꯗꯔꯛꯑꯒ ꯂꯩꯔꯛ ꯑꯃ ꯂꯩꯕꯗ, ꯈꯤꯇꯪ ꯂꯩꯔꯛꯇꯨꯗ ꯆꯪꯉꯦ, ꯈꯖꯤꯛ ꯈꯛꯇꯅꯤ꯫ ꯍꯣꯏ, ꯍꯣꯏ꯫ ꯎꯔꯦ ꯑꯗꯨꯝ꯫ ꯂꯩꯔꯛ ꯑꯗꯨꯒ, ꯃꯆꯥꯗꯨꯗ꯫ ꯌꯥꯝ ꯆꯥꯎꯋꯦ ꯗꯨꯀꯥꯟꯁꯦ, ꯃꯣꯏ ꯕꯤꯜꯗꯤꯡ ꯑꯅꯤꯅꯤꯁꯦ꯫ ꯃꯊꯣꯟ ꯃꯉꯥ ꯇꯔꯨꯛꯁꯦ ꯀꯣꯜꯂꯤꯛ ꯄꯣꯠ ꯆꯩꯁꯦ, ꯀꯥꯡꯒꯟꯗꯩ, ꯕ꯭ꯂꯥꯡꯀꯦꯠꯇꯩ, ꯖꯒꯠ ꯄꯨꯝꯅꯃꯛ ꯁꯨꯔꯦꯁꯦ꯫ ꯑꯗꯨ ꯂꯨꯍꯣꯡꯕꯒꯤ ꯄꯨꯟ ꯄꯨꯟꯅ ꯂꯧꯋꯦ꯫ ꯑꯗꯨꯃꯥꯏꯅ ꯄꯨꯟꯅ ꯂꯧꯕꯁꯤꯅꯁꯨ ꯍꯦꯟꯅ ꯃꯣꯏꯅ ꯍꯣꯜꯁꯦꯜ ꯊꯥꯏꯌꯦꯕ꯫ ꯑꯗꯨꯒ ꯁꯤꯒꯤ ꯑꯩꯈꯣꯏꯒꯤ ꯃꯄꯨꯁꯦ, ꯑꯩꯈꯣꯏ ꯏꯕꯨꯡꯁꯦ, ꯑꯩꯁꯦ ꯅꯝꯕꯔꯗꯣ ꯍꯦꯛꯇ ꯍꯪꯉꯛꯇꯦ꯫ ꯏꯅꯝꯕꯦꯝꯃ ꯕꯤꯅꯣ, ꯃꯥꯏ ꯃꯄꯨꯔꯣꯏꯕꯁꯤꯅ ꯃꯄꯨ ꯑꯣꯏꯗꯣꯏꯅꯦꯕ꯫ ꯍꯣꯏ, ꯍꯣꯏ꯫ ꯑꯗꯒꯤ ꯃꯆꯟꯅꯨꯄꯤ ꯇꯝꯐꯥꯃꯅꯤꯁꯤꯅ ꯅꯤꯉꯣꯜꯅꯦ꯫ ꯃꯣꯏ ꯄꯨꯜꯂ ꯇꯧꯕꯅꯦꯕꯀꯣ꯫ ꯑꯗꯣ ꯅꯍꯥꯟꯃꯨꯛꯁꯨ ꯄꯥꯡꯕ ꯌꯥꯕ ꯄꯥꯡꯕꯤꯔꯛꯈ꯭ꯔꯦꯕ ꯑꯩꯈꯣꯏꯒꯤ ꯍꯣꯝꯗꯀꯣ, ꯃꯣꯝꯄꯥꯛ ꯑꯅꯤ, ꯃꯣꯏꯁꯦ ꯃꯣꯝꯄꯥꯛ ꯀꯩꯀꯩꯁꯨ ꯂꯣꯏ ꯌꯥꯎꯋꯦ꯫ ꯔꯥꯏꯁ ꯀꯨꯀꯔꯗꯩ ꯀꯩꯗꯩ, ꯀꯣꯝꯄꯥꯛꯇꯩ, ꯈꯨꯗꯦꯡꯗꯩ, ꯕꯥꯜꯇꯤꯟꯗꯩ, ꯇꯞꯇꯩ, ꯖꯒꯠ ꯄꯨꯝꯅꯃꯛ ꯌꯥꯎꯔꯦ ꯁꯦ, ꯐꯤꯜꯇꯔꯗꯩ, ꯂꯨꯍꯣꯡꯕꯒꯤ ꯒ꯭ꯌꯥꯁꯇꯩ ꯅꯨꯄꯤꯒꯤ ꯄꯣꯠꯂꯝꯁꯤꯡ ꯂꯣꯏ ꯌꯥꯎꯔꯦ꯫ ꯌꯥꯎꯔꯦ, ꯍꯣꯏ꯫ ꯑꯗꯩꯗꯤ ꯀꯩꯅꯣꯒ, ꯀꯔꯤꯕ, ꯕ꯭ꯂꯥꯡꯀꯦꯠ ꯑꯃꯒ ꯅꯍꯥꯟꯃꯨꯛꯁꯨ ꯃꯇꯦꯡ ꯄꯥꯡꯕꯤꯔꯛꯈ꯭ꯔꯦꯕ꯫ ꯑꯗꯣ ꯑꯝꯇ ꯅꯪ ꯂꯧ ꯂꯥꯛꯑꯣ, ꯅꯁꯥ ꯂꯥꯛꯑ ꯑꯄꯥꯝꯕ ꯗꯔꯀꯥꯔ ꯑꯣꯏꯕ ꯈꯜꯂꯨ ꯂꯥꯛꯑꯣ ꯍꯥꯏꯕꯗꯨꯗ, ꯑꯩꯈꯣꯏꯁꯦ ꯂꯝꯕꯤ ꯊꯣꯛꯄꯅꯤꯅ ꯑꯩꯅ ꯁꯤꯒꯤ ꯉꯍꯥꯟꯃꯨꯛ ꯀ꯭ꯔꯥꯏꯝ ꯗꯥꯏꯔꯤꯁ ꯍꯟꯕꯗ ꯑꯩ ꯆꯪꯅꯦ ꯍꯥꯏꯕꯗꯣ, ꯍꯟꯕꯗ ꯆꯪꯉꯦ꯫ ꯑꯗꯨꯒꯗꯤ ꯈꯥꯡꯗꯒꯤ, ꯒ꯭ꯌꯥꯁ ꯕꯔꯅꯔꯗꯒꯤ ꯀꯩꯅꯣ ꯌꯥꯝ ꯍꯥꯞꯄꯛꯑꯦ ꯀꯣꯜ ꯂꯤꯛꯁꯦꯀꯣ꯫ ꯑꯗꯨꯃꯥꯏꯅ ꯇꯧꯋꯦ, ꯌꯥꯝ ꯍꯥꯞꯄꯛꯑꯦ ꯀꯣꯜ ꯂꯤꯛ꯫ ꯑꯗꯨꯒ ꯎꯌꯥꯟꯁꯨ ꯍꯥꯞꯄꯛꯑꯦ, ꯇꯞ ꯅꯨꯡ ꯌꯥꯝ ꯍꯥꯞꯄꯛꯑꯦ꯫ ꯑꯗꯨꯃꯥꯏꯅ ꯑꯩ ꯌꯥꯝ ꯊꯥꯒꯠꯆꯔꯤ MS Ambika ꯁ꯭ꯇꯣꯔꯁꯦ꯫ ꯑꯗꯣ ꯃꯌꯥꯝꯁꯨ ꯁꯤꯁꯦ ꯑꯝꯕꯤꯀꯥ ꯁ꯭ꯇꯣꯔꯅ ꯑꯗꯨꯝ ꯀꯣꯜ ꯂꯤꯛꯀꯤ ꯗꯨꯀꯥꯟꯅ ꯍꯧꯖꯤꯛꯀꯤ ꯑꯗꯨꯗ ꯍꯣꯜꯁꯦꯜꯗ ꯄꯨꯂꯞ ꯄꯨꯂꯞ ꯀꯣꯜ ꯂꯤꯛ ꯈꯦꯠꯄꯒꯤ ꯈꯣꯠꯄꯒꯤꯁꯨ ꯄꯤꯕꯤꯔꯣ꯫ ꯑꯗꯒꯤ ꯑꯗꯨꯝ ꯗꯨꯀꯥꯟ ꯂꯨꯍꯣꯡꯕꯩ ꯀꯩꯒꯤꯁꯨ ꯄꯨꯂꯞ ꯄꯤꯕꯤꯔꯣ꯫ ꯑꯗꯣ ꯑꯩꯈꯣꯏ ꯏꯕꯦꯝꯃ ꯔꯣꯕꯤꯇꯥꯒꯤ ꯃꯥꯏꯀꯩꯗꯒꯤ ꯂꯥꯛꯆꯕꯅꯦ ꯑꯗꯨꯝ ꯍꯥꯏꯕꯤꯌꯣ꯫ ꯑꯗꯨꯑꯣꯏꯗꯤ ꯑꯗꯨꯝ ꯀꯩꯅꯣ ꯗꯤꯁꯀꯥꯎꯟ ꯍꯦꯟꯅꯁꯨ, ꯍꯣꯏ, ꯍꯣꯏ, ꯑꯦꯛꯁꯇ꯭ꯔꯥ ꯗꯤꯁꯀꯥꯎꯟ ꯂꯧꯕ ꯌꯥꯕꯗꯣ, ꯍꯣꯏ꯫ ꯑꯗꯩꯗꯤ ꯑꯃꯨꯛ ꯀꯩꯅꯣꯁꯦ, ꯑꯩꯈꯣꯏꯒꯤ ꯄꯣꯠꯁꯪꯕꯝ ꯅꯤꯉꯣꯜ ꯂꯧꯈꯥꯝ ꯑꯣꯡꯕꯤ ꯃꯣꯅꯤꯀꯥ ꯁꯤꯅ ꯑꯄꯣꯛꯄ ꯌꯥꯏꯃ ꯁꯤꯒꯤ ꯃꯤꯡꯗ, ꯑꯩꯈꯣꯏ ꯑꯄꯣꯛꯄꯁꯦ ꯄꯣꯠꯁꯪꯕꯝ ꯌꯥꯏꯃꯁꯦ ꯀ꯭ꯋꯥꯀꯩꯊꯦꯜ ꯊꯣꯛꯆꯣꯝ ꯂꯩꯀꯥꯏꯗꯒꯤ꯫ ꯑꯗꯣ ꯑꯩꯈꯣꯏꯒꯤ ꯏꯅꯥꯎ ꯃꯣꯅꯤꯀꯥꯁꯤꯅ ꯇꯦꯔꯥ ꯂꯧꯈꯥꯝ ꯂꯩꯔꯛꯇꯒꯤ꯫ ꯑꯩꯈꯣꯏꯒꯤꯅꯦ 27ꯁꯨꯕ ꯂꯩꯇꯕ ꯅꯨꯃꯤꯠ, ꯕꯥꯏ ꯕꯥꯏ ꯅꯨꯃꯤꯠꯇꯣ, 1998ꯇ ꯂꯩꯈꯤꯗꯦ ꯍꯥꯏꯌꯦꯕ꯫ ꯑꯗꯨꯗ ꯅꯨꯡꯉꯥꯏꯇꯗꯅ ꯃꯥꯅꯅꯦ ꯃꯇꯦꯡ ꯄꯥꯡꯉꯛꯑꯦꯕ ꯂꯨꯄꯥ 2000 ꯀꯣ꯫ ꯕꯥꯏ ꯕꯥꯏ ꯅꯨꯃꯤꯠꯁꯤꯗ ꯄꯥꯡꯉꯛꯄꯅꯦ, ꯅꯨꯃꯤꯠꯇꯨꯃꯛꯇꯗ ꯃꯄꯥꯕꯨ ꯅꯤꯡꯁꯤꯡꯕ ꯑꯣꯏꯅꯀꯣ꯫ ꯁꯨꯃꯥꯏꯅ ꯃꯆꯥꯁꯤꯡꯒꯤ ꯊꯃꯣꯏꯗ ꯃꯄꯥꯕꯨ ꯅꯤꯡꯁꯤꯡꯉꯒ ꯀꯨꯏꯅ ꯂꯩꯍꯧꯕ, ꯃꯄꯥꯅ ꯂꯩꯈꯤꯗ꯭ꯔꯒꯁꯨ ꯃꯃꯥꯅ ꯂꯩꯈꯤꯗ꯭ꯔꯒꯁꯨ ꯁꯨꯝꯕ ꯌꯥꯝ ꯌꯥꯎꯅꯩꯌꯦꯕꯀꯣ꯫ ꯀꯩꯒꯨꯝꯕ ꯈꯔꯗꯪ ꯏꯃꯥ ꯏꯄꯥ ꯂꯩꯈꯤꯗꯕꯗꯨꯒꯤ ꯃꯤꯡꯗ ꯀꯠꯂꯗꯤ ꯏꯃꯥ ꯏꯄꯥꯗꯨꯅ ꯁꯔꯒꯗ ꯅꯨꯡꯉꯥꯏꯅ ꯂꯩꯒꯅꯤꯒ ꯈꯟꯖꯕꯗꯣ, ꯑꯗꯨꯃꯥꯏꯅ ꯃꯌꯥꯝ ꯀꯠꯄꯤꯔꯛꯑꯦ꯫ ꯑꯗꯣ ꯏꯅꯥꯎ ꯃꯣꯅꯤꯀꯥꯁꯦ ꯑꯩ ꯊꯥꯒꯠꯆꯔꯤꯀꯣ꯫ ꯑꯗꯩ ꯃꯊꯪꯗꯅ ꯕ꯭ꯔꯣꯖꯦꯟ ꯁꯔꯃ ꯏꯕꯨꯡ, ꯁꯤꯁꯦ ꯁꯤꯂꯣꯡꯗ ꯑꯣꯖꯥ ꯑꯣꯏꯔ ꯂꯩꯕꯤꯕꯅꯤ, ꯑꯗꯨꯒ ꯁꯥꯃꯨꯔꯧꯗꯒꯤꯅꯤ꯫ ꯃꯁꯥꯅ ꯆꯥꯛ ꯆꯥꯅꯕ ꯇꯦꯕꯜꯗꯣ ꯄꯥꯡꯕꯤꯔꯛꯑꯦ ꯏꯕꯨꯡꯁꯤꯅꯀꯣ꯫ ꯑꯗꯣ ꯂꯩꯔꯣꯅ ꯄꯩꯁꯥ ꯑꯣꯏꯅ ꯊꯥꯔꯛꯑꯦ ꯂꯨꯄꯥ 2000꯫ ꯑꯗꯣ ꯏꯕꯨꯡꯁꯦ ꯃꯃꯥꯡꯗꯁꯨ ꯍꯣꯝ ꯍꯦꯛ ꯁꯥꯔꯛꯄꯗ, ꯏꯍꯥꯟ ꯍꯥꯟꯕꯗ ꯑꯩꯈꯣꯏꯒꯤ ꯏꯆꯦꯝ ꯀꯩꯅꯣ, RK ꯔꯣꯃꯥꯕꯇꯤ, ꯏꯆꯦꯝꯁꯤꯗꯨꯅ ꯂꯨꯄꯥ 50,000 ꯄꯥꯡꯉꯛꯏꯗꯅ ꯀ꯭ꯋꯥꯀꯩꯊꯦꯜꯗꯒꯤꯀꯣ꯫ ꯑꯗꯨꯒ ꯏꯆꯦꯝꯁꯤꯒꯤ, ꯑꯗꯨꯒ ꯀꯩꯅꯣ, ꯁꯤꯒꯤ ꯏꯕꯨꯡꯗꯨꯅ ꯑꯅꯤꯁꯨꯕꯗ ꯄꯥꯡꯉꯛꯈꯤꯕ꯫ ꯑꯗꯨꯃꯥꯏꯅ ꯏꯕꯨꯡꯁꯦ ꯑꯗꯨꯝ ꯃꯃꯥꯡꯗꯁꯨ ꯃꯇꯦꯡ ꯄꯥꯡꯈ꯭ꯔꯕꯅꯤ꯫ ꯑꯗꯩ ꯃꯊꯪꯗꯅ ꯁꯟꯖꯅꯥ ꯊꯤꯌꯥꯝ, ꯃꯥꯁꯦ ꯊꯤꯌꯥꯝ ꯀꯣꯟꯖꯤꯟ, ꯋꯥꯏꯊꯧ ꯊꯤꯌꯥꯝꯗꯣ, ꯑꯗꯨꯒꯤ ꯊꯤꯌꯥꯝ ꯀꯣꯟꯖꯤꯟꯗꯒꯤꯅꯤ꯫ ꯏꯕꯦꯝꯃꯁꯦ ꯂꯩꯁꯥꯕꯤ ꯃꯆꯥꯅꯤ, ꯃꯥ ꯀꯦꯛ ꯁꯥꯏꯌꯦꯕꯀꯣ꯫ ꯑꯗꯣ ꯃꯆꯤꯟ ꯃꯅꯥꯎ ꯅꯨꯄꯤ ꯉꯥꯛꯇ ꯑꯍꯨꯝ ꯄꯣꯛꯑꯦ꯫ ꯑꯗꯣ ꯏꯕꯦꯝꯃꯁꯤꯅ ꯃꯣꯏꯒꯤ ꯏꯃꯥ ꯄꯥꯕꯨꯡꯁꯦ ꯂꯩꯔꯤ, ꯊꯤꯌꯥꯝ ꯀꯦꯁꯣ ꯑꯃꯗꯤ ꯊꯤꯌꯥꯝ ꯑꯣꯡꯕꯤ ꯕꯤꯂꯥꯁꯤꯅꯤꯁꯦ, ꯃꯣꯏꯅꯤꯅ ꯄꯣꯛꯄꯤꯔꯝꯕꯒꯤ ꯑꯩꯈꯣꯏꯁꯦ ꯇꯥꯏꯕꯪꯁꯤꯗ ꯈꯣꯡꯗꯥꯔꯒ ꯃꯌꯥꯝꯁꯦ ꯊꯦꯡꯅꯕ ꯐꯪꯖꯔꯤꯅꯤ, ꯇꯥꯏꯕꯪꯄꯥꯜ ꯍꯥꯏꯕꯁꯤ ꯃꯁꯛ ꯈꯪꯖꯔꯤꯅꯦꯅ ꯏꯃꯥ ꯏꯄꯥꯒꯤ ꯇꯧꯕꯤꯃꯜ ꯈꯪꯕ ꯑꯣꯏꯕ ꯎꯠꯄ ꯑꯣꯏꯅ 2000 ꯄꯥꯡꯉꯛꯑꯦ꯫ ꯑꯗꯨꯒ ꯃꯥꯁꯦ ꯍꯣꯠꯅꯕꯁꯨ ꯌꯥꯝ ꯀꯟꯕ ꯂꯩꯁꯥꯕꯤ ꯃꯆꯥꯅꯤꯀꯣ꯫ ꯑꯗꯣ ꯃꯥꯒꯤ ꯀꯦꯛꯁꯦ ꯃꯣꯏ ꯑꯗꯥꯏꯒꯤ ꯑꯀꯣꯏꯕ ꯑꯗꯨꯝ ꯂꯣꯏꯅꯃꯛ ꯃꯉꯣꯟꯗꯩ ꯂꯧꯏ ꯍꯥꯏ ꯃꯌꯥꯝꯁꯤꯅ꯫ ꯑꯗꯨꯒ ꯏꯕꯦꯝꯃꯁꯤꯒꯤ ꯀꯩꯅꯣꯁꯤꯁꯨ ꯑꯩꯁꯦ ꯑꯗꯨꯝ ꯅꯝꯕꯔꯁꯤꯁꯨ ꯍꯥꯞꯀꯠꯆꯔꯛꯀꯦ꯫ ꯑꯗꯣ ꯑꯩ ꯐꯦꯁꯕꯨꯛꯇꯁꯨ ꯍꯥꯞꯀꯠꯆꯕꯅꯤ꯫ ꯑꯗꯣ ꯃꯌꯥꯝꯅ ꯑꯗꯨꯝ ꯁꯤꯗ ꯏꯕꯦꯝꯃꯁꯦ ꯀꯦꯛ ꯂꯧꯕꯤꯌꯨ꯫ ꯑꯩꯈꯣꯏꯒꯤ ꯗꯦꯠ 3ꯒꯤ ꯅꯨꯃꯤꯠꯁꯦ, ꯑꯩꯈꯣꯏꯒꯤ ꯕꯣꯔꯗꯤꯡꯒꯤ ꯁꯦꯁꯟ ꯍꯧꯕ ꯅꯨꯃꯤꯠꯁꯦ ꯑꯩꯒꯤ ꯏꯆꯥꯅꯨꯄꯥꯒꯤꯁꯨ ꯕꯥꯔꯗꯦ ꯇꯥꯕ, ꯆꯍꯤ 4 ꯃꯄꯨꯡ ꯐꯥꯕ, 5 ꯆꯪꯉꯛꯄꯒꯤ꯫ ꯑꯗꯣ ꯏꯕꯦꯝꯃꯁꯤꯅ ꯀꯦꯛ ꯑꯅꯤꯈꯛ ꯊꯤꯟꯕꯤꯔꯛꯑꯦ, ꯁ꯭ꯄꯣꯟꯁꯔ ꯇꯧꯕꯤꯔꯛꯑꯦꯀꯣ꯫ ꯑꯩꯗꯤ ꯑꯃꯨꯛꯇ ꯎꯗ꯭ꯔꯤ ꯀꯦꯛꯁꯦ, ꯑꯩꯗꯤ ꯀꯌꯥꯁꯨ ꯁꯤꯖꯤꯟꯅꯗꯕꯅꯤꯅꯀꯣ꯫ ꯑꯗꯣ ꯁ꯭ꯄꯥꯏꯗꯔꯃꯦꯟꯒꯤ ꯀꯦꯛ ꯑꯃꯒ ꯕꯣꯜ, ꯐꯨꯠꯕꯣꯜꯒꯤ ꯀꯦꯛ ꯑꯃꯒ ꯊꯤꯜꯂꯛꯑꯦ꯫ ꯍꯩꯃꯥ, ꯁꯤꯗꯤ ꯌꯥꯝ ꯂꯩꯔꯦ꯫ ꯑꯥꯎ, ꯁ꯭ꯄꯥꯏꯗꯔꯃꯦꯟꯗꯣ ꯀꯌꯥꯝ ꯃꯥꯟꯈ꯭ꯔꯦꯀꯣ꯫ ꯑꯗꯩ ꯐꯨꯠꯕꯣꯜꯗꯨꯁꯨ ꯌꯥꯝ ꯃꯥꯜꯂꯦꯕꯀꯣ꯫ ꯃꯔꯥꯡ ꯃꯔꯥꯡ ꯑꯉꯧꯕꯒ ꯑꯃꯨꯕꯒꯗꯣ ꯂꯥꯡꯉꯦꯕ꯫ ꯑꯉꯥꯡꯗꯤ ꯌꯥꯝ ꯄꯥꯝꯖꯕ ꯑꯣꯏꯕ꯫ ꯑꯗꯩꯗꯤ ꯑꯃꯨꯛ IB cake Soibam ꯂꯩꯀꯥꯏꯗꯒꯤ ꯍꯥꯟꯅꯗꯒꯤ ꯍꯧꯅ ꯑꯩꯈꯣꯏꯒꯤ ꯀ꯭ꯔꯥꯏꯝ ꯗꯥꯏꯔꯤꯁꯇ ꯑꯗꯨꯝ ꯁ꯭ꯄꯣꯟꯁꯔ ꯇꯧꯕ꯫ ꯇꯧꯕꯤꯔꯛꯈ꯭ꯔꯦ, ꯍꯣꯏ꯫ ꯉꯍꯥꯟꯃꯨꯛꯁꯨ ꯀꯦꯛ ꯑꯣꯏꯅ ꯁꯤꯗꯁꯨ ꯀ꯭ꯔꯥꯏꯝ ꯗꯥꯏꯔꯤꯁ ꯍꯧꯔꯛꯄꯗ ꯊꯤꯜꯂꯛꯈ꯭ꯔꯦꯗꯅ꯫ ꯄꯤꯔꯛꯈ꯭ꯔꯦ, ꯄꯤꯔꯛꯈ꯭ꯔꯦ꯫ ꯑꯗꯩ ꯐꯤꯔꯣꯟꯁꯨ ꯃꯥꯅ ꯁ꯭ꯄꯣꯟꯁꯔ ꯇꯧꯕ ꯐꯅꯌꯥꯝ ꯌꯥꯎꯈ꯭ꯔꯦ꯫ ꯍꯣꯏ, ꯌꯥꯎꯈ꯭ꯔꯦ꯫ ꯑꯗꯣ IB ꯀꯦꯛꯀꯤ ꯃꯄꯨ ꯑꯩꯈꯣꯏ ꯏꯅꯥꯎꯅꯨꯄꯤ ꯁꯨꯁꯃꯥꯅꯁꯨ ꯅꯨꯃꯤꯠꯇꯨꯗ ꯀꯦꯛ ꯑꯃꯒ ꯃꯇꯦꯡ ꯄꯥꯡꯕꯤꯔꯦ꯫ ꯑꯗꯨꯃꯥꯏꯅ ꯕꯣꯔꯗꯤꯡ ꯍꯧꯕ ꯅꯨꯃꯤꯠꯁꯤꯗ ꯑꯗꯨꯃꯥꯏꯅ ꯃꯣꯏꯅ ꯁ꯭ꯄꯣꯟꯁꯔ ꯇꯧꯕꯤꯔꯛꯇꯅ ꯀꯦꯛ ꯑꯉꯥꯡꯈꯩꯗꯣ ꯀꯦꯛ ꯆꯥꯃꯤꯟꯅꯩ ꯑꯩꯈꯣꯏ ꯄꯨꯟꯅꯀꯣ꯫ ꯑꯗꯣ IB cake ꯑꯃꯗꯤ ꯏꯅꯥꯎꯅꯨꯄꯤ ꯁꯟꯖꯅꯥ ꯊꯤꯌꯥꯝ ꯀꯣꯟꯖꯤꯟ ꯑꯅꯤꯃꯛ ꯑꯩ ꯂꯣꯏ ꯊꯥꯒꯠꯆꯔꯤꯀꯣ꯫ ꯃꯥꯅꯤ, ꯑꯗꯣ IB ꯀꯦꯛꯀꯤꯁꯨ ꯁꯟꯖꯅꯥꯒꯤꯁꯨ ꯑꯅꯤꯃꯛꯀꯤ ꯑꯩ ꯍꯥꯞꯀꯠꯆꯔꯛꯀꯦ ꯐꯣꯟ ꯅꯝꯕꯔꯁꯦ꯫ ꯑꯗꯣ ꯃꯌꯥꯝ ꯑꯗꯨꯝ ꯑꯣꯔꯗꯔ ꯇꯧꯕꯤꯌꯨ꯫ ꯑꯗꯨꯒ ꯈꯨꯗꯣꯡꯆꯥꯕꯁꯤꯡꯅ ꯑꯗꯨꯝ ꯂꯧꯕꯤꯕ ꯁꯤꯗ ꯌꯥꯏ꯫ ꯀ꯭ꯔꯥꯏꯝ ꯗꯥꯏꯔꯤꯁꯇ ꯀꯔꯝ ꯀꯥꯟꯗ ꯍꯥꯞꯀꯠꯈꯤꯒꯦꯅ ꯈꯪꯗ꯭ꯔꯒꯁꯨ, ꯊꯤꯕ ꯋꯥꯅꯔꯒꯁꯨ ꯑꯩ ꯐꯦꯁꯕꯨꯛ ꯄꯦꯖꯇ ꯑꯩ ꯍꯥꯞꯀꯠꯆꯔꯛꯀꯦ꯫ ꯍꯣꯏ, ꯍꯣꯏ꯫ ꯑꯗꯨꯗ ꯑꯗꯨꯝ ꯔꯣꯕꯤꯇꯥ ꯂꯩꯃꯒꯤꯗ ꯆꯪꯉꯒ ꯃꯣꯏꯒꯤ ꯅꯝꯕꯔꯗꯨꯗ ꯑꯗꯨꯝ ꯀꯟꯇꯦꯛ ꯇꯧꯕꯤꯌꯨ꯫ ꯑꯗꯒꯤ ꯁꯨꯃꯥꯏꯅ ꯀꯩꯅꯣꯁꯦ ꯑꯃꯅ ꯄꯨꯛꯆꯦꯜ ꯆꯥꯎꯕ ꯀꯌꯥ ꯑꯃꯅ ꯀꯌꯥ ꯑꯃ ꯄꯥꯡꯕꯤꯔꯛꯇꯨꯅ ꯍꯦꯟꯅꯁꯨ ꯃꯁꯛ ꯃꯃꯤꯡ ꯊꯣꯛꯍꯜꯂꯤꯅꯤ꯫ ꯍꯣꯏ, ꯑꯃꯅ ꯑꯩꯈꯣꯏ ꯅꯍꯥꯛꯄꯝ, ꯂꯩꯈꯤꯗ꯭ꯔꯕ ꯑꯣꯖꯥ ꯏꯕꯨꯡꯉꯣ, ꯑꯩꯈꯣꯏ ꯌꯥꯏꯔꯤꯄꯣꯛ ꯌꯥꯝꯕꯦꯝꯗꯒꯤꯅꯦꯕꯀꯣ꯫ ꯅꯍꯥꯛꯄꯝ ꯃꯅꯤꯅ ꯌꯥꯏꯔꯤꯄꯣꯛ ꯑꯖꯥꯗ ꯍꯥꯌꯔ ꯁꯦꯀꯦꯟꯗꯔꯤ ꯁ꯭ꯀꯨꯜꯁꯦ ꯁꯤꯒꯤ ꯄ꯭ꯔꯤꯟꯁꯤꯄꯥꯜ ꯑꯣꯏꯕꯤꯔꯝꯃꯦ꯫ ꯑꯗꯨꯒꯤ 10ꯁꯨꯕ ꯍꯦꯛ ꯂꯩꯈꯤꯗꯕ ꯅꯨꯃꯤꯠ, ꯗꯦꯠ 5, ꯊꯥ 1, 2026ꯁꯤꯗ 10ꯁꯨꯕ ꯆꯞ ꯆꯥꯕ꯫ ꯑꯗꯨꯒꯤ ꯃꯆꯥ ꯏꯕꯨꯡꯉꯣ, ꯑꯩꯈꯣꯏꯒꯤ ꯏꯕꯨꯡ ꯔꯣꯕꯤꯟꯗ꯭ꯔꯣꯁꯤꯅ ꯊꯥꯎ ꯕꯇꯜ ꯑꯆꯧꯕ ꯑꯃꯒ, ꯑꯗꯨ ꯂꯨꯄꯥ 3000ꯒ ꯁꯪꯒꯥꯏꯃꯛꯇꯗ ꯌꯥꯏꯔꯤꯄꯣꯛ ꯇꯣꯞꯇ ꯁꯥꯔꯤꯕ, ꯂꯣꯏꯁꯟꯗ꯭ꯔꯤꯕ ꯁꯪꯒꯥꯏꯗꯨꯃꯛꯇꯗ ꯂꯩꯔꯤꯕ ꯏꯆꯦꯁꯤꯡꯗ ꯃꯇꯦꯡ ꯄꯥꯡꯕꯤꯔꯝꯃꯤ꯫ ꯏꯕꯨꯡ ꯔꯣꯕꯤꯟꯗ꯭ꯔꯣꯕꯨꯁꯨ ꯊꯥꯒꯠꯆꯔꯤꯀꯣ꯫ ꯁꯨꯃꯥꯏꯅ ꯑꯗꯨꯝ ꯍꯣꯝꯒꯤꯁꯨ ꯑꯉꯝ ꯑꯉꯝꯕ ꯑꯗꯨꯝ ꯂꯦꯞꯇꯦ ꯄꯥꯡꯉꯛꯄ, ꯆꯦꯡ ꯄꯥꯡꯉꯛꯄ, ꯍꯋꯥꯏ, ꯇꯤꯜꯍꯧ, ꯑꯂꯨ ꯄꯥꯡꯉꯛꯄ, ꯑꯗꯩ ꯄꯩꯁꯥ ꯑꯣꯏꯅ ꯄꯥꯡꯉꯛꯄ, ꯊꯥꯎ ꯇꯦꯟ ꯊꯤꯜꯂꯛꯄ, ꯏꯟꯖꯥꯡ ꯅꯥꯄꯤ ꯊꯤꯜꯂꯛꯄ, ꯃꯈꯟ ꯃꯈꯟꯅꯤ꯫ ꯑꯗꯣ ꯁꯨꯃꯥꯏꯅ ꯑꯗꯨꯝ ꯇꯧꯔꯤ ꯊꯕꯛꯁꯦ꯫ ꯑꯩꯁꯨ ꯑꯗꯨꯝ ꯐꯖꯅ ꯇꯧꯖꯒꯦ꯫ ꯇꯥꯟꯅꯕ ꯂꯥꯛꯄ ꯃꯌꯥꯝ, ꯃꯇꯝ ꯃꯇꯝꯒꯤ ꯍꯧꯖꯤꯛ ꯍꯧꯖꯤꯛ ꯊꯧꯗꯣꯛ ꯁꯨꯡꯂꯦꯞ ꯂꯦꯞꯇꯦ꯫ ꯍꯧꯖꯤꯛ ꯍꯧꯖꯤꯛꯀꯤ ꯊꯧꯗꯣꯛ ꯍꯧꯖꯤꯛ ꯍꯧꯖꯤꯛ ꯂꯤꯕ ꯌꯥꯗꯕꯒꯤꯅꯤ꯫ ꯍꯦꯛ ꯀꯦꯁ ꯊꯥꯡꯒꯠꯄ ꯂꯥꯛꯄꯒꯤ ꯋꯥꯔꯤ ꯁꯥꯕꯒ, ꯇꯥꯟꯅꯕ ꯂꯥꯛꯄꯒ, ꯑꯗꯒꯤ ꯀꯩꯅꯣ ꯑꯣꯐꯤꯁꯇ ꯀꯦꯁ ꯕꯤꯆꯥꯔ ꯆꯠꯄꯒ, ꯑꯁ, ꯌꯥꯝ ꯋꯥꯏ꯫ ꯁꯤꯒꯤ ꯃꯊꯛꯇ ꯑꯃꯨꯛ ꯕꯣꯔꯗꯤꯡꯁꯦ ꯍꯥꯞꯆꯤꯜꯂꯛꯑꯕꯅꯤꯅ ꯑꯌꯨꯛ ꯉꯟꯇꯥꯁꯦ ꯍꯧꯒꯠꯂꯒ ꯑꯉꯥꯡꯈꯩꯁꯤꯒꯤ ꯅꯪꯅꯕ ꯍꯣꯠꯅꯔꯛꯄ, ꯑꯗꯩ ꯑꯉꯥꯡꯈꯩꯁꯦ ꯁꯤꯁꯤꯡꯁꯦ ꯈꯤꯇꯪ ꯁꯤꯟꯗꯣꯛꯈ꯭ꯔꯒꯗꯤ ꯑꯩꯉꯣꯟꯗꯁꯨ ꯑꯍꯥꯟꯕ ꯊꯕꯛ ꯑꯃ ꯍꯥꯞꯆꯤꯜꯂꯛꯄꯗ ꯈꯤꯇꯪ ꯋꯥꯕ, ꯑꯗꯨꯏꯁꯨ ꯃꯥꯏ ꯃꯥꯏ ꯃꯐꯝꯗꯣ ꯇꯥꯖꯈ꯭ꯔꯒꯗꯤ ꯃꯥꯏ ꯃꯥꯏ ꯇꯥꯏꯃꯤꯡꯗꯨꯗ ꯂꯣꯏꯅꯃꯛ ꯇꯧꯖꯈꯤꯗꯕꯅꯤꯅ꯫ ꯑꯉꯥꯡꯈꯩꯗꯨꯅ ꯄꯨꯡ ꯃꯣꯏꯗꯤ 6ꯇ ꯂꯣꯏꯈ꯭ꯔꯦ ꯂꯥꯏꯔꯤꯛ ꯄꯥꯕ, ꯑꯗꯨꯒ ꯁ꯭ꯀꯨꯜ ꯆꯠꯂꯀꯥꯟꯗꯗꯤ 7ꯇꯗꯤ ꯆꯥꯛ ꯏꯁꯤꯡ ꯆꯥꯔ ꯂꯣꯏꯁꯤꯜꯂ ꯁ꯭ꯀꯨꯜ ꯂꯣꯏ ꯆꯠꯅꯈꯤꯗꯣꯏꯃꯤꯅ꯫ 7 ꯃꯤ ꯎꯅꯕꯗꯣ ꯑꯩꯅ ꯑꯗꯨꯝ 7ꯇꯒꯤ ꯍꯧꯔꯒ, ꯑꯗꯩ ꯑꯩꯒꯤ ꯀꯦꯁ ꯅꯨꯡ ꯆꯠꯆꯒꯗꯕ ꯍꯣꯔꯦꯟ ꯄꯨꯡ 3:30ꯁꯦ ꯅꯪꯅꯕ ꯑꯃꯨꯛ ꯍꯟꯖꯜꯂꯒ ꯅꯨꯡꯊꯤꯟꯒꯤ ꯇꯨꯏꯁꯟꯒꯤ ꯁꯤꯟꯕ ꯂꯥꯡꯕ ꯅꯨꯡꯗꯥꯡꯒꯤ꯫ ꯑꯗꯩ ꯃꯤ ꯇꯨꯏꯁꯟꯗꯨꯗꯤ ꯑꯣꯖꯥ ꯑꯣꯖꯥꯅ ꯇꯥꯛꯆꯒꯗꯕꯅꯤ, ꯑꯩꯅ ꯑꯃꯨꯛ ꯉꯥꯏꯍꯥꯛ ꯌꯦꯡꯁꯤꯟꯕ꯫ ꯑꯗꯨꯅ ꯑꯩꯁꯤꯅ ꯇꯧꯔꯤꯁꯤꯅꯅꯦ, ꯑꯩꯗꯤ ꯑꯩꯒꯤ ꯃꯤꯠꯅ ꯍꯦꯛ ꯎꯗ꯭ꯔꯗꯤ ꯅꯨꯡꯉꯥꯏꯇꯦꯕ꯫ ꯊꯥꯖꯕ ꯋꯥꯠꯄꯗꯣ꯫ ꯑꯗꯨꯅ ꯑꯗꯨꯝ ꯃꯣꯏꯅ ꯇꯨꯏꯁꯟ ꯇꯧꯕꯁꯦ ꯑꯩꯒꯤ ꯃꯤ ꯎꯅꯐꯝ ꯀꯥꯁꯦ ꯁꯤꯒꯤ ꯊꯪꯅ ꯊꯪꯅꯅ ꯂꯣꯏ ꯇꯧꯍꯜꯂꯦ꯫ ꯎꯕꯗ꯫ ꯑꯩꯅ ꯂꯣꯏ ꯌꯦꯡꯖꯕ, ꯑꯗꯣ ꯃꯣꯏꯅ ꯇꯧꯔꯤꯈꯩꯗꯣ ꯑꯣꯖꯥꯗꯣ꯫ ꯌꯥꯝ ꯐꯩ꯫ ꯑꯗꯣ ꯋꯥꯔꯗꯦꯟꯈꯩꯗꯨꯒ ꯐꯣꯟ ꯄꯥꯏꯕꯁꯦ ꯑꯩꯅ, "ꯑꯦ, ꯅꯣꯏ ꯂꯥꯏꯔꯤꯛ ꯇꯧꯔꯤꯉꯩꯗꯗꯤ ꯐꯣꯟ ꯄꯥꯏꯒꯅꯨ, ꯑꯩ ꯇꯦꯕꯜꯗ ꯄꯨꯂꯞ ꯊꯝꯃꯣ" ꯍꯥꯏ꯫ ꯑꯗꯣ ꯃꯣꯏꯅ, "ꯑꯦ, ꯃꯦꯗꯥꯝ, ꯁꯤꯗꯤ ꯃꯣꯏꯒꯤ ꯃꯦꯠꯁ ꯍꯣꯠꯄꯒꯤ ꯌꯦꯡꯕꯒꯤꯅꯦ" ꯍꯥꯏꯀꯣ꯫ ꯑꯩꯅ, "ꯑꯣ, ꯑꯗꯨꯒꯤ ꯐꯣꯟꯒꯤ ꯗꯔꯀꯥꯔ ꯑꯣꯏꯕꯩ ꯑꯣꯏꯗꯤ ꯈꯪꯗꯦꯅ" ꯑꯩꯗꯤ ꯋꯥꯔꯗꯦꯟꯒꯁꯨ ꯂꯣꯏ ꯁ꯭ꯇ꯭ꯔꯤꯛ ꯑꯣꯏꯁꯜꯂꯤꯅꯦꯕꯀꯣ꯫ ꯃꯥꯅꯦ, ꯃꯥꯅꯦ꯫ ꯅꯤꯌꯣꯝ ꯆꯨꯝꯍꯟꯕ ꯑꯗꯩ ꯋꯥꯔꯗꯦꯟꯁꯤꯡꯁꯦ ꯄꯨꯡ ꯀꯌꯥ ꯇꯥꯔꯦ ꯍꯧꯖꯤꯛ? ꯄꯨꯡ ꯑꯗꯨꯛꯇ ꯃꯣꯏ ꯀꯩꯅꯣ ꯄꯤꯖꯒꯗꯕꯅꯤ, ꯑꯉꯥꯡꯁꯤꯡꯁꯦ ꯍꯧꯗꯣꯛꯑꯒ, ꯑꯗꯩ ꯑꯗꯨ ꯇꯧꯒꯗꯕꯅꯤꯅ ꯄꯨꯡ ꯃꯤꯅꯤꯠꯇꯅꯤ꯫ ꯑꯩꯅ ꯄꯨꯡ ꯍꯧꯖꯤꯛꯁꯦ ꯈꯤꯇꯪ, ꯍꯧꯖꯤꯛꯇꯤ ꯑꯩꯅ ꯀꯥꯂꯦꯟꯒ ꯑꯣꯏꯕꯅꯤꯅ ꯄꯨꯡꯗꯣ ꯃꯣꯏꯗꯣ 5:30 ꯑꯗꯨꯋꯥꯏ ꯍꯧꯒꯠꯍꯜꯂꯒ, ꯕ꯭ꯔꯁ ꯅꯨꯡ ꯇꯧꯔꯒ, ꯕ꯭ꯔꯦꯛꯐꯥꯁ ꯂꯧꯔꯒ ꯑꯃꯨꯛ ꯋꯥꯀꯤꯡ ꯉꯥꯏꯍꯥꯛ ꯄꯨꯊꯣꯛꯑꯒ ꯑꯩꯈꯣꯏꯒꯤ ꯂꯝꯄꯥꯛ, ꯀꯣꯡꯕ ꯅꯣꯡꯊꯣꯝ ꯂꯩꯀꯥꯏꯒꯤ ꯂꯝꯄꯥꯛꯇꯨꯗ ꯃꯣꯏ ꯑꯦꯁꯦꯝꯕꯜ ꯇꯧꯋꯦꯕꯀꯣ꯫ ꯑꯗꯨꯒ ꯍꯟꯖꯜꯂ ꯄꯨꯡ 7ꯇꯩ ꯂꯥꯏꯔꯤꯛ ꯄꯥꯕꯅ 9 ꯐꯥꯎ ꯄꯥꯔꯒ ꯑꯃꯨꯛ ꯉꯥꯏꯍꯥꯛ ꯄꯣꯊꯥꯍꯜꯂ 9:30ꯗꯩ ꯆꯥꯛ ꯏꯁꯤꯡ ꯆꯥꯔꯒ 10:30 ꯑꯗꯨꯋꯥꯏꯗ ꯃꯣꯏ ꯆꯥꯛ ꯏꯁꯤꯡ ꯇꯣꯛꯄ ꯀꯣꯜ ꯂꯤꯛ ꯐꯦꯡꯕ ꯂꯣꯏꯔꯦ꯫ ꯑꯗꯨꯒ ꯑꯃꯨꯛ ꯉꯥꯏꯍꯥꯛ ꯄꯣꯊꯥꯍꯜꯂꯒ ꯑꯃꯨꯛ ꯄꯨꯡ 2ꯁꯤꯗ ꯍꯧꯗꯣꯛꯑꯒ ꯆꯥ ꯅꯨꯡ, ꯍꯧꯖꯤꯛꯇꯤ ꯃꯣꯏ ꯆꯔꯥ ꯋꯥꯜꯂꯨ ꯌꯥꯗꯦꯕ꯫ ꯆꯥꯕ ꯇꯨꯝꯗꯦꯅ ꯑꯍꯥꯟꯕ ꯅꯨꯃꯤꯠ ꯆꯔꯥ ꯋꯥꯜꯍꯜꯂꯨꯔꯦ ꯅꯨꯡꯊꯤꯟꯁꯦ, ꯑꯗꯨꯒ ꯆꯥꯕ ꯇꯨꯝꯗꯦ, ꯅꯨꯡꯗꯥꯡ ꯆꯥꯛ ꯆꯥꯎ ꯌꯥꯗ꯭ꯔꯦ꯫ ꯑꯗ, "ꯑꯣ, ꯑꯗꯨꯗꯤ ꯆꯝꯇꯛꯅ ꯆꯥ ꯑꯣꯏꯅ ꯊꯛꯑꯣ" ꯍꯥꯏꯅ ꯊꯛꯍꯜꯂꯒ ꯑꯃꯨꯛ ꯍꯧꯖꯤꯛꯀꯤ ꯑꯣꯏꯅꯗꯤ ꯁ꯭ꯀꯨꯜ ꯆꯠꯇ꯭ꯔꯤꯕꯅꯤꯅ, ꯁ꯭ꯀꯨꯜꯗꯣ ꯆꯠꯂꯛꯑꯗꯤ ꯃꯣꯏꯗꯤ ꯃꯥꯅꯦ, ꯋꯥꯗꯣꯏꯅꯤꯅ, ꯋꯥꯔꯒ ꯆꯔꯥ ꯋꯥꯜꯂꯛꯀꯗꯣꯏꯅꯦꯕ꯫ ꯍꯧꯖꯤꯛꯇꯤ ꯊꯕꯛꯇꯣ ꯇꯧꯔꯦ, ꯇꯨꯝꯖꯜꯂ ꯂꯩꯔꯦ꯫ ꯃꯥꯅꯦ꯫ ꯅꯤꯡꯊꯝꯊꯥꯒ ꯑꯣꯏꯕꯅꯤꯅ ꯑꯌꯨꯛꯁꯨ ꯑꯃꯨꯛ ꯁ꯭ꯀꯨꯜ ꯆꯠꯂꯗꯤ ꯄꯨꯡ 6:30ꯁꯦ ꯀꯝꯄꯜꯁꯔꯤ ꯆꯥꯛ ꯆꯥꯗꯣꯏꯅꯦꯕ, 6ꯀ ꯃꯤꯅꯤꯠ 20 ꯁ꯭ꯋꯥꯏꯗ꯫ ꯍꯣꯏ꯫ ꯑꯗꯨꯑꯣꯏꯗꯤ ꯍꯧꯖꯤꯛꯇꯤ ꯑꯃꯨꯛ ꯄꯨꯡ 9:30, 10ꯗ ꯆꯥꯕꯅꯤꯅ ꯀꯩꯁꯨ ꯌꯥꯝ ꯂꯥꯝꯗ꯭ꯔꯦꯗꯅ꯫ ꯃꯥꯅꯦ, ꯃꯥꯅꯦ꯫ ꯑꯗ ꯆꯔꯥ ꯆꯥ ꯅꯨꯡ ꯊꯛꯑꯒ ꯑꯃꯨꯛ ꯍꯣꯔꯦꯟ ꯄꯨꯡ 7ꯇ ꯅꯨꯡꯗꯥꯡ ꯑꯃꯨꯛ ꯆꯥꯛ ꯆꯥꯗꯣꯏꯕ, ꯑꯗꯨꯒ ꯑꯃꯨꯛ ꯂꯥꯏꯔꯤꯛ ꯄꯥꯗꯣꯏꯕ ꯑꯃꯨꯛ꯫ ꯑꯗꯨꯃꯥꯏꯅ ꯇꯧꯋꯦꯕ ꯅꯨꯡꯊꯤꯟꯒꯤ ꯇꯨꯏꯁꯟ ꯂꯣꯏꯔꯛꯑꯒ ꯑꯃꯨꯛ꯫ ꯑꯗꯨꯃꯥꯏꯅ ꯇꯧꯔꯒ ꯁꯤꯟꯗꯣꯛꯑꯒ, ꯃꯤꯅꯤꯠꯀ ꯁꯣꯏ ꯌꯥꯕ ꯅꯠꯇꯦ ꯑꯩꯅ꯫ "ꯑꯩ ꯄꯨꯡ ꯑꯗꯨꯛꯇ ꯀꯨꯝꯃꯛꯀꯅꯤ, ꯑꯉꯥꯡꯈꯩ ꯂꯣꯏ ꯂꯩꯍꯜꯂꯝꯒꯗꯕꯅꯤ ꯃꯈꯥꯗ"ꯅ ꯇꯧꯗꯅ꯫ ꯌꯥꯝ ꯅꯨꯡꯉꯥꯏ, ꯌꯥꯝ ꯅꯨꯡꯁꯤ꯫ ꯑꯉꯥꯡ ꯃꯊꯧꯅꯥ ꯂꯩꯕ ꯌꯥꯝ ꯌꯥꯎꯋꯦ꯫ ꯐꯖꯅ ꯏꯪꯂꯤꯁꯇ ꯋꯥ ꯉꯥꯡꯕ ꯉꯝꯕ ꯌꯥꯎꯋꯦ꯫ ꯑꯗꯣ ꯑꯩꯅ ꯃꯣꯏꯗꯣ ꯌꯦꯡꯊꯣꯛꯑꯦꯕ, ꯏꯪꯂꯤꯁꯁꯦ ꯃꯣꯏꯗ ꯀꯌꯥꯝ ꯁꯣꯟꯒꯦ ꯈꯣꯠꯀꯦ ꯍꯥꯏꯕꯁꯦ꯫ ꯐꯖꯅ ꯁꯣꯟꯕ ꯑꯉꯥꯡ ꯌꯥꯎꯋꯦ, ꯀꯩꯝ ꯏꯕ ꯈꯣꯠꯄ ꯍꯥꯏꯕ ꯀꯩꯝ ꯉꯝꯗꯕ ꯌꯥꯎꯋꯦꯕꯀꯣ꯫ ꯃꯥꯏ ꯀꯣꯏꯁꯟ ꯑꯟꯁꯔꯗꯨꯗꯤ ꯆꯤꯟꯐꯥ ꯄꯪꯄꯨꯗ ꯄꯨꯖꯕ꯫ ꯑꯗꯣ ꯊꯑꯣꯏꯅ ꯋꯥ ꯑꯣꯏꯅ ꯉꯥꯡꯉꯣ ꯍꯥꯏꯕꯗꯗꯤ ꯉꯝꯗꯕ꯫ ꯑꯗꯨꯒ ꯐꯖꯅ ꯑꯗꯨꯝ ꯏꯪꯂꯤꯁꯅ ꯃꯣꯏ ꯋꯥꯔꯗꯦꯟꯈꯩꯗꯨꯗ ꯋꯥ ꯍꯪꯕ ꯈꯣꯠꯄ ꯂꯣꯏꯅ ꯏꯪꯂꯤꯁꯇ ꯋꯥꯔꯤ ꯁꯥ ꯉꯝꯕ ꯑꯉꯥꯡꯁꯨ ꯌꯥꯎꯋꯦ꯫ ꯑꯗꯨꯒ ꯑꯩꯅ ꯌꯥꯎꯁꯪ ꯐꯦꯁꯇꯤꯚꯦꯜꯁꯤꯒꯤ ꯃꯔꯝꯗ ꯁꯦꯟꯇꯦꯟꯁ 10 ꯏꯪꯂꯤꯁꯅ ꯏꯌꯨ ꯍꯥꯏꯕꯗ ꯏꯕ ꯉꯝꯕ ꯑꯉꯥꯡ ꯌꯥꯎꯏ, ꯉꯝꯗꯕ ꯌꯥꯎꯏ꯫ ꯁꯨꯃꯥꯏꯅ ꯇꯧꯋꯦꯕꯀꯣ꯫ ꯑꯗꯩ ꯑꯉꯥꯡ ꯌꯥꯝꯅꯅꯦ, ꯅꯤꯇꯤ ꯅꯤꯌꯝ ꯆꯨꯝꯕ ꯑꯉꯥꯡ ꯌꯥꯎꯋꯦ, ꯁꯦꯝꯒꯠꯄꯗ ꯑꯩꯈꯣꯏꯗ ꯂꯥꯏꯒꯗꯕ꯫ ꯑꯗꯩ ꯃꯃꯥ ꯌꯥꯝ ꯁꯣꯟꯕ, ꯌꯥꯝ ꯇꯞꯆꯕ ꯑꯉꯥꯡ, ꯈꯔ ꯀꯤꯒꯟꯕ ꯑꯉꯥꯡꯁꯨ ꯌꯥꯎꯔꯤ, ꯑꯩꯈꯣꯏꯅ ꯁꯦꯝꯒꯠꯂꯛꯀꯗꯕ꯫ ꯃꯥꯅꯦ, ꯃꯈꯜ ꯃꯌꯥꯝ ꯑꯗꯣ꯫ ꯃꯈꯜ ꯃꯌꯥꯝ ꯌꯥꯎꯔꯦ, ꯈꯔ ꯈꯦꯡꯕ ꯑꯉꯥꯡꯁꯨ ꯌꯥꯎꯔꯦ, ꯃꯈꯜ ꯃꯈꯜ ꯌꯥꯎꯋꯦ꯫ ꯑꯗꯣ ꯌꯥꯝ ꯅꯨꯡꯁꯤ ꯑꯉꯥꯡꯈꯩꯗꯣ ꯂꯣꯏꯅꯕ꯫ ꯑꯩꯉꯣꯟꯗꯁꯨ ꯌꯥꯝ ꯅꯨꯡꯉꯥꯏꯀꯣ, ꯃꯅꯤꯄꯨꯔ ꯄꯨꯝꯕꯒꯤ ꯑꯉꯥꯡ ꯂꯣꯏꯅꯔꯛꯄꯁꯦꯀꯣ꯫ ꯃꯥꯅꯦ, ꯃꯥꯅꯦ꯫ ꯌꯥꯝ ꯅꯨꯡꯉꯥꯏ꯫ ꯑꯗꯒꯤ ꯑꯩꯈꯣꯏꯅ ꯋꯥꯆꯞ ꯒ꯭ꯔꯨꯞ ꯁꯦꯝꯃꯦ, IS boarding ꯀꯣꯡꯕꯅ꯫ ꯑꯗꯁꯨ ꯑꯩꯈꯣꯏꯅ ꯅꯣꯡꯃꯒꯤ ꯑꯉꯥꯡꯈꯩ ꯋꯥꯀꯤꯡ ꯄꯨꯊꯣꯛꯄ, ꯕ꯭ꯔꯦꯛꯐꯥꯁ ꯂꯧꯕ, ꯑꯗꯩ ꯑꯉꯥꯡ ꯀ꯭ꯂꯥꯁ ꯇꯧꯕ, ꯑꯗꯩ ꯃꯣꯏꯅ ꯃꯣꯏ ꯀꯩꯅꯣꯗ ꯁ꯭ꯄꯤꯆ ꯄꯤꯕ ꯈꯣꯠꯄ, ꯑꯗꯨꯝꯕ ꯃꯌꯥꯝ ꯂꯣꯏ ꯍꯥꯞꯀꯠꯂꯦ꯫ ꯑꯗꯣ ꯄꯦꯔꯦꯟꯁꯈꯩꯗꯨꯅ ꯃꯆꯥꯗꯣ ꯎꯅꯤꯡꯕꯗꯣ, "ꯑꯁ, ꯌꯥꯝ ꯅꯨꯡꯉꯥꯏꯔꯦ, ꯏꯆꯥꯈꯩ ꯎꯔꯕꯅꯤꯅ" ꯍꯥꯏꯗꯅ ꯌꯥꯝ ꯅꯨꯡꯉꯥꯏꯅ ꯇꯧꯋꯦ꯫ ꯑꯗꯣ ꯍꯣꯏ, ꯍꯧꯖꯤꯛ ꯁ꯭ꯀꯨꯜ ꯁꯦꯁꯟ ꯍꯧꯗ꯭ꯔꯤꯐꯥꯎꯗꯤ ꯑꯗꯨꯝ ꯀꯣꯡꯕꯒꯤ ꯕꯣꯔꯗꯤꯡꯁꯦ ꯑꯗꯨꯝ ꯂꯥꯛꯁꯟꯕꯤꯔꯣꯀꯣ꯫ ꯁꯦꯁꯟ ꯍꯧꯅꯔꯛꯀꯗꯕꯁꯦ ꯍꯟꯗꯛꯀꯤ ꯊꯥ ꯂꯣꯏꯁꯤꯜꯂꯛꯄꯗꯗꯤ ꯂꯣꯏꯅꯃꯛ ꯍꯧꯔꯗꯕꯅꯤꯅ, ꯑꯗꯨꯝ ꯍꯧꯖꯤꯛ ꯍꯧꯖꯤꯛꯀꯤ ꯑꯣꯏꯅꯗꯤ ꯑꯦꯗꯃꯤꯁꯟ ꯇꯧꯕ ꯑꯗꯨꯝ ꯌꯥꯔꯤꯀꯣ, ꯑꯗꯨꯝ ꯂꯥꯛꯁꯟꯕꯤꯌꯨ꯫ ꯑꯩ ꯁꯤꯃ ꯍꯥꯏꯖꯔꯒ ꯉꯁꯤꯒꯤ ꯑꯣꯏꯅꯗꯤ ꯂꯣꯏꯁꯤꯟꯖꯔꯒꯦ꯫ ꯑꯣꯖꯥꯕꯨ ꯊꯥꯒꯠꯆꯔꯤ, ꯍꯥꯏꯕꯗꯤ ꯑꯣꯖꯥꯒꯤ ꯃꯌꯥꯝꯒꯤꯗꯃꯛꯇ ꯁꯦꯝꯖꯔꯤꯕ ꯐꯝꯄꯥꯛ ꯍꯥꯏꯕ ꯇꯥꯔꯦ, ꯁꯤꯗꯩꯁꯤꯗ ꯃꯌꯥꯝ ꯀꯥꯟꯅꯕꯗꯨꯁꯨ ꯂꯧꯕꯤꯌꯨ, ꯑꯗꯨꯒ ꯂꯣꯏꯅꯅ ꯑꯩꯈꯣꯏ ꯀ꯭ꯔꯥꯏꯝ ꯗꯥꯏꯔꯤꯁꯀꯁꯨ ꯔꯤꯂꯦꯇꯦꯠ ꯑꯣꯏꯅ ꯊꯝꯖꯔꯤꯕ ꯑꯣꯖꯥꯒꯤ ꯑꯩꯈꯣꯏꯒꯤ ꯍꯣꯝꯁꯤꯡꯗꯁꯨ ꯑꯩꯈꯣꯏꯒꯤ ꯑꯋꯥ ꯑꯅꯥ ꯅꯪꯂꯦ ꯍꯥꯏꯗꯨꯅ ꯋꯥꯈꯜ ꯅꯤꯡꯍꯟꯅꯗꯕꯤꯗ ꯑꯣꯖꯥꯒꯤ ꯃꯐꯝꯗ ꯑꯗꯨꯃꯛ ꯂꯦꯡꯕꯤꯔꯛꯂꯒ ꯑꯩꯒꯤ ꯑꯅꯧꯕ ꯄꯨꯟꯁꯤ ꯃꯔꯦꯜ ꯑꯃ ꯂꯦꯟꯕꯤꯌꯨ꯫ ꯑꯗꯨꯒ ꯑꯣꯖꯥꯒꯤꯁꯤꯗ ꯑꯩꯈꯣꯏꯒꯤ ꯂꯩꯖꯔꯤꯕ ꯐꯝꯄꯥꯛꯁꯤꯗ ꯑꯋꯥ ꯑꯅꯥ ꯇꯥꯔꯕ, ꯀꯅꯥ ꯂꯩꯖꯗ꯭ꯔꯦ ꯍꯥꯏꯔꯤꯕꯁꯤꯡꯗꯨꯒꯤ ꯍꯦꯟꯅ ꯆꯥꯎꯔꯕ ꯑꯩꯈꯣꯏꯒꯤ ꯄ꯭ꯂꯦꯠꯐꯣꯝ ꯑꯃꯅꯤ ꯍꯥꯏꯕꯁꯤ ꯃꯌꯥꯝꯗ ꯐꯣꯡꯖꯒꯦ꯫ ꯑꯗꯨꯒ ꯑꯣꯖꯥꯁꯤꯅ ꯂꯧꯈꯠꯂꯛꯏꯕ ꯑꯩꯈꯣꯏꯒꯤ ꯀꯩꯅꯣꯁꯤꯡꯁꯤ, ꯑꯗꯨ ꯊꯕꯛ ꯊꯧꯔꯝ ꯃꯌꯥꯝꯁꯤꯗ ꯆꯥꯎꯅ ꯆꯥꯎꯅ ꯃꯇꯦꯡ ꯄꯥꯡꯕꯤꯔꯛꯄꯁꯤꯡꯁꯨ ꯍꯟꯅ ꯊꯥꯒꯠꯆꯔꯤ꯫ ꯂꯣꯏꯅꯅ ꯃꯅꯤꯄꯨꯔ ꯍꯥꯏꯕ ꯑꯩꯈꯣꯏꯒꯤ ꯁꯣꯁꯥꯏꯇꯤ ꯑꯄꯤꯛꯄꯁꯤꯗ ꯑꯣꯖꯥꯒꯨꯝꯕ ꯑꯃꯅ ꯁꯨꯃꯥꯏꯅ ꯆꯣꯡꯊꯣꯔꯛꯂꯒ ꯑꯩꯈꯣꯏꯒꯤ ꯐꯝꯄꯥꯛ ꯑꯃ ꯁꯦꯝꯕ ꯍꯥꯏꯕꯁꯤ ꯑꯗꯨꯛꯀꯤ ꯃꯇꯤꯛ ꯌꯥꯝꯅꯁꯨ ꯃꯔꯨ ꯑꯣꯏꯕ꯭ꯔꯥ ꯍꯥꯏꯅ ꯊꯝꯖꯅꯤꯡꯉꯤ꯫ ꯑꯗꯨꯒ ꯌꯥꯝꯅꯁꯨ ꯊꯥꯒꯠꯐꯝ ꯊꯣꯛꯄ꯭ꯔꯥ ꯍꯥꯏꯅ ꯊꯝꯖꯒꯦ ꯃꯌꯥꯝꯗ꯫ ꯑꯗꯨꯒ ꯁꯤꯒꯨꯝꯕꯁꯤꯅ ꯑꯩꯈꯣꯏꯒꯤ ꯑꯋꯥ ꯑꯅꯥ ꯇꯥꯔꯕꯁꯤꯡꯁꯤꯗ ꯅꯤꯡꯍꯟꯅꯕ ꯂꯩꯇꯅ ꯗꯣꯁꯥ ꯑꯃꯗꯒꯤ, ꯃꯥꯒꯤ ꯑꯩꯈꯣꯏꯒꯤ ꯌꯨꯝꯕꯥꯜꯂꯣꯟ ꯑꯃꯗꯒꯤ ꯀꯥꯏꯔꯨꯕꯗꯒꯤ ꯑꯩꯈꯣꯏꯒꯤ ꯏꯁꯥꯒꯤ ꯋꯥꯈꯜꯗꯤ ꯅꯤꯌꯣꯝ ꯆꯨꯝꯅ ꯂꯩꯖꯕꯁꯤꯡꯒꯤꯗꯤ ꯍꯦꯟꯅꯁꯨ ꯅꯨꯡꯉꯥꯏꯒꯗꯕ ꯐꯝꯄꯥꯛ ꯑꯃꯅꯤ ꯍꯥꯏꯅ ꯊꯝꯖꯒꯦ꯫ ꯑꯗꯨꯒ ꯑꯋꯥ ꯑꯅꯥ ꯇꯥꯔꯦ, ꯑꯩꯁꯦ ꯑꯁꯣꯏꯕ ꯑꯉꯥꯝ ꯑꯃ ꯂꯩꯈ꯭ꯔꯦ, ꯑꯩꯒꯤ ꯐꯦꯃꯤꯂꯤꯁꯦ ꯁꯨꯃꯥꯏꯅ ꯄ꯭ꯔꯣꯕ꯭ꯂꯦꯝ ꯂꯩꯔꯨꯔꯦ, ꯑꯩ ꯏꯁꯨꯁꯤ ꯂꯩꯔꯨꯔꯦ ꯍꯥꯏꯕ ꯑꯗꯨꯒꯨꯝꯕ ꯑꯩꯈꯣꯏꯒꯤ ꯈꯨꯗꯣꯡꯊꯤꯕ ꯍꯥꯏꯕ ꯇꯥꯔꯦꯀꯣ, ꯈꯨꯗꯣꯡꯊꯤꯕ ꯃꯌꯥꯝ ꯅꯪꯂꯨꯕꯁꯤꯡꯅ ꯅꯤꯡꯍꯟꯅꯕ ꯂꯩꯇꯅ ꯑꯣꯖꯥꯅ ꯁꯦꯝꯖꯔꯤꯕ ꯃꯌꯥꯝꯒꯤ ꯐꯝꯄꯥꯛꯁꯤꯗ ꯁꯨꯡꯁꯣꯏ ꯁꯣꯏꯗꯅ ꯏꯇꯤꯟꯕꯤꯔꯒ ꯑꯩꯈꯣꯏꯒꯤ ꯑꯅꯧꯕ ꯑꯁꯥ, ꯑꯅꯧꯕ ꯃꯉꯥꯜ, ꯑꯅꯧꯕ ꯋꯥꯈꯜꯂꯣꯟ, ꯕꯨꯙꯤ ꯂꯧꯁꯤꯡ ꯂꯩꯕ, ꯑꯗꯨꯒ ꯑꯩꯈꯣꯏꯒꯤ ꯋꯥꯈꯜ ꯊꯣꯛꯄ, ꯅꯨꯡꯉꯥꯏꯕ ꯌꯥꯕ ꯃꯐꯝ ꯑꯃ, ꯑꯩꯈꯣꯏꯒꯤ ꯃꯤꯑꯣꯏꯕꯒꯤ ꯄꯨꯟꯁꯤ ꯃꯔꯦꯜ ꯑꯃ, ꯍꯥꯏꯕꯗꯤ ꯌꯥꯝꯅ ꯃꯇꯤꯛ ꯃꯒꯨꯟ ꯂꯩꯅ ꯍꯤꯡꯕ ꯌꯥꯕ ꯄꯨꯟꯁꯤ ꯃꯔꯦꯜ ꯑꯃ, ꯑꯃꯗꯤ ꯑꯩꯈꯣꯏꯒꯤ ꯖꯤꯕꯤꯀꯥ ꯀꯌꯥ ꯑꯃꯁꯨ ꯄꯨꯊꯣꯛꯄ ꯉꯝꯕ ꯑꯩꯈꯣꯏꯒꯤ ꯐꯝꯄꯥꯛ ꯑꯃꯅꯤ ꯍꯥꯏꯅ ꯊꯝꯖꯒꯦ꯫ ꯗꯔꯀꯥꯔ ꯂꯩꯕ ꯈꯨꯗꯤꯡꯃꯛꯅ ꯅꯤꯡꯍꯟꯅꯕ ꯇꯧꯕꯤꯒꯅꯨ, ꯑꯣꯖꯥꯕꯨ ꯁꯨꯡꯁꯣꯏ ꯁꯣꯏꯗꯅ ꯀꯣꯟꯇꯦꯛ ꯇꯧꯕꯤꯔꯛꯎ, ꯑꯗꯨꯒ ꯑꯣꯖꯥꯒꯤ ꯂꯩꯔꯤꯕ ꯐꯦꯁꯤꯂꯤꯇꯤꯁ ꯃꯌꯥꯝꯁꯨ ꯑꯦꯚꯦꯜ ꯇꯧꯕꯤꯌꯨ꯫ ꯑꯣꯖꯥꯗ ꯃꯇꯦꯡ ꯄꯥꯡꯕꯤꯅꯤꯡꯕ, ꯑꯣꯖꯥꯕꯨ ꯅꯨꯡꯁꯤꯕꯤꯕ, ꯃꯅꯤꯄꯨꯔ ꯁꯣꯁꯥꯏꯇꯤꯕꯨ ꯅꯨꯡꯁꯤꯕꯤꯕ, ꯑꯩꯈꯣꯏ ꯃꯅꯤꯄꯨꯔꯁꯤꯕꯨ ꯆꯥꯎꯈꯠ ꯊꯧꯔꯥꯡꯗ ꯍꯦꯟꯅ ꯃꯥꯡꯑꯣꯏꯅꯅꯕꯒꯤꯗꯃꯛꯇ ꯑꯩꯈꯣꯏꯒꯤ ꯈꯨꯗꯣꯡꯆꯥꯕ ꯄꯤꯕꯤꯅꯤꯡꯕ ꯀꯌꯥ ꯑꯃꯅꯁꯨ ꯑꯗꯨꯃꯛ ꯊꯝꯕꯤꯔꯛꯎ꯫ ꯍꯥꯏꯕꯗꯤ ꯁꯤ ꯑꯣꯖꯥꯅ ꯁꯦꯝꯖꯔꯤꯕ ꯊꯝꯄꯥꯛꯁꯤ ꯃꯌꯥꯝꯒꯤꯅꯤ, ꯑꯣꯖꯥꯒꯤ ꯅꯠꯇꯦ꯫ ꯑꯣꯖꯥꯅ ꯃꯌꯥꯝꯒꯤꯗꯃꯛꯇ ꯀꯠꯊꯣꯛꯄꯤꯔꯒ, ꯑꯣꯖꯥꯅ ꯂꯤꯗ ꯇꯧꯖꯔꯒ, ꯑꯣꯖꯥꯒꯤ ꯀꯠꯊꯣꯛꯆꯕ, ꯃꯥꯒꯤ ꯃꯄꯥꯡꯒꯜ, ꯃꯥꯒꯤ ꯁ꯭ꯄꯤꯔꯤꯠ ꯑꯗꯨꯕꯨ ꯃꯌꯥꯝꯅ ꯑꯦꯄ꯭ꯔꯤꯁꯤꯌꯦꯠ ꯇꯧꯔꯛ ꯇꯧꯔꯒ ꯃꯅꯤꯄꯨꯔꯁꯤ ꯅꯨꯡꯉꯥꯏ ꯌꯥꯏꯐꯕ, ꯇꯪꯗꯨ ꯂꯩꯇꯥꯕ, ꯑꯩꯈꯣꯏ ꯑꯃꯒ ꯑꯃꯒ ꯅꯨꯡꯁꯤ ꯆꯥꯟꯅꯅ ꯂꯩꯃꯤꯟꯅꯕ ꯉꯝꯕ, ꯌꯨꯝꯕꯥꯟꯂꯣꯟ ꯑꯩꯈꯣꯏꯒꯤ ꯆꯪꯂꯕꯁꯤꯡꯗꯁꯨ ꯑꯩꯈꯣꯏꯒꯤ ꯃꯇꯤꯛ ꯃꯒꯨꯟ ꯂꯩꯕ, ꯅꯨꯡꯁꯤ ꯆꯥꯟꯅꯕ ꯍꯥꯏꯕꯁꯤꯗꯒꯤ ꯑꯍꯦꯟꯕ ꯂꯩꯇꯕꯅꯤꯅ, ꯃꯅꯤꯄꯨꯔ ꯍꯥꯏꯕꯁꯤꯗ ꯑꯩꯈꯣꯏꯒꯤ ꯅꯨꯡꯁꯤ ꯆꯥꯟꯅꯅ ꯍꯤꯡꯕ ꯍꯥꯏꯕꯁꯤ ꯑꯣꯖꯥꯒꯤ ꯐꯝꯕꯥꯛꯁꯤꯗꯒꯤꯁꯨ ꯃꯌꯥꯝ ꯁꯟꯗꯣꯛꯃꯤꯟꯅꯁꯤ꯫ ꯑꯗꯨꯒ ꯃꯅꯤꯄꯨꯔꯁꯤ ꯑꯗꯨꯛ ꯍꯥꯛꯅ ꯆꯥꯎꯕꯁꯨ ꯅꯠꯇꯕꯅꯤꯅ, ꯑꯩꯈꯣꯏꯁꯤ ꯑꯃꯒ ꯑꯃꯒ ꯅꯨꯡꯁꯤꯅꯕ, ꯑꯃꯒ ꯑꯃꯒ ꯑꯐꯕ ꯃꯔꯤ ꯊꯝꯅꯕ ꯍꯥꯏꯕꯁꯤꯒꯤ ꯄꯥꯟꯗꯝꯗ ꯂꯩꯖꯔꯤꯕ ꯐꯝꯕꯥꯛꯁꯤꯗ ꯃꯌꯥꯝ ꯁꯨꯡꯁꯣꯏ ꯁꯣꯏꯗꯅ ꯑꯋꯥ ꯑꯅꯥ ꯇꯥꯔꯕꯁꯤꯡꯒꯤꯅ ꯍꯦꯟꯅ ꯃꯔꯨ ꯑꯣꯏꯅ ꯑꯩꯈꯣꯏꯒꯤ ꯁꯨꯡꯁꯣꯏ ꯁꯣꯏꯗꯅ ꯌꯥꯎꯍꯟꯖꯅꯤꯡꯉꯤ, ꯇꯤꯟꯍꯟꯖꯅꯤꯡꯉꯤ꯫ ꯑꯗꯨꯒ ꯑꯩꯈꯣꯏꯒꯤ ꯀ꯭ꯔꯥꯏꯝ ꯗꯥꯏꯔꯤꯁꯀꯤ ꯏꯄꯣ ꯃꯤꯗꯤꯌꯥꯅ ꯑꯦꯕ꯭ꯔꯤ ꯋꯦꯗꯅꯁꯗꯦ ꯑꯃꯗꯤ ꯁꯦꯇꯔꯗꯦ ꯃꯌꯥꯝꯒꯤꯗꯃꯛꯇ ꯁꯦꯕꯥ ꯇꯧꯖꯔꯤꯕꯁꯨ ꯃꯌꯥꯝ ꯁꯞꯄꯣꯔꯠ ꯇꯧꯕꯤꯌꯨ꯫ ꯃꯌꯥꯝꯒꯤ ꯁꯞꯄꯣꯔꯠꯇꯨꯒꯤ ꯃꯇꯨꯡ ꯏꯟꯅ ꯑꯩꯈꯣꯏꯁꯨ ꯑꯍꯦꯟꯕ ꯊꯧꯅꯥ ꯄꯥꯡꯒꯜ ꯀꯌꯥ ꯑꯃ ꯃꯌꯥꯝꯒꯤꯗꯃꯛꯇ ꯐꯨꯗꯣꯛꯆꯕ ꯉꯝꯅꯕꯒꯤꯗꯃꯛꯇ ꯑꯩꯈꯣꯏꯁꯨ ꯑꯉꯝꯕ ꯑꯩꯈꯣꯏꯒꯤ ꯍꯣꯠꯅꯖꯒꯦ꯫ ꯑꯩꯈꯣꯏꯁꯨ ꯃꯌꯥꯝꯒꯤꯗꯃꯛꯇ ꯃꯌꯥꯝꯒꯤ ꯃꯇꯣꯟ ꯂꯣꯝꯅ ꯑꯩꯈꯣꯏꯁꯨ ꯁꯦꯕꯥ ꯇꯧꯕ ꯉꯝꯖꯒꯦ ꯍꯥꯏꯅ ꯃꯌꯥꯝꯗꯒꯤꯁꯨ ꯅꯤꯖꯒꯦ꯫ ꯂꯣꯏꯅꯅ ꯏꯄꯣ ꯃꯤꯗꯤꯌꯥꯅ ꯃꯌꯥꯝꯒꯤꯗꯃꯛꯇ ꯄꯨꯊꯣꯛꯆꯔꯤꯕ ꯀ꯭ꯔꯥꯏꯝ ꯗꯥꯏꯔꯤꯁ 65ꯁꯨꯕ ꯑꯦꯄꯤꯁꯣꯗ ꯌꯧꯁꯤꯜꯂꯛꯄ ꯍꯥꯏꯕꯁꯤ ꯇꯔꯥꯏ ꯇꯔꯥꯏꯅ ꯌꯧꯁꯤꯜꯂꯛꯄ ꯅꯠꯆꯗꯦ꯫ ꯃꯌꯥꯝꯒꯤ ꯊꯧꯅꯥ, ꯃꯌꯥꯝꯒꯤ ꯂꯤꯡꯖꯦꯜ, ꯃꯌꯥꯝꯒꯤ ꯃꯄꯥꯡꯒꯜꯗꯨꯅ ꯑꯩꯈꯣꯏꯗ ꯑꯗꯨꯛꯀꯤ ꯃꯇꯤꯛ ꯁꯥꯐꯨꯗꯣ ꯐꯪꯖꯔꯒ ꯑꯩꯈꯣꯏꯁꯨ ꯑꯗꯨꯛꯀꯤ ꯃꯇꯤꯛ ꯌꯥꯝ ꯍꯔꯥꯎꯅ ꯅꯨꯡꯉꯥꯏꯅ ꯃꯌꯥꯝꯒꯤꯗꯃꯛꯇ ꯁꯦꯕꯥ ꯇꯧꯕ ꯉꯝꯖꯕꯅꯤ ꯍꯥꯏꯅ ꯊꯝꯖꯔꯒ, ꯉꯁꯤꯒꯤ ꯑꯣꯖꯥꯅ ꯊꯝꯕꯤꯈꯤꯕ ꯑꯩꯈꯣꯏꯒꯤ ꯋꯥꯔꯤꯗꯁꯨ ꯅꯠꯇꯅ ꯑꯣꯖꯥꯅ ꯂꯧꯈꯠꯂꯛꯈꯤꯕ ꯍꯣꯝꯒꯤ ꯑꯩꯈꯣꯏꯒꯤ ꯊꯦꯡꯅꯈꯤꯕ ꯃꯌꯥꯝꯗꯨꯗ ꯃꯌꯥꯝꯒꯤ ꯑꯥꯏꯗꯤꯌꯥ ꯑꯍꯦꯟꯕ ꯀꯌꯥ ꯁꯤꯌꯔ ꯇꯧꯅꯤꯡꯕ ꯃꯌꯥꯝ ꯁꯨꯡꯁꯣꯏ ꯁꯣꯏꯗꯅ ꯇꯧꯕꯤꯔꯛꯎ꯫ ꯃꯌꯥꯝꯒꯤ ꯅꯨꯡꯁꯤꯔꯕ, ꯐꯖꯔꯕ ꯋꯥꯈꯜꯂꯣꯟ ꯃꯌꯥꯝꯗꯨꯁꯨ ꯑꯩꯈꯣꯏꯅ ꯄꯥꯖꯔꯒ ꯑꯩꯈꯣꯏꯁꯨ ꯄꯦꯟꯖꯗꯣꯏꯅꯤ, ꯑꯩꯈꯣꯏꯒꯤꯁꯨ ꯑꯁꯥ ꯑꯃ ꯎꯖꯗꯣꯏꯅꯤ ꯍꯥꯏꯕꯁꯤ ꯊꯝꯖꯔꯒ, ꯉꯁꯤꯒꯤ ꯑꯣꯏꯅꯗꯤ ꯃꯌꯥꯝꯒꯤꯗꯃꯛꯇ ꯏꯄꯣ ꯃꯤꯗꯤꯌꯥꯅ ꯁꯤꯔꯤꯁ ꯅꯥꯏꯅ ꯄꯨꯊꯣꯛꯆꯔꯤꯕ ꯑꯦꯕ꯭ꯔꯤ ꯋꯦꯗꯅꯁꯗꯦ ꯑꯃꯗꯤ ꯁꯦꯇꯔꯗꯦ ꯄꯥꯡꯊꯣꯛꯆꯔꯤꯕ ꯀ꯭ꯔꯥꯏꯝ ꯗꯥꯏꯔꯤꯁ 65ꯁꯨꯕ ꯌꯦꯡꯕꯤꯔꯤꯕ, ꯁꯞꯄꯣꯔꯠ ꯇꯧꯕꯤꯔꯤꯕ ꯄꯨꯝꯅꯃꯛꯄꯨ ꯍꯟꯅ ꯍꯟꯅ ꯊꯥꯒꯠꯆꯕꯒ ꯂꯣꯏꯅꯅ ꯉꯁꯤꯒꯤ ꯑꯣꯏꯅꯗꯤ ꯀꯥꯏꯅꯅꯕ ꯌꯥꯊꯪ ꯅꯤꯖꯔꯤ꯫ ꯄꯤꯅꯕꯤꯔꯁꯤ꯫